ꯒꯨꯗ ꯏꯚꯤꯅꯤꯡ꯫ ꯅꯣꯔꯊ ꯏꯁ꯭ꯠ ꯋꯤꯟꯗꯣꯒꯤ ꯅꯣꯔꯊ ꯏꯁ꯭ꯠ ꯗꯥꯏꯂꯣꯒꯇ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯅꯣꯔꯊ ꯏꯁ꯭ꯠ ꯗꯥꯏꯂꯣꯒꯇ ꯄꯨꯗꯨꯅ ꯂꯥꯛꯆꯔꯤꯕ ꯇꯣꯄꯤꯛꯇꯤ Manipur Self Reliant Economy and Path of Development ꯍꯥꯏꯔꯤꯕ ꯇꯣꯄꯤꯛ ꯑꯁꯤꯗꯅꯤ꯫ ꯉꯁꯤꯃꯛ ꯃꯅꯤꯄꯨꯔꯁꯦ ꯑꯩꯈꯣꯏꯒꯤ ꯁꯦꯜꯐ ꯔꯤꯂꯥꯌꯟ ꯏꯀꯅꯃꯤꯁꯦ ꯐꯒꯠꯍꯟꯕꯗ ꯌꯥꯝꯅ ꯃꯔꯨ ꯑꯣꯏꯕ ꯇꯥꯡꯀꯛ ꯑꯃꯗ ꯂꯩꯔꯕꯅꯤ꯫ ꯀꯔꯤꯒꯤꯅꯣ ꯍꯥꯏꯕꯗ ꯑꯩꯈꯣꯏꯒꯤ ꯌꯥꯝꯅ ꯃꯔꯨ ꯑꯣꯏꯕ ꯍꯥꯏꯔꯕꯗ ꯑꯩꯈꯣꯏꯒꯤ ꯊꯥꯏꯅꯗꯒꯤ ꯍꯧꯅ ꯅꯦꯆꯔꯦꯜ ꯔꯤꯁꯣꯔꯁ ꯑꯗꯨꯒ ꯀꯜꯆꯔꯦꯜ ꯍꯦꯔꯤꯇꯦꯖ ꯑꯗꯨꯒ ꯌꯥꯝꯅ ꯌꯨꯊꯐꯨꯜ ꯌꯨꯊꯁꯤꯡꯁꯦ ꯁ꯭ꯀꯤꯜ ꯑꯣꯏꯕ ꯑꯗꯨꯒ ꯁ꯭ꯇ꯭ꯔꯦꯇꯦꯖꯤꯛ ꯖꯤꯑꯣꯒ꯭ꯔꯥꯐꯤꯀꯦꯜ ꯂꯣꯀꯦꯁꯟꯁꯨ ꯑꯣꯏꯕ, ꯁ꯭ꯇꯤꯜ ꯑꯗꯨꯕꯨ ꯃꯅꯤꯄꯨꯔꯗ ꯑꯩꯈꯣꯏꯒꯤ ꯊꯕꯛ ꯐꯪꯗꯕꯒꯤ ꯁ꯭ꯇ꯭ꯔꯒꯜꯁꯦ ꯑꯗꯨꯝ ꯂꯩꯕ, ꯑꯗꯨꯒ ꯏꯟꯗꯁꯇ꯭ꯔꯤ ꯂꯩꯇꯕ, ꯑꯗꯨꯒ ꯑꯩꯈꯣꯏꯒꯤ ꯏꯀꯅꯃꯤꯒꯤ ꯐꯤꯕꯝꯁꯦ ꯑꯩꯈꯣꯏꯒꯤ ꯑꯗꯨꯝ ꯗꯤꯄꯦꯟꯗꯦꯟꯁꯤꯗ ꯂꯩꯕ꯫ ꯃꯔꯝ ꯑꯁꯤꯅ ꯑꯩꯈꯣꯏ ꯁꯦꯜꯐ ꯔꯤꯂꯥꯌꯟ ꯏꯀꯅꯃꯤ ꯑꯁꯦ ꯁ꯭ꯂꯣꯒꯥꯟ ꯑꯃꯈꯛꯇ ꯅꯠꯇꯅ ꯑꯩꯈꯣꯏꯒꯤ ꯁꯁꯇꯦꯅꯦꯕꯜ ꯃꯅꯤꯄꯨꯔ ꯐ꯭ꯌꯨꯆꯔ ꯑꯃ ꯑꯣꯏꯅꯕꯒꯤꯗꯃꯛꯇ ꯑꯩꯈꯣꯏꯒꯤ ꯌꯥꯝꯅ ꯃꯔꯨ ꯑꯣꯏꯕ ꯑꯗꯨ ꯑꯣꯏꯔꯦ꯫ ꯃꯔꯝ ꯑꯗꯨꯅ ꯑꯩꯈꯣꯏꯒꯤ ꯃꯅꯤꯄꯨꯔ ꯉꯁꯤꯒꯤ ꯇꯣꯄꯤꯛ ꯑꯁꯤꯗ ꯄꯨꯗꯨꯅ ꯂꯥꯛꯆꯔꯤꯕ Manipur Self Reliant Economy and Path of Development ꯍꯥꯏꯔꯤꯕ ꯇꯣꯄꯤꯛ ꯑꯁꯤꯗ ꯈꯟꯅ ꯅꯩꯅꯖꯅꯕꯒꯤ ꯂꯥꯛꯆꯕꯅꯤ꯫ ꯉꯁꯤꯒꯤ ꯗꯤꯁꯀꯁꯟ ꯑꯁꯤꯗ ꯈꯟꯅ ꯅꯩꯅꯖꯅꯕꯒꯤꯗꯃꯛꯇ ꯑꯩꯈꯣꯏꯒꯤ ꯁ꯭ꯇꯨꯗꯤꯑꯣ ꯑꯁꯤꯗ ꯂꯦꯡꯁꯤꯟꯗꯨꯅ ꯂꯩꯕꯤꯔꯤꯕ ꯑꯦꯛꯁꯄꯔꯠ ꯄꯦꯅꯦꯂꯤꯁꯁꯤꯡ ꯑꯍꯥꯟꯕꯗ ꯑꯃꯨꯛꯇꯪ ꯁꯛ ꯇꯥꯛꯆꯒꯦ꯫ ꯑꯍꯥꯟꯕꯗ ꯂꯦꯡꯁꯤꯟꯕꯤꯔꯤꯕꯁꯦ ꯑꯩꯒꯤ ꯌꯦꯠ ꯊꯪꯕ ꯑꯦꯛꯁꯇ꯭ꯔꯤꯝꯗ ꯂꯦꯡꯁꯤꯟꯕꯤꯔꯤꯕꯁꯦ ꯑꯣꯖꯥ ꯊꯣꯏꯕ ꯀꯣꯟꯊꯧꯖꯝ, ꯀꯣ ꯀꯟꯚꯦꯅꯔ ꯀꯣꯀꯣꯃꯤ ꯐꯥꯔꯃꯔ ꯋꯤꯡꯁꯅꯤ꯫ ꯑꯣꯖꯥꯕꯨ ꯑꯍꯥꯟꯕꯃꯛꯇꯗ ꯇꯔꯥꯝꯅ ꯑꯣꯛꯆꯔꯤ ꯑꯣꯖꯥ꯫ ꯊꯥꯒꯠꯆꯔꯤ꯫ ꯃꯊꯪꯗ ꯂꯦꯡꯁꯤꯟꯕꯤꯔꯤꯕꯁꯤ ꯑꯣꯖꯥ ꯀꯪꯂꯩꯄꯥꯜ, ꯄꯣꯂꯤꯇꯤꯀꯦꯜ ꯑꯦꯛꯇꯤꯚꯤꯁ꯭ꯠꯅꯤ꯫ ꯑꯣꯖꯥꯕꯨ ꯑꯍꯥꯟꯕꯃꯛꯇꯗ ꯑꯣꯖꯥꯕꯨꯁꯨ ꯇꯔꯥꯝꯅ ꯑꯣꯛꯆꯔꯤ ꯑꯣꯖꯥ꯫ ꯊꯥꯒꯠꯆꯔꯤ꯫ ꯑꯣꯖꯥ, ꯑꯍꯥꯟꯕꯗ ꯂꯥꯛꯆꯅꯤꯡꯕꯁꯦ ꯑꯣꯖꯥ ꯊꯣꯏꯕꯗ ꯂꯥꯛꯆꯒꯦ꯫ ꯑꯣꯖꯥ, ꯑꯩꯈꯣꯏꯒꯤ ꯉꯁꯤꯒꯤ ꯇꯣꯄꯤꯛꯇꯁꯨ Manipur Self Reliant Economy and Path of Development ꯍꯥꯏꯔꯤꯕ ꯇꯣꯄꯤꯛ ꯑꯁꯤꯒꯁꯨ ꯃꯔꯤ ꯂꯩꯅꯅ ꯑꯣꯖꯥꯒꯤ ꯑꯣꯏꯕ ꯋꯥꯈꯜꯂꯣꯟꯗ ꯑꯩꯈꯣꯏꯒꯤ ꯃꯅꯤꯄꯨꯔꯒꯤ ꯏꯀꯅꯃꯤꯁꯦ ꯃꯇꯧ ꯀꯔꯝꯅ ꯐꯒꯠꯀꯅꯤ, ꯑꯗꯨꯒ ꯄꯥꯊ ꯑꯣꯐ ꯗꯦꯕꯂꯞꯃꯦꯟꯠꯁꯦ ꯀꯃꯥꯏꯅ ꯑꯣꯏꯒꯅꯤ ꯍꯥꯏꯕꯗꯨ ꯑꯣꯖꯥꯒꯤ ꯑꯣꯏꯕ ꯃꯣꯠ ꯐꯣꯡꯗꯣꯛꯄꯤꯌꯨ ꯑꯍꯥꯟꯕ ꯑꯣꯏꯅ, ꯑꯣꯖꯥ꯫ ꯑꯍꯥꯟꯕꯗ ꯅꯣꯔꯊ ꯏꯁ꯭ꯠ ꯋꯤꯟꯗꯣ ꯌꯦꯡꯕꯤꯔꯤꯕ ꯄꯨꯝꯅꯃꯛꯄꯨ ꯈꯣꯡ ꯈꯨꯔꯨꯝꯖꯔꯤ꯫ ꯊꯝꯃꯤꯕ ꯇꯣꯄꯤꯛ ꯑꯁꯤ ꯑꯩꯈꯣꯏꯒꯤ ꯌꯥꯝ ꯁꯥꯡꯉꯤ꯫ ꯃꯅꯤꯄꯨꯔꯒꯤ ꯃꯤꯌꯥꯝꯅ, ꯑꯩꯈꯣꯏꯒꯤ ꯂꯩꯕꯥꯛ, ꯂꯩꯉꯥꯛꯁꯤꯅ ꯍꯥꯏꯇꯥꯔꯦ, ꯂꯩꯕꯥꯛꯁꯤꯒꯤ ꯃꯤꯌꯥꯝꯅ ꯈ꯭ꯋꯥꯏꯗꯒꯤ ꯃꯔꯨ ꯑꯣꯏꯅ ꯅꯩꯅꯕ ꯇꯉꯥꯏ ꯐꯗꯕꯁꯨ ꯑꯣꯏꯕ꯫ ꯀꯔꯤꯅꯣ ꯍꯥꯏꯕꯗ, ꯑꯩꯈꯣꯏꯒꯤ ꯂꯝꯗꯝꯁꯤ ꯃꯇꯝ ꯑꯃꯗꯗꯤ ꯃꯔꯣꯝꯗꯣꯝ ꯃꯁꯥꯒꯤ ꯄꯣꯠꯊꯣꯛꯅ ꯑꯃꯗꯤ ꯃꯁꯥꯒꯤ ꯂꯩꯉꯥꯛꯅ ꯃꯁꯥꯒꯤ ꯂꯩꯖꯕ ꯂꯩꯕꯥꯛꯁꯤꯒꯤ ꯆꯥꯎꯈꯠꯅꯕꯒꯤ ꯑꯃꯗꯤ ꯃꯤꯄꯥꯟ ꯇꯥꯡꯗꯅꯕꯒꯤ ꯑꯃꯗꯤ ꯆꯥꯎꯈꯠ ꯊꯧꯔꯥꯡꯒꯤ ꯍꯤꯔꯝ ꯈꯨꯗꯤꯡꯃꯛꯀꯤ ꯊꯕꯛ ꯊꯧꯔꯝꯁꯤꯡꯁꯤ ꯃꯔꯣꯝꯗꯣꯝ ꯇꯧꯗꯨꯅ ꯂꯥꯛꯄ ꯍꯥꯏꯇꯥꯔꯦ꯫ ꯑꯗꯨꯕꯨ ꯏꯟꯗꯤꯌꯥꯗ ꯇꯤꯜꯂꯨꯔꯕ ꯃꯇꯨꯡꯗ ꯉꯁꯤ ꯃꯅꯤꯄꯨꯔꯗ ꯑꯣꯏꯔꯤꯕ ꯑꯩꯈꯣꯏꯒꯤ ꯂꯩꯔꯤꯕ ꯐꯤꯕꯝꯁꯤ ꯍꯤꯔꯝ ꯈꯨꯗꯤꯡꯃꯛꯇ ꯁꯣꯠꯊꯕ ꯑꯃꯗꯤ ꯑꯋꯥꯠꯄꯅ ꯊꯟꯕꯅ ꯃꯔꯝ ꯑꯣꯏꯔꯀꯥꯟꯗ ꯉꯁꯤꯗꯤ ꯈꯟꯅ ꯅꯩꯅꯕꯒꯤ ꯇꯣꯄꯤꯛꯁꯤ ꯂꯥꯛꯏꯕꯅꯦꯕ꯫ ꯀꯔꯤꯅꯣꯗ ꯑꯩꯈꯣꯏ ꯇꯣꯄꯤꯛꯁꯤ ꯊꯝꯃꯤꯕꯒꯤ ꯃꯄꯨꯡꯁꯤ ꯑꯩꯈꯣꯏ ꯏꯁꯥꯅ ꯏꯁꯥꯕꯨ ꯁꯦꯟꯃꯤꯠꯂꯣꯟꯗ ꯁꯣꯠꯊꯕ ꯑꯃꯗꯤ ꯂꯩꯕꯥꯛꯁꯤꯒꯤ ꯁꯦꯟ ꯊꯨꯝꯒꯤ ꯐꯤꯕꯝꯗ ꯁꯣꯛꯆꯤꯟꯕ, ꯆꯥꯎꯈꯠꯄꯒꯤ ꯃꯉꯥꯜꯁꯤ ꯋꯥꯠꯂꯦ ꯍꯥꯏꯕꯅꯤ ꯍꯥꯏꯕꯗ ꯑꯩ ꯍꯥꯏꯃꯟꯕ ꯊꯣꯛꯑꯦꯅ ꯈꯟꯖꯩꯌꯦꯕ꯫ ꯀꯔꯤꯅꯣ ꯍꯥꯏꯕꯗ ꯍꯥꯏꯔꯤꯕ ꯑꯩꯈꯣꯏꯒꯤ ꯏꯀꯣꯅꯣꯃꯤ ꯐꯒꯠꯂꯛꯅꯕ ꯑꯃꯗꯤ ꯁꯁꯇꯦꯅꯦꯕꯜ ꯑꯣꯏꯕ ꯗꯤꯕꯂꯞꯃꯦꯟ ꯍꯥꯏꯕ ꯊꯕꯛꯁꯤ ꯀꯅꯥꯅ ꯇꯧꯒꯗꯣꯏꯅꯣ ꯍꯥꯏꯕ ꯄꯣꯠꯁꯤꯅꯦꯕ ꯃꯔꯨ ꯑꯣꯏꯕ ꯂꯥꯛꯅꯤꯡꯉꯤꯕ ꯄꯣꯏꯟꯗꯤ꯫ ꯑꯩꯈꯣꯏꯒꯤ ꯂꯩꯕꯥꯛꯁꯤꯗ ꯍꯧꯖꯤꯛ ꯍꯥꯏꯔꯤꯕ ꯂꯩꯕꯥꯛꯁꯤꯒꯤ ꯆꯥꯎꯈꯠ ꯊꯧꯔꯥꯡꯒꯤ ꯑꯃꯗꯤ ꯁꯦꯟ ꯊꯨꯝꯒꯤ ꯐꯤꯕꯝ ꯐꯒꯠꯅꯕ, ꯃꯤꯌꯥꯝ ꯌꯥꯏꯐꯅꯕ, ꯍꯤꯔꯝ ꯈꯨꯗꯤꯡꯃꯛꯇ ꯆꯥꯎꯈꯠꯅꯕꯒꯤ ꯊꯧꯁꯤꯜ ꯊꯧꯔꯥꯡꯁꯤ ꯀꯅꯥꯅ ꯇꯧꯔꯤꯒꯦ, ꯑꯗꯨꯒ ꯃꯁꯤꯕꯨ ꯀꯅꯥꯅ ꯒꯕꯔꯟ ꯇꯧꯔꯤꯒꯦ ꯍꯥꯏꯕ ꯄꯣꯠꯁꯤꯅꯤ꯫ ꯑꯗꯨꯅ ꯂꯩꯔꯤꯕ ꯄꯣꯠꯇꯤ ꯁ꯭ꯇꯦꯠꯁꯤꯒꯤ ꯃꯅꯤꯡ ꯇꯧꯅ ꯍꯤꯔꯝ ꯈꯨꯗꯤꯡꯃꯛꯇ ꯍꯥꯏꯔꯤꯕ ꯄꯥꯔꯠ ꯑꯣꯐ ꯃꯥꯒꯤ ꯁꯦꯛꯇꯔ, ꯄꯥꯔꯠ ꯑꯣꯐ the ꯀꯩꯅꯣ ꯃꯌꯥꯝꯁꯤꯡꯁꯤ, ꯂꯥꯏꯟꯁꯤꯡꯁꯤ ꯄ꯭ꯂꯥꯅꯤꯡ ꯅꯤꯡꯊꯤꯅ ꯇꯧꯒꯗꯕꯗꯨꯒꯤ ꯃꯊꯧ ꯇꯥꯕ ꯁꯦꯜ ꯊꯨꯝꯒꯤ ꯐꯤꯕꯝ ꯑꯃꯗꯤ ꯄ꯭ꯂꯥꯅꯤꯡꯁꯤ ꯀꯅꯥꯒꯤ ꯃꯈꯥꯗ ꯇꯧꯔꯤꯒꯦ ꯍꯥꯏꯕ ꯁꯤꯅꯦꯕ꯫ ꯑꯗꯨꯅ ꯑꯩꯈꯣꯏꯅ ꯆꯥꯎꯈꯠꯄ ꯑꯃꯗꯤ ꯁꯦꯟ ꯊꯨꯝ ꯐꯤꯕꯝ ꯐꯒꯠꯄ, ꯂꯩꯕꯥꯛꯁꯤ ꯆꯥꯎꯈꯠꯄ ꯍꯥꯏꯕꯁꯤ ꯂꯩꯔꯤꯕ ꯃꯄꯨꯡ ꯑꯣꯏꯕ ꯂꯩꯉꯥꯛꯁꯤꯒꯤ ꯗꯥꯏꯇ ꯂꯧꯔꯤꯕꯁꯤꯅ ꯃꯁꯤꯒꯤ ꯄ꯭ꯂꯥꯅꯤꯡ ꯑꯃꯗꯤ ꯂꯣꯡ ꯇꯥꯔꯝ, ꯃꯁꯤꯒꯤ ꯁꯁꯇꯦꯅꯦꯕꯜ ꯑꯣꯏꯕ ꯂꯣꯡ ꯇꯥꯔꯝ ꯄꯣꯂꯤꯁꯤꯁꯤꯡꯁꯦ ꯇꯧꯔ ꯆꯪꯁꯤꯟꯒꯗꯕꯁꯤ ꯉꯁꯤꯗꯤ ꯃꯅꯤꯄꯨꯔꯒꯤ ꯆꯥꯎꯈꯠ ꯊꯧꯔꯥꯡꯒꯤ, ꯁꯝꯅ ꯍꯥꯏꯔꯕꯗ ꯂꯝꯕꯤ ꯊꯣꯡꯒꯤ, ꯑꯅꯥ ꯂꯥꯌꯦꯡꯒꯤ, ꯃꯍꯩ ꯇꯝꯕꯒꯤ ꯍꯤꯔꯝ ꯈꯨꯗꯤꯡꯃꯛꯇ ꯑꯩꯈꯣꯏꯒꯤ ꯁꯦꯟꯇꯔꯗ ꯃꯄꯥꯟꯗ ꯇꯥꯡꯉꯒ, ꯃꯄꯥꯟꯗꯒꯤ ꯅꯤꯔꯒ, ꯑꯗꯨꯒꯨꯝꯕ ꯃꯄꯥꯟꯗꯒꯤ ꯄꯤꯔꯛꯄ ꯈꯔꯗꯨꯅ ꯑꯩꯈꯣꯏꯒꯤ ꯍꯥꯏꯔꯤꯕ ꯊꯕꯛꯁꯤꯡꯁꯤ ꯆꯂꯥꯏꯕꯅꯤꯅ ꯃꯅꯤꯡ ꯇꯧꯅ ꯇꯧꯕ ꯉꯝꯗꯕꯅꯦꯕ꯫ ꯑꯗꯨꯅ ꯑꯩꯈꯣꯏꯒꯤ ꯂꯝꯗꯝꯁꯤꯒꯤ ꯁ꯭ꯇꯦꯠꯁꯤꯒꯤ ꯆꯥꯎꯈꯠꯄ, ꯏꯀꯣꯅꯣꯃꯤꯁꯤꯗ ꯁꯁꯇꯦꯅꯦꯕꯜ ꯑꯃ ꯑꯣꯏꯕ, ꯑꯗꯨꯒ ꯂꯩꯔꯤꯕ ꯆꯥꯎꯈꯠ ꯊꯧꯔꯥꯡꯒꯤ ꯍꯤꯔꯝꯗ ꯆꯥꯎꯈꯠꯍꯟꯒꯦ ꯍꯥꯏ ꯇꯥꯔꯒꯗꯤ ꯁ꯭ꯇꯦꯠꯁꯤꯒꯤ ꯑꯣꯏꯕ ꯃꯁꯥꯒꯤ ꯃꯔꯣꯝꯗꯣꯝꯒꯤ ꯑꯣꯏꯕ ꯏꯀꯣꯅꯣꯃꯤꯒꯤ ꯒ꯭ꯔꯣꯠ ꯂꯩꯕꯒꯤ ꯄ꯭ꯂꯥꯅꯤꯡ ꯑꯃꯈꯛ ꯆꯪꯉꯤꯑꯕ꯫ ꯀꯔꯤꯒꯤꯅꯣꯗ ꯊꯕꯛ ꯈꯨꯗꯤꯡꯃꯛꯇ ꯁꯦꯟ ꯌꯥꯎꯕꯅꯤꯅ ꯑꯩꯈꯣꯏ ꯏꯁꯥꯒꯤ ꯑꯣꯏꯕ ꯁꯦꯟꯗꯣ ꯂꯩꯔꯒꯗꯤ ꯑꯦꯅꯤꯁꯦ ꯂꯧꯎ ꯁꯤꯡꯎꯕꯗ ꯑꯣꯏꯔꯣ, ꯂꯝꯕꯤ ꯊꯣꯡꯗ ꯑꯣꯏꯔꯣ, ꯃꯍꯩ ꯃꯁꯤꯡꯗ ꯑꯣꯏꯔꯣ, ꯗꯥꯛꯇꯔꯒꯤꯗ ꯑꯣꯏꯔꯣ, ꯇꯧꯒꯗꯕ ꯊꯕꯛꯁꯤꯡꯁꯤ ꯁꯦꯟꯇꯔꯗꯒꯤ ꯄꯩꯁꯥ ꯊꯥꯗꯔꯛꯇ꯭ꯔꯒꯗꯤ ꯑꯩꯈꯣꯏ ꯀꯔꯤꯝ ꯇꯧꯕ ꯉꯝꯗꯕꯗꯧꯅ ꯉꯁꯤ ꯁꯣꯂꯣꯡ ꯍꯧꯖꯤꯛ ꯐꯥꯎꯗ ꯆꯍꯤ 44-5 ꯑꯩꯈꯣꯏꯒꯤ ꯃꯤꯌꯥꯝꯒꯤ ꯃꯤꯍꯨꯠ ꯈꯟꯗ ꯑꯩꯈꯣꯏꯒꯤ ꯑꯦꯁꯦꯝꯕ꯭ꯂꯤ ꯂꯤꯡꯗꯅ ꯇꯧꯔꯒ ꯂꯥꯛꯏꯕꯁꯤꯗ ꯉꯁꯤ ꯐꯥꯎꯕꯗ ꯑꯩꯈꯣꯏ ꯁ꯭ꯇꯦꯠꯁꯤꯒꯤ ꯑꯣꯏꯅ ꯃꯅꯤꯡ ꯇꯧꯅ ꯇꯧꯕꯁꯤ ꯀꯔꯤ ꯇꯧꯒꯦ? ꯑꯗꯨꯅ ꯑꯩꯈꯣꯏꯒꯤ ꯂꯩꯕꯥꯛꯁꯤ ꯃꯅꯤꯡ ꯇꯧꯅ ꯑꯩꯈꯣꯏꯅ ꯑꯩꯈꯣꯏꯒꯤ ꯏꯁꯥꯒꯤ ꯑꯣꯏꯕ ꯁꯤꯟꯖꯕꯒꯤ ꯁꯦꯟꯃꯤꯠꯂꯣꯟꯒꯤ ꯂꯝꯕꯦꯜ ꯑꯃ ꯌꯥꯗ꯭ꯔꯤꯈꯩ ꯑꯩꯈꯣꯏ ꯁꯁꯇꯦꯅꯦꯕꯜ ꯑꯣꯏꯕ ꯏꯀꯣꯅꯣꯃꯤ ꯐꯔꯣꯏ, ꯆꯥꯎꯈꯠ ꯊꯧꯔꯥꯡꯒꯤ ꯂꯝꯕꯤꯗ ꯊꯤꯟꯊꯔ ꯂꯩꯅꯤ꯫ ꯑꯗꯨꯅ ꯂꯩꯔꯤꯕ ꯄꯣꯠꯁꯤ ꯃꯄꯨꯡꯗꯤ ꯃꯁꯤ ꯐꯒꯠꯂꯛꯅꯕ ꯍꯣꯠꯅꯕꯗ ꯑꯩꯈꯣꯏ ꯀꯔꯤ ꯇꯧꯕ ꯇꯥꯒꯦ ꯍꯥꯏꯔꯒꯗꯤ, ꯂꯩꯕꯥꯛꯁꯤꯒꯤ ꯂꯩꯔꯤꯕ ꯇꯣꯉꯥꯟ ꯇꯣꯉꯥꯟꯕ ꯂꯩꯕꯥꯛꯁꯤ ꯁꯦꯝꯒꯠꯅꯕꯗ ꯑꯃꯗꯤ ꯇꯣꯉꯥꯟ ꯇꯣꯉꯥꯟꯕ ꯑꯩꯈꯣꯏꯒꯤ ꯂꯣꯏꯁꯪꯁꯤꯡꯗ ꯃꯤ, ꯑꯗꯨꯒ ꯇꯣꯉꯥꯟ ꯇꯣꯉꯥꯟꯕ ꯍꯤꯔꯝꯁꯤꯡꯁꯤꯗꯒꯤ ꯏꯀꯣꯅꯣꯃꯤꯒꯤ ꯏꯟꯀꯝ ꯂꯥꯛꯅꯕꯒꯤ ꯂꯝꯕꯤ ꯑꯃꯈꯛ ꯌꯥꯠꯄ ꯃꯊꯧ ꯇꯥꯏ꯫ ꯁꯝꯅ ꯍꯥꯏꯔꯕꯗ ꯑꯩꯈꯣꯏ ꯏꯟꯗꯁꯇ꯭ꯔꯤ ꯇꯧꯕ ꯃꯊꯧ ꯇꯥꯏ꯫ ꯏꯟꯗꯁꯇ꯭ꯔꯤ ꯇꯧꯅꯕ ꯍꯣꯠꯅꯕꯗ ꯈ꯭ꯋꯥꯏ ꯃꯊꯧ ꯇꯥꯏ ꯀꯩꯅꯣ? ꯄꯣꯠꯊꯣꯛ ꯄꯨꯊꯣꯛꯄ꯫ ꯄꯣꯠꯊꯣꯛ ꯄꯨꯊꯣꯛꯅꯕꯒꯤ ꯂꯝꯕꯤ ꯁꯦꯝꯕ ꯇꯥꯏ꯫ ꯄꯣꯠꯊꯣꯛꯇꯨ ꯄꯨꯊꯣꯛꯅꯕ ꯍꯣꯠꯅꯕꯗ ꯆꯪꯉꯤꯕ ꯃꯊꯧ ꯇꯥꯕ ꯑꯃꯗꯤ ꯇꯧꯒꯗꯕ ꯊꯕꯛꯁꯤꯡꯗꯨ ꯀꯔꯤ ꯇꯧꯒꯗꯒꯦ ꯍꯥꯏꯁꯦ, ꯂꯩꯔꯤꯕ ꯂꯩꯉꯥꯛꯁꯤꯒꯤ ꯃꯈꯥꯗ ꯂꯩꯔꯤꯕ ꯃꯤꯌꯥꯝꯁꯤꯕꯨ ꯆꯥꯎꯈꯠꯅꯕꯒꯤ ꯍꯣꯠꯅꯔꯤꯕ ꯑꯗꯨꯒꯨꯝꯕ ꯇꯣꯉꯥꯟ ꯇꯣꯉꯥꯟꯕ ꯃꯥꯒꯤ ꯃꯥꯒꯤ ꯂꯩꯔꯤꯕ ꯗꯤꯄꯥꯔꯠꯃꯦꯟꯁꯤꯡꯅ ꯄꯨꯟꯁꯤꯜꯂꯒ ꯍꯥꯏꯔꯤꯕꯁꯤ ꯌꯥꯝꯅ ꯃꯌꯦꯛ ꯁꯦꯡꯅ ꯇꯧꯕꯒꯤ ꯇꯉꯥꯏꯐꯗꯕ ꯑꯃ ꯂꯩꯌꯦꯕ꯫ ꯑꯗꯨꯅ ꯑꯍꯥꯟꯕꯗ ꯑꯩꯅ ꯊꯝꯅꯤꯡꯉꯤꯕ ꯋꯥꯐꯝꯁꯤ, ꯍꯧꯖꯤꯛ ꯂꯩꯔꯤꯕ ꯑꯩꯈꯣꯏꯒꯤ ꯁ꯭ꯇꯦꯠꯁꯤꯒꯤ ꯏꯀꯣꯅꯣꯃꯤ ꯐꯒꯠꯂꯛꯅꯕ ꯍꯣꯠꯅꯕꯗ ꯇꯣꯉꯥꯟ ꯇꯣꯉꯥꯟꯕ ꯍꯤꯔꯝ, ꯇꯣꯉꯥꯟ ꯇꯣꯉꯥꯟꯕ ꯁꯦꯛꯇꯔꯁꯤꯗ ꯑꯩꯈꯣꯏꯒꯤ ꯃꯤꯠꯌꯦꯡ ꯆꯪꯉꯀꯥꯟꯗ ꯃꯁꯤꯗꯒꯤ ꯏꯟꯀꯝ ꯂꯥꯛꯅꯕꯒꯤ ꯄꯣꯂꯤꯁꯤꯁꯦ ꯁꯤ ꯇꯧꯕꯒꯤ ꯇꯉꯥꯏ ꯐꯗꯕꯗꯣ ꯂꯩ꯫ ꯃꯁꯤ ꯇꯧꯅꯕ ꯍꯣꯠꯅꯕꯗ ꯊꯦꯡꯅꯔꯤꯕ ꯂꯨꯞꯍꯣꯜ ꯃꯌꯥꯝꯁꯦ, ꯃꯁꯤ ꯑꯩꯈꯣꯏꯅ ꯃꯨꯟꯅ ꯈꯪꯃꯤꯟꯅꯔꯀꯥꯟꯗ ꯄ꯭ꯂꯥꯅꯤꯡ ꯑꯃ ꯇꯧꯕ ꯑꯃ ꯆꯪꯉꯤ ꯍꯥꯏꯕꯁꯦ ꯑꯩ ꯑꯍꯥꯟꯕꯗ ꯁꯨꯃꯥꯏꯅ ꯊꯝꯖꯒꯦ꯫ ꯊꯥꯒꯠꯆꯔꯤ ꯑꯣꯖꯥ꯫ ꯃꯊꯪꯗ ꯑꯃꯨꯛ ꯑꯣꯖꯥ ꯀꯪꯂꯩꯄꯥꯜꯗ ꯂꯥꯛꯆꯒꯦ ꯑꯣꯖꯥ꯫ ꯑꯣꯖꯥꯅꯁꯨ ꯊꯝꯕꯤꯈ꯭ꯔꯦ, ꯑꯩꯈꯣꯏꯒꯤ ꯇꯣꯄꯤꯛ ꯑꯁꯤꯒꯁꯨ ꯃꯔꯤ ꯂꯩꯅꯅ ꯁꯦꯜꯐ ꯔꯤꯂꯥꯌꯟꯁꯁꯦ ꯑꯩꯈꯣꯏꯒꯤ ꯃꯅꯤꯄꯨꯔꯁꯤꯗ ꯌꯥꯝꯅ ꯐ꯭ꯌꯨꯆꯔ ꯗꯦꯕꯂꯞꯃꯦꯟꯒꯤꯗꯃꯛ ꯃꯔꯨ ꯑꯣꯏ ꯍꯥꯏꯅ ꯈꯟꯖꯩ꯫ ꯑꯣꯖꯥꯒꯤ ꯑꯣꯏꯅ ꯑꯍꯥꯟꯕꯒꯤ ꯑꯣꯏꯅ ꯃꯣꯠ ꯀꯔꯤ ꯊꯝꯕꯤꯅꯤꯡꯉꯤ ꯑꯣꯖꯥ? ꯃꯅꯤꯄꯨꯔꯒꯤ ꯂꯩꯔꯤꯕ ꯃꯥꯒꯤ ꯁꯦꯟꯃꯤꯠꯂꯣꯟꯒꯤ ꯐꯤꯕꯝꯁꯤ ꯉꯁꯤꯒꯤ ꯂꯩꯈꯥ ꯇꯥꯔꯛꯏꯕ ꯊꯥꯛꯁꯦ, ꯍꯣꯏ꯫ ꯃꯁꯤ ꯌꯧꯗ꯭ꯔꯤꯉꯩꯗ ꯑꯩꯈꯣꯏꯅ ꯍꯧꯈꯤꯕꯒꯤ ꯃꯥꯒꯤ ꯄꯨꯋꯥꯔꯤ ꯑꯃꯀꯣ, ꯃꯁꯤꯒꯤ ꯂꯩꯔꯤꯕ ꯁꯦꯟꯃꯤꯠꯂꯣꯟꯒꯤ ꯄꯨꯋꯥꯔꯤꯁꯤ ꯑꯩꯈꯣꯏꯅ ꯑꯗꯨꯝ ꯌꯥꯝꯅ ꯃꯌꯦꯛ ꯁꯦꯡꯅ ꯅꯩꯅꯕ ꯑꯃ ꯆꯪꯕ꯫ ꯍꯧꯈꯤꯕꯗ 1949ꯁꯤꯗꯩꯗ ꯑꯩꯈꯣꯏꯅ ꯃꯅꯤꯄꯨꯔꯁꯤꯅ ꯏꯟꯗꯤꯌꯥꯗ ꯄꯨꯟꯕ ꯇꯥꯏꯃꯤꯡꯁꯦ, ꯍꯣꯏ꯫ ꯁꯤꯗꯩꯗ ꯆꯞ ꯃꯥꯟꯅꯅ ꯆꯩꯅꯥꯁꯨ ꯃꯥꯒꯤ ꯅꯤꯡꯈꯥ ꯇꯝꯕꯒꯤ ꯅꯨꯃꯤꯠ ꯑꯃ ꯃꯥꯒꯤꯁꯨ ꯂꯩꯈ꯭ꯔꯦ꯫ ꯏꯟꯗꯤꯌꯥꯅ 1947ꯗ ꯅꯤꯡꯈꯥ ꯇꯝꯃꯤ, ꯆꯩꯅꯥꯅ 1949ꯗ ꯅꯤꯡꯈꯥ ꯇꯝꯃꯤ꯫ ꯆꯩꯅꯥꯅ ꯅꯤꯡꯈꯥ ꯇꯝꯕ ꯃꯇꯝꯗꯨꯗꯩꯗ ꯃꯅꯤꯄꯨꯔꯁꯨ ꯏꯟꯗꯤꯌꯥꯒꯤ ꯐꯤꯕꯥꯟꯅꯨꯡꯗ ꯇꯤꯟꯈ꯭ꯔꯦ ꯍꯥꯏꯇꯥꯔꯦ꯫ ꯍꯣꯏ꯫ ꯑꯗꯨꯅ ꯁꯤꯒꯤ 1949ꯒꯤ ꯃꯃꯥꯡꯗ ꯂꯩꯔꯝꯕ ꯃꯅꯤꯄꯨꯔꯒꯤ ꯏꯀꯣꯅꯣꯃꯤꯁꯤ ꯁꯦꯜꯐ ꯔꯤꯂꯥꯏꯟ ꯑꯣꯏꯕ, ꯑꯩꯈꯣꯏꯒꯤ ꯀꯩ ꯍꯥꯏꯇꯥꯔꯦ, ꯃꯔꯣꯝꯗꯣꯝ ꯂꯦꯞꯆꯕ ꯉꯝꯕ ꯑꯗꯨꯒꯨꯝꯕ ꯏꯀꯣꯅꯣꯃꯤ ꯑꯃꯗ ꯑꯩꯈꯣꯏꯁꯦ ꯍꯤꯡꯉꯝꯃꯦꯕ꯫ ꯑꯩꯈꯣꯏꯒꯤ ꯆꯥꯊꯣꯛ ꯃꯔꯥꯡ ꯀꯥꯏꯅ ꯄꯨꯊꯣꯛꯑꯝꯃꯤ, ꯐꯧꯊꯣꯛ ꯃꯔꯥꯡ ꯀꯥꯏꯅ ꯄꯨꯊꯣꯛꯑꯝꯃꯤ, ꯃꯅꯥ ꯃꯁꯤꯡ ꯃꯔꯥꯡ ꯀꯥꯏꯅ ꯄꯨꯊꯣꯛꯆꯗꯅ ꯃꯇꯝꯗꯨꯗꯩꯗ ꯃꯅꯤꯡ ꯃꯈꯥ ꯇꯝꯕ, ꯑꯗꯨꯒ ꯃꯤꯉꯣꯟꯗ ꯃꯤꯄꯥꯜ ꯇꯥꯡꯗꯕ, ꯍꯤꯔꯝ ꯑꯃ ꯅꯠꯇ꯭ꯔꯒ ꯑꯃꯗꯗꯤ ꯑꯩꯈꯣꯏ ꯃꯤꯄꯥꯜ ꯇꯥꯡꯅꯅꯤꯀꯣ꯫ ꯃꯗꯨ ꯑꯩꯈꯣꯏꯅ ꯂꯣꯏꯅꯃꯛ ꯄꯣꯠꯊꯣꯛ ꯄꯨꯊꯣꯛꯀꯅꯤ ꯍꯥꯏꯕꯗꯤ ꯉꯁꯤꯒꯤ ꯂꯩꯔꯤꯕ ꯏꯟꯗꯁꯇ꯭ꯔꯤꯌꯦꯜ ꯒ꯭ꯔꯣꯊꯁꯤꯗꯁꯨ ꯀꯩꯁꯨ ꯑꯩꯈꯣꯏ ꯂꯩꯇꯦꯕ ꯃꯥꯂꯦꯝꯒꯤ ꯃꯐꯝ ꯈꯨꯗꯤꯡꯃꯛꯇ꯫ ꯍꯣꯏ꯫ ꯑꯗꯨꯅ ꯃꯅꯤꯄꯨꯔꯁꯤ ꯃꯇꯝꯗꯨꯗꯩꯗ ꯌꯥꯝꯅ, ꯀꯩ ꯍꯥꯏꯇꯥꯔꯦ, ꯆꯥꯊꯣꯛ ꯐꯧꯊꯣꯛ ꯃꯔꯥꯡ ꯀꯥꯏꯅ ꯂꯩꯕ, ꯆꯔꯥ ꯍꯦꯟꯗꯕ ꯂꯩꯕꯥꯛ ꯑꯃ ꯑꯣꯏꯔꯝꯃꯦꯕ꯫ ꯑꯗꯨꯕꯨ ꯆꯩꯅꯥꯁꯤꯗꯤ 1949ꯒꯤ ꯃꯃꯥꯡꯗ ꯑꯁꯨꯛꯀꯤ ꯃꯇꯤꯛ ꯂꯥꯏꯔꯕ, ꯑꯗꯒꯤꯗꯤ ꯆꯔꯥ ꯍꯦꯟꯕ ꯉꯥꯛꯇꯅ ꯄꯤꯛ ꯊꯟꯕ ꯂꯩꯕꯥꯛ ꯑꯃꯅꯦꯕ ꯂꯩꯔꯝꯃꯤꯁꯦ꯫ ꯑꯗꯨꯅ ꯍꯧꯖꯤꯛ ꯑꯩꯈꯣꯏꯗ ꯌꯥꯝ ꯃꯊꯧ ꯇꯥꯔꯤꯁꯤ, ꯑꯩꯈꯣꯏꯒꯤ ꯂꯩꯕꯥꯛꯁꯤꯒꯤ ꯏꯀꯣꯅꯣꯃꯤꯁꯦ ꯗꯤꯕꯂꯞ ꯇꯧꯅꯕ ꯍꯣꯠꯅꯕ ꯃꯇꯝꯗ, ꯁꯦꯟꯃꯤꯠꯂꯣꯟꯁꯦ ꯐꯒꯠꯅꯕ ꯍꯣꯠꯅꯕ ꯃꯇꯝꯗ, ꯑꯩꯈꯣꯏꯒꯤ ꯂꯩꯔꯤꯕ ꯄꯣꯇꯦꯟꯁꯤꯌꯦꯜꯁꯤ ꯀꯔꯤꯅꯣ ꯍꯥꯏꯁꯦ ꯑꯩꯈꯣꯏ ꯌꯥꯝꯅ ꯃꯌꯦꯛ ꯁꯦꯡꯅ ꯈꯪꯕ ꯑꯃ ꯃꯊꯧ ꯇꯥꯕ ꯍꯥꯏꯇꯥꯔꯦ꯫ ꯍꯣꯏ꯫ ꯏꯟꯗꯤꯌꯥꯒꯤ ꯑꯣꯏꯅ ꯂꯩꯔꯤꯕ ꯍꯦꯟꯗꯂꯨꯝ ꯑꯦꯟ ꯍꯦꯟꯗꯤꯀ꯭ꯔꯥꯐ ꯁꯦꯛꯇꯔꯁꯦ, ꯁꯤꯗꯩꯗ ꯈ꯭ꯋꯥꯏꯗꯒꯤ ꯆꯥꯎꯅ ꯀꯟꯇ꯭ꯔꯤꯕ꯭ꯌꯨꯠ ꯇꯧꯕꯁꯤꯡꯒꯤ ꯃꯅꯨꯡꯗ ꯃꯅꯤꯄꯨꯔꯁꯦ ꯄꯔꯃꯤꯅꯦꯟ ꯑꯣꯏꯕ ꯑꯗꯨꯒꯨꯝꯕ ꯀꯩꯅꯣ ꯑꯃꯅꯦꯕ꯫ ꯃꯣꯏꯅ 2010ꯒꯤ ꯔꯤꯄꯣꯔꯠꯇꯀꯣ, ꯍꯣꯏ꯫ ꯑꯅꯧꯕ ꯔꯤꯄꯣꯔꯠ ꯅꯠꯇꯕ, 2010ꯒꯤ ꯔꯤꯄꯣꯔꯠꯇ ꯃꯅꯤꯄꯨꯔꯗ ꯐꯤꯁꯥꯕꯤꯁꯤ ꯂꯥꯈ 2 ꯂꯩ, ꯑꯗꯨꯒ ꯑꯩꯈꯣꯏꯒꯤ ꯂꯨꯝꯁꯦ, ꯐꯤꯁꯥꯀꯣꯜꯁꯦ ꯂꯥꯈ 2 ꯂꯩ ꯀꯥꯏꯅ ꯃꯣꯏꯅ ꯔꯤꯄꯣꯔꯠ ꯄꯤꯀꯣ꯫ ꯃꯁꯤ ꯁ꯭ꯇꯦꯇꯤꯁꯇꯤꯛꯁ ꯗꯤꯄꯥꯔꯠꯃꯦꯟꯅꯒ ꯄꯤꯕ ꯔꯤꯄꯣꯔꯠꯇ ꯂꯣꯏ ꯌꯥꯎꯕꯅꯤ꯫ ꯑꯗꯒꯤ ꯇꯣꯉꯥꯟ ꯇꯣꯉꯥꯟꯕ ꯏꯟꯗꯤꯌꯥꯒꯤ ꯃꯥꯒꯤ ꯄꯤꯔꯤꯕ ꯔꯤꯄꯣꯔꯠꯁꯤꯡꯗ ꯂꯣꯏ ꯌꯥꯎꯕꯅꯦꯕ꯫ ꯍꯣꯏ꯫ ꯂꯨꯔꯤꯗꯤ ꯃꯅꯤꯄꯨꯔꯗ ꯄꯥꯏꯈꯠꯂꯤꯕ ꯃꯥꯒꯤ ꯗꯤꯕꯂꯞꯃꯦꯟꯒꯤ ꯃꯥꯒꯤ, ꯑꯩꯈꯣꯏꯒꯤ ꯃꯣꯗ ꯑꯣꯐ ꯃꯥꯒꯤ ꯀꯩꯅꯣꯁꯤ ꯀꯃꯥꯏꯅ ꯂꯩꯒꯦꯗ, ꯇꯣꯞ ꯗꯥꯎꯟ ꯗꯤꯕꯂꯞꯃꯦꯟ ꯑꯦꯄ꯭ꯔꯣꯆꯇ ꯂꯩꯌꯦꯕ꯫ ꯍꯥꯏꯗꯤ ꯃꯅꯤꯄꯨꯔꯗ ꯄ꯭ꯔꯣꯖꯦꯛ ꯃꯌꯥꯝ ꯑꯃ ꯂꯩꯌꯦꯕꯀꯣ, ꯁꯦ, ꯍꯣꯏ꯫ ꯗꯣꯂꯥꯏꯊꯥꯕꯤ ꯗꯥꯝ ꯑꯣꯏꯒꯦꯔꯥ, ꯅꯠꯇ꯭ꯔꯒ ꯃꯄꯤꯊꯦꯜ ꯗꯥꯝ ꯑꯣꯏꯒꯦꯔꯥ, ꯏꯁꯝ ꯁꯝꯅ ꯍꯥꯏꯔꯀꯥꯟꯗ ꯇꯣꯉꯥꯟ ꯇꯣꯉꯥꯟꯕ ꯂꯩꯀꯥꯏꯁꯤꯡꯁꯤꯗꯩꯗꯅꯦ ꯑꯩꯈꯣꯏꯒꯤ ꯋꯥꯇꯔ ꯁꯄ꯭ꯂꯥꯏ ꯁ꯭ꯀꯤꯝꯁꯦ ꯃꯌꯥꯝ ꯑꯃ ꯂꯩꯌꯦꯕ꯫ ꯑꯗꯨꯕꯨ ꯋꯥꯇꯔ ꯁꯄ꯭ꯂꯥꯏ ꯁ꯭ꯀꯤꯝꯁꯦ ꯂꯣꯏꯅꯃꯛ ꯐꯦꯜ ꯑꯣꯏꯕ꯫ ꯀꯩꯒꯤꯅꯣꯗ ꯏꯁꯤꯡ ꯐꯪꯗꯕ ꯃꯐꯝꯗ ꯑꯩꯈꯣꯏꯒꯤ ꯋꯥꯇꯔ ꯁꯄ꯭ꯂꯥꯏꯁꯦ ꯁꯥꯖꯤꯜꯂꯝꯕ꯫ ꯑꯗꯨꯅ ꯏꯁꯤꯡꯗꯣ ꯂꯩꯇ꯭ꯔꯀꯥꯟꯗꯗꯤ ꯃꯤꯌꯥꯝꯗꯗꯤ ꯏꯁꯤꯡꯗꯣ ꯐꯪꯗꯕ꯫ ꯄ꯭ꯔꯣꯖꯦꯛꯇꯨꯗꯤ ꯁꯛꯁꯦꯁ ꯑꯣꯏꯔꯦꯀꯣ꯫ ꯑꯗꯨꯅ ꯃꯁꯤ ꯊꯤꯀꯥꯗꯥꯔꯗꯨꯗꯤ ꯏꯅꯥꯛ ꯈꯨꯜꯂꯦ, ꯃꯤꯌꯥꯝꯗꯤ ꯃꯥꯒꯤ ꯐꯪꯐꯝ ꯊꯣꯛꯄ ꯔꯥꯏꯠꯇꯣ ꯐꯪꯍꯧꯗ꯭ꯔꯦꯕ꯫ ꯁꯤꯒꯨꯝꯕ ꯃꯥꯒꯤ ꯇꯣꯞ ꯗꯥꯎꯟ ꯗꯤꯕꯂꯞꯃꯦꯟ ꯑꯦꯄ꯭ꯔꯣꯆ ꯍꯥꯏꯇꯥꯔꯦ, ꯃꯤꯌꯥꯝꯒꯤ ꯑꯣꯏꯕ ꯁꯦ, ꯈꯨꯗꯝ ꯑꯣꯏꯅ ꯃꯅꯤꯄꯨꯔꯁꯦ ꯆꯥꯎꯈꯠꯂꯦ, ꯑꯩꯈꯣꯏꯒꯤ ꯀꯩꯅꯣꯁꯦ, ꯐ꯭ꯂꯥꯏꯠꯁꯦ ꯅꯥꯏꯠ ꯂꯦꯟꯗꯤꯡ ꯂꯩꯔꯦ ꯍꯥꯏꯌꯦꯕ꯫ ꯑꯗꯨꯏꯗꯨꯅ ꯑꯩꯈꯣꯏꯒꯤ ꯅꯣꯡꯃꯥꯏꯖꯤꯡ ꯆꯤꯡꯊꯛꯇꯒ ꯃꯣꯏ ꯁꯥꯗꯅ ꯈꯣꯠꯇꯅ ꯃꯌꯥꯝ ꯑꯃ ꯇꯧꯔꯦꯕꯀꯣ꯫ ꯂꯨꯔꯤꯗꯤ ꯅꯣꯡꯃꯗ ꯃꯁꯤꯡ ꯊꯤꯉꯝꯗꯅ ꯄꯥꯏꯔꯤꯕ ꯐ꯭ꯂꯥꯏꯠꯁꯤꯗꯩꯗ ꯑꯩꯈꯣꯏꯒꯤ ꯂꯩꯔꯤꯕ ꯌꯦꯜꯍꯧꯃꯤꯁꯤꯡ, ꯃꯩꯇꯩꯁꯤꯡ ꯀꯌꯥꯝ ꯌꯥꯝꯅ ꯇꯣꯡꯉꯒ ꯃꯗꯨꯗꯩꯗ ꯑꯩꯈꯣꯏ ꯆꯠꯂꯤꯒꯦꯁꯦ, ꯁꯤꯅꯦꯕ ꯑꯆꯧꯕ ꯋꯥꯍꯪ ꯑꯃꯗꯤ꯫ ꯑꯗꯨꯅ ꯗꯤꯕꯂꯞꯃꯦꯟ ꯑꯦꯄ꯭ꯔꯣꯆꯁꯤ ꯕꯇꯝ ꯑꯞ ꯗꯤꯕꯂꯞꯃꯦꯟ ꯑꯦꯄ꯭ꯔꯣꯆ, ꯍꯥꯏꯗꯤ ꯂꯣꯀꯦꯜꯒꯤ ꯂꯩꯔꯤꯕ ꯅꯦꯁꯦꯁꯤꯇꯤ, ꯃꯥꯒꯤ ꯅꯤꯗ ꯃꯌꯥꯝꯁꯤꯡꯁꯦ ꯈꯪꯉꯒ ꯃꯗꯨꯗꯩꯗ ꯂꯥꯛꯄ ꯗꯤꯕꯂꯞꯃꯦꯟ ꯑꯦꯄ꯭ꯔꯣꯆ ꯑꯃ ꯑꯣꯏꯔꯒꯗꯤ ꯃꯤꯌꯥꯝꯒꯤ ꯏꯀꯣꯅꯣꯃꯤꯁꯦ ꯁꯤꯁꯨ ꯑꯗꯨꯝ ꯆꯥꯎꯈꯠꯀꯅꯦꯕ꯫ ꯑꯗꯨꯅ ꯃꯅꯤꯄꯨꯔꯒꯤ ꯂꯩꯔꯤꯕ ꯃꯥꯒꯤ ꯔꯤꯁꯣꯔꯁ, ꯃꯥꯒꯤ ꯄꯣꯇꯦꯟꯁꯤꯌꯦꯜ ꯃꯌꯥꯝꯁꯤꯡꯁꯦ ꯃꯁꯤ ꯑꯩꯈꯣꯏꯒꯤ ꯂꯩꯔꯤꯕ ꯁꯣꯀꯣꯜ ꯑꯩꯈꯣꯏꯒꯤ ꯂꯨꯆꯤꯡꯕ ꯃꯌꯥꯝꯁꯤꯡꯁꯤꯗꯩꯗ, ꯂꯩꯉꯥꯛ ꯄꯥꯏꯔꯤꯕꯁꯤꯡꯁꯤꯗꯩꯗ ꯃꯗꯨ ꯈꯪꯗꯕꯅꯤꯅ, ꯑꯩꯈꯣꯏꯒꯤ ꯂꯩꯔꯤꯕ MLA, minister ꯃꯌꯥꯝꯁꯤꯡꯁꯤꯅ ꯎꯔꯤꯁꯤ ꯀꯩꯅꯣꯗ, ꯗꯦꯜꯂꯤꯗꯒꯤ ꯄ꯭ꯔꯣꯖꯦꯛ ꯑꯃ ꯄꯨꯔꯛꯄ, ꯁꯤꯒꯤ ꯄ꯭ꯔꯣꯖꯦꯛꯁꯤꯗꯩꯗ ꯑꯩꯒꯤ ꯄꯥꯔꯁꯦꯟꯇꯦꯖ ꯀꯌꯥ ꯌꯧꯍꯧꯕ, ꯗꯥꯏꯔꯦꯛꯇꯔꯒꯤꯅ ꯀꯌꯥ ꯂꯧꯈꯤꯕ, ꯊꯤꯀꯥꯗꯥꯔꯒꯤꯅ ꯀꯌꯥ ꯂꯧꯈꯤꯕ, ꯑꯗꯨꯏꯗꯨꯒ ꯕꯤꯜꯗꯤꯡ ꯑꯃ ꯈꯤꯜꯂꯒ ꯂꯩꯍꯧꯕꯒꯤ ꯑꯗꯨꯒꯤ ꯗꯤꯕꯂꯞꯃꯦꯟ ꯀꯩꯅꯣꯁꯦ ꯁꯤꯗꯩꯗ ꯑꯗꯨꯝ ꯂꯣꯏ ꯂꯩꯌꯦꯕ꯫ ꯀꯣꯏꯂꯥ ꯊꯥꯕꯒꯨꯝꯕ ꯁꯣꯝꯗꯅ ꯏꯟꯇꯔꯦꯁ ꯂꯩꯕ ꯍꯥꯏꯇꯥꯔꯦ꯫ ꯑꯗꯨꯅ ꯗꯤꯕꯂꯞꯃꯦꯟꯁꯤꯒꯤ ꯑꯁꯦꯡꯕ ꯃꯤꯅꯤꯡꯗꯤ ꯀꯩꯅꯣꯗ, ꯂꯩꯔꯤꯕ ꯃꯥꯒꯤ ꯃꯤꯌꯥꯝꯁꯦ ꯃꯁꯤ ꯁꯦꯟꯊꯣꯛ ꯂꯝꯕꯤ ꯂꯩꯍꯜꯂꯀꯥꯟꯗ ꯄꯥꯏꯔꯛꯏꯕ ꯐ꯭ꯂꯥꯏꯠꯇꯣ ꯑꯗꯨꯗꯩꯗ ꯇꯣꯡꯕ ꯉꯝꯕꯒꯤ ꯃꯥꯒꯤ ꯄꯨꯟꯁꯤꯔꯣꯜ ꯑꯃ, ꯃꯥꯒꯤ ꯄꯨꯟꯁꯤ ꯃꯍꯤꯡ ꯑꯃ ꯁꯥꯒꯠꯄꯤꯔꯀꯥꯟꯗ ꯗꯤꯕꯂꯞꯃꯦꯟꯗꯨꯒ ꯃꯤꯌꯥꯝꯗꯨꯒ ꯑꯅꯤꯗꯣ ꯄꯨꯟꯒꯗꯕꯅꯦꯕ꯫ ꯍꯧꯖꯤꯛ ꯂꯩꯔꯤꯁꯤꯗꯤ ꯗꯤꯕꯂꯞꯃꯦꯟꯁꯤꯒ ꯃꯤꯌꯥꯝꯁꯤꯒ ꯑꯅꯤꯁꯦ ꯃꯔꯤ ꯂꯩꯅꯗꯦꯕ꯫ ꯑꯗꯨꯅ ꯃꯅꯤꯄꯨꯔꯒꯤ ꯂꯩꯔꯤꯕ ꯄꯣꯇꯦꯟꯁꯤꯌꯦꯜꯁꯦ ꯈꯪꯗꯕ, ꯑꯗꯨꯅ ꯑꯦꯒ꯭ꯔꯤꯀꯜꯆꯔ ꯑꯦꯟ ꯑꯦꯂꯥꯏꯠ ꯁꯦꯛꯇꯔꯁꯤꯁꯨ ꯃꯅꯤꯄꯨꯔꯒꯤ ꯑꯆꯧꯕ, ꯈ꯭ꯋꯥꯏ ꯆꯥꯎꯕ ꯀꯟꯇ꯭ꯔꯤꯕ꯭ꯌꯨꯁꯟ ꯑꯃ ꯂꯧꯔꯤꯅꯦꯕ꯫ ꯂꯨꯔꯤꯗꯤ ꯑꯦꯒ꯭ꯔꯤꯀꯜꯆꯔ ꯗꯤꯄꯥꯔꯠꯃꯦꯟꯁꯤꯗꯩꯗ, ꯍꯥꯏꯗꯤ ꯂꯧꯎ ꯁꯤꯡꯎꯕꯁꯤꯗꯩꯗ ꯀꯌꯥꯃꯨꯛ ꯌꯥꯝꯅ ꯐꯤꯕꯝ ꯆꯥꯗꯒꯦꯗ, ꯃꯅꯤꯄꯨꯔꯒꯤ ꯂꯩꯔꯤꯕ ꯂꯧꯐꯝꯁꯤꯒꯤ 10%ꯁꯦ ꯏꯔꯤꯒꯦꯇꯦꯠ ꯑꯣꯏꯗꯦꯕ, ꯏꯊꯩ ꯂꯧꯈꯣꯡ ꯃꯇꯤꯛ ꯆꯥꯅ ꯐꯪꯗꯦꯕ꯫ ꯐꯪꯉꯦ ꯍꯥꯏꯔꯤꯕ ꯈꯔꯁꯤꯁꯨ ꯀꯃꯥꯏꯅ ꯇꯧꯒꯦꯗ, ꯗꯤꯄꯥꯔꯠꯃꯦꯟꯗꯒꯤ ꯄꯩꯁꯥ ꯊꯥꯗꯔꯛꯈꯤꯕ, ꯃꯤꯅꯤꯁꯇꯔꯅ ꯈꯔ ꯀꯛꯎꯕ, ꯑꯗꯒꯤꯗꯤ ꯊꯤꯀꯥꯗꯥꯔꯅ ꯈꯔ ꯃꯨꯜꯍꯧꯕ, ꯏꯟꯖꯤꯅꯤꯌꯥꯔꯅ ꯈꯔ ꯂꯧꯍꯧꯕ, ꯄꯥꯔꯁꯦꯟꯇꯦꯖ ꯈꯔ ꯀꯝꯈꯤꯕ, ꯑꯗꯨꯗꯩꯗꯤ ꯁꯥꯔꯤꯕꯗꯣ ꯏꯁꯤꯡ ꯑꯃꯨꯛ ꯆꯦꯟꯕꯗ ꯅꯨꯡꯗꯨꯒꯩ ꯂꯩꯍꯧꯔꯒ ꯁꯤꯃꯦꯟꯒ ꯂꯩꯉꯣꯏꯒꯗꯤ ꯆꯠꯈ꯭ꯔꯀꯥꯟꯗ ꯅꯤꯡꯒꯥꯏꯈꯤꯕ, ꯃꯗꯨꯅ ꯑꯌꯥꯝꯕꯅꯦꯕ ꯃꯅꯤꯄꯨꯔꯁꯤꯗꯩꯗ ꯂꯩꯔꯤꯕ ꯃꯥꯒꯤ ꯗꯤꯕꯂꯞꯃꯦꯟꯒꯤ ꯐꯤꯕꯝꯁꯦ꯫ ꯑꯗꯨꯅ ꯃꯅꯤꯄꯨꯔꯒꯤ ꯃꯤꯌꯥꯝꯁꯤꯒꯤ ꯂꯩꯔꯤꯕ ꯑꯩꯈꯣꯏꯒꯤ ꯁꯦꯟꯃꯤꯠꯂꯣꯟꯒꯤ ꯐꯒꯠꯅꯕꯒꯤ ꯔꯤꯁꯣꯔꯁ ꯑꯗꯨꯒ ꯃꯥꯒꯤ ꯄꯣꯇꯦꯟꯁꯤꯌꯦꯜꯁꯦ ꯁꯤꯗꯤ ꯑꯁꯨꯛꯀꯤ ꯃꯇꯤꯛ ꯂꯩꯕ꯫ ꯇꯧꯕꯇꯕꯨ ꯃꯁꯦ ꯄꯣꯂꯤꯁ ꯇꯧꯕꯤꯗꯕ, ꯂꯩꯉꯥꯛꯀꯤ ꯃꯥꯏꯀꯩꯗꯒꯤ ꯁꯄꯣꯔꯠ ꯐꯪꯗꯕ, ꯄꯣꯂꯤꯁ ꯇꯧꯕꯤꯗꯕ, ꯑꯗꯨꯏꯗꯨꯅ ꯑꯩꯈꯣꯏꯁꯦ ꯍꯤꯔꯝ ꯈꯨꯗꯤꯡꯃꯛꯇ ꯍꯧꯖꯤꯛ ꯃꯄꯥꯟ ꯂꯝꯗꯒꯤ ꯑꯌꯦꯟ ꯆꯦꯡ ꯄꯨꯁꯤꯜꯂꯛꯇ꯭ꯔꯒꯗꯤ ꯑꯩꯈꯣꯏꯁꯦ ꯆꯥꯕ ꯋꯥꯠꯄꯒꯤꯀꯣ, ꯑꯗꯨꯒꯨꯝꯕ ꯐꯤꯕꯝ ꯑꯃ ꯂꯩꯗꯧꯕ꯫ ꯁꯔꯀꯥꯔꯒꯤ FCSꯅ ꯆꯦꯡ ꯌꯦꯜꯂꯛꯇ꯭ꯔꯒꯗꯤ ꯑꯩꯈꯣꯏꯁꯦ ꯑꯗꯨꯒꯤ ꯊꯥꯛ ꯑꯃꯗ ꯂꯥꯛꯍꯟꯈ꯭ꯔꯦꯕꯀꯣ꯫ ꯍꯥꯏꯗꯤ ꯂꯩꯔꯤꯕ ꯃꯅꯤꯄꯨꯔꯒꯤ ꯃꯤꯌꯥꯝꯁꯦ ꯕ꯭ꯔꯣꯏꯂꯔ ꯑꯃ ꯂꯣꯏꯕꯒꯤ ꯇꯥꯏꯞꯇ ꯃꯗꯨꯒꯤ ꯋꯥꯈꯜꯂꯣꯟꯗꯨꯗꯩꯗ ꯆꯠꯈ꯭ꯔꯦꯕ꯫ ꯑꯗꯨꯕꯨ ꯑꯩꯈꯣꯏꯅ ꯉꯁꯤ ꯂꯩꯔꯤꯕ ꯃꯅꯤꯄꯨꯔꯒꯤ ꯃꯤꯌꯥꯝ ꯍꯦꯟꯅ ꯅꯤꯡꯁꯤꯡꯕꯤꯒꯗꯕ ꯋꯥꯐꯝꯗꯤ ꯀꯩꯅꯣꯗ, ꯑꯩ ꯃꯁꯤ ꯃꯃꯥꯡꯗꯁꯨ ꯍꯥꯏꯖꯈꯤꯕꯅꯤ, ꯂꯣꯛꯇꯥꯛ ꯃꯜꯇꯤꯄꯔꯄꯁ ꯄ꯭ꯔꯣꯖꯦꯛ ꯑꯅ ꯑꯃ ꯂꯩꯉꯥꯛꯅ ꯄꯨꯔꯛꯈꯤꯕ ꯃꯤꯀꯨꯞꯇꯣ, ꯑꯗꯨꯗꯩꯗ ꯃꯅꯤꯄꯨꯔꯒꯤ ꯈ꯭ꯋꯥꯏꯗꯒꯤ ꯐꯔꯇꯥꯏꯜ ꯑꯣꯏꯕ, ꯈ꯭ꯋꯥꯏꯗꯒꯤ ꯂꯩꯍꯥꯎ ꯂꯩꯕ ꯂꯣꯛꯇꯥꯛ ꯈꯣꯡꯕꯥꯟꯒꯤ ꯂꯧ ꯄꯔꯤ 40,000 ꯍꯦꯟꯅ ꯃꯅꯤꯄꯨꯔꯒꯤ ꯂꯧꯐꯝꯁꯤꯡꯁꯦ ꯏꯔꯣꯜꯅꯨꯡꯗ ꯂꯨꯞꯈ꯭ꯔꯀꯥꯟꯗ ꯃꯅꯤꯄꯨꯔꯒꯤ ꯆꯥꯊꯣꯛꯀꯤ ꯍꯥꯟꯅ ꯂꯩꯖꯔꯝꯕ ꯃꯥꯒꯤ, ꯑꯩꯈꯣꯏꯒꯤ ꯀꯩ ꯍꯥꯏꯇꯥꯔꯦ, ꯐꯤꯕꯝꯁꯤꯡꯗꯣ ꯂꯣꯏꯅꯃꯛ ꯂꯨꯞꯍꯟꯈꯤꯕꯅꯦꯕ꯫ ꯃꯅꯤꯄꯨꯔꯒꯤ ꯍꯥꯏꯗꯤ ꯂꯧ ꯁꯪꯉꯝ 4ꯅ ꯄꯔꯤ ꯑꯃ ꯁꯥꯔꯤꯅꯤꯀꯣ꯫ ꯁꯪꯉꯝ ꯑꯃꯗ ꯂꯣꯛꯇꯥꯛ ꯈꯣꯡꯕꯥꯜꯗ ꯁꯨꯞꯅꯒꯤ ꯐꯧꯕꯣꯠ 25 ꯈꯛ ꯊꯣꯛꯄ ꯃꯇꯝꯗ ꯄꯔꯤ ꯑꯃꯗ ꯐꯧꯕꯣꯠ 100ꯅꯦꯕ꯫ ꯐꯧꯕꯣꯠ 100ꯁꯦ ꯗꯕꯜ ꯀ꯭ꯔꯣꯞ ꯇꯧꯕ ꯌꯥꯕ ꯃꯐꯝꯅꯦꯕ ꯂꯣꯛꯇꯥꯛ ꯈꯣꯡꯕꯥꯜ ꯑꯁꯦ꯫ ꯑꯗꯨꯅ ꯃꯅꯤꯄꯨꯔꯒꯤ ꯁꯦ ꯑꯅꯤꯁꯨꯕ ꯅꯨꯄꯤ ꯂꯥꯟ ꯊꯣꯛꯈ꯭ꯔꯤꯁꯤ ꯃꯅꯤꯄꯨꯔꯒꯤ ꯑꯗꯨꯒꯨꯝꯕ ꯐꯧ, ꯑꯩꯈꯣꯏꯒꯤ ꯑꯍꯥꯎꯕ ꯐꯧ ꯃꯌꯥꯝꯁꯤꯡꯁꯦ, ꯑꯩꯈꯣꯏꯒꯤ ꯃꯇꯝꯗꯨꯒꯤ ꯀꯔꯕꯥꯔ ꯋꯥꯂꯥꯁꯤꯡꯅ, ꯕꯤꯖꯤꯅꯦꯁꯃꯦꯟꯁꯤꯡꯅ ꯃꯅꯤꯡ ꯃꯈꯥ ꯇꯝꯅ ꯃꯄꯥꯟꯗ ꯄꯨꯊꯣꯛꯈꯤꯕꯒꯤ, ꯃꯗꯨꯗꯩꯗ ꯈꯨꯠꯁꯦꯝꯒꯤ ꯑꯣꯏꯕ ꯆꯥꯛ ꯇꯥꯡꯕ ꯊꯣꯛꯂꯛꯄꯗꯨꯗꯩꯗ ꯍꯧꯔꯛꯈꯤꯕ ꯃꯤꯌꯥꯝꯒꯤ ꯏꯍꯧ ꯑꯃꯅꯦꯕ꯫ ꯑꯗꯨꯅ ꯃꯅꯤꯄꯨꯔꯒꯤ ꯂꯩꯔꯤꯕ ꯄꯣꯇꯦꯟꯁꯤꯌꯦꯜ ꯃꯌꯥꯝꯁꯤꯡꯁꯦ ꯑꯁꯨꯛꯀꯤ ꯃꯇꯤꯛ ꯃꯔꯥꯡ ꯀꯥꯏꯕ, ꯑꯩꯈꯣꯏꯒꯤ ꯃꯅꯤꯄꯨꯔꯁꯦ ꯌꯥꯝꯅ ꯏꯅꯥꯛ ꯀꯩꯔꯥꯛ ꯈꯨꯟꯕ, ꯑꯩꯈꯣꯏꯒꯤ ꯋꯥꯠꯇ ꯄꯥꯗꯕ ꯂꯩꯕꯥꯛ ꯑꯃ ꯑꯣꯏꯖꯒꯗꯕꯁꯦ, ꯂꯩꯔꯤꯕ ꯑꯩꯈꯣꯏꯒꯤ ꯐꯤꯕꯝꯁꯤꯡꯁꯤꯅ ꯃꯔꯝ ꯑꯣꯏꯔꯀꯥꯟꯗ ꯑꯩꯈꯣꯏꯕꯨ ꯁꯤꯁꯇꯦꯃꯦꯇꯤꯀꯦꯂꯤ ꯑꯩꯈꯣꯏꯗ ꯅꯝꯊꯕꯤꯕ, ꯑꯩꯈꯣꯏꯒꯤ ꯏꯀꯣꯅꯣꯃꯤꯁꯦ ꯃꯥꯔꯀꯦꯠ ꯃꯣꯅꯣꯄꯣꯂꯤ ꯇꯧꯕꯤꯕ꯫ ꯑꯁꯦ ꯈꯨꯗꯝ ꯑꯣꯏꯅ, ꯋꯥꯕꯒꯥꯏ ꯑꯁ꯭ꯋꯥꯏꯁꯤꯗꯩꯗ ꯃꯇꯝꯗꯨꯗꯩꯗ ꯀꯣꯕꯤꯁꯤ ꯌꯥꯝ ꯄꯨꯊꯣꯛꯄ ꯃꯇꯝꯗ ꯃꯄꯥꯟ ꯂꯝꯗꯒꯤ ꯑꯩꯈꯣꯏꯒꯤ ꯕꯤꯖꯤꯅꯦꯁ ꯇꯧꯕꯤꯔꯤꯕ ꯑꯩꯈꯣꯏꯒꯤ ꯃꯤꯇꯣꯞ ꯃꯤꯌꯥꯟꯆꯥꯁꯤꯡ ꯍꯥꯏꯇꯥꯔꯦ, ꯃꯣꯏꯅ ꯀꯣꯕꯤꯁꯦ ꯍꯣꯡꯅ ꯊꯥꯖꯤꯟꯕꯤꯔꯀꯥꯟꯗ ꯑꯣꯜꯂꯛꯄ ꯆꯍꯤꯗ ꯂꯩꯔꯤꯕ ꯂꯧꯃꯤꯁꯤꯡꯁꯦ ꯀꯣꯕꯤ ꯊꯥꯅꯤꯡꯗꯕꯒꯤ ꯑꯗꯨꯒꯨꯝꯕ ꯊꯥꯛ ꯑꯃꯗ ꯐꯤꯜ ꯇꯧꯍꯟꯕ꯫ ꯆꯞ ꯃꯥꯟꯅꯩ, ꯍꯧꯖꯤꯛꯁꯨ ꯑꯩꯈꯣꯏꯅ ꯄꯨꯊꯣꯔꯛꯄ ꯃꯇꯝꯗꯀꯣ, ꯃꯄꯥꯟꯗꯒꯤ ꯑꯍꯣꯡꯕ ꯃꯃꯜꯗ ꯁꯤꯗꯩꯗ ꯈꯥꯃꯦꯟ ꯑꯁꯤꯟꯕ ꯑꯣꯏꯒꯦꯔꯥ ꯑꯃ ꯑꯣꯏꯒꯦꯔꯥ ꯄꯨꯁꯤꯜꯂꯀꯥꯟꯗ ꯃꯁꯤꯒꯤ ꯃꯥꯔꯀꯦꯠ ꯃꯣꯅꯣꯄꯣꯂꯤꯁꯦ ꯃꯁꯤ ꯇꯧꯅꯅꯕ ꯑꯗꯨꯝ ꯍꯣꯠꯅꯔꯛꯀꯅꯦꯕ꯫ ꯑꯗꯨꯅ ꯑꯩꯈꯣꯏ ꯃꯌꯥꯝ ꯂꯥꯏꯔꯍꯜꯂꯤꯁꯤꯗꯤ, ꯁꯤꯁꯇꯦꯃꯦꯇꯤꯛ ꯑꯣꯏꯅ ꯁꯤꯒꯤ ꯐꯨꯔꯨꯞꯁꯦ ꯅꯝꯊꯗꯕ ꯌꯥꯗꯦ ꯍꯥꯏꯗꯅ ꯑꯗꯨꯗꯩꯗ ꯅꯝꯊꯕꯅꯦꯕ꯫ ꯑꯗꯨꯅ ꯍꯧꯖꯤꯛ ꯑꯩꯈꯣꯏꯒꯤ ꯂꯩꯔꯤꯕ ꯃꯅꯤꯄꯨꯔꯒꯤ ꯁꯦꯟꯃꯤꯠꯂꯣꯟꯁꯤ ꯃꯔꯥꯡ ꯀꯥꯏꯅ ꯐꯒꯠꯍꯟꯁꯦ ꯍꯥꯏꯔꯒꯗꯤ, ꯃꯅꯤꯄꯨꯔꯒꯤ ꯂꯩꯔꯤꯕ ꯔꯤꯁꯣꯔꯁ, ꯃꯁꯤꯒꯤ ꯂꯩꯔꯤꯕ ꯄꯣꯇꯦꯟꯁꯤꯌꯦꯜꯁꯤꯡꯁꯦ ꯐꯖꯅ ꯈꯪꯕ ꯑꯗꯨꯒꯨꯝꯕ ꯃꯤꯌꯥꯝ ꯑꯃꯅ ꯂꯨꯆꯤꯡꯉꯛꯄ, ꯂꯩꯉꯥꯛ ꯄꯥꯏꯔꯛꯄ ꯑꯗꯨꯒꯨꯝꯕ ꯃꯤꯀꯨꯞ ꯑꯃꯗ ꯑꯩꯈꯣꯏꯒꯤ ꯃꯅꯤꯄꯨꯔꯁꯦ ꯌꯥꯝꯅ ꯅꯨꯡꯉꯥꯏꯕ ꯄꯨꯟꯁꯤꯔꯣꯜ ꯑꯃꯗ ꯂꯥꯛꯀꯅꯦꯕ꯫ ꯑꯗꯨꯅ ꯉꯁꯥꯏ ꯑꯩꯈꯣꯏ ꯇꯥꯃꯣ ꯊꯣꯏꯕꯅ ꯍꯥꯏꯕꯤꯈꯤꯕꯗꯣ, ꯃꯄꯥꯟ ꯂꯝꯗꯒꯤ ꯄꯩꯁꯥ ꯅꯤꯕ, ꯏꯚꯟ ꯉꯔꯥꯡ ꯅꯍꯥꯟ ꯄ꯭ꯔꯦꯁ ꯁ꯭ꯇꯦꯠꯃꯦꯟ ꯑꯃꯗ ꯃꯣꯏ ꯊꯦꯡꯅꯩꯌꯦ, ꯄꯥꯔꯇꯤ ꯑꯃꯒꯤꯀꯣ, ꯑꯩ ꯄꯥꯔꯇꯤꯗꯨ ꯍꯨꯟꯕ ꯀꯩꯗꯧꯕꯒꯤ ꯅꯠꯇꯦꯀꯣ꯫ ꯑꯩꯈꯣꯏꯒꯤ ꯄꯥꯔꯇꯤꯅ ꯒꯚꯔꯟꯃꯦꯟꯠ ꯄꯥꯏꯕ ꯃꯇꯝꯗ ꯄ꯭ꯔꯣꯖꯦꯛ ꯈ꯭ꯋꯥꯏ ꯌꯥꯝ ꯄꯨꯊꯔꯛꯈꯤꯕꯗꯣ ꯑꯩꯈꯣꯏꯅꯤ ꯀꯥꯏꯅ ꯅꯥꯄꯜ ꯇꯧꯖꯩꯌꯦꯕ꯫ ꯃꯁꯤ ꯑꯩꯈꯣꯏꯒꯤ ꯈ꯭ꯋꯥꯏ ꯂꯥꯏꯕꯛ ꯊꯤꯕꯅꯦꯕ꯫ ꯑꯩꯈꯣꯏꯒꯤ ꯂꯩꯔꯤꯕ ꯔꯤꯁꯣꯔꯁ ꯃꯌꯥꯝꯁꯤꯡꯁꯦ ꯃꯣꯕꯤꯂꯥꯏꯁ ꯇꯧꯔꯀꯥꯟꯗ ꯑꯩꯈꯣꯏ ꯀꯩꯗꯧꯕꯒꯤ ꯃꯤꯉꯣꯟꯗꯒꯤ ꯃꯤꯄꯥꯟ ꯇꯥꯡꯗꯣꯏꯅꯣ? ꯃꯣꯏꯅ ꯑꯥꯗꯒꯤ ꯄꯩꯁꯥ ꯄꯤꯔꯛꯇ꯭ꯔꯒꯗꯤ ꯑꯩꯈꯣꯏ ꯃꯅꯤꯄꯨꯔꯁꯦ ꯍꯤꯡꯕ ꯉꯝꯃꯔꯣꯏ ꯀꯥꯏꯅ ꯈꯟꯕꯒꯤ ꯑꯗꯨꯒꯨꯝꯕ ꯋꯥꯈꯜꯂꯣꯟ ꯆꯦꯟꯕ ꯃꯣꯏ ꯃꯌꯥꯝ ꯂꯩꯕꯗꯒꯤ ꯑꯩꯈꯣꯏꯁꯦ ꯂꯥꯏꯔꯍꯜꯂꯤꯅꯦꯕ꯫ ꯑꯗꯨꯅ ꯑꯩꯈꯣꯏꯒꯤ ꯂꯩꯔꯤꯕ ꯔꯤꯁꯣꯔꯁ ꯃꯌꯥꯝꯁꯤꯡꯁꯦ ꯃꯣꯕꯤꯂꯥꯏꯁ ꯇꯧꯕ, ꯃꯗꯨ ꯇꯧꯔꯛꯑꯕ ꯃꯤꯀꯨꯞꯇꯨꯗꯩꯗꯀꯣ ꯑꯩꯈꯣꯏ ꯉꯁꯥꯏꯒꯤ ꯁ꯭ꯇꯦꯠꯀ ꯁꯦꯟꯇꯔꯒ ꯂꯩꯔꯤꯕ ꯔꯤꯂꯦꯁꯟ, ꯃꯥꯒꯤ ꯐꯦꯗꯔꯦꯜ ꯔꯤꯂꯦꯁꯟꯁꯦ ꯁꯤꯗꯩꯗꯁꯨ ꯑꯩꯈꯣꯏꯒꯤ ꯌꯥꯝꯅ, ꯀꯩ ꯍꯥꯏꯇꯥꯔꯦ, ꯃꯇꯤꯡ ꯊꯣꯛꯅ ꯊꯦꯡꯅꯕ ꯉꯝꯕꯒꯤ ꯊꯥꯛ ꯑꯃꯗꯨꯗ ꯂꯥꯛꯀꯅꯦꯕ꯫ ꯑꯗꯨꯅ ꯑꯩꯈꯣꯏꯒꯤ ꯏꯀꯣꯅꯣꯃꯤꯁꯦ ꯑꯩꯈꯣꯏ ꯄꯣꯂꯤꯁ ꯇꯧꯕ ꯑꯃ ꯆꯪꯉꯤ, ꯍꯥꯟꯅ ꯂꯩꯖꯔꯝꯃꯤꯕ ꯃꯌꯥꯝꯁꯤꯡ, ꯁꯦ ꯈꯨꯗꯝ ꯑꯣꯏꯅ ꯉꯥꯒꯤ ꯄ꯭ꯔꯗꯛ ꯍꯥꯏꯔꯁꯤꯅꯦꯀꯣ, ꯏꯊꯥꯏ ꯗꯥꯝꯁꯦ ꯁꯤ ꯊꯤꯡꯈꯤꯕ ꯃꯤꯀꯨꯞꯇꯨꯗꯒꯤ ꯑꯩꯈꯣꯏꯒꯤ ꯏꯔꯣꯝ ꯃꯪꯒꯤꯅ ꯑꯩꯈꯣꯏꯒꯤ ꯃꯥꯅ ꯄꯨꯊꯣꯛꯄ ꯂꯥꯏꯔꯤꯛ ꯑꯃ ꯂꯩ, ꯅꯨꯄꯤ ꯂꯥꯟꯒꯤ ꯂꯥꯏꯔꯤꯛ ꯑꯃ ꯂꯩꯕꯅꯦ꯫ ꯃꯗꯨꯗꯩꯗ ꯃꯥꯅ ꯁꯔꯚꯦ ꯇꯧꯕꯗ 70 ꯄ꯭ꯂꯁ ꯑꯩꯈꯣꯏꯒꯤ ꯉꯥ ꯃꯈꯜꯁꯦ ꯃꯅꯤꯄꯨꯔꯗꯒꯤ ꯃꯥꯡꯈ꯭ꯔꯦꯕ꯫ ꯍꯥꯟꯅ ꯁꯔꯦꯡ ꯑꯁꯦ, ꯃꯩꯇꯩ ꯁꯔꯦꯡ ꯑꯁꯦ ꯃꯅꯤꯄꯨꯔꯒꯤ ꯑꯦꯅꯤ ꯇꯨꯔꯦꯜ ꯑꯃꯗ ꯐꯥꯔꯝꯃꯦꯕ꯫ ꯃꯗꯨꯒꯤ ꯉꯥꯒꯤ ꯄ꯭ꯔꯗꯛ ꯃꯌꯥꯝꯁꯤꯡꯁꯦ ꯂꯣꯏ ꯃꯥꯡꯈ꯭ꯔꯀꯥꯟꯗ ꯉꯁꯤꯗꯤ ꯉꯥꯔꯤꯁꯦ ꯃꯄꯥꯟꯗꯒꯤ, ꯕꯪꯒ꯭ꯂꯥꯗꯦꯁꯇꯒꯤ ꯅꯠꯇ꯭ꯔꯒ ꯁꯤꯜꯆꯔ ꯑꯁꯣꯝꯗꯒꯤ ꯄꯣꯔꯛꯇ꯭ꯔꯒꯗꯤ ꯑꯩꯈꯣꯏꯁꯦ ꯉꯥꯔꯤ ꯆꯥꯗ꯭ꯔꯕ ꯐꯨꯔꯨꯞ ꯑꯃ ꯑꯣꯏꯅ ꯉꯁꯤꯒꯤ ꯃꯤꯔꯣꯟꯅ ꯎꯔꯛꯑꯦꯕ꯫ ꯀꯩꯒꯤꯅꯣꯗ ꯍꯧꯈꯤꯕ ꯄꯨꯋꯥꯔꯤ, ꯃꯅꯤꯄꯨꯔꯒꯤ ꯉꯥꯒꯤ ꯄ꯭ꯔꯗꯛꯁꯦ ꯀꯌꯥꯝ ꯂꯩꯒꯦꯁꯦ ꯈꯪꯗꯕ ꯃꯤꯔꯣꯜ ꯃꯌꯥꯝ ꯑꯃꯅ ꯁꯨꯝ ꯍꯧꯈ꯭ꯔꯕꯅꯤꯅ ꯑꯩꯈꯣꯏꯁꯦ ꯃꯤꯄꯥꯜ ꯇꯥꯡꯗ꯭ꯔꯒꯗꯤ ꯍꯤꯡꯗꯕꯗꯧꯅ ꯈꯜꯂꯛꯑꯦꯕ꯫ ꯑꯗꯨꯅ ꯃꯅꯤꯄꯨꯔꯁꯦ ꯃꯥꯒꯤ ꯂꯩꯔꯤꯕ ꯔꯤꯁꯣꯔꯁ, ꯃꯥꯒꯤ ꯂꯩꯔꯤꯕ ꯄꯣꯇꯦꯟꯁꯤꯌꯦꯜꯁꯤꯒꯤ ꯃꯇꯨꯡ ꯏꯟꯅ ꯑꯩꯈꯣꯏꯒꯤ ꯁꯦꯟꯃꯤꯠꯂꯣꯟꯁꯦ ꯀꯅꯥꯝꯇꯗ ꯃꯤꯄꯥꯜ ꯇꯥꯡꯗꯕ ꯑꯗꯨꯒꯨꯝꯕ ꯁꯦꯟꯃꯤꯠꯂꯣꯟ ꯑꯃ, ꯑꯆꯥꯊꯥꯎꯗ ꯑꯣꯏꯒꯦ, ꯑꯦꯅꯤ ꯍꯤꯔꯝ ꯑꯃꯗ ꯑꯩꯈꯣꯏ ꯃꯗꯨ ꯉꯝꯅꯤ꯫ ꯇꯧꯕꯇꯕꯨ ꯃꯁꯤꯗꯩꯗ ꯒꯚꯔꯟꯃꯦꯟꯠꯒꯤ ꯔꯣꯜꯁꯦ, ꯄꯨꯊꯣꯛꯀꯗꯧꯔꯤꯕ ꯄꯣꯠꯊꯣꯛ ꯃꯌꯥꯝꯁꯤꯡꯁꯤꯒꯤ ꯒꯚꯔꯟꯃꯦꯟꯠꯒꯤ ꯔꯣꯜ ꯑꯃ ꯂꯩꯔꯤꯕ, ꯁꯦ ꯈꯨꯗꯝ ꯑꯣꯏꯅ ꯀꯣꯜ ꯁ꯭ꯇꯣꯔꯦꯖ ꯁꯥꯕ ꯀꯩꯗꯧꯕ, ꯑꯗꯨꯒꯨꯝꯕꯒꯤ ꯒꯚꯔꯟꯃꯦꯟꯠꯅ ꯇꯧꯐꯝ ꯊꯣꯛꯄꯁꯤꯡꯁꯦ ꯃꯁꯤ ꯑꯃꯐꯥꯎ ꯂꯩꯇꯕ꯫ ꯑꯗꯨꯗꯨꯅ ꯃꯔꯝ ꯑꯣꯏꯔꯀꯥꯟꯗ ꯑꯩꯈꯣꯏꯒꯤ ꯂꯩꯔꯤꯕ ꯁꯦꯟꯃꯤꯠꯂꯣꯟꯁꯦ ꯃꯔꯥꯏ ꯆꯥꯏꯊꯔꯛꯄꯅꯤ꯫ ꯑꯗꯨꯅ ꯃꯇꯤꯡ ꯂꯩꯕ ꯃꯤꯔꯣꯜ ꯀꯥꯡꯂꯨꯞ ꯑꯃꯅ ꯃꯅꯤꯄꯨꯔꯁꯦ ꯂꯩꯉꯥꯛꯂꯛꯄ ꯃꯤꯀꯨꯞꯇꯀꯣ, ꯃꯅꯤꯄꯨꯔꯒꯤ ꯁꯦꯟꯃꯤꯠꯂꯣꯟ ꯃꯄꯥꯡꯒꯜ ꯀꯟꯒꯅꯤ, ꯂꯣꯏꯅꯅ ꯁꯦꯟꯇꯔ ꯑꯃꯗꯤ ꯁ꯭ꯇꯦꯠ ꯑꯅꯤꯒꯤ ꯃꯔꯛꯇ ꯂꯩꯅꯔꯤꯕ ꯀꯩꯅꯣ, ꯑꯩꯈꯣꯏꯒꯤ ꯀꯩ ꯍꯥꯏꯇꯥꯔꯦ, ꯅꯣꯟꯖꯕꯒꯤ ꯃꯇꯧꯁꯦ ꯁꯤꯁꯨ ꯃꯥꯡꯉꯛꯀꯅꯤ꯫ ꯑꯗꯨꯅ ꯃꯅꯤꯄꯨꯔꯒꯤ ꯌꯥꯏꯐꯕ ꯇꯨꯡꯂꯝꯆꯠ ꯑꯃ, ꯑꯩꯈꯣꯏꯒꯤ ꯗꯤꯕꯂꯞꯃꯦꯟꯒꯤ ꯃꯥꯒꯤ ꯐꯤꯕꯝꯁꯤꯡꯁꯦ ꯑꯩꯈꯣꯏ ꯁꯣꯏꯗꯅ ꯎꯕ ꯐꯪꯉꯦꯁꯦ ꯑꯍꯥꯟꯕꯗ ꯑꯗꯨꯃꯥꯏꯅ ꯊꯝꯖꯅꯤꯡꯉꯤ꯫ ꯊꯥꯒꯠꯆꯔꯤ, ꯊꯥꯒꯠꯆꯔꯤ ꯑꯣꯖꯥ꯫ ꯃꯊꯪꯁꯤꯗꯤ ꯑꯣꯖꯥ ꯁꯥꯟꯇꯗ ꯑꯣꯖꯥ ꯂꯥꯛꯆꯒꯦ꯫ ꯉꯁꯤꯒꯤ ꯑꯩꯈꯣꯏꯒꯤ ꯇꯣꯄꯤꯛꯇꯁꯨ ꯍꯥꯏꯔꯤꯕ Manipur Self Reliant Economy and Path of Developmentꯁꯦ ꯀꯔꯝꯍꯥꯏꯅ ꯑꯣꯏꯒꯅꯤ? ꯑꯗꯨꯒ ꯑꯣꯖꯥ, ꯑꯩꯈꯣꯏꯒꯤ ꯂꯣꯀꯦꯜ ꯏꯟꯗꯁꯇ꯭ꯔꯤꯁꯤꯡ ꯂꯥꯏꯛ ꯍꯦꯟꯂꯨꯝ, ꯍꯦꯟꯗꯤꯀ꯭ꯔꯥꯐꯁꯦ ꯑꯩꯈꯣꯏꯒꯤ ꯀꯔꯝꯕ ꯒꯚꯔꯟꯃꯦꯟꯠꯒꯤ ꯁ꯭ꯀꯤꯝꯅ ꯁꯄꯣꯔꯠ ꯇꯧꯕ ꯌꯥꯒꯅꯤ ꯍꯥꯏꯅ ꯑꯣꯖꯥꯒꯤ ꯃꯣꯠꯇ ꯋꯥꯈꯜ ꯊꯝꯕꯤꯅꯤꯡꯉꯦ ꯑꯣꯖꯥ, ꯊꯝꯕꯤꯌꯣ ꯑꯍꯥꯟꯕꯒꯤ ꯑꯣꯏꯅ꯫ ꯀꯩꯅꯣꯝꯇ ꯍꯥꯏꯖꯒꯦꯕꯀꯣ꯫ ꯕꯖꯦꯠ ꯔꯦꯚꯤꯅ꯭ꯌꯨ ꯍꯥꯏꯕ ꯄꯣꯠꯁꯦ ꯑꯩꯈꯣꯏꯅ ꯁꯨꯗ꯭ꯔꯗꯤ ꯂꯥꯛꯑꯣꯏꯕꯀꯣ꯫ ꯃꯤ ꯐꯅꯌꯥꯝ ꯂꯩꯔꯒꯁꯨ ꯑꯩꯈꯣꯏꯅ ꯁꯨꯕ ꯑꯃ ꯆꯪꯉꯦ꯫ ꯁ꯭ꯀꯤꯝꯒ ꯄ꯭ꯔꯣꯖꯦꯛꯀꯗ ꯂꯣꯏ ꯔꯤꯂꯥꯏ ꯇꯧ ꯌꯥꯄꯣꯠꯇꯦ꯫ 1951ꯗ ꯂꯩꯔꯝꯕ ꯃꯅꯤꯄꯨꯔ ꯄꯣꯄꯨꯂꯦꯁꯟꯗꯨꯒ ꯍꯧꯖꯤꯛ ꯂꯩꯕ ꯃꯅꯤꯄꯨꯔ ꯄꯣꯄꯨꯂꯦꯁꯟꯁꯦ ꯀꯝꯄꯦꯌꯔ ꯇꯧꯀꯥꯟꯗꯅꯦ, ꯂꯥꯛ ꯃꯊꯛꯇꯅꯦ ꯈꯦꯠꯅꯩꯁꯦ꯫ 1951ꯗ 5,77,635 ꯈꯛꯇꯅꯦ ꯃꯤ ꯂꯩꯔꯤꯁꯦ, ꯑꯦꯁ ꯄꯔ ꯁꯦꯟꯁꯁ ꯀꯣ꯫ ꯑꯗꯨꯒ 2020ꯗ ꯂꯩꯔꯤꯁꯦ 30 ꯂꯥꯛ ꯍꯦꯜꯂꯕꯅꯦ ꯍꯧꯖꯤꯛ ꯂꯩꯔꯤꯁꯦꯀꯣ꯫ ꯑꯗꯒꯤ ꯕꯖꯦꯠꯇꯁꯨ 1950 ꯕꯖꯦꯠꯁꯦ 133 ꯀ꯭ꯔꯣꯔꯅꯦ꯫ ꯍꯧꯖꯤꯛ ꯂꯩꯔꯤꯕ 2021 ꯕꯖꯦꯠꯁꯦ 30 ꯀ꯭ꯔꯣꯔ 42 ꯂꯥꯛ 230ꯅꯦ ꯂꯩꯔꯤꯁꯦꯀꯣ꯫ ꯑꯗꯣ ꯑꯦꯁ ꯄꯔ ꯏꯟꯗꯤꯌꯥꯗ ꯑꯩꯈꯣꯏꯅ ꯇꯤꯜꯂꯨꯕꯩ ꯍꯥꯏꯇꯥꯔꯦꯀꯣ, ꯏꯟꯗꯤꯌꯥꯗ ꯑꯩꯈꯣꯏꯅ ꯇꯤꯜꯂꯨꯕꯩ ꯃꯇꯨꯡ ꯏꯟꯅ ꯑꯩꯈꯣꯏꯒꯤ ꯕꯖꯦꯇꯔꯤ ꯁꯦꯌꯔꯁꯦ, ꯑꯩꯈꯣꯏꯒꯤ ꯑꯦꯅꯤ ꯄ꯭ꯔꯣꯒ꯭ꯔꯥꯝ ꯇꯧꯕ ꯀꯥꯟꯗ ꯑꯩꯈꯣꯏꯅ ꯁꯨꯗ꯭ꯔꯒꯗꯤ ꯑꯩꯈꯣꯏ ꯏꯀꯣꯅꯣꯃꯤ ꯔꯤꯚꯥꯏꯚ ꯇꯧꯕ ꯉꯝꯃꯣꯏꯕ꯫ ꯁꯨꯗ꯭ꯔꯗꯤ ꯉꯝꯃꯣꯏꯕ꯫ ꯁꯨꯗ꯭ꯔꯗꯤ ꯉꯝꯃꯣꯏ ꯍꯥꯏꯕꯗꯤ ꯍꯦꯟꯂꯨꯝ ꯃꯊꯟꯇꯅ, ꯍꯦꯟꯂꯨꯝꯗ ꯃꯅꯤꯄꯨꯔꯁꯦ ꯌꯥꯝ ꯇꯣꯞ ꯑꯣꯏꯔꯦꯅ ꯑꯩꯈꯣꯏ ꯍꯦꯟꯂꯨꯝꯁꯦ ꯌꯥꯝ ꯄꯣꯄꯨꯂꯔ ꯑꯣꯏꯈꯤꯕ ꯌꯥꯏꯀꯣ꯫ ꯑꯩꯈꯣꯏ ꯂꯝꯁꯤꯒꯤ ꯁꯣꯔꯁ ꯑꯣꯐ ꯏꯟꯀꯝ ꯑꯃꯗꯤ ꯑꯣꯏꯈꯤꯕ ꯌꯥꯏꯀꯣ꯫ ꯑꯦꯒ꯭ꯔꯤꯀꯜꯆꯔꯁꯨ ꯁꯣꯔꯁ ꯑꯣꯐ ꯏꯟꯀꯝ ꯑꯃꯗꯤ ꯑꯣꯏꯈꯤꯕ ꯌꯥꯏ꯫ ꯑꯗꯨꯕꯨ ꯑꯩꯈꯣꯏꯅ ꯁꯨꯖꯗ꯭ꯔꯗꯤ ꯌꯥꯔꯣꯏꯕ꯫ ꯑꯩꯈꯣꯏ ꯍꯧꯖꯤꯛ ꯄ꯭ꯔꯣꯕ꯭ꯂꯦꯝꯁꯦ ꯏꯀꯣꯅꯣꯃꯤ ꯔꯤꯚꯥꯏꯚ ꯇꯧꯕ, ꯏꯀꯣꯅꯣꯃꯤꯁꯤ ꯔꯤꯚꯥꯏꯚ ꯇꯧꯕ ꯅꯠꯇ꯭ꯔꯒ ꯇꯧꯗꯕ ꯍꯥꯏꯕꯁꯤꯗ ꯃꯤ ꯀꯌꯥ ꯇꯁꯦꯡ ꯇꯁꯦꯡꯅ ꯏꯀꯣꯅꯣꯃꯤꯁꯤ ꯔꯤꯚꯥꯏꯚ ꯇꯧꯅꯕ ꯊꯕꯛ ꯁꯨꯔꯤꯒꯦ ꯍꯥꯏꯕꯁꯤ ꯌꯥꯝ ꯑꯆꯧꯕ ꯀꯣꯏꯁꯟꯅꯦꯕ꯫ ꯈ꯭ꯋꯥꯏꯗꯒꯤ ꯄ꯭ꯔꯣꯕ꯭ꯂꯦꯝꯁꯤ ꯁꯤꯅꯦꯕꯀꯣ꯫ ꯏꯀꯣꯅꯣꯃꯤꯁꯤ ꯔꯤꯚꯥꯏꯚ ꯇꯧꯅꯕ ꯍꯣꯠꯅꯕꯗ ꯑꯩꯈꯣꯏꯒꯤ, ꯀꯩ ꯍꯥꯏꯅꯤ, ꯗꯤꯕꯂꯞꯃꯦꯟ ꯄ꯭ꯔꯣꯒ꯭ꯔꯥꯝꯁꯤꯡꯗ ꯉꯁꯥꯏꯒꯤ ꯑꯦꯛꯖꯥꯝꯄꯜ ꯑꯃ ꯍꯥꯏꯖꯔꯛꯀꯦꯕ, ꯉꯁꯥꯏꯒꯤ ꯍꯧꯖꯤꯛ ꯄꯟꯕꯤꯈꯤꯕꯗꯨꯗꯀꯣ꯫ RLI ꯄ꯭ꯔꯣꯖꯦꯛꯁꯦ ꯃꯇꯝ ꯑꯃꯗ ꯏꯁꯤꯡ ꯐꯖꯅ ꯀꯪꯕ ꯀꯨꯝ ꯑꯃ ꯌꯥꯎꯈꯤ, ꯇꯥ ꯊꯣꯏꯕꯁꯨ ꯈꯪꯉꯝꯒꯅꯤ꯫ ꯐꯖꯅ ꯀꯪꯕ ꯀꯨꯝ ꯑꯃ ꯌꯥꯎꯈꯤ꯫ RLI ꯄ꯭ꯔꯣꯖꯦꯛꯁꯦ ꯃꯅꯤꯄꯨꯔ ꯑꯗꯨꯛꯀꯤ ꯃꯇꯤꯛ ꯌꯥꯝ ꯂꯩꯌꯦꯕ, ꯃꯔꯨꯑꯣꯏꯅ ꯋꯥꯉꯨꯗ ꯌꯥꯝꯃꯦ꯫ ꯋꯥꯉꯨꯗ ꯅꯥꯎꯗꯈꯣꯡ, ꯇꯦꯔꯥꯈꯣꯡ ꯁ꯭ꯋꯥꯏꯗ ꯇꯨꯔꯦꯟ ꯄꯝ ꯑꯆꯧꯕ 50 HP ꯄꯝꯅ ꯏꯁꯤꯡ ꯆꯤꯡꯈꯠꯂꯒ ꯇꯧꯕ ꯌꯥꯕ ꯖꯒꯥꯁꯦ ꯌꯥꯝꯃꯦꯕꯀꯣ꯫ ꯃꯇꯝꯗꯨꯗ ꯑꯩꯈꯣꯏ ꯁꯔꯚꯦ ꯆꯠꯂꯦ, ꯆꯤꯐ ꯏꯟꯖꯤꯅꯤꯌꯥꯔ ꯇꯧꯔꯀꯥꯟꯗ ꯁꯔꯚꯦ ꯆꯠꯂꯤ, ꯑꯦꯛꯖꯤꯀ꯭ꯌꯨꯇꯤꯚ ꯏꯟꯖꯤꯅꯤꯌꯥꯔ ꯄꯨꯔ ꯆꯠꯀꯥꯟꯗ 90% ꯄꯝꯁꯦ ꯅꯣꯟ ꯐꯪꯁꯅꯦꯜ ꯑꯣꯏꯔꯝꯃꯦꯕꯀꯣ꯫ ꯅꯣꯟ ꯐꯪꯁꯅꯦꯜ ꯑꯣꯏꯔꯝꯃꯦ ꯍꯥꯏꯔꯒꯗꯤ ꯃꯗꯨ ꯒꯣꯔꯃꯦꯟꯗ ꯄꯨꯔꯥ ꯇꯥꯏꯅꯒꯗ꯭ꯔꯕ? ꯑꯩꯈꯣꯏꯒꯤ ꯑꯗꯨꯗ ꯂꯩꯔꯤꯕ ꯂꯧꯃꯤꯁꯤꯡꯗꯨꯅ ꯃꯥꯒꯤ ꯄꯝꯗꯣ ꯁꯤꯖꯟ ꯑꯣꯐ ꯁꯤꯖꯟꯗ ꯁꯤꯖꯤꯟꯅꯗ ꯇꯥꯔꯗꯤ ꯃꯁꯥ ꯅꯣꯟ ꯐꯪꯁꯅꯦꯜ ꯇꯥ ꯇꯥꯕꯅꯦ꯫ ꯑꯗꯨꯒꯤ RLI ꯄꯝ ꯃꯇꯝꯗꯨꯗ ꯊꯣꯛꯈꯤꯕ ꯀ꯭ꯔꯥꯏꯁꯤꯁꯇꯨꯅ ꯑꯗꯨꯒꯤ ꯃꯇꯨꯡꯗꯗꯤ ꯗꯥꯏꯔꯦꯛ ꯄꯋꯥꯔ ꯂꯥꯏꯟꯗꯒꯤ ꯁꯝꯕ ꯌꯥꯕ, ꯇꯥ ꯊꯣꯏꯕ ꯈꯪꯉꯝꯒꯅꯤ, ꯗꯥꯏꯔꯦꯛ ꯄꯋꯥꯔ ꯂꯥꯏꯟꯗꯒꯤ ꯁꯝꯕ ꯌꯥꯕ ꯗꯤꯖꯜ ꯂꯩꯇꯦ꯫ ꯑꯗꯨ ꯃꯇꯝꯗꯨꯗ ꯆꯤꯐ ꯏꯟꯖꯤꯅꯤꯌꯥꯔꯅ ꯗꯤꯖꯜ ꯂꯤꯇꯔ 100ꯔ 1000ꯔ 500ꯔ ꯀꯥꯎꯔꯦꯀꯣ ꯑꯩ, ꯏꯕꯤꯔꯒ ꯑꯗꯨꯒꯤ ꯖꯒꯥꯗꯣ ꯑꯩꯈꯣꯏꯅ ꯆꯠꯂꯒ ꯁꯞꯄꯣꯔꯠ ꯇꯧꯔꯨꯏꯕ꯫ ꯁ꯭ꯀꯤꯝ ꯅꯠꯇ꯭ꯔꯒ ꯄ꯭ꯔꯣꯖꯦꯛꯁꯦ ꯄꯤꯔꯒꯁꯨ ꯑꯩꯈꯣꯏꯅ ꯁꯨꯗ꯭ꯔꯗꯤ ꯍꯤꯗꯥꯛ ꯂꯩꯇꯦꯕ꯫ ꯑꯗꯨꯒꯤ ꯁꯤꯃ ꯑꯩꯈꯣꯏ ꯈꯪꯃꯤꯟꯅꯕ ꯑꯃ ꯆꯪꯉꯦꯕꯀꯣ, ꯑꯍꯥꯟꯕꯗꯀꯣ꯫ ꯑꯗꯨꯒ ꯁꯦꯀꯦꯟꯗ ꯀꯩꯅꯣ ꯍꯥꯏꯀꯥꯟꯗ, ꯁꯦꯟꯇꯔꯒ ꯑꯩꯈꯣꯏꯒ ꯂꯩꯅꯔꯤꯕ ꯉꯁꯥꯏꯒꯤ ꯃꯣꯗꯦꯜꯁꯦ, ꯉꯁꯥꯏꯒꯤ ꯃꯣꯗꯦꯜꯁꯦ ꯀꯃꯥꯏꯅ ꯇꯧꯒꯦꯗ, ꯀꯃꯥꯏꯅ ꯇꯧꯒꯦ ꯍꯥꯏ ꯀꯥꯟꯗ, ꯁꯦꯟꯇꯔꯅ ꯑꯩꯈꯣꯏꯗ ꯍꯧꯖꯤꯛ ꯒꯚꯔꯟꯃꯦꯟ ꯑꯣꯐ ꯏꯟꯗꯤꯌꯥꯒꯤ ꯄ꯭ꯔꯣꯒ꯭ꯔꯥꯝꯁꯤ ꯃꯇꯨꯡ ꯏꯟꯅ ꯑꯩꯈꯣꯏꯗ ꯃꯦꯛꯁꯤꯃꯝ ꯑꯣꯐ 90% ꯄꯤꯕꯅꯦ ꯑꯩꯈꯣꯏꯗꯀꯣ꯫ ꯑꯗꯨꯒ ꯁ꯭ꯇꯦꯠꯅ 10% ꯁꯤꯌꯔ ꯄꯨꯊꯣꯛꯄꯅꯤ꯫ ꯁꯦ ꯁꯦꯜꯐ ꯔꯦꯚꯤꯅ꯭ꯌꯨ, ꯑꯥꯎꯟ ꯔꯦꯚꯤꯅ꯭ꯌꯨꯗꯒꯤꯀꯣ 10% ꯄꯨꯊꯣꯛꯄꯅꯤ꯫ ꯑꯗꯩ ꯅꯣꯟ ꯇꯦꯛꯁ ꯔꯦꯚꯤꯅ꯭ꯌꯨ, ꯇꯦꯛꯁ ꯔꯦꯚꯤꯅ꯭ꯌꯨ ꯂꯩꯔꯤꯀꯣ, ꯄꯨꯊꯣꯛꯄꯅꯤꯁꯦꯀꯣ꯫ ꯑꯩꯈꯣꯏꯒꯤꯗꯤ ꯀꯃꯥꯏꯅ ꯇꯧꯒꯦꯗ, ꯔꯦꯚꯤꯅ꯭ꯌꯨ ꯖꯦꯅꯦꯔꯦꯁꯟꯁꯤꯗ ꯑꯩꯈꯣꯏ ꯏꯁꯥꯏ ꯄꯩꯁꯥ ꯇꯥꯟꯕꯗꯨ ꯑꯃꯨꯛ ꯇꯣꯉꯥꯟ ꯊꯝꯈ꯭ꯔꯁꯦꯕ꯫ ꯁꯔꯀꯥꯔꯁꯤꯅ ꯅꯨꯡꯉꯥꯏꯅꯕ ꯁꯦꯟꯇꯔꯗꯒꯤ ꯁ꯭ꯀꯤꯝꯁ ꯑꯦꯟ ꯄ꯭ꯔꯣꯖꯦꯛ ꯂꯧꯕ ꯃꯇꯝꯗ ꯑꯩꯈꯣꯏꯒꯤ ꯏꯝꯄ꯭ꯂꯤꯃꯦꯟꯇꯦꯁꯟꯁꯦ ꯃꯇꯝ ꯆꯥꯅ ꯇꯧꯕ ꯌꯥꯅꯕ ꯑꯩꯈꯣꯏꯒꯤ ꯄꯨꯊꯣꯛꯀꯗꯕ ꯁ꯭ꯇꯦꯠ ꯁꯤꯌꯔꯁꯤ ꯃꯇꯝ ꯆꯥꯅ ꯄꯨꯊꯣꯛ ꯉꯝꯗꯗꯅ ꯍꯟꯕ ꯄꯩꯁꯥꯁꯦ ꯑꯗꯨꯛꯀꯤ ꯃꯇꯤꯛ ꯌꯥꯝ ꯂꯩꯔꯝꯒꯅꯦꯕ, ꯑꯗꯨꯛꯀꯤ ꯃꯇꯤꯛ ꯌꯥꯝꯃꯝꯒꯅꯤ꯫ ꯍꯧꯖꯤꯛꯇꯤ ꯒꯚꯔꯟꯃꯦꯟꯒꯤ ꯐꯟꯁꯦ ꯇꯥꯗꯣꯏꯕ ꯑꯦꯒ꯭ꯔꯤꯀꯜꯆꯔ ꯊꯕꯛ ꯇꯧꯕꯩ ꯈꯪꯕꯤꯔꯝꯒꯅꯤꯀꯣ, 6 ꯃꯟꯁꯇ ꯄꯩꯁꯥꯁꯦ ꯁꯤꯖꯤꯟꯅꯕ ꯉꯝꯗ꯭ꯔꯗꯤ ꯄꯩꯁꯥ ꯍꯟꯕ ꯂꯩꯔꯕꯅꯦꯕ ꯍꯧꯖꯤꯛꯇꯤ꯫ ꯏꯐ ꯑꯩꯈꯣꯏꯅ ꯁꯤꯖꯤꯟꯅꯗꯅ ꯊꯝꯃꯦ, ꯁ꯭ꯇꯦꯠꯀꯤ ꯑꯦꯖꯦꯟꯁꯤꯗꯨꯅ ꯏꯟꯇꯔꯦꯁ ꯄꯤꯕ, ꯏꯟꯇꯔꯦꯁ ꯍꯨꯜꯍꯜꯂꯦꯕ ꯁꯦꯟꯇꯔꯅꯀꯣ꯫ ꯁꯤꯒꯤ ꯃꯣꯗꯦꯜ ꯐꯥꯎ ꯌꯧꯅ ꯇꯧꯔꯛꯑꯦꯕ ꯃꯤꯅ꯫ ꯑꯗꯨꯕꯨ ꯑꯩꯈꯣꯏꯒꯤ ꯔꯦꯚꯤꯅ꯭ꯌꯨ ꯕꯖꯦꯠꯇꯗꯤ ꯁꯨꯝ ꯍꯦꯟꯒꯠꯂꯛꯏ, ꯄꯣꯄꯨꯂꯦꯁꯟ ꯍꯦꯟꯒꯠꯂꯛꯏ, ꯑꯗꯨꯕꯨ ꯔꯦꯚꯤꯅ꯭ꯌꯨꯗꯗꯤ ꯍꯦꯟꯒꯠꯄ ꯉꯝꯗꯦꯕꯀꯣ꯫ ꯔꯦꯚꯤꯅ꯭ꯌꯨ ꯍꯦꯟꯒꯠꯄ ꯉꯝꯗꯕꯁꯦ ꯃꯔꯝꯁꯦ ꯀꯩꯒꯤꯅꯣ ꯍꯥꯏꯔꯀꯥꯟꯗ, ꯁꯔꯀꯥꯔꯒꯤ, ꯒꯚꯔꯟꯃꯦꯟꯒꯤ ꯐꯦꯂꯤꯌꯔꯅꯤ ꯃꯁꯦ꯫ ꯀꯃꯥꯏꯅ ꯐꯦꯜ ꯑꯣꯏ? ꯉꯁꯥꯏꯒꯤ ꯁꯦ ꯑꯦꯛꯖꯥꯝꯄꯜ ꯑꯃ ꯍꯥꯏꯖꯔꯒꯦꯀꯣ, ꯍꯧꯖꯤꯛ ꯌꯥꯝ ꯐꯖꯕ ꯑꯦꯛꯖꯥꯝꯄꯜ ꯑꯃ ꯍꯥꯏꯖꯒꯦꯕ꯫ ꯅꯥꯒꯥꯃꯄꯥꯜꯗ ꯃꯜꯇꯤ ꯂꯦꯌꯔ ꯄꯥꯔꯀꯤꯡ ꯑꯃ ꯀꯟꯅ ꯁꯦꯝꯃꯤꯕ ꯀꯣ, ꯃꯜꯇꯤ ꯂꯦꯌꯔ ꯄꯥꯔꯀꯤꯡ ꯑꯃ ꯁꯦꯝꯃꯤ꯫ ꯑꯗꯒꯤ ꯃ꯭ꯌꯨꯅꯤꯁꯤꯄꯥꯂꯤꯇꯤ ꯀꯥꯡꯕꯨꯅ ꯂꯥꯏꯁꯦꯟꯁ ꯄꯪꯄꯤꯗ ꯄꯤꯀꯣ, ꯔꯦꯚꯤꯅ꯭ꯌꯨ ꯖꯦꯅꯦꯔꯦꯠ ꯇꯧꯔꯤꯅꯦꯅ꯫ ꯊꯤꯀꯥꯗꯥꯔꯁꯤꯡꯗꯨꯕꯨ ꯃꯣꯏꯅ ꯀꯂꯦꯛꯁꯟ ꯇꯧꯔꯤꯕ ꯁꯦ ꯂꯨꯄꯥ ꯇꯦꯟꯗꯔ ꯊꯥꯗꯕ꯫ ꯅꯍꯥꯟꯗꯤ ꯀꯃꯥꯏꯅ ꯇꯧꯒꯦꯗ, DM ꯀꯣꯂꯦꯖꯀꯤ ꯃꯅꯤꯡꯗ KFCꯒꯤ ꯑꯣꯄꯣꯖꯤꯠ ꯑꯗꯥꯏꯗ, ꯉꯁꯤꯁꯨ KFC ꯌꯥꯝ ꯆꯤꯜꯂꯦ ꯍꯥꯏꯗꯥꯏꯅꯦ, ꯑꯗꯨꯒꯤ ꯑꯣꯄꯣꯖꯤꯠ ꯑꯗꯥꯏꯗ ꯄꯥꯔꯀꯤꯡ ꯄꯔꯦꯡ ꯁꯥꯡ ꯈꯥꯝ ꯂꯩꯌꯦꯕ, ꯄꯩꯁꯥ ꯂꯧ ꯂꯥꯛꯄꯒꯤ ꯋꯥꯅꯤꯀꯣ꯫ ꯄꯩꯁꯥ ꯂꯧ ꯂꯥꯛꯑꯣ, ꯅꯪ ꯆꯦꯗꯣ ꯌꯦꯡꯒꯦ, ꯑꯣꯔꯗꯔ ꯀꯅꯥꯅ ꯊꯣꯛꯀꯦ, ꯁꯤ ꯖꯒꯥꯁꯤꯗ ꯄꯥꯔꯀꯤꯡ ꯀꯅꯥꯅ ꯄꯤꯌꯨ ꯍꯥꯏꯅ ꯃ꯭ꯌꯨꯅꯤꯁꯤꯄꯥꯜ ꯀꯃꯤꯁꯅꯔ ꯑꯣꯔꯗꯔ ꯊꯣꯛ ꯂꯩꯔꯝꯃꯦꯕ꯫ ꯃꯥꯅ ꯊꯤꯔꯤꯕ ꯊꯥ ꯑꯃꯒꯤ ꯄꯩꯁꯥꯁꯦ 7,800 ꯈꯛꯇꯅꯦꯕ꯫ ꯃꯥꯅ ꯃꯤꯗꯨꯅ ꯂꯧꯔꯤꯕ ꯄꯩꯁꯥꯁꯤꯅ ꯂꯨꯄꯥ 10, ꯒꯥꯔꯤ ꯃꯆꯥꯗ, ꯒꯥꯔꯤ ꯑꯆꯧꯕ ꯂꯨꯄꯥ 30ꯅꯦꯕ꯫ ꯑꯗꯨꯒꯤ ꯂꯨꯄꯥ 30ꯗꯣ, ꯑꯗꯨꯒꯤ ꯑꯦꯛꯖꯦꯛ ꯑꯦꯃꯥꯎꯟ ꯑꯣꯐ ꯇꯦꯛꯁꯇꯣ ꯃꯣꯏ ꯊꯤꯖꯥꯠꯂꯕ ꯍꯧꯖꯤꯛꯀꯤ ꯊꯤꯀꯥꯗꯥꯔꯁꯤꯡꯁꯦ? ꯑꯗꯨꯒ ꯄꯩꯁꯥꯁꯤ ꯃꯣꯏ ꯀꯦꯁ ꯑꯣꯏꯅ ꯀꯂꯦꯛꯁꯟ ꯇꯧꯔꯤꯅꯦꯕ꯫ ꯑꯗꯨꯗ ꯉꯁꯥꯏꯒꯤ ꯑꯩꯈꯣꯏꯒꯤ ꯀꯩ ꯍꯥꯏꯅꯤꯀꯣ, UPI ꯀꯥꯞꯅꯕ ꯅꯠꯇ꯭ꯔꯒ ꯑꯩꯈꯣꯏꯒꯤ ꯁ꯭ꯀꯦꯟ ꯇꯧꯅꯕ ꯈꯣꯠꯅꯕ ꯑꯗꯨꯗ ꯊꯝꯗꯅ ꯃꯣꯏ ꯑꯦꯀꯥꯎꯟꯗ ꯍꯧꯖꯤꯛ ꯌꯥꯝ ꯑꯦꯛꯖꯥꯝꯄꯜ, ꯁ꯭ꯇꯦꯠꯇ ꯔꯦꯚꯤꯅ꯭ꯌꯨ ꯀꯥꯟꯅꯕ ꯒꯣꯔꯃꯦꯟꯅ ꯂꯧꯕ ꯌꯥꯝ ꯐꯖꯕ ꯁ꯭ꯇꯦꯞ ꯑꯃ ꯍꯥꯏꯔꯛꯀꯦ꯫ ꯍꯧꯖꯤꯛꯀꯤꯗꯨ ꯀꯝꯄꯦꯌꯔ ꯇꯧꯔꯒ ꯑꯩꯈꯣꯏ ꯁ꯭ꯋꯥꯏꯗ ꯌꯨ ꯌꯣꯟꯕ ꯃꯐꯝ ꯑꯅꯤ ꯂꯩꯔꯦꯕ ꯍꯧꯖꯤꯛ, ꯒꯣꯔꯃꯦꯟꯒꯤ ꯑꯣꯏꯅ ꯌꯣꯟꯕ, ꯄꯩꯁꯥ ꯑꯣꯏꯅ ꯊꯤ ꯌꯥꯗꯦꯕ꯫ ꯏꯗꯔ ꯅꯪ UPI ꯇꯧꯒꯗꯕꯅꯤ ꯅꯠꯇ꯭ꯔꯒ ꯀꯥꯔꯗ ꯁ꯭ꯋꯥꯏꯞ ꯇꯧꯗꯣꯏꯅꯦꯕ꯫ ꯑꯗꯨ ꯑꯣꯏꯇꯥꯔꯗꯤ ꯃꯥꯒꯤ GST ꯔꯤꯇꯔꯟꯗꯣ ꯆꯞ ꯆꯥꯅ ꯃꯣꯏꯒꯤ ꯑꯦꯀꯥꯎꯟꯗ ꯆꯪꯕꯅꯤꯅ ꯆꯞ ꯆꯥꯅ ꯔꯤꯇꯔꯟ ꯀꯥꯕ ꯉꯝꯃꯤ, ꯍꯨꯔꯥꯜꯂ ꯌꯣꯟꯗꯦ ꯍꯥꯏꯕꯅꯦꯕ꯫ ꯑꯗꯨ ꯑꯣꯏꯇꯥꯔꯗꯤ ꯁ꯭ꯇꯦꯠꯁꯤꯅ, ꯁ꯭ꯇꯦꯠꯀꯤ ꯃꯦꯀꯥꯅꯤꯖꯝꯁꯤꯅ ꯔꯦꯚꯤꯅ꯭ꯌꯨ ꯖꯦꯅꯦꯔꯦꯠ ꯇꯧꯕꯗ ꯐꯖꯅ ꯊꯕꯛ ꯇꯧꯗ ꯇꯥꯔꯗꯤ ꯁꯔꯀꯥꯔꯗ ꯁ꯭ꯀꯤꯝ ꯑꯦꯟ ꯄ꯭ꯔꯣꯒ꯭ꯔꯥꯝꯁꯦ ꯀꯥꯏꯗꯩ ꯄꯩꯁꯥꯅ ꯏꯝꯄ꯭ꯂꯤꯃꯦꯟ ꯇꯧꯔꯛꯇꯣꯏꯅꯣꯕ? ꯁꯦꯟꯇꯔꯒꯤ ꯈꯔ ꯂꯥꯛꯄ, ꯁꯦ ꯒ꯭ꯔꯥꯟ ꯏꯟ ꯑꯦꯗ ꯂꯥꯛꯄ ꯁ꯭ꯀꯤꯝ ꯍꯥꯏꯇꯥꯔꯦꯀꯣ, ꯑꯗꯨꯒ ꯁꯦꯟꯇ꯭ꯔꯦꯜ ꯇꯦꯛꯁꯇꯒꯤ ꯑꯩꯈꯣꯏꯅ ꯍꯧꯖꯤꯛ ꯊꯤꯔꯤꯕ GSTꯁꯤꯗ ꯁ꯭ꯇꯦꯠꯀꯤ ꯁꯤꯌꯔ ꯑꯃ, ꯁꯦꯟꯇ꯭ꯔꯦꯜ ꯁꯤꯌꯔ ꯑꯃꯅꯤ꯫ ꯁꯦꯟꯇ꯭ꯔꯦꯜ ꯁꯤꯌꯔꯗꯨꯗꯒꯤ ꯃꯣꯏꯅ ꯄꯤꯔꯛꯄ, ꯑꯩꯈꯣꯏꯅ ꯂꯧꯕ ꯄꯩꯁꯥꯗꯣ, ꯑꯗꯨꯗꯨꯅ ꯑꯩꯈꯣꯏ ꯔꯤꯄꯤꯇꯦꯗꯂꯤ ꯁꯔꯀꯥꯔꯒꯤ ꯑꯦꯝꯄ꯭ꯂꯣꯌꯤ ꯇꯣꯂꯣꯞ ꯄꯤꯕ, ꯑꯗꯨꯗꯒꯤ ꯉꯁꯥꯏꯒꯤ ꯃꯤꯌꯥꯝꯒꯤ ꯋꯦꯜꯐꯤꯌꯔ ꯇꯧꯕ, CMHT ꯐꯥꯎꯗ ꯃꯇꯝ ꯆꯥꯅ ꯄꯩꯁꯥ ꯊꯤꯗꯣꯛ ꯉꯝꯗꯗꯅ ꯍꯣꯁꯄꯤꯇꯥꯜ ꯃꯌꯥꯝꯅ ꯄꯜꯂꯛꯏꯁꯤꯅꯦ, ꯔꯦꯚꯤꯅ꯭ꯌꯨ ꯂꯩꯇꯕꯩꯅꯦꯕꯀꯣ꯫ ꯑꯅꯗꯔ ꯄꯣꯏꯟ ꯑꯃꯒ ꯍꯥꯏꯖꯔꯛꯀꯦꯕ, ꯔꯦꯚꯤꯅ꯭ꯌꯨ ꯖꯦꯅꯦꯔꯦꯠ ꯇꯧꯕꯁꯤ ꯂꯝꯗꯝꯁꯤꯒꯤ ꯆꯥꯎꯈꯠꯅꯕꯅꯤ, ꯑꯩꯈꯣꯏꯁꯨ ꯊꯤꯅꯤꯡꯒꯗꯕꯅꯤ ꯀꯣ꯫ ꯑꯩꯈꯣꯏ ꯊꯤꯅꯤꯡꯉꯤ, ꯑꯗ ꯅꯝꯐꯨꯗ ꯂꯧꯕ ꯔꯦꯚꯤꯅ꯭ꯌꯨ ꯈꯔ ꯑꯃꯒ ꯍꯥꯏꯔꯛꯀꯦꯕ, ꯅꯝꯐꯨꯗ ꯂꯧꯒꯗꯕꯗ ꯂꯧꯗꯕꯀꯣ꯫ ꯅꯝꯐꯨꯗ ꯂꯧꯕ ꯑꯃꯃꯨꯛ ꯍꯥꯏꯖꯔꯛꯀꯦꯕꯀꯣ꯫ ꯍꯧꯖꯤꯛꯀꯥꯟꯁꯦ ꯀꯩꯅꯣꯁꯦ, ꯇ꯭ꯔꯥꯟꯁꯄꯣꯔꯠ ꯗꯤꯄꯥꯔꯠꯃꯦꯟꯒ ꯇ꯭ꯔꯥꯐꯤꯛꯀꯁꯦ ꯑꯅꯤꯁꯦ ꯌꯥꯝꯅ ꯁꯥꯊꯤꯅ ꯐꯖꯅ ꯑꯣꯄꯔꯦꯠ ꯇꯧꯋꯦ ꯀꯣ, ꯐꯖꯅ ꯑꯣꯄꯔꯦꯠ ꯇꯧꯋꯦ꯫ ꯑꯗ ꯀꯃꯥꯏꯅ ꯇꯧꯒꯦꯗ, ꯇ꯭ꯔꯥꯟꯁꯄꯣꯔꯠ ꯗꯤꯄꯥꯔꯠꯃꯦꯟꯁꯦ ꯍꯧꯖꯤꯛ ꯇꯥꯇꯥ ꯃꯦꯖꯤꯛꯀꯤ ꯃꯊꯛꯇ ꯑꯣꯚꯔꯂꯣꯗꯀ ꯍꯥꯞꯄꯨꯔꯗꯤꯀꯣ, ꯃꯥ ꯌꯥꯗꯦ, ꯆꯂꯥꯟ ꯀꯛꯑꯦꯕ꯫ ꯋꯥꯔꯤꯕꯨꯀꯣ, ꯇ꯭ꯔꯥꯐꯤꯛꯁꯨ ꯆꯦ ꯁꯨꯗꯔꯗꯤ ꯆꯂꯥꯟ ꯀꯛꯏ, ꯏꯟꯁꯨꯔꯦꯟꯁ ꯍꯪꯕ, ꯑꯩ ꯋꯥꯈꯟꯗ ꯌꯥꯕ꯭ꯔꯥ ꯌꯥꯗꯕ꯭ꯔꯥ ꯈꯪꯗꯦ, ꯏꯟꯁꯨꯔꯦꯟꯁ ꯍꯪꯉꯤ, ꯃꯣꯏ ꯆꯂꯥꯟ ꯀꯛꯏ, ꯑꯗꯒꯤ ꯔꯦꯗ ꯂꯥꯏꯠꯇ ꯆꯂꯥꯟ ꯀꯛꯏ꯫ ꯑꯗꯨꯕꯨ ꯑꯗꯨꯒꯤ ꯇ꯭ꯔꯥꯐꯤꯛꯅ ꯉꯁꯤꯐꯥꯎꯗ ꯀꯛꯈꯤꯕ ꯔꯦꯚꯤꯅ꯭ꯌꯨ 25-30 ꯂꯥꯛꯁꯦ ꯀꯗꯥꯏꯗ ꯁꯤꯖꯤꯟꯅꯒꯦ, ꯁꯔꯀꯥꯔꯅ ꯀꯗꯥꯏꯋꯥꯏꯗ ꯁꯤꯖꯤꯟꯅꯒꯦ ꯍꯥꯏꯕꯁꯦ ꯑꯩꯈꯣꯏ ꯉꯁꯤꯐꯥꯎ ꯈꯪꯗꯦ꯫ ꯇ꯭ꯔꯥꯐꯤꯛ ꯗꯤꯄꯥꯔꯠꯃꯦꯟꯅ, ꯇ꯭ꯔꯥꯐꯤꯛꯀꯤ ꯂꯩꯔꯤꯕ ꯃꯌꯥꯝꯁꯤꯅ ꯉꯁꯥꯏꯒꯤ ꯃꯤꯌꯥꯝꯗ ꯒꯥꯔꯤ ꯊꯧꯕꯒꯤ, TVꯗ ꯑꯣꯏꯔꯁꯨ ꯑꯃꯗ ꯑꯣꯏꯔꯁꯨ ꯀꯔꯤꯒꯨꯝꯕ ꯑꯦꯋꯥꯔꯅꯦꯁ ꯄ꯭ꯔꯣꯒ꯭ꯔꯥꯝ ꯑꯃ ꯉꯁꯤꯐꯥꯎ ꯇꯧꯕ ꯊꯦꯡꯅꯗ꯭ꯔꯤꯕ꯫ ꯁꯤꯅ ꯅꯝꯐꯨꯗ ꯂꯧꯕ ꯇꯦꯛꯁꯇ ꯑꯩꯈꯣꯏꯗ ꯀꯔꯤꯝ ꯀꯥꯟꯅꯗꯕ, ꯀꯔꯤꯝ ꯈꯪꯗꯕ ꯍꯥꯏꯇꯥꯔꯦ, ꯄ꯭ꯔꯖꯥꯅ ꯀꯥꯏꯗ ꯁꯤꯖꯤꯟꯅꯈ꯭ꯔꯦ ꯈꯪꯗꯕꯀꯣ꯫ ꯅꯝꯐꯨꯗ ꯂꯧꯒꯗꯕ ꯇꯦꯛꯁꯇ ꯑꯩꯈꯣꯏꯅ ꯁꯨꯡꯊꯤ ꯊꯤꯗꯕ ꯑꯃꯃꯨꯛ ꯍꯥꯏꯔꯛꯀꯦꯕ꯫ ꯁꯤ ꯐꯝꯃꯤꯕ ꯕꯤꯜꯗꯤꯡꯁꯦ ꯀꯃꯔꯁꯤꯌꯦꯜ ꯀꯝꯄ꯭ꯂꯦꯛꯁꯅꯦꯕ ꯁꯤꯀꯣ꯫ ꯁꯤ ꯕꯤꯜꯗꯤꯡꯁꯦ ꯃꯦꯟ ꯔꯣꯗ ꯃꯄꯥꯟꯗ ꯂꯩꯕ ꯀꯝꯄ꯭ꯂꯦꯛꯁꯅꯦꯕ꯫ ꯁꯤꯒꯤ ꯕꯤꯜꯗꯤꯡꯁꯤꯒꯤ ꯄ꯭ꯔꯣꯄꯔꯇꯤ ꯇꯦꯛꯁ ꯅꯠꯇꯕꯀꯣ, ꯁꯤꯒꯤ ꯕꯤꯜꯗꯤꯡꯒꯤ ꯚꯔꯥꯁꯤꯒꯤ GSTꯁꯨ ꯒꯚꯔꯟꯃꯦꯟ ꯂꯧꯐꯝ ꯊꯣꯛꯑꯦꯕ꯫ ꯑꯩꯈꯣꯏꯅ ꯚꯔꯥ, ꯑꯩꯁꯨ ꯚꯔꯥ ꯂꯩꯕꯅꯤꯀꯣ, ꯍꯌꯦꯡ ꯇꯥꯟꯊꯣꯔꯛꯄꯁꯨ ꯌꯥꯏꯀꯣ, ꯑꯩ ꯌꯨꯝꯕꯨꯅ ꯁꯥꯎꯔ ꯅꯪ ꯄꯪꯉꯥꯡ ꯉꯥꯡꯁꯤꯜꯂꯛꯑꯦꯅꯀꯣ꯫ ꯑꯗꯣ ꯑꯩꯈꯣꯏꯅ ꯂꯧꯔꯤꯕ ꯒꯣꯗꯥꯎꯟꯁꯤꯡ, ꯑꯩꯈꯣꯏꯅ ꯂꯧꯔꯤꯕ ꯕꯤꯜꯗꯤꯡꯁꯤꯡ, ꯑꯩꯈꯣꯏꯅ ꯂꯧꯔꯤꯕ ꯑꯣꯐꯤꯁꯁꯤꯡꯁꯦ, ꯂꯝꯕꯤ ꯃꯃꯥꯡꯗ ꯂꯩꯕꯁꯤꯡꯁꯦ ꯒꯚꯔꯟꯃꯦꯟꯠꯇ ꯇꯦꯛꯁ ꯐꯖꯅ ꯀꯥꯅꯕ, 5% ꯑꯣꯏꯔꯁꯨ ꯑꯃ ꯑꯣꯏꯔꯁꯨ ꯃꯥꯏ ꯔꯤꯖꯅꯦꯕꯜ ꯇꯦꯛꯁ ꯑꯃ ꯂꯩꯗꯅꯀꯣ꯫ ꯑꯩꯈꯣꯏꯅ ꯆꯍꯤ ꯈꯨꯗꯤꯡꯒꯤ ꯕꯤꯜꯗꯤꯡꯁꯤꯒꯤ ꯈꯁꯅꯥ ꯊꯤꯕ ꯆꯠꯄꯗ ꯂꯝꯕꯤ ꯃꯄꯥꯟꯗ ꯂꯩꯌꯦꯅ ꯑꯩꯈꯣꯏꯅ ꯄ꯭ꯔꯣꯄꯔꯇꯤ ꯇꯦꯛꯁ ꯑꯃ ꯃ꯭ꯌꯨꯅꯤꯁꯤꯄꯥꯂꯤꯇꯤꯅ ꯀꯂꯦꯛ ꯇꯧꯕꯗꯣ ꯑꯗꯨ ꯅꯠꯇꯕ, ꯑꯩꯈꯣꯏ ꯁꯤꯒꯤ ꯕꯤꯜꯗꯤꯡꯁꯤꯗ ꯀꯥ 20 ꯂꯩ ꯇꯥꯔꯒꯗꯤ ꯃꯥꯒꯤ ꯀꯥ 20ꯗꯨꯒꯤ ꯑꯩꯈꯣꯏꯅ ꯀꯥ ꯑꯃꯗ 5,000 5,000 ꯚꯔꯥ ꯍꯨꯜꯂꯤꯗꯨꯒꯤ GST ꯑꯃꯗꯤ ꯊꯤꯐꯝ ꯊꯣꯛꯇꯕ꯭ꯔꯕ? 90% ꯑꯩꯈꯣꯏ ꯁ꯭ꯇꯦꯠꯇ ꯂꯩꯕ ꯕꯤꯜꯗꯤꯡꯁꯤꯡꯁꯦ, ꯔꯦꯟꯇꯦꯜ ꯑꯦꯀꯣꯃꯣꯗꯦꯁꯟ, ꯀꯃꯔꯁꯤꯌꯦꯜ ꯀꯣꯝꯄ꯭ꯂꯦꯛꯁ, ꯗꯨꯀꯥꯟ ꯃꯌꯥꯝꯁꯦ ꯁꯔꯀꯥꯔꯗ ꯔꯦꯚꯤꯅ꯭ꯌꯨ ꯑꯝꯇ ꯀꯥꯗꯦꯕ꯫ ꯁꯤ ꯑꯩꯈꯣꯏꯒꯤ ꯉꯁꯥꯏꯒꯤ ꯑꯦꯒ꯭ꯔꯤꯀꯜꯆꯔ ꯑꯣꯏꯒꯦꯔꯥ, ꯍꯦꯟꯂꯨꯝꯒꯤ ꯑꯣꯏꯒꯦꯔꯥ, ꯑꯗꯨꯒꯤ ꯇꯧꯔꯛꯄ ꯃꯇꯝꯗ ꯄꯩꯁꯥꯁꯦ ꯗꯔꯀꯥꯔ ꯑꯣꯏꯕ ꯄꯩꯁꯥ ꯁꯔꯀꯥꯔꯅ ꯒꯣꯔꯃꯦꯟ ꯇ꯭ꯔꯦꯖꯔꯤꯗ ꯌꯦꯡꯗꯣꯏꯅꯦꯕ꯫ ꯐꯟꯁꯦ ꯀꯌꯥꯝ ꯂꯩꯒꯦꯅ ꯍꯥꯟꯅ ꯐꯥꯏꯅꯥꯟꯁꯤꯌꯦꯜ, ꯍꯥꯟꯅ ꯀꯩꯅꯣ ꯂꯧꯔꯅꯤ, ꯑꯦꯗꯃꯤꯅꯤꯁꯇ꯭ꯔꯦꯇꯤꯚ ꯑꯦꯄ꯭ꯔꯨꯚꯦꯜ ꯂꯧꯔꯅꯤ꯫ ꯑꯩꯈꯣꯏꯅ ꯁ꯭ꯇꯦꯠꯀꯤ ꯄ꯭ꯔꯣꯒ꯭ꯔꯥꯝ ꯑꯃ, 5 ꯌꯔ ꯄ꯭ꯔꯣꯒ꯭ꯔꯥꯝ ꯑꯃ ꯇꯧꯒꯦ ꯍꯥꯏ ꯀꯥꯟꯗ ꯌꯥꯔꯦ ꯍꯥꯏꯅꯤ꯫ ꯐꯥꯏꯅꯥꯟꯁ ꯑꯦꯄ꯭ꯔꯨꯚꯦꯜ ꯂꯧꯔꯀꯥꯟꯗꯗꯤ ꯐꯟ ꯄꯤ ꯉꯝꯗꯕꯅꯤꯅ ꯑꯗꯨꯝ ꯐꯦꯜ ꯑꯣꯏꯌꯦꯕ꯫ ꯁꯤꯒꯤ ꯄ꯭ꯔꯣꯒ꯭ꯔꯥꯝꯁꯤꯒꯤ ꯁꯦꯟꯇꯔꯗꯒꯤ ꯃꯃꯥꯡꯗ ꯑꯩꯅ ꯅꯤꯡꯁꯤꯡꯖꯕꯗ 2000 ꯀꯣꯔꯣꯅꯥ ꯂꯥꯛꯇ꯭ꯔꯤꯉꯩ ꯃꯃꯥꯡꯗꯀꯣ, ꯑꯩꯈꯣꯏꯒꯤ ꯀꯩ, ꯔꯤꯀ꯭ꯂꯦꯃꯦꯁꯟ ꯑꯣꯐ ꯄ꯭ꯔꯣꯕ꯭ꯂꯦꯝ ꯁꯣꯏꯜ ꯍꯥꯏꯅ ꯑꯃ ꯂꯩꯌꯦ ꯑꯦꯒ꯭ꯔꯤꯀꯜꯆꯔ ꯗꯤꯄꯥꯔꯠꯃꯦꯟꯗ꯫ ꯃꯁꯤꯗꯤ ꯑꯩ ꯐꯖꯅ ꯈꯪꯍꯧꯋꯦꯕ꯫ ꯔꯤꯀ꯭ꯂꯦꯃꯦꯁꯟ ꯑꯣꯐ ꯄ꯭ꯔꯣꯕ꯭ꯂꯦꯝ ꯁꯣꯏꯜ ꯍꯥꯏꯁꯦ ꯁꯨꯅꯨ ꯂꯩꯔꯒ ꯂꯧꯕꯨꯛꯇ ꯁꯨꯅꯨ ꯆꯥꯏꯕꯅꯦꯕꯀꯣ꯫ ꯁꯤꯒꯤ ꯄꯩꯁꯥꯁꯦ ꯑꯦꯒ꯭ꯔꯤꯀꯜꯆꯔ ꯗꯤꯄꯥꯔꯠꯃꯦꯟꯒꯤ, ꯑꯩꯈꯣꯏ ꯃꯤꯅꯤꯁꯇ꯭ꯔꯤ ꯑꯣꯐ ꯑꯦꯒ꯭ꯔꯤꯀꯜꯆꯔ ꯗꯤꯄꯥꯔꯠꯃꯦꯟꯅ ꯆꯪꯉ ꯌꯦꯡꯉꯣꯕꯀꯣ꯫ ꯆꯍꯤ ꯈꯨꯗꯤꯡꯒꯤ ꯄꯩꯁꯥ ꯍꯜꯂꯦꯕ, ꯆꯍꯤ 2-3 ꯈꯨꯗꯤꯡꯒꯤ ꯄꯩꯁꯥ ꯍꯜꯂꯦ, ꯃꯣꯏ ꯄꯩꯁꯥ ꯄꯨꯊꯣꯛ ꯉꯝꯗꯦꯕ ꯑꯩꯈꯣꯏ ꯗꯤꯄꯥꯔꯠꯃꯦꯟꯁꯦ꯫ ꯁꯤꯅꯦꯕ ꯇꯧꯔꯤꯁꯦꯀꯣ꯫ ꯑꯗꯨꯅ ꯔꯦꯚꯤꯅ꯭ꯌꯨ ꯖꯦꯅꯦꯔꯦꯠ ꯇꯧꯗ ꯇꯥꯔꯗꯤ ꯗꯤꯕꯂꯞꯃꯦꯟꯁꯦ ꯂꯩꯔꯣꯏꯕ꯫ ꯑꯩꯈꯣꯏ ꯒꯚꯔꯟꯃꯦꯟꯁꯦ ꯔꯦꯚꯤꯅ꯭ꯌꯨ ꯖꯦꯅꯦꯔꯦꯠ ꯇꯧꯕꯗ ꯏꯟꯇꯔꯦꯁ ꯂꯧꯐꯝ ꯊꯣꯛꯑꯦꯕ꯫ ꯐꯣꯔ ꯑꯦꯛꯖꯥꯝꯄꯜ, ꯑꯩꯈꯣꯏ ꯍꯧꯖꯤꯛ ꯁꯤꯗꯩꯗ ꯀꯩꯅꯣꯝꯃ ꯍꯥꯏꯌꯦꯀꯣ, ꯁꯤꯗ ꯑꯩ ꯉꯁꯥꯏ ꯁ꯭ꯋꯥꯏꯗ ꯊꯦꯡꯅꯈꯤꯕꯅꯤꯀꯣ꯫ ꯑꯩꯈꯣꯏꯒꯤ ꯁꯤꯗꯩꯗ 50 ꯌꯔꯁ ꯏꯟꯇꯔꯦꯁ ꯐ꯭ꯔꯤ ꯂꯣꯟ ꯑꯃꯁꯨ ꯂꯩ, SACꯅ, SASꯅ, ꯁ꯭ꯄꯦꯁꯤꯐꯤꯛ ꯏꯅꯤꯁꯤꯌꯦꯇꯤꯚ ꯑꯦꯟ ꯁ꯭ꯀꯤꯝ ꯍꯥꯏꯅꯀꯣ꯫ ꯁꯤꯒꯨꯝꯕ ꯁ꯭ꯀꯤꯝ, ꯑꯗꯒꯤ ABD ꯄ꯭ꯔꯣꯖꯦꯛꯀꯤ ꯃꯈꯥꯗꯒ ꯑꯩꯈꯣꯏꯒꯤ ꯂꯝꯕꯤ ꯁꯥꯔꯤꯕ ꯈꯣꯠꯂꯤꯕ ꯃꯌꯥꯝꯁꯦ, ꯃꯁꯤꯒꯤ ꯄꯣꯠ ꯁꯥꯔꯤꯕ ꯃꯌꯥꯝꯁꯤ ꯔꯦꯚꯤꯅ꯭ꯌꯨ ꯖꯦꯅꯦꯔꯦꯠ ꯇꯧꯗ ꯂꯝꯕꯤꯁꯦ ꯐꯖꯅ ꯁꯦꯝꯃꯦ, ꯃꯦꯟꯇꯦꯅꯦꯟꯁꯁꯤ ꯃꯤ ꯆꯍꯤ 3ꯁꯦ ꯀꯝꯄꯜꯁꯔꯤ ꯃꯦꯟꯇꯦꯅꯦꯟꯁꯅꯤ ꯊꯤꯀꯥꯗꯥꯔ, ꯍꯥꯏꯗꯤ ꯀꯣꯟꯇ꯭ꯔꯦꯛꯇꯔꯒꯤ꯫ ꯃꯥꯅ ꯑꯗꯨꯁꯨ ꯔꯦꯅꯤ ꯁꯤꯖꯟ ꯑꯅꯤꯗꯤ ꯂꯥꯟꯒꯗꯕ, ꯑꯍꯨꯝ ꯂꯥꯟꯒꯗꯕꯅꯦ ꯃꯥꯁꯦꯀꯣ, ꯊ꯭ꯔꯤ ꯔꯦꯅꯤ ꯁꯤꯖꯟ ꯂꯥꯟꯒꯗꯕꯅꯤ꯫ ꯑꯗꯨꯒꯤ ꯃꯔꯛꯇ ꯃꯦꯟꯇꯦꯅꯦꯟꯁꯀꯤ ꯄꯩꯁꯥ ꯀꯥꯏꯊꯣꯛꯏꯁꯦ ꯑꯩꯈꯣꯏꯒꯤꯗꯤ ꯃꯌꯥꯏ ꯂꯝꯕꯤꯗ ꯀꯣꯏꯂꯥꯁ ꯊꯥꯔꯝꯕꯗꯨ ꯅꯍꯥꯟꯃꯨꯛ ꯃꯌꯥꯏ ꯂꯝꯕꯤꯒꯤ ꯏꯆꯤꯟ ꯏꯅꯥꯎ ꯃꯌꯥꯝ, ꯑꯩꯈꯣꯏ ꯑꯍꯜ ꯂꯃꯟ ꯃꯌꯥꯝꯅ ꯂꯝꯕꯤ ꯊꯠꯄ ꯃꯇꯝꯗ ꯀꯩꯅꯣꯕꯨ ꯒꯣꯔꯃꯦꯟ ꯑꯣꯏꯅ ꯊꯣꯛꯂꯛꯇ꯭ꯔꯦꯅꯦ, ꯀꯣꯟꯇ꯭ꯔꯦꯛꯇꯔꯗꯨ ꯑꯣꯏꯅ ꯊꯣꯛꯂꯛꯑꯦꯕ, ꯑꯩ ꯁꯦꯝꯖꯤꯟꯖꯔꯒꯦꯅꯀꯣ꯫ ꯃꯥꯏ ꯑꯣꯊꯣꯔꯤꯇꯤꯗꯣ ꯀꯩꯅꯣ ꯍꯥꯏꯕꯗꯣ ꯌꯥꯝ ꯍꯥꯏꯂꯤ ꯀꯣꯏꯁꯅꯦꯕꯜ ꯑꯣꯏꯗ꯭ꯔꯣ? ꯑꯗꯨꯅ ꯑꯦꯅꯤ ꯄ꯭ꯔꯣꯒ꯭ꯔꯥꯝ, ꯑꯦꯅꯤ ꯁ꯭ꯀꯤꯝ ꯇꯧꯕ ꯃꯇꯝꯗ, ꯗꯤꯕꯂꯞꯃꯦꯟ ꯄ꯭ꯔꯣꯒ꯭ꯔꯥꯝ ꯇꯧꯕ ꯃꯇꯝꯗ, ꯑꯩꯈꯣꯏꯒꯤꯁꯦ ꯔꯦꯚꯤꯅ꯭ꯌꯨꯁꯤ ꯌꯥꯝ ꯅꯦꯝꯕꯅꯤꯅ, ꯒꯚꯔꯟꯃꯦꯟ ꯑꯣꯐ ꯏꯟꯗꯤꯌꯥꯗ, ꯏꯟꯗꯤꯌꯥꯒꯤ ꯆꯥꯎꯈꯠꯄꯗ ꯑꯩꯈꯣꯏꯅ ꯃꯣꯏꯗ ꯇꯤꯜꯂꯨꯕꯗꯒꯤ ꯑꯩꯈꯣꯏ ꯃꯣꯏꯒꯤ ꯆꯥꯎꯈꯠ ꯊꯧꯔꯥꯡꯗ ꯑꯩꯈꯣꯏ ꯀꯟꯇ꯭ꯔꯤꯕ꯭ꯌꯨꯁꯟꯁꯦ ꯀꯌꯥ ꯂꯩꯇꯕꯅꯤꯅ, ꯑꯩꯈꯣꯏ ꯁꯣꯝꯗ ꯏꯟꯇꯔꯦꯁ ꯂꯧꯕꯁꯤꯁꯨ ꯀꯌꯥ ꯀꯥ ꯍꯦꯟꯅ ꯂꯧꯗꯕꯅꯦꯕ꯫ ꯑꯩꯈꯣꯏꯅ ꯌꯥꯝꯅ ꯆꯥꯎꯈꯠꯄ, ꯑꯩꯈꯣꯏ ꯔꯦꯚꯤꯅ꯭ꯌꯨ ꯌꯥꯝ ꯂꯩ ꯇꯥꯔꯗꯤꯀꯣ, ꯍꯌꯦꯡꯁꯦ ꯍꯦꯛꯇ ꯁꯤ ꯂꯝꯕꯤꯁꯦ ꯁꯦꯝꯒꯦꯅ ꯍꯥꯏꯕꯗ, PWD ꯃꯤꯅꯤꯁꯇꯔꯅ ꯄ꯭ꯔꯣꯖꯦꯛ ꯑꯃ ꯏꯔꯨꯔꯒ, "ꯃꯣꯏꯗꯤ ꯁ꯭ꯇꯦꯠꯁꯦ ꯌꯥꯝ ꯂꯥꯏ ꯍꯥꯞꯄꯛꯀꯅꯤꯗ, ꯈꯔ ꯆꯥꯎꯅ ꯐꯟꯗꯣ ꯍꯥꯞꯄꯤꯈꯣ" ꯍꯥꯏꯔꯒ ꯄꯤꯊꯣꯔꯛꯄ ꯌꯥꯏꯑꯕ꯫ ꯍꯧꯖꯤꯛ ꯍꯧꯖꯤꯛ ꯅꯣꯏꯒꯤ, ꯑꯩꯈꯣꯏꯒꯤ ꯃꯤꯠ ꯃꯃꯥꯡꯗ ꯎꯔꯤꯕ ꯀꯩꯅꯣꯁꯦ, ꯔꯤꯖꯤꯠ ꯄꯦꯃꯦꯟꯒꯤꯁꯤꯁꯨ ꯆꯞ ꯃꯥꯟꯅꯕ ꯀꯦꯁꯅꯦꯕ꯫ ꯔꯤꯖꯤꯠ ꯄꯦꯃꯦꯟꯁꯤ ꯃꯃꯥꯡꯗ ꯑꯩꯅ ꯌꯥꯝ ꯀꯟꯅ ꯃꯌꯥꯝꯗ ꯀꯟꯅ ꯂꯥꯎ ꯈꯣꯡꯗꯅ ꯇꯤꯚꯤꯗ ꯀꯩꯗ ꯌꯥꯝ ꯀꯟꯅ ꯇꯧꯕ ꯀꯥꯟꯗ ꯃꯌꯥꯝ ꯍꯥꯏꯀꯣ, ꯔꯤꯖꯤꯠ ꯄꯦꯃꯦꯟꯁꯤ ꯃꯌꯥꯏꯗꯨ ꯁꯨꯃꯥꯏꯅ ꯂꯩꯕꯅꯤ, ꯃꯇꯥꯏꯗ ꯌꯣꯠ ꯊꯤꯟꯗꯣꯛ ꯂꯩ, ꯃꯇꯥꯏꯗꯨꯁꯨ ꯗ꯭ꯔꯦꯟꯒ ꯃꯥꯟꯅꯅ ꯍꯩꯔꯛꯈꯤꯗꯣꯏꯅꯦ ꯍꯥꯏꯔꯝꯕꯅꯦꯕ꯫ ꯍꯧꯖꯤꯛꯇꯤ ꯂꯩꯕꯥꯛ ꯊꯣꯟꯖꯜꯂꯒ ꯔꯤꯝꯁ ꯔꯣꯗꯇꯗꯤ ꯈꯨꯠꯅꯕꯨ ꯍꯦꯛꯍꯧꯔꯦꯕ꯫ ꯑꯗꯨ ꯑꯣꯏꯇꯥꯔꯗꯤ ꯔꯤꯖꯤꯠ ꯄꯦꯃꯦꯟꯁꯤ ꯑꯩꯈꯣꯏꯒꯤ ꯃꯇꯝꯗꯨꯗ ꯁꯔꯚꯦ ꯇꯧꯕ ꯀꯥꯟꯗ, ꯗꯤꯕꯂꯞꯃꯦꯟꯒꯤ ꯋꯥꯔꯤꯅꯤꯀꯣ ꯁꯦ, ꯏꯀꯣꯅꯣꯃꯤꯒꯤ ꯋꯥꯔꯤꯅꯤꯀꯣ, ꯁꯔꯚꯦ ꯇꯧꯕ ꯃꯇꯝꯗ ꯑꯦꯛꯖꯦꯛ ꯔꯣꯗ ꯑꯦꯔꯤꯌꯥꯁꯤ ꯁꯔꯚꯦ ꯇꯧꯗ꯭ꯔꯤ ꯀꯩꯒꯤꯅꯣꯕ? ꯍꯧꯖꯤꯛ ꯍꯧꯖꯤꯛ ꯑꯩꯈꯣꯏꯅ, ꯁꯦ ꯑꯩ ꯑꯦꯛꯖꯥꯝꯄꯜ ꯑꯃ ꯍꯥꯏꯖꯔꯒꯦ ꯑꯃꯨꯛ꯫ ꯆꯤꯡꯃꯩꯔꯣꯡꯒꯤ ꯂꯝꯒꯤ ꯌꯦꯠꯅꯕ ꯑꯃ ꯂꯩꯌꯦꯕ꯫ ꯑꯩꯈꯣꯏꯒꯤ ꯀꯩꯅꯣꯗ, ꯆꯤꯡꯃꯩꯔꯣꯡꯒꯤ ꯂꯩꯀꯥꯏꯒꯤ ꯂꯝꯄꯥꯛꯁꯤꯗ ꯑꯣꯖꯥ ꯑꯃꯅ, ꯑꯍꯟ ꯑꯃꯅ ꯄꯇꯥ ꯇꯥꯁꯜꯂꯛꯑꯦꯅ ꯂꯩꯀꯥꯏꯒ ꯈꯠꯅꯕ ꯑꯃ ꯂꯩꯌꯦꯕꯀꯣ꯫ ꯃꯗꯨꯒꯤ SDOꯅ, SDCꯅ ꯂꯝ ꯑꯣꯟ ꯂꯥꯛꯄ ꯃꯇꯝꯗ ꯍꯥꯏꯋꯦꯁꯤ ꯀꯌꯥꯝ ꯄꯥꯛꯀꯗꯕꯅꯣ ꯍꯥꯏꯅ ꯑꯁꯣꯝ ꯅꯥꯀꯟ ꯀꯣꯔꯅꯔꯗꯒꯤ ꯍꯥꯏꯋꯦ ꯀꯛꯈꯤꯗꯅ ꯑꯁꯤꯁꯦꯀꯣ, ꯑꯁꯣꯝ ꯀꯣꯔꯅꯔꯗꯒꯤ ꯑꯣꯜꯂꯒ ꯃꯌꯥꯏꯐꯥꯎ ꯑꯣꯜꯂꯛꯑꯦ, ꯃꯌꯥꯏꯗꯒꯤ ꯁꯣꯝꯐꯥꯎ ꯑꯣꯜꯂꯛꯑꯦꯕ꯫ ꯍꯥꯏꯋꯦꯁꯤ ꯀꯌꯥꯝ ꯄꯥꯛꯀꯗꯕꯅꯣ ꯍꯥꯏꯕ ꯁꯔꯀꯥꯔꯒꯤ ꯃꯁꯥꯒꯤ ꯑꯣꯏꯕ ꯃꯦꯞ ꯂꯩꯖꯩꯌꯦꯕ꯫ ꯂꯝꯕꯤ ꯈꯨꯗꯤꯡꯒꯤ ꯃꯦꯞ ꯂꯩꯌꯦꯕ꯫ ꯑꯗꯨ ꯑꯣꯏꯇꯥꯔꯗꯤ ꯑꯩꯈꯣꯏꯒꯤ ꯃꯦꯞꯇꯨ ꯌꯦꯡꯉꯒ ꯄ꯭ꯔꯣꯖꯦꯛꯁꯦ ꯁꯦꯝꯈꯤꯗꯕ ꯖꯥꯠꯂꯥ? ꯅꯠꯇ꯭ꯔꯒ ꯑꯩꯈꯣꯏꯅ ꯃꯣꯏꯅ ꯍꯦꯛꯇ ꯌꯥꯅꯕ ꯄꯩꯁꯥ ꯈꯔ ꯂꯩꯔꯦ, ꯑꯗꯨ ꯑꯣꯏꯇꯥꯔꯗꯤ ꯁꯤꯁꯨ ꯄꯥꯟ ꯇꯧꯁꯜꯂꯁꯤ, ꯍꯩꯉꯥꯡ ꯇꯧꯁꯜꯂꯁꯤ, ꯀꯩꯁꯥꯝꯄꯥꯠ ꯇꯧꯁꯜꯂꯁꯤ, ꯏꯁꯤꯡ ꯊꯨꯝꯃꯤꯗꯣ ꯀꯥꯏꯗꯅꯦꯕ, ꯆꯦꯛꯀꯣꯟ ꯇꯧꯁꯜꯂꯁꯤ, ꯁꯦ ꯇꯧꯁꯜꯂꯁꯤ, ꯋꯥꯡꯈꯩ ꯇꯧꯁꯜꯂꯁꯤ, ꯁꯦ ꯀꯥꯏꯅ ꯍꯦꯛꯇ ꯇꯧꯕ ꯖꯥꯠꯂꯕ? ꯑꯗꯨꯅ ꯃꯔꯝ ꯑꯣꯏꯔꯀꯥꯟꯗ ꯍꯧꯖꯤꯛ ꯆꯤꯐ ꯏꯟꯖꯤꯅꯤꯌꯥꯔꯗꯨꯅ ꯐꯟ ꯂꯩꯕꯩ ꯂꯩꯇꯕꯩ ꯇꯧꯕꯗꯨꯒ ꯃꯥꯁꯨ ꯃꯀꯣꯛ ꯁꯥꯔꯝꯃꯅꯤ, ꯄꯕ꯭ꯂꯤꯛ ꯄ꯭ꯔꯦꯁꯔ ꯂꯩꯔꯦ ꯍꯧꯖꯤꯛꯇꯤꯀꯣ꯫ ꯑꯗꯨꯒ ꯃꯣꯏꯒꯤ ꯀꯟꯁꯜꯇꯦꯟꯗꯨꯁꯨ ꯉꯔꯥꯡ ꯅꯍꯥꯟ ꯈꯛꯇꯪ ꯍꯥꯞꯈꯤꯕꯅꯦ ꯍꯥꯏ꯫ ꯁꯤꯒꯨꯝꯕ ꯏꯀꯣꯅꯣꯃꯤꯀꯦꯂꯤ ꯑꯩꯈꯣꯏꯅ ꯁ꯭ꯇꯦꯠꯁꯤꯕꯨ ꯐꯨꯑꯦꯜ ꯇꯧꯒꯗꯕ, ꯁ꯭ꯇꯦꯠꯀꯤ ꯗꯤꯕꯂꯞꯃꯦꯟꯗ ꯊꯥꯎ ꯍꯥꯟꯒꯗꯕ ꯄꯩꯁꯥ ꯃꯌꯥꯝꯁꯦ ꯂꯩꯇꯕꯁꯦ, ꯁꯤ ꯐꯦꯛꯇꯔ ꯑꯃꯅꯦꯕ꯫ ꯁꯦꯀꯦꯟ ꯐꯦꯛꯇꯔꯗ ꯑꯩꯈꯣꯏ ꯁꯨꯅꯤꯡꯕ ꯑꯃ ꯆꯪꯉꯦꯕꯀꯣ꯫ ꯁꯤ ꯏꯌꯥꯝꯕ ꯑꯍꯟꯁꯦ ꯐꯝꯃꯤꯁꯦ, ꯃꯣꯃꯥ ꯄ꯭ꯔꯣꯖꯦꯛꯇ ꯍꯦꯛꯇ ꯀꯝꯄꯦꯌꯔ ꯇꯧꯁꯟꯒꯦꯕꯀꯣ꯫ ꯃꯥ ꯅꯨꯡꯗꯤ ꯅꯨꯡꯉꯥꯏꯔꯣꯏ, ꯑꯩꯅ ꯌꯥꯝ ꯀꯟꯅ ꯍꯥꯏꯖꯤꯜꯂꯨꯔꯦꯀꯣ, ꯌꯥꯝ ꯌꯧꯅꯕꯗꯤ ꯍꯥꯏꯖꯔꯔꯣꯏ꯫ ꯑꯗꯨꯕꯨ ꯃꯣꯃꯥ ꯄ꯭ꯔꯣꯖꯦꯛꯁꯤ 2016ꯗ ꯂꯥꯛꯄꯅꯦꯕ꯫ 2016ꯗꯒꯤ ꯃꯣꯃꯥ ꯄ꯭ꯔꯣꯖꯦꯛꯁꯤ ꯂꯥꯛꯏ꯫ 2016-17 ꯍꯦꯟ ꯍꯣꯜꯗꯤꯡ ꯁ꯭ꯀꯤꯝꯁꯦ ꯒꯣꯔꯃꯦꯟ ꯑꯣꯐ ꯃꯅꯤꯄꯨꯔꯅ, ꯒꯣꯔꯃꯦꯟ ꯑꯣꯐ ꯏꯟꯗꯤꯌꯥꯒꯤ ꯃꯤꯅꯤꯁꯇ꯭ꯔꯤ ꯑꯣꯐ ꯑꯦꯒ꯭ꯔꯤꯀꯜꯆꯔꯒꯤ ꯃꯈꯥꯗ ꯑꯩꯈꯣꯏꯒꯤ ꯀꯩꯅꯣꯁꯦ, ꯍꯦꯟ ꯍꯣꯜꯗꯤꯡ ꯁ꯭ꯀꯤꯝꯁꯦ ꯆꯍꯤ 3 ꯈꯛꯇꯅꯤ ꯄꯤꯔꯤꯁꯦ꯫ 16ꯗ ꯂꯥꯛꯑꯦ, 16ꯗ ꯆꯥꯛꯍꯥꯎꯁꯦ ꯄ꯭ꯔꯣꯖꯦꯛ ꯑꯃ ꯑꯣꯏꯅ ꯇꯧꯔꯦ, ꯎ ꯃꯣꯔꯣꯛ ꯄ꯭ꯔꯣꯖꯦꯛ ꯑꯃ ꯇꯧꯔꯦꯅ ꯈꯜꯂꯁꯦ, ꯁꯣꯏꯕꯨꯝ ꯄ꯭ꯔꯣꯖꯦꯛ ꯑꯃ ꯇꯧꯔꯦꯅ ꯈꯜꯂꯣ, ꯅꯠꯇ꯭ꯔꯁꯨ ꯀꯩꯅꯣꯁꯤ ꯇꯧꯔꯦꯅ ꯈꯜꯂꯣ, ꯎ ꯃꯣꯔꯣꯛ ꯇꯧꯔꯦꯅ ꯈꯜꯂꯣ꯫ ꯐꯥꯔꯃꯔ ꯄ꯭ꯔꯣꯗ꯭ꯌꯨꯁꯔ ꯀꯝꯄꯅꯤ ꯁꯦꯝꯈꯤꯕꯁꯤ ꯆꯍꯤ 3ꯗ ꯃꯥꯒꯤ ꯇꯥꯏꯝ ꯕꯥꯎꯟꯁꯦ ꯂꯣꯏꯔꯕꯅꯦꯕ꯫ ꯆꯍꯤ 3ꯗ ꯂꯣꯏꯔꯦ꯫ ꯆꯍꯤ 3ꯁꯤꯗ ꯁꯔꯀꯥꯔꯅ ꯃꯉꯣꯟꯗ ꯃꯔꯨ ꯊꯥꯅꯕ, ꯇ꯭ꯔꯦꯅꯤꯡꯒꯤ ꯀꯔꯤꯒꯤ, ꯑꯗꯒꯤ ꯑꯇꯣꯞꯄ ꯑꯦꯛꯁꯄꯔꯇꯤꯁ, ꯏꯚꯟ ꯃꯦꯁꯤꯟ ꯃꯌꯥꯝ ꯐ꯭ꯔꯤꯗ ꯄꯤꯔꯤ, ꯒꯥꯔꯤ ꯄꯤꯔꯤ, ꯂꯣꯟꯗ ꯏꯔꯥꯏ ꯂꯥꯏꯅ ꯐꯪꯉꯦꯕꯀꯣ꯫ ꯕꯠ ꯆꯥꯛꯍꯥꯎ ꯇꯛꯅꯕ ꯃꯤꯜ ꯑꯆꯧꯕ ꯑꯃ ꯉꯁꯤꯐꯥꯎ ꯐꯥꯔꯃꯔ ꯄ꯭ꯔꯣꯗ꯭ꯌꯨꯁꯔ ꯀꯝꯄꯅꯤꯅ ꯄꯥꯡꯈꯠ ꯉꯝꯍꯧꯗꯦꯕ꯫ ꯃꯔꯝꯗꯤ ꯀꯩꯒꯤꯅꯣ? 2016, 17, 18, 19ꯗ ꯆꯍꯤ 3 ꯂꯩꯔꯦ, 20, 21, 22 ꯂꯩꯔꯦ, 23, 24, 25, ꯆꯍꯤ 3, 3, 3 ꯄꯥꯕꯗ ꯉꯁꯤ 2026 ꯌꯧꯔꯦ꯫ ꯆꯍꯤ 10 ꯐꯥꯔꯦꯕ꯫ ꯆꯍꯤ 10 ꯐꯥꯎꯁꯤꯗ ꯕꯦꯂꯦꯟꯁ ꯁꯤꯠꯇ ꯀ꯭ꯔꯦꯗꯤꯕꯜ ꯑꯣꯏꯕ ꯑꯄꯦꯗꯥꯅ ꯃꯤꯜ ꯂꯥꯛꯑꯒ ꯄꯨꯔꯛꯑꯒ, "ꯁꯦ, ꯅꯪꯒꯤꯗꯤ ꯑꯦꯀꯥꯎꯟꯇꯤꯡꯁꯦ ꯐꯖꯔꯦ, ꯅꯪꯒꯤ ꯕꯦꯂꯦꯟꯁ ꯁꯤꯠ ꯐꯖꯅ ꯂꯩꯔꯦ, ꯁꯦ, ꯅꯪꯉꯣꯟꯗ ꯑꯩꯈꯣꯏ ꯏꯟꯚꯦꯁꯃꯦꯟ ꯇꯧꯕꯗꯤ ꯀꯤꯗꯦꯅ" ꯍꯥꯏꯕ ꯌꯥꯕ ꯄ꯭ꯔꯣꯗ꯭ꯌꯨꯁꯔ ꯀꯝꯄꯅꯤ ꯑꯃꯇ ꯉꯁꯤ ꯒꯣꯔꯃꯦꯟꯅ ꯁꯦꯝꯃꯝꯗꯦꯕ꯫ ꯁꯤ ꯀꯩꯒꯤꯅꯣ? ꯑꯩꯈꯣꯏ ꯂꯧꯃꯤꯅ ꯃꯣꯏꯒꯤ ꯒꯣꯔꯃꯦꯟꯒꯤ ꯁ꯭ꯀꯤꯝ ꯄ꯭ꯔꯣꯖꯦꯛꯇꯣ ꯍꯨꯔꯥꯜꯂꯦꯅ ꯍꯥꯏꯗꯣꯏꯔꯥ, ꯅꯠꯇ꯭ꯔꯒ ꯃꯣꯏꯅ ꯑꯩꯈꯣꯏꯗ ꯇꯥꯛꯄꯤ ꯇꯝꯕꯤꯕ ꯋꯥꯠꯇꯅ ꯇꯧꯔꯤꯔꯥ ꯍꯥꯏꯁꯤꯁꯨ ꯕꯤꯒ ꯀ꯭ꯋꯦꯁꯆꯟꯅꯦꯕ꯫ ꯑꯗꯣ ꯍꯧꯖꯤꯛ ꯍꯥꯏꯔꯨ ꯇꯥꯔꯗꯤ ꯆꯥꯛꯍꯥꯎ ꯁꯤꯠꯇ꯭ꯔꯦ, ꯃꯄꯥꯟ ꯊꯥꯒꯦ, ꯐꯧ ꯊꯥꯒꯦ, ꯆꯦꯡ ꯊꯥꯒꯦ, ꯀꯤꯍꯣꯝ ꯁꯤꯠꯇ꯭ꯔꯦ, ꯒꯣꯔꯃꯦꯟꯒꯤ ꯑꯣꯐꯤꯁꯇ ꯂꯣꯏꯅ ꯆꯪꯉꯒ ꯑꯩꯈꯣꯏꯅ ꯀꯩꯅꯣ, ꯗꯦꯕꯗꯠꯇ ꯁꯔꯃꯗ ꯅꯠꯇ꯭ꯔꯒ ꯗꯣꯅꯥꯜꯗ ꯅꯠꯇ꯭ꯔꯒ ꯇꯥꯊꯣꯏꯕꯗ ꯂꯧꯃꯤꯒꯤ ꯂꯤꯗꯔꯅꯦꯅ ꯑꯩꯈꯣꯏꯗ ꯁꯤꯠꯇ꯭ꯔꯦ, ꯅꯣꯏꯅ ꯊꯥꯎ ꯍꯥꯏꯅ ꯊꯥꯕꯅꯦꯅ ꯇꯥꯏꯅꯕꯁꯤꯕꯨ ꯀꯌꯥꯝ ꯆꯨꯝꯒꯦꯕ? ꯑꯩꯅ ꯊꯝꯖꯅꯤꯡꯉꯤꯁꯤꯕꯨꯕꯀꯣ꯫ ꯁꯤꯠꯇꯕꯩꯗꯤ ꯆꯨꯝꯃꯤ, but as per the government scheme, ꯆꯍꯤ 10 ꯂꯩꯔꯕ ꯒꯣꯔꯃꯦꯟ ꯁ꯭ꯀꯤꯝꯗꯨꯗ ꯃꯣꯏ ꯀꯃꯥꯏꯅ ꯐꯦꯜ ꯑꯣꯏꯍꯧꯔꯤꯅꯣ ꯍꯥꯏꯕꯁꯤꯁꯨ ꯃꯣꯏ ꯃꯊꯛꯇꯁꯨ ꯑꯗꯨꯝ ꯀ꯭ꯋꯦꯁꯆꯅꯦꯕꯜ ꯑꯣꯏꯗꯕ꯭ꯔꯕ? ꯑꯩꯅ ꯊꯝꯖꯅꯤꯡꯉꯤꯁꯦꯀꯣ꯫ ꯁꯤꯅꯤ ꯂꯩꯔꯤꯁꯦ꯫ ꯑꯗꯨꯅ ꯑꯍꯥꯟꯕ ꯔꯥꯎꯟꯗ ꯑꯩꯅ ꯍꯥꯏꯖꯅꯤꯡꯉꯤꯁꯦ, ꯏꯟꯚꯦꯁꯃꯦꯟ ꯄ꯭ꯂꯁ ꯋꯥꯔꯛ ꯀꯜꯆꯔ ꯀꯣ, ꯑꯅꯤꯃꯛꯁꯦ ꯏꯀ꯭ꯋꯦꯜ ꯑꯣꯏꯅ ꯆꯠꯄ ꯑꯃ ꯆꯪꯉꯦꯕ꯫ ꯏꯖꯨꯀꯦꯁꯟ ꯀꯩꯀꯥꯗꯨꯗꯤ ꯌꯥꯝꯅ ꯀꯣꯟꯅꯒꯤ ꯋꯥꯔꯤꯅꯤ꯫ ꯑꯗꯨꯅꯀꯣ, ꯍꯧꯖꯤꯛ ꯑꯩꯈꯣꯏ ꯁꯤꯗ ꯂꯩꯔꯤꯕ ꯀꯟꯗꯤꯁꯟꯁꯤꯗꯗꯤ ꯑꯩꯈꯣꯏꯁꯦ ꯉꯁꯥꯏꯒꯤ ꯁꯨꯄꯔꯃꯦꯟꯒꯤ ꯇꯥꯏꯞꯇ ꯌꯣꯄꯥꯛ ꯄꯥꯏꯔꯁꯨ ꯄꯥꯏꯅꯤ, ꯀꯩꯅꯣ, ꯊꯥꯡ ꯄꯥꯏꯔꯁꯨ ꯄꯥꯏꯅꯤ, ꯅꯠꯇ꯭ꯔꯒ ꯑꯩꯈꯣꯏ ꯎ ꯀꯥꯔꯒ ꯍꯩꯅꯧ ꯍꯦꯛꯑꯁꯨ ꯍꯦꯛꯀꯅꯤ ꯍꯥꯏꯕ ꯑꯗꯨꯒꯤ ꯋꯥꯈꯜꯂꯣꯟ ꯅꯠꯇꯕ, ꯒꯚꯔꯟꯃꯦꯟꯠꯅ ꯏꯀꯣꯅꯣꯃꯤ, ꯏꯀꯣꯅꯣꯃꯤꯅ ꯃꯅꯤꯄꯨꯔꯒꯤ ꯁꯦꯟꯃꯤꯠꯂꯣꯟ ꯐꯒꯠꯅꯕ ꯍꯥꯏꯔꯒ ꯑꯆꯥꯔ ꯈꯔ ꯁꯦꯝꯕ ꯇꯝꯕꯤꯕ, ꯄꯦꯄꯔ ꯄ꯭ꯂꯦꯠ ꯈꯔ ꯁꯦꯝꯕ ꯇꯝꯕꯤꯕ, ꯑꯗꯨꯅꯗꯤ ꯌꯥꯔꯣꯏꯕꯀꯣ꯫ ꯏꯀꯣꯅꯣꯃꯤꯒꯤ ꯃꯨꯚꯃꯦꯟꯠꯁꯤꯗꯤ ꯑꯗꯨꯅ ꯌꯥꯒꯗꯕ ꯅꯠꯇꯦꯕꯀꯣ꯫ ꯏꯀꯣꯅꯣꯃꯤꯒꯤ ꯃꯨꯚꯃꯦꯟꯠꯁꯤꯗꯤ ꯑꯦꯡꯒꯜ ꯑꯃꯅꯦꯕ꯫ Government should contribute and motivate people to make them work. ꯀꯣ꯫ ꯑꯗꯨꯒ ꯒꯣꯔꯃꯦꯟ ꯃꯁꯥꯗ ꯑꯦꯗꯤꯀ꯭ꯋꯦꯠ ꯐꯟ ꯂꯩꯒꯗꯕꯅꯦꯕ, ꯃꯤꯗꯨꯕꯨ ꯇ꯭ꯔꯦꯟ ꯇꯧꯅꯕ, ꯃꯤꯅ ꯄꯥꯝꯕ ꯁ꯭ꯀꯤꯝꯗꯣ ꯏꯝꯄ꯭ꯂꯤꯃꯦꯟ ꯇꯧꯅꯕ, ꯃꯩ ꯏꯝꯄ꯭ꯂꯤꯃꯦꯟ ꯇꯧꯅꯕ꯫ ꯍꯧꯖꯤꯛ ꯇꯧꯔꯤꯁꯤꯗꯤ ꯁꯦꯟꯇꯔꯗꯒꯤ ꯑꯔꯥꯛ ꯑꯔꯥꯛꯄ ꯁ꯭ꯀꯤꯝꯗꯣ ꯁꯨꯝ ꯏꯝꯄ꯭ꯂꯤꯃꯦꯟ ꯇꯧꯔ ꯇꯧꯔꯒ ꯃꯣꯏꯒꯤ ACR ꯐꯖꯔ ꯐꯖꯔ ꯆꯠꯈ꯭ꯔꯒ ꯔꯤꯇꯥꯌꯔ ꯑꯣꯏꯈꯤꯕꯅꯦꯅ ꯑꯍꯥꯟꯕ ꯔꯥꯎꯟꯁꯦ ꯑꯩ ꯁꯨꯃꯥꯏꯅ ꯊꯝꯖꯒꯦ꯫ ꯍꯣꯏ, ꯊꯥꯒꯠꯆꯔꯤ ꯑꯣꯖꯥ꯫ ꯑꯣꯖꯥ, ꯃꯊꯪꯁꯤꯗ ꯑꯃꯨꯛ ꯑꯣꯖꯥ ꯊꯣꯏꯕꯗ ꯑꯃꯨꯛ ꯂꯥꯛꯆꯒꯦ꯫ ꯑꯩꯈꯣꯏꯒꯤ ꯀꯔꯝꯕ ꯂꯣꯀꯦꯜꯒꯤ ꯔꯤꯁꯣꯔꯁꯅ ꯃꯅꯤꯄꯨꯔꯗ ꯑꯩꯈꯣꯏꯒꯤ ꯏꯀꯣꯅꯣꯃꯤꯀꯦꯜꯂꯤ ꯁꯦꯜꯐ ꯔꯤꯂꯥꯌꯟꯁ ꯑꯣꯏꯒꯅꯤ ꯈꯟꯕꯤꯒꯦ? ꯑꯗꯣ ꯑꯣꯖꯥꯒꯤ ꯑꯣꯏꯕ ꯃꯣꯠ ꯊꯝꯕꯤꯌꯨ ꯑꯣꯖꯥ꯫ ꯃꯁꯤ ꯑꯍꯥꯟꯕꯗꯁꯨ ꯑꯩꯅ ꯊꯝꯖꯈ꯭ꯔꯦ꯫ ꯃꯄꯨꯡꯗꯤ ꯉꯁꯥꯏꯒꯤ ꯂꯩꯔꯤꯕ ꯃꯅꯤꯄꯨꯔꯒꯤ ꯁꯦꯜꯐ ꯔꯤꯂꯥꯌꯟꯁ ꯏꯀꯣꯅꯣꯃꯤꯁꯤ ꯐꯒꯠꯂꯛꯅꯕ ꯍꯣꯠꯅꯕꯁꯤ ꯈ꯭ꯋꯥꯏ ꯅꯝꯕꯔ 1ꯁꯤ ꯀꯅꯥꯅ ꯇꯧꯒꯗꯣꯏꯅꯣꯅ ꯉꯁꯥꯏ ꯊꯝꯖꯔꯤꯗꯨꯅꯤ꯫ ꯀꯔꯤꯅꯣꯗ ꯃꯅꯤꯄꯨꯔꯗ ꯁꯦꯜꯐ ꯔꯤꯂꯥꯌꯟꯁ ꯏꯀꯣꯅꯣꯃꯤ ꯐꯒꯠꯅꯅꯕꯒꯤꯗꯃꯛꯇ ꯑꯩꯈꯣꯏꯒꯤ ꯄ꯭ꯔꯣꯖꯦꯛ ꯃꯌꯥꯝ ꯑꯃ ꯇꯧꯈ꯭ꯔꯦꯕ꯫ ꯁꯤ ꯋꯥꯡꯕꯟꯒꯤ ꯑꯩꯈꯣꯏꯒꯤ ꯁꯨꯒꯔ ꯃꯤꯜ, ꯑꯗꯒꯤ ꯄꯦꯄꯔ ꯃꯤꯜ ꯖꯤꯔꯤꯒꯤ, ꯁ꯭ꯄꯥꯏꯅꯤꯡ ꯃꯤꯜ ꯀꯩꯅꯣꯒꯤ ꯂꯣꯏꯇꯥꯡ ꯈꯨꯅꯧꯒꯤ, ꯑꯗꯨꯒ ꯏꯔꯤꯒꯦꯁꯟꯗ ꯗꯣꯂꯥꯏꯊꯥꯕꯤꯒꯤ ꯕꯦꯔꯦꯖ, ꯈꯨꯒꯥ ꯕꯦꯔꯦꯖ, ꯑꯗꯨꯒ ꯑꯣꯏꯅꯥꯝ ꯕꯦꯔꯦꯖ, ꯁꯦꯛꯃꯥꯏ ꯕꯦꯔꯦꯖ, ꯑꯦꯕ꯭ꯔꯤ ꯀꯩꯅꯣ ꯈꯨꯗꯤꯡꯃꯛꯀꯤ ꯄ꯭ꯔꯣꯖꯦꯛ ꯄ꯭ꯂꯥꯟ ꯃꯌꯥꯝꯁꯤ ꯉꯁꯥꯏꯒꯤ ꯂꯣꯏ ꯇꯧꯈ꯭ꯔꯒ ꯉꯁꯤ ꯃꯗꯨꯒꯤ ꯑꯥꯎꯠꯀꯝꯁꯦ ꯀꯗꯥꯏꯐꯥꯎ ꯂꯩꯔꯤꯒꯦ ꯍꯥꯏꯕ, ꯁꯤꯒꯤ ꯄꯣꯠꯁꯦ ꯇꯣꯇꯦꯜ ꯐꯦꯜ ꯑꯣꯏꯔꯒ ꯀꯔꯝꯍꯥꯏꯅ ꯇꯧꯗꯅ ꯁꯦꯜꯐ ꯔꯤꯂꯥꯌꯟꯁ ꯏꯀꯣꯅꯣꯃꯤ ꯂꯥꯛꯇꯣꯏꯅꯣꯕ? ꯑꯗꯨ ꯉꯁꯥꯏ ꯑꯩꯅ ꯊꯝꯖꯈ꯭ꯔꯦ, ꯍꯥꯏꯔꯤꯕ ꯊꯕꯛ ꯈꯨꯗꯤꯡꯃꯛꯁꯤ ꯀꯅꯥꯅ ꯁꯣꯏꯍꯜꯂꯤꯕꯅꯣ, ꯀꯔꯝꯍꯥꯏꯅ ꯇꯧꯔ ꯐꯦꯜ ꯑꯣꯏꯔꯤꯕꯅꯣ? ꯁꯤꯒꯤ ꯄꯣꯠꯁꯤ ꯐꯦꯜ ꯑꯣꯏꯔꯒ ꯀꯔꯝꯍꯥꯏꯅ ꯇꯧꯗꯅ ꯂꯩꯕꯥꯛꯁꯤꯒꯤ ꯁ꯭ꯇꯦꯠꯀꯤ ꯏꯀꯣꯅꯣꯃꯤꯁꯤ ꯗꯤꯕꯂꯞ ꯂꯥꯛꯀꯗꯣꯏꯅꯣ? ꯁ꯭ꯇꯦꯠꯀꯤ ꯑꯩꯈꯣꯏꯒꯤ ꯃꯥꯒꯤ ꯔꯦꯚꯤꯅ꯭ꯌꯨ ꯏꯟꯇꯔꯦꯁꯁꯦ ꯀꯔꯝꯍꯥꯏꯅ ꯂꯥꯛꯀꯗꯣꯏꯅꯣ? ꯁꯤꯒꯤ ꯄꯣꯠ ꯃꯌꯥꯝꯁꯦ ꯂꯥꯛꯑꯀꯥꯟꯗꯅꯦꯕ ꯑꯩꯈꯣꯏ ꯆꯥꯎꯈꯠꯀꯗꯣꯏꯁꯦ꯫ ꯃꯅꯤꯄꯨꯔꯗ ꯌꯥꯝ ꯂꯥꯛꯈ꯭ꯔꯦ꯫ ꯀꯔꯝꯕ ꯁꯦꯛꯇꯔꯗ ꯇꯧꯔꯒ ꯆꯥꯎꯈꯠꯀꯗꯒꯦ ꯍꯥꯏꯕ ꯋꯥꯐꯝꯗꯨ ꯑꯩꯈꯣꯏꯒꯤ ꯖꯄꯥꯟꯅ ꯏꯟ ꯇꯥꯔꯝꯁ ꯑꯣꯐ ꯀ꯭ꯔꯣꯔ ꯊꯥꯗꯔꯒ ꯁꯤꯜꯛꯀꯤ ꯃꯇꯥꯡꯗ ꯃꯥꯜꯕꯔꯤ ꯃꯌꯥꯝ ꯑꯃ ꯊꯥꯔꯒ ꯑꯩꯈꯣꯏ ꯇꯧꯈꯤꯕꯗꯨ ꯀꯗꯥꯏꯐꯥꯎ ꯁꯛꯁꯦꯁ ꯑꯣꯏꯔꯒꯦ ꯍꯥꯏꯕ? ꯑꯗꯒꯤ ꯇꯣꯉꯥꯟ ꯇꯣꯉꯥꯟꯕ ꯄ꯭ꯔꯣꯖꯦꯛ ꯃꯌꯥꯝ ꯑꯃꯁꯤ ꯑꯩꯈꯣꯏꯒꯤ ꯂꯦꯃꯣꯟ ꯊꯥꯕꯒꯤ ꯑꯣꯏꯔꯣ, ꯖꯤꯟꯖꯔꯒꯤ ꯈꯪꯗꯦ, ꯉꯁꯥꯏ ꯍꯥꯏꯕꯤꯔꯤꯕ ꯃꯣꯃꯥꯒꯤ ꯑꯣꯏꯔꯣ, ꯃꯅꯤꯄꯨꯔꯗ ꯂꯩꯔꯤꯕ ꯑꯩꯈꯣꯏꯒꯤ ꯗꯤꯕꯂꯞꯃꯦꯟ ꯄꯥꯏꯈꯠꯅꯕ ꯍꯥꯏꯅ ꯊꯥꯗꯔꯛꯏꯕ ꯌꯥꯝꯂꯕ ꯁꯦꯟꯐꯝꯁꯤꯒꯤ ꯄ꯭ꯔꯣꯖꯦꯛ ꯄ꯭ꯔꯣꯒ꯭ꯔꯥꯝ ꯃꯌꯥꯝꯁꯤꯡꯁꯤ ꯂꯣꯏꯅ ꯐꯦꯜ ꯑꯣꯏꯔꯤꯁꯦ ꯀꯔꯤ ꯃꯔꯝꯒꯤꯅꯣ? ꯑꯗꯨꯒ ꯉꯁꯥꯏ ꯁꯤꯖꯤꯟꯅꯕ ꯉꯝꯗꯅ ꯍꯟꯒꯦ ꯍꯥꯏꯕ ꯄꯣꯠꯁꯤꯕꯨ ꯃꯁꯤ ꯌꯥꯐꯝ ꯊꯣꯛꯄ꯭ꯔꯥ? ꯑꯗꯨꯅ ꯑꯩ ꯂꯧꯃꯤ ꯂꯨꯞꯀꯤ ꯃꯇꯝ ꯁꯥꯡꯅ ꯆꯍꯤ 25 ꯍꯦꯟꯅ ꯃꯤꯌꯥꯝꯁꯤꯒ ꯁꯥꯒꯣꯟꯅꯔꯒ ꯄꯨꯝꯅꯃꯛꯁꯤ ꯅꯩꯅꯔꯒ ꯎꯔꯀꯥꯟꯗ ꯐꯤꯕꯝꯁꯤ ꯐꯅ ꯇꯧꯔꯒꯁꯨ ꯁ꯭ꯇꯦꯠꯀꯤ ꯏꯀꯣꯅꯣꯃꯤ ꯐꯤꯕꯝ ꯐꯒꯠꯂꯣꯏ, ꯂꯩꯕꯥꯛꯀꯤ ꯆꯥꯎꯈꯠꯄꯒꯤ ꯊꯥꯛꯁꯤ ꯅꯣꯡꯃ ꯅꯣꯡꯃꯒꯤ ꯂꯩꯈꯥ ꯇꯥꯔꯛꯀꯅꯤ ꯍꯥꯏꯕ ꯋꯥꯈꯜꯁꯤ ꯁꯥꯡꯅ ꯊꯦꯡꯅꯔꯛꯄ ꯄꯣꯠꯁꯤꯗ ꯐꯥꯎꯔꯀꯥꯟꯗ ꯉꯁꯤꯗꯤ ꯆꯤꯟꯖꯥꯛꯇ ꯃꯤꯄꯥꯟ ꯇꯥꯡꯗꯕ ꯂꯧꯃꯤꯅ ꯄꯨꯊꯣꯛꯄ ꯁꯨꯞꯅꯒꯤ ꯆꯥꯎꯈꯠ ꯊꯧꯔꯥꯡꯒꯤ ꯂꯩꯕꯥꯛꯀꯤ ꯑꯣꯏꯕꯁꯦ ꯊꯥꯗꯣꯛꯈ꯭ꯔꯀꯥꯟꯗ, ꯅꯥꯊꯩꯔ ꯊꯝꯕ ꯀꯥꯟꯗ, ꯂꯧꯃꯤꯁꯤꯡꯅ ꯑꯩꯈꯣꯏ ꯍꯤꯡꯗꯕ ꯌꯥꯗꯕꯅꯤ, ꯃꯤꯌꯥꯝꯁꯤ ꯍꯤꯡꯗꯕ ꯌꯥꯗꯕꯅꯤꯅ ꯑꯩꯈꯣꯏ ꯁꯨ ꯅꯣꯝꯃꯒ ꯏꯁꯥꯅ ꯄꯣꯠꯊꯣꯛ ꯄꯨꯊꯣꯛꯑꯒ ꯍꯤꯡꯅꯕꯒꯤ ꯄꯥꯝꯕꯩꯁꯦ ꯁꯤ ꯅꯠꯇ꯭ꯔꯒꯗꯤ ꯌꯥꯔꯣꯏꯅ ꯉꯁꯤꯃꯛ ꯏꯁꯥꯃꯛ ꯌꯥꯎꯅ ꯉꯁꯤ ꯉꯥꯏꯔꯥꯡꯕꯝ ꯏꯝꯐꯥꯜ ꯋꯦꯁꯀꯤ ꯃꯐꯝꯗ ꯂꯩꯔꯤꯕ ꯑꯦꯒꯤ ꯃꯣꯗꯦꯜ ꯐꯥꯔꯝ ꯀꯥꯏꯅ ꯇꯧꯔꯒ ꯂꯧꯃꯤ ꯃꯌꯥꯝ ꯇꯥꯁꯜꯂꯒ ꯊꯥꯔꯤꯕ ꯍꯪꯒꯥꯝ ꯃꯌꯥꯝ, ꯑꯂꯨ ꯃꯌꯥꯝ, ꯑꯗꯨꯒ ꯃꯍꯩ ꯄꯣꯠꯊꯣꯛ ꯃꯌꯥꯝ, ꯆꯅꯝ ꯃꯌꯥꯝ ꯊꯥꯔꯤ ꯃꯌꯥꯝꯁꯤ, ꯃꯁꯤꯔꯣꯝꯗ ꯑꯣꯏꯅ ꯑꯩ ꯃꯤꯠꯌꯦꯡꯁꯤ ꯊꯝꯃ ꯆꯪꯁꯤꯟꯖꯩꯕ꯫ ꯀꯔꯤꯅꯣꯗ, ꯍꯥꯏꯔꯤꯕ ꯈꯨꯗꯤꯡ, ꯉꯁꯥꯏ ꯅꯩꯅꯈꯤꯕ ꯈꯨꯗꯤꯡꯃꯛꯁꯤ ꯇꯣꯇꯦꯂꯤ ꯂꯣꯏ ꯐꯦꯜ ꯑꯣꯏꯌꯦꯕ꯫ ꯂꯩꯕꯥꯛꯁꯤ ꯅꯨꯡꯁꯤꯕ, ꯂꯩꯕꯥꯛ ꯐꯒꯠꯅꯕꯒꯤ ꯋꯥꯈꯜ ꯄꯣꯛ ꯇꯥꯔꯒꯗꯤ, ꯍꯤꯔꯝ ꯑꯃꯈꯛꯇꯗ ꯇꯧꯕ ꯇꯥꯔꯒꯁꯨ ꯑꯩꯈꯣꯏ ꯆꯥꯎꯈꯠꯄ ꯉꯝꯒꯅꯦꯕ꯫ ꯂꯣꯀꯦꯜꯒꯤ ꯀꯔꯝꯕ ꯄ꯭ꯔꯗꯛ ꯇꯧꯔꯒ ꯍꯦꯟꯅ ꯏꯀꯣꯅꯣꯃꯤ ꯐꯒꯠꯍꯟꯒꯗꯒꯦ ꯁ꯭ꯇꯦꯠꯀꯤ ꯍꯥꯏꯕ ꯃꯇꯝ, ꯁꯨꯝꯕꯒꯤ ꯖꯤꯟꯖꯔ ꯈꯛ ꯊꯥꯔꯒꯁꯨ, ꯃꯅꯤꯄꯨꯔꯁꯤꯗꯤ ꯇꯝꯄꯥꯛ ꯑꯣꯏꯒꯦꯔꯥ ꯆꯤꯡ ꯑꯣꯏꯒꯦꯔꯥ, ꯊꯥꯔꯨꯕ ꯈꯨꯗꯤꯡꯃꯛꯇ ꯃꯍꯥꯎꯁꯨ ꯂꯩ, ꯄꯣꯠꯊꯣꯛꯁꯨ ꯐꯖꯅ ꯄꯨꯊꯣꯛꯏ꯫ ꯁꯤ ꯉꯁꯥꯏꯒꯤ ꯆꯥꯛꯍꯥꯎꯒꯤ ꯍꯥꯏꯔꯒꯁꯨ, ꯆꯥꯛꯍꯥꯎꯁꯤ ꯑꯩꯈꯣꯏ ꯃꯅꯤꯄꯨꯔ ꯈꯛꯇ ꯅꯠꯇꯦꯕ ꯊꯥꯔꯤꯁꯤ꯫ ꯑꯇꯣꯞꯄ ꯁ꯭ꯇꯦꯠꯇ, ꯀꯦꯔꯦꯂꯥꯗ ꯊꯥꯔꯤ, ꯑꯟꯙ꯭ꯔꯗ ꯊꯥꯔꯤ, ꯁꯤ ꯑꯁꯥꯝꯗ ꯊꯥꯔꯤ, ꯁꯤꯒꯤ ꯀꯩꯅꯣ ꯃꯌꯥꯝꯁꯨ ꯐꯥꯎ ꯊꯥꯔꯤ꯫ ꯑꯗꯨꯕꯨ ꯑꯁꯣꯝꯗ ꯊꯥꯔꯒ ꯁꯣꯝꯗꯩ ꯄꯨꯔꯒ ꯑꯁꯣꯝꯗ ꯍꯦꯛꯇ ꯁꯤꯖꯤꯟꯅꯈꯤꯕ ꯅꯠꯇꯦꯕ꯫ ꯑꯗꯨ ꯇꯣꯉꯥꯟ ꯇꯣꯉꯥꯟꯕ ꯑꯩꯈꯣꯏ ꯃꯅꯤꯄꯨꯔꯒꯤ ꯇꯦꯁ ꯑꯃꯗꯤ ꯌꯥꯎꯕꯅꯤꯅ GIꯁꯨ ꯐꯪꯉꯤ꯫ ꯇꯦꯁ ꯑꯃ ꯌꯥꯎꯕꯅꯤ, ꯃꯄꯥꯟꯒꯤꯁꯤꯡꯁꯤꯅ ꯑꯩꯈꯣꯏ ꯃꯅꯤꯄꯨꯔ ꯆꯥꯛꯍꯥꯎꯁꯦ ꯑꯗꯨꯝ ꯗꯤꯃꯥꯟ ꯂꯩꯌꯦꯕ꯫ ꯉꯁꯥꯏꯒꯤ ꯊꯝꯃꯤꯕ ꯄꯣꯠꯁꯦ, ꯂꯧꯃꯤꯗ ꯊꯦꯡꯅꯔꯤꯕ ꯑꯋꯥꯕꯁꯤ ꯌꯦꯡꯕꯤꯌꯣ꯫ ꯉꯁꯥꯏ ꯁꯥꯟꯇꯅꯁꯨ ꯊꯝꯕꯤꯔꯤ ꯆꯥꯛꯍꯥꯎꯒꯤ ꯃꯇꯥꯡꯗꯣ꯫ ꯑꯗꯨ ꯐꯔꯦꯕ, ꯂꯧꯃꯤꯗ ꯄꯨꯊꯣꯛꯆꯕꯅꯦꯕ꯫ ꯁꯤꯒꯤ ꯄꯣꯠꯊꯣꯛꯁꯦ ꯄꯨꯊꯣꯛꯑꯒ ꯃꯥꯒꯤ ꯏꯃꯨꯡ ꯃꯅꯨꯡ ꯄꯨꯅꯔꯤꯅꯦꯕ꯫ ꯂꯩꯕꯥꯛꯁꯤꯅ ꯆꯥꯛꯍꯥꯎ ꯊꯥꯅꯕ ꯃꯣꯃꯥꯒꯤ ꯄ꯭ꯔꯣꯖꯦꯛꯇ ꯍꯥꯏꯔꯤꯕ ꯆꯥꯛꯍꯥꯎꯒꯤ ꯄ꯭ꯔꯣꯖꯦꯛꯁꯦ ꯄꯥꯏꯕ ꯇꯥꯔꯒꯗꯤ, ꯍꯥꯏꯔꯤꯕ ꯆꯥꯛꯍꯥꯎꯁꯤ ꯀꯔꯝꯍꯥꯏꯅ ꯇꯧꯗꯅ ꯂꯝꯗꯝꯁꯤꯗ ꯑꯩꯈꯣꯏꯒꯤ ꯆꯦꯡ ꯑꯣꯏꯅ ꯇꯛꯊꯣꯛꯑꯒ ꯊꯥꯅꯕꯒꯤ ꯃꯤꯟ ꯀꯃꯥꯏꯅ ꯈꯤꯟꯁꯤꯒꯦ? ꯂꯧꯃꯤꯗꯤ ꯍꯧꯖꯤꯛ ꯍꯧꯖꯤꯛ ꯑꯩꯈꯣꯏꯒꯤ ꯄꯨꯊꯣꯛꯏ ꯄꯣꯠꯇꯨ ꯌꯣꯜꯂꯒ ꯃꯥꯒꯤ ꯑꯋꯥ ꯑꯅꯥ ꯀꯣꯛꯅꯕꯅꯤ꯫ ꯑꯗꯨꯗꯤ ꯃꯗꯨꯒꯤ ꯔꯤꯚꯣꯜꯚꯤꯡ ꯐꯟ ꯑꯃ ꯂꯧꯔꯒ ꯁꯔꯀꯥꯔꯅ ꯂꯧꯁꯤꯜꯂꯒ ꯃꯗꯨꯒꯤ ꯃꯤꯟꯗꯨꯗ ꯆꯂꯥꯏꯔꯒ ꯇꯞꯅ ꯇꯞꯅ ꯃꯄꯥꯟꯗ ꯊꯥꯕꯒꯤ ꯄꯣꯂꯤꯁꯤ ꯇꯧꯔꯝ ꯇꯥꯔꯒꯗꯤ ꯉꯁꯤ ꯂꯧꯃꯤꯅ ꯀꯣꯛꯇ ꯈꯨꯠ ꯍꯥꯞꯄꯤꯁꯦ ꯍꯥꯞꯄꯣꯏꯕ꯫ ꯄꯨꯝꯅꯃꯛꯁꯤꯒꯤ ꯄꯣꯂꯤꯁꯤꯁꯤ ꯀꯅꯥꯅ ꯇꯧꯒꯗꯒꯦꯕ? ꯁꯤꯒꯨꯝꯕ ꯑꯩꯈꯣꯏꯒꯤ ꯍꯤꯔꯝ ꯈꯨꯗꯤꯡꯃꯛꯇ ꯉꯁꯥꯏ ꯅꯣꯡꯃꯒꯤ ꯄ꯭ꯔꯣꯖꯦꯛ ꯑꯣꯏꯔꯒꯁꯨ, ꯑꯩꯈꯣꯏ APC ꯃꯌꯥꯝ ꯑꯃ, ꯀꯝꯄꯅꯤ ꯃꯌꯥꯝ ꯇꯧꯔꯒꯁꯨ, ꯃꯗꯨꯒꯤ ꯁꯁꯇꯦꯅꯦꯕꯜ ꯑꯣꯏꯕ, ꯃꯗꯨꯒꯤ ꯃꯣꯅꯤꯇꯔꯤꯡ ꯇꯧꯕ ꯌꯥꯕ, ꯁꯣꯏꯔꯒꯅ ꯃꯗꯨꯒꯤ ꯒꯥꯏꯗ ꯇꯧꯒꯗꯕ, ꯄꯥꯅꯤꯁꯃꯦꯟ ꯑꯃ ꯇꯧꯒꯗꯕ ꯄꯣꯠꯇꯨ ꯀꯅꯥꯅ ꯇꯧꯒꯗꯣꯏ? ꯂꯧꯃꯤ ꯑꯩꯈꯣꯏ ꯇꯧꯒꯗꯕ꯭ꯔꯥ? ꯑꯗꯨꯅ ꯇꯣꯇꯦꯜꯂꯤ ꯑꯩꯈꯣꯏꯒꯤ ꯂꯩꯉꯥꯛꯁꯤꯒꯤ ꯒꯕꯔꯟ ꯇꯧꯔꯤꯕ ꯃꯤꯌꯥꯝꯁꯤꯒꯤ ꯑꯩꯈꯣꯏꯒꯤ ꯗꯥꯏꯇ ꯂꯧꯔꯀꯥꯟꯗ ꯑꯩꯈꯣꯏꯒꯤ ꯂꯩꯉꯥꯛ ꯃꯥꯏꯌꯣꯟ ꯇꯧꯗꯨꯅ ꯂꯩꯉꯥꯛꯀꯤ ꯆꯥꯎꯈꯠ ꯊꯧꯔꯥꯡꯒꯤ ꯍꯤꯔꯝ ꯈꯨꯗꯤꯡꯃꯛꯇ ꯇꯧꯒꯗꯕ ꯑꯩꯈꯣꯏꯒꯤ ꯑꯦꯗꯃꯤꯅꯤꯁꯇ꯭ꯔꯦꯁꯟꯁꯦ ꯇꯣꯇꯦꯜ ꯐꯦꯜ ꯑꯣꯏꯕꯅꯦꯕ꯫ ꯉꯁꯤꯗꯤ ꯃꯤꯌꯥꯝꯅ ꯁꯣꯝꯗ ꯑꯣꯏꯅ ꯆꯠꯇ꯭ꯔꯦꯕ꯫ ꯑꯩꯈꯣꯏꯅ ꯉꯁꯤ ꯁꯤ ꯌꯧꯅ ꯁꯣꯠꯊꯔꯤꯕ, ꯁꯤ ꯌꯧꯅ ꯋꯥꯔꯤꯁꯦ ꯀꯔꯤꯗꯒꯤ ꯋꯥꯕꯅꯣ, ꯀꯔꯝꯍꯥꯏꯅ ꯇꯧ ꯐꯒꯠꯀꯗꯒꯦ ꯍꯥꯏꯕꯁꯤ ꯂꯨꯆꯤꯡꯕꯁꯤꯡ ꯑꯃꯗꯤ ꯕ꯭ꯌꯨꯔꯣꯀ꯭ꯔꯦꯠꯁꯤꯡꯁꯦ ꯈꯟꯅꯕꯒꯤ ꯃꯍꯨꯠꯇ ꯂꯥꯛꯏꯕ ꯁꯦꯟꯁꯤꯡꯗꯨ ꯀꯔꯝ ꯍꯥꯏꯅ ꯑꯩꯈꯣꯏꯒꯤ ꯂꯣꯏꯁꯤꯟꯁꯤꯒꯦ, ꯀꯔꯝ ꯍꯥꯏꯅ ꯑꯩꯈꯣꯏ ꯂꯧꯍꯧꯅ ꯍꯣꯠꯅꯁꯤꯒꯦ ꯍꯥꯏꯕ ꯄꯣꯠꯂꯣꯝꯗ ꯆꯠꯈ꯭ꯔꯀꯥꯟꯗ ꯉꯁꯤꯗꯤ ꯁꯨꯔꯤ ꯅꯣꯝꯃꯤꯕ ꯂꯧꯃꯤ ꯁꯤꯟꯃꯤ ꯂꯥꯏꯔꯕꯁꯤꯡꯗꯤ ꯎꯄꯥꯏ ꯂꯩꯇꯗꯅ ꯉꯁꯥꯏꯒꯤ ꯃꯔꯨ ꯃꯔꯥꯡ ꯈꯔ ꯐꯪꯅꯕꯒꯤꯗꯃꯛꯇ ꯗꯤꯄꯥꯔꯠꯃꯦꯟꯗ ꯆꯠꯐꯝ ꯊꯣꯛꯄ꯭ꯔꯣ? ꯑꯩꯈꯣꯏ ꯏꯀꯥꯏꯌꯦꯕ, ꯑꯦꯁ ꯂꯧꯃꯤꯒꯤ ꯂꯤꯗꯔ ꯑꯃ ꯑꯣꯏꯅ ꯑꯩꯈꯣꯏ ꯆꯠꯐꯝ ꯊꯣꯛꯇꯦ꯫ ꯉꯁꯤ ꯌꯦꯡꯕꯤꯌꯣꯕ, ꯂꯩꯔꯤꯕ ꯐꯤꯕꯝꯁꯤ ꯀꯃꯥꯏꯅ ꯆꯥꯎꯈꯠꯀꯗꯣꯏꯅꯣꯕ? ꯑꯦꯒ꯭ꯔꯤꯀꯜꯆꯔ ꯗꯤꯄꯥꯔꯠꯃꯦꯟꯅ ꯆꯍꯤ ꯀꯌꯥ ꯁꯨꯔꯛꯀꯦꯕ? ꯂꯧꯃꯤ ꯆꯥꯎꯈꯠꯅꯕ, ꯁ꯭ꯇꯦꯠꯀꯤ ꯏꯀꯣꯅꯣꯃꯤ ꯐꯒꯠꯅꯕ ꯍꯣꯠꯅꯕꯗ ꯍꯪꯒꯥꯝ ꯃꯔꯨ ꯈꯔꯒ, ꯑꯩꯈꯣꯏꯒꯤ ꯃꯪꯒꯟ ꯈꯔꯒ, ꯃꯨꯛꯁꯣꯔꯤ ꯃꯌꯥꯝ ꯊꯥꯅꯗꯕ, ꯐꯖꯅ ꯊꯥꯅꯕꯒꯤ ꯄ꯭ꯂꯥꯟꯁꯨ ꯇꯧꯗꯕ, ꯈꯔꯁꯦ ꯁꯨꯝ ꯄꯤꯔꯒ ꯀꯃꯥꯏꯅ ꯆꯥꯎꯈꯠꯀꯗꯣꯏꯅꯣꯕ? ꯍꯣꯔꯇꯤꯀꯜꯆꯔꯁꯦ ꯅꯝꯕꯔ 1, ꯑꯩꯈꯣꯏꯒꯤ 90% ꯍꯤꯜ ꯑꯦꯔꯤꯌꯥꯅꯤ ꯑꯩꯈꯣꯏꯒꯤ ꯃꯅꯤꯄꯨꯔꯁꯤꯗꯤ꯫ ꯍꯣꯔꯇꯤꯀꯜꯆꯔꯒꯤ ꯀꯔꯝꯕ ꯖꯒꯥꯗ ꯑꯦꯚꯥꯏꯂꯦꯕꯜ ꯑꯣꯏꯅ ꯄ꯭ꯔꯗꯛ ꯄꯨꯔꯒꯦ, ꯑꯦꯛꯁꯦꯞ ꯑꯩꯈꯣꯏ ꯂꯦꯃꯟ, ꯀꯆꯥꯏ ꯂꯦꯃꯣꯟꯒꯨꯝꯕ ꯈꯔ, ꯑꯗꯨꯁꯨ ꯍꯧꯖꯤꯛ ꯁꯁꯇꯦꯅꯦꯕꯜ ꯀꯩꯅꯣ ꯑꯣꯏꯗ꯭ꯔꯤ꯫ ꯀꯌꯥꯝ ꯏꯟꯀꯝ ꯂꯥꯛꯑꯒꯦꯕ ꯁ꯭ꯇꯦꯠ? ꯀꯔꯝꯕ ꯖꯒꯥꯗ ꯍꯣꯔꯇꯤꯀꯜꯆꯔꯒꯤ ꯄ꯭ꯂꯥꯟꯅ ꯏꯟꯀꯝ ꯂꯥꯛꯄ ꯌꯥꯕ ꯄꯣꯠꯊꯣꯛ ꯄꯨꯊꯣꯛꯑꯒ ꯀꯔꯝꯕ ꯖꯒꯥꯗ ꯏꯟꯗꯁꯇ꯭ꯔꯤ ꯇꯧꯗꯨꯅ ꯀꯔꯝꯕ ꯖꯒꯥꯗ ꯃꯤꯌꯥꯝ ꯑꯃ ꯃꯗꯨꯒꯤ ꯁꯦꯟꯃꯤꯠꯂꯣꯟ ꯐꯒꯠꯅꯕꯒꯤ ꯑꯩꯈꯣꯏꯒꯤ ꯊꯕꯛ ꯐꯪꯗꯕ ꯅꯍꯥꯔꯣꯜ ꯃꯌꯥꯝ ꯀꯔꯝꯕ ꯖꯒꯥ ꯊꯕꯛ ꯄꯤꯔꯤꯒꯦꯕ? ꯑꯗꯨꯅ ꯁꯤꯒꯨꯝꯕ ꯐꯦꯛꯇꯔ ꯃꯌꯥꯝꯁꯤꯡꯁꯦ ꯂꯣꯏꯅ ꯑꯩꯈꯣꯏ ꯃꯤꯌꯥꯝꯁꯤꯅ ꯉꯁꯤꯗꯤ ꯚꯥꯞ ꯇꯥꯕ ꯈꯪꯃꯤꯟꯅꯕ ꯑꯃ ꯆꯪꯉꯤ꯫ ꯑꯦꯒ꯭ꯔꯤꯀꯜꯆꯔ, ꯍꯣꯔꯇꯤꯀꯜꯆꯔ ꯈꯛꯀꯤ ꯅꯠꯇꯦꯕ꯫ ꯍꯧꯖꯤꯛ ꯌꯦꯡꯕꯤꯌꯣꯕ, PWDꯒꯤ ꯂꯝꯕꯤ ꯈꯨꯠꯁꯦꯝꯁꯦ꯫ ꯂꯝꯕꯤ ꯑꯃ ꯑꯩ ꯍꯦꯛꯇ ꯍꯥꯏꯖꯒꯦꯕ, ꯆꯨꯝꯃꯤ ꯂꯥꯜꯂꯦ ꯍꯦꯛꯇ ꯍꯥꯏꯕꯤꯌꯣꯕ꯫ ꯁꯒꯣꯜꯕꯟꯒꯤ ꯕꯤꯖꯣꯏ ꯒꯣꯕꯤꯟꯗꯒꯤ ꯑꯩꯈꯣꯏꯒꯤ ꯃꯃꯥꯡ ꯆꯠꯂꯤꯕ ꯂꯩꯔꯛꯁꯤꯕꯨ ꯆꯍꯤ 5ꯗ ꯀꯣꯏꯂꯥꯁ ꯀꯌꯥꯔꯛ ꯊꯥꯒꯦ ꯌꯦꯡꯕꯤꯌꯣꯕ, ꯍꯦꯛꯇ ꯌꯦꯡꯕꯤꯌꯨ꯫ ꯑꯗꯨꯒ ꯑꯦꯛꯖꯥꯝꯄꯜ ꯑꯃ ꯊꯥꯒꯦ, ꯊꯥ 6 ꯆꯠꯇꯕ ꯀꯣꯏꯂꯥꯁ ꯊꯥꯕ ꯂꯝꯕꯤ ꯑꯩ ꯍꯥꯏꯒꯦꯕ꯫ ꯃꯁꯤ ꯍꯥꯏꯔꯒ ꯉꯁꯥꯏꯒꯤ ꯀꯅꯥꯅ ꯃꯗꯨꯕꯨ ꯀꯩꯅꯣ ꯇꯧꯗꯣꯏꯅꯣ? ꯑꯗꯨꯒ ꯁꯤꯒꯨꯝꯕ ꯑꯩꯈꯣꯏꯒꯤ ꯑꯁꯥꯟꯕ ꯃꯤꯠꯌꯦꯡ ꯌꯦꯡꯕ ꯉꯝꯗꯕ, ꯉꯁꯤꯒꯤ ꯂꯩꯔꯤꯕ ꯕ꯭ꯌꯨꯔꯣꯀ꯭ꯔꯦꯠꯁꯤꯡ, ꯂꯩꯔꯤꯕ ꯑꯦꯗꯃꯤꯅꯤꯁꯇ꯭ꯔꯦꯇꯤꯞ ꯂꯤꯗꯔꯁꯤꯡꯁꯤꯅ ꯇꯧꯔꯤꯕꯁꯤꯡꯁꯤꯗ ꯂꯥꯏꯔꯕ, ꯂꯥꯏꯔꯤꯛ ꯂꯥꯏꯁꯨ ꯍꯩꯇꯕ, ꯁꯨꯔꯤ ꯅꯣꯝꯃꯤ ꯂꯧꯃꯤ ꯑꯩꯈꯣꯏꯅ ꯀꯔꯤ ꯄꯥꯡꯕ ꯉꯝꯗꯣꯏꯅꯣ? ꯑꯗꯨꯅ ꯃꯅꯤꯄꯨꯔꯗꯤ ꯑꯦꯒ꯭ꯔꯤꯀꯜꯆꯔꯗ ꯕꯦꯁ ꯇꯧꯕꯅꯤ꯫ ꯂꯩꯕꯥꯛꯁꯤꯒꯤ ꯏꯀꯣꯅꯣꯃꯤ, ꯅꯣꯡꯃꯗ ꯆꯪꯗ ꯌꯥꯗꯕ ꯆꯤꯟꯖꯥꯛ, ꯍꯤꯡꯅꯕꯒꯤ ꯄꯨꯟꯁꯤꯒꯤ, ꯄꯨꯟꯁꯤꯔꯣꯝꯒꯤ ꯃꯆꯥꯛꯁꯤ꯫ ꯑꯗꯨꯕꯨ ꯑꯦꯒ꯭ꯔꯤꯀꯜꯆꯔ ꯁꯦꯛꯇꯔꯁꯤꯗ ꯀꯔꯥꯏ ꯌꯧꯅ ꯑꯩꯈꯣꯏ ꯃꯤꯠꯌꯦꯡ ꯆꯪꯉꯤꯒꯦ, ꯀꯔꯥꯏ ꯌꯧꯅ ꯐꯟ ꯊꯥꯗꯔꯤꯒꯦ, ꯂꯧꯃꯤꯒꯤꯗꯃꯛꯇ ꯑꯈꯟꯅꯕ ꯀꯔꯤ ꯄꯦꯀꯦꯖ ꯇꯧꯕꯤꯔꯤꯒꯦ? ꯌꯦꯡꯕꯤꯌꯣꯕ꯫ ꯍꯧꯖꯤꯛ ꯑꯩꯈꯣꯏꯅ ꯕꯥꯀꯜ ꯑꯦꯒ꯭ꯔꯤ ꯃꯣꯗꯦꯜ ꯐꯥꯔꯝ ꯀꯥꯏꯁꯦ ꯑꯍꯤꯡ ꯅꯣꯡꯁꯣꯏꯕ ꯂꯩꯔꯒ ꯏꯁꯤꯡꯁꯤ ꯂꯧꯔꯒ ꯑꯩꯈꯣꯏ ꯉꯁꯥꯏ ꯃꯌꯥꯝꯁꯤ ꯊꯨꯡꯅ ꯍꯣꯠꯅꯕꯗ ꯑꯍꯤꯡ ꯅꯣꯡꯁꯣꯏ ꯇꯨꯝꯅ ꯄꯣꯠꯇꯦ ꯂꯩꯔꯤꯁꯦ꯫ ꯖꯒꯥꯗꯨꯗ ꯐꯥꯔꯝ ꯄꯣꯟ ꯈꯔ ꯇꯧꯕꯤꯔꯣ, ꯗꯤꯞ ꯋꯦꯜ ꯈꯔ ꯍꯨꯠꯄꯤꯔꯣ, ꯏꯔꯤꯒꯦꯁꯟꯒꯤ ꯂꯥꯛꯏꯕꯗꯨ ꯋꯥꯇꯔ ꯀꯟꯖꯥꯔꯕꯦꯁꯟꯒꯤ ꯀꯩꯅꯣ ꯈꯔ ꯁꯦꯝꯃꯒ, ꯄꯣꯂꯤꯁꯤ ꯁꯦꯝꯃꯒ, ꯑꯩꯈꯣꯏꯒꯤ ꯄꯣꯟꯒꯨꯝꯕ ꯑꯆꯧꯕ ꯀꯩꯅꯣꯒꯨꯝꯕ ꯇꯧ ꯇꯥꯔꯒꯗꯤ, ꯃꯗꯨꯗ ꯁꯨꯅꯤꯡꯉꯤꯕ ꯅꯣꯝꯅꯤꯡꯉꯤꯕ ꯂꯧꯃꯤꯁꯤꯡꯗꯨꯕꯨ ꯀꯃꯥꯏ ꯀꯥꯟꯅꯔꯣꯏꯗꯣꯏꯅꯣ? ꯑꯗꯨꯅ ꯂꯧꯃꯤꯁꯤꯡꯅ ꯉꯁꯥꯏ ꯁꯥꯟꯇꯅ ꯉꯁꯥꯏꯒꯤ ꯋꯥꯛ ꯀꯜꯆꯔꯁꯨ ꯑꯃ ꯃꯊꯧ ꯇꯥꯏ ꯍꯥꯏꯁꯤ꯫ ꯁꯨꯔꯨꯔꯒ ꯀꯥꯟꯅꯗ꯭ꯔꯒꯗꯤ ꯀꯅꯥꯅ ꯁꯨꯅꯤꯡꯗꯣꯏꯅꯣꯕ? ꯑꯗꯨꯗꯤ ꯋꯥꯛ ꯀꯜꯆꯔꯗꯨ ꯃꯁꯥ ꯊꯥꯗꯣꯛ ꯇꯥꯕꯅꯤ꯫ ꯃꯅꯤꯄꯨꯔꯗ ꯈ꯭ꯋꯥꯏꯗꯒꯤ ꯐꯦꯛꯇꯔ ꯑꯣꯏꯔꯤꯁꯦ ꯁꯤꯅꯦꯕ꯫ ꯂꯧꯃꯤꯅ ꯁꯨꯈꯩ ꯁꯨꯔꯒ, ꯅꯣꯝꯈꯩ ꯅꯣꯝꯃꯒ, ꯀꯣꯟꯖꯦꯡ ꯀꯣꯛꯐꯥꯏꯅ ꯃꯅꯝꯕꯗ ꯅꯝꯕꯣ ꯊꯨꯏꯌꯦꯅ ꯑꯗꯨꯒꯤ ꯊꯧꯁꯤꯟ ꯊꯧꯔꯥꯡꯗꯣ ꯑꯗꯨ ꯂꯩꯕꯅ ꯂꯧꯃꯤꯁꯤꯡ ꯂꯧ ꯎꯕꯒꯤ ꯊꯕꯛꯁꯦ ꯊꯥꯗꯣꯔꯛꯄꯅꯦꯕ꯫ ꯁꯤ ꯀꯔꯤꯒꯤ ꯊꯥꯗꯣꯔꯛꯏꯅꯣ ꯍꯥꯏꯕꯁꯤ, ꯃꯁꯤ ꯀꯔꯝꯍꯥꯏꯅ ꯇꯧꯗꯅ ꯂꯧꯃꯤ ꯆꯥꯎꯈꯠꯍꯜꯂꯣꯏꯗꯣꯏꯅꯣ? ꯃꯅꯤꯄꯨꯔꯗ ꯂꯩꯔꯤꯕ ꯑꯩꯈꯣꯏꯒꯤ ꯁꯥꯏꯟꯇꯤꯁ ꯑꯦꯛꯁꯄꯥꯔꯠ ꯃꯌꯥꯝ, ICRCU ꯂꯩꯔꯤ, ꯇꯣꯉꯥꯟ ꯇꯣꯉꯥꯟꯕ ꯀꯩꯅꯣ ꯃꯌꯥꯝꯁꯤꯡꯁꯦ ꯂꯩꯔꯤꯁꯤꯡꯁꯦ ꯆꯞ ꯆꯥꯕ ꯃꯁꯤꯒꯤ ꯃꯤꯠꯌꯦꯡ ꯆꯪꯉꯒꯕꯨ ꯀꯔꯤꯒꯤ, ꯑꯩ ꯋꯥꯈꯜꯗꯗꯤ ꯀꯔꯤꯒꯤ ꯂꯧꯃꯤ ꯆꯥꯎꯈꯠꯂꯣꯏꯗꯣꯏꯅꯣ? ꯇꯧꯕꯇꯕꯨ ꯂꯧꯃꯤꯅ ꯋꯥꯛ ꯀꯜꯆꯔ ꯊꯥꯗꯣꯔꯛꯄ ꯂꯩꯔꯛꯇꯕ, ꯂꯧꯃꯤꯅ ꯁꯨꯅꯤꯡ ꯅꯣꯝꯅꯤꯡꯗ꯭ꯔꯤꯁꯤꯡꯁꯤꯗꯤ ꯑꯩꯈꯣꯏ ꯊꯧꯁꯤꯜ ꯊꯧꯔꯥꯡꯁꯦ ꯆꯞ ꯆꯥꯕ ꯂꯧꯃꯤ ꯌꯥꯏꯐꯅꯕꯒꯤ ꯆꯞ ꯆꯥꯕ ꯊꯧꯁꯤꯜ ꯊꯧꯔꯥꯡ ꯌꯥꯠꯇꯕꯗꯒꯤ ꯂꯣꯡ ꯇꯥꯔꯝ ꯄꯣꯂꯤꯁꯤ ꯂꯩꯇꯕꯗꯩꯅꯦꯕ꯫ ꯑꯗꯨꯅ ꯂꯧꯃꯤ ꯂꯨꯞ ꯑꯃ ꯑꯣꯏꯅ ꯁꯥꯡꯉꯦꯅ ꯑꯩꯈꯣꯏ ꯂꯥꯎꯔꯛꯏꯁꯦ꯫ ꯑꯦꯒ꯭ꯔꯤꯀꯜꯆꯔ ꯄꯣꯂꯤꯁꯤ ꯁꯦꯝꯃꯨ, ꯏꯔꯤꯒꯦꯁꯟ ꯄꯣꯂꯤꯁꯤ ꯁꯦꯝꯃꯨ꯫ ꯏꯔꯤꯒꯦꯁꯟ ꯌꯥꯎꯗ꯭ꯔꯒ ꯀꯔꯝꯍꯥꯏꯅ ꯄꯣꯠꯊꯣꯛ ꯄꯨꯊꯣꯛꯀꯗꯣꯏꯅꯣ? ꯆꯤꯡꯗ ꯑꯈꯟꯅꯕ ꯃꯤꯠꯌꯦꯡ ꯊꯝꯕ ꯀꯥꯟꯗ ꯆꯤꯡꯗ ꯀꯔꯤ ꯇꯧꯔꯒ ꯀꯔꯤ ꯄꯣꯠꯊꯣꯛ ꯄꯥꯛ ꯁꯟꯅ ꯑꯗꯒꯤ ꯕꯜꯛꯇ ꯄꯨꯊꯣꯛꯇꯅ ꯀꯔꯤ ꯇꯧꯕ ꯌꯥꯏꯁꯦ ꯉꯁꯤꯐꯥꯎꯗ ꯑꯩ ꯉꯁꯥꯏꯁꯨ ꯊꯝꯖꯈꯤꯕꯅꯤ꯫ ꯑꯗꯨꯅ ꯇꯣꯇꯦꯜꯂꯤ ꯂꯩꯔꯤꯕ ꯑꯩꯈꯣꯏꯒꯤ ꯍꯧꯖꯤꯛ ꯂꯩꯔꯤꯕ ꯂꯩꯕꯥꯛꯁꯤꯒꯤ ꯋꯥꯌꯦꯜ ꯊꯧꯗꯥ ꯇꯧꯔꯤꯕ, ꯂꯩꯉꯥꯛꯁꯤꯒꯤ ꯂꯩꯔꯤꯕ ꯑꯦꯗꯃꯤꯅꯤꯁꯇ꯭ꯔꯦꯁꯟ ꯇꯣꯇꯦꯜ ꯐꯦꯜ ꯑꯣꯏꯕꯁꯤꯅ ꯃꯔꯝ ꯑꯣꯏꯔꯀꯥꯟꯗ ꯉꯁꯤ ꯃꯤꯌꯥꯝꯁꯦ ꯁꯤ ꯌꯧꯅ ꯁꯣꯠꯊꯕꯅꯤ꯫ ꯂꯩꯕꯥꯛꯀꯤ ꯁꯤꯒꯤ ꯏꯀꯣꯅꯣꯃꯤ ꯐꯤꯕꯝꯗ ꯂꯩꯈꯥ ꯇꯥꯕꯅꯤ꯫ ꯑꯗꯨꯅ ꯁꯤꯒꯤ ꯄꯨꯝꯅꯃꯛꯁꯦ ꯑꯩꯈꯣꯏꯗꯤ ꯎꯗꯦ ꯈꯪꯗꯦꯕ꯫ ꯑꯩꯈꯣꯏ ꯑꯃꯒ ꯑꯃꯒ ꯂꯥꯛꯏꯕ ꯄꯣꯠꯁꯨ ꯌꯨꯕꯤ ꯂꯥꯛꯄꯗꯨꯅ ꯂꯥꯛꯅꯔꯀꯥꯟꯗ, ꯃꯗꯨ ꯇꯥꯟꯅꯔ ꯂꯩꯔꯀꯥꯟꯗ ꯃꯗꯨꯒꯤ ꯈꯨꯌꯥꯗꯒꯤ ꯆꯦꯟꯊꯔꯛꯄ ꯈꯔꯗꯣ ꯐꯪꯉ ꯂꯣꯏꯔꯦꯗ ꯑꯩꯈꯣꯏ ꯃꯗꯨꯗ ꯑꯣꯏꯅ ꯇꯥꯟꯅ ꯂꯩꯔꯦꯕ꯫ ꯈꯨꯗꯝ ꯍꯥꯏꯕꯕꯨ, ꯑꯩꯈꯣꯏ ꯃꯤꯌꯥꯝꯒꯤ ꯋꯥꯌꯦꯜ ꯂꯩꯉꯥꯛ ꯇꯧꯒꯗꯧꯔꯤꯕ ꯃꯤꯑꯣꯏꯁꯤꯡꯗꯨꯗ ꯏꯟꯖꯤꯅꯤꯌꯥꯔ, ꯂꯥꯏꯔꯤꯛ ꯂꯥꯏꯁꯨ ꯍꯩꯔꯕ ꯗꯥꯛꯇꯔꯁꯤꯡꯁꯤꯅ ꯂꯥꯏꯔꯤꯛ ꯍꯩꯇꯕ, ꯑꯩ ꯌꯥꯝꯅꯗꯤ ꯄꯜꯂꯔꯣꯏ, ꯁꯦꯟ ꯍꯤꯔꯝ ꯇꯣꯉꯥꯟꯕ ꯂꯥꯟꯅꯕꯨ ꯇꯧꯒꯦꯔꯥ, ꯄꯩꯁꯥ ꯄꯥꯏꯕꯗꯨꯅ ꯚꯣꯠ ꯂꯦꯞꯄ ꯀꯥꯟꯗ ꯂꯥꯏꯔꯤꯛ ꯍꯩꯇꯕꯗꯨꯒꯤ ꯃꯇꯨꯡ ꯏꯟꯕꯁꯤꯕꯨ ꯀꯔꯝꯕ ꯋꯥꯈꯜ ꯊꯣꯛꯀꯗꯣꯏꯅꯣ? ꯁꯤꯒꯨꯝꯕꯒꯤ ꯆꯠꯊꯔꯤꯕ ꯑꯩꯈꯣꯏꯒꯤ ꯂꯩꯉꯥꯛꯁꯤꯗ, ꯂꯩꯕꯥꯛꯁꯤꯗ ꯀꯔꯤꯅꯣꯕ? ꯀꯔꯝꯍꯥꯏꯅ ꯆꯥꯎꯈꯠꯇꯣꯏꯅꯣ? ꯀꯃꯥꯏꯅ ꯁꯥꯟꯇꯤ ꯑꯣꯏꯗꯣꯏꯅꯣ? ꯑꯗꯨꯅ ꯑꯩꯅ ꯊꯝꯖꯅꯤꯡꯕꯗꯤ, ꯂꯧꯃꯤ ꯂꯨꯞꯀꯤ ꯃꯥꯏꯀꯩꯗꯒꯤ ꯌꯥꯝꯅ ꯄꯦꯟꯗꯦ, ꯁꯥꯡꯉꯤ꯫ ꯑꯩꯈꯣꯏ ꯃꯁꯤꯒꯤ ꯍꯤꯔꯝꯁꯤꯗ ꯅꯩꯅꯕ, ꯂꯥꯎꯗꯅ ꯂꯥꯛꯄꯁꯨ ꯉꯁꯤꯐꯥꯎ ꯇꯥꯕꯤꯗꯦ꯫ ꯉꯁꯥꯏ ꯊꯝꯕꯤꯔꯤꯗꯨꯅꯤ, ꯁ꯭ꯀꯤꯝ ꯃꯌꯥꯝ ꯑꯃ ꯂꯥꯛꯏ꯫ ꯂꯥꯛꯏꯕꯁꯤꯡ ꯉꯁꯤ ꯀꯣꯜ ꯁ꯭ꯇꯣꯔꯦꯖ ꯍꯥꯏꯅ ꯐꯅꯌꯥꯝ ꯂꯥꯎ ꯂꯩ꯫ ꯀꯣꯜ ꯁ꯭ꯇꯣꯔꯦꯖ ꯀꯌꯥꯅꯣꯕ ꯁꯥꯈ꯭ꯔꯤꯁꯦ? ꯀꯔꯝꯕ ꯖꯒꯥꯗ ꯁꯛꯁꯦꯁ ꯑꯣꯏꯕ ꯌꯥꯎꯒꯦꯕ? ꯂꯧꯃꯤꯅ ꯄꯨꯊꯣꯛꯏꯕ ꯄꯣꯠꯇꯨ, ꯁꯦ, ꯑꯩ ꯏꯁꯥꯁꯦ ꯍꯧꯖꯤꯛ ꯑꯂꯨ ꯐꯖꯅ ꯊꯥꯔꯦ, ꯑꯩꯈꯣꯏ ꯁꯥꯔꯗꯅ ꯑꯂꯨꯒ ꯆꯥꯁꯦ ꯄꯤꯔꯒ, ꯍꯧꯖꯤꯛ ꯌꯣꯟꯒꯗꯣꯏꯁꯤ ꯂꯨꯄꯥ ꯀꯌꯥꯗ ꯌꯣꯟꯒꯗꯧꯔꯤꯅꯣꯕ? ꯑꯩꯗꯤ ꯑꯩꯈꯣꯏ ꯃꯇꯝꯗꯨꯗꯗꯤ ꯂꯧꯃꯤꯅ ꯑꯩꯈꯣꯏ ꯂꯝꯗꯝꯁꯦ ꯂꯣꯀꯦꯜ ꯐꯥꯔꯃꯔꯁꯤꯡ ꯐꯅꯌꯥꯝ ꯄꯨꯊꯣꯔꯛꯑꯅꯤ, ꯃꯄꯥꯟꯗꯩꯗꯤ ꯍꯣꯡ ꯊꯥꯖꯤꯜꯂꯅꯤ, ꯌꯣꯟꯗ ꯁꯤꯠꯂꯔꯣꯏ, ꯆꯪꯈꯤꯕ ꯄꯩꯁꯥꯗꯨꯒ ꯋꯥꯕꯗꯨꯒꯗꯤ ꯐꯪꯉꯔꯣꯏ꯫ ꯑꯗꯨꯅ ꯍꯟꯗꯛꯇꯤ ꯑꯩꯗꯤ ꯃꯌꯥꯝꯗ ꯗꯤꯄꯥꯔꯠꯃꯦꯟꯗ ꯆꯪꯉ ꯆꯪꯉ ꯑꯩ ꯂꯦꯝ ꯄꯤꯅꯦꯕ꯫ ꯑꯩ ꯁꯤꯗꯤ ꯑꯩ ꯉꯁꯤ ꯗꯤꯁꯀꯁꯟ ꯍꯥꯏꯁꯦ ꯂꯦꯝ ꯄꯤꯅꯤ꯫ ꯀꯔꯤꯒꯤꯅꯣꯗ ꯂꯧꯃꯤꯅ ꯂꯦꯝ ꯄꯤꯔꯤ, ꯍꯨꯃꯥꯡ ꯃꯅ ꯋꯥꯔꯤꯈꯩ ꯁꯨꯔ ꯅꯣꯏꯗ ꯆꯥꯅꯕ ꯄꯤꯔꯤꯁꯦ, ꯃꯁꯤꯒꯤ ꯀꯥꯟꯅꯕ ꯐꯪꯗꯕꯗꯩꯅꯤꯀꯣ ꯍꯥꯏꯁꯦ ꯑꯩ ꯁꯤ ꯌꯧ ꯇꯧꯅꯦꯕ꯫ ꯑꯩ ꯁꯤꯗꯤ ꯉꯁꯤ ꯆꯞ ꯆꯥꯅ ꯑꯩ ꯍꯥꯏꯁꯦ꯫ ꯀꯔꯤꯒꯤꯅꯣꯗꯤ ꯌꯥꯝ ꯄꯦꯟꯗꯕ꯫ ꯑꯗꯨꯅ ꯑꯈꯟꯅꯅ ꯁ꯭ꯇꯦꯠꯁꯦ ꯆꯥꯎꯈꯠꯍꯟꯁꯤ, ꯂꯩꯕꯥꯛꯁꯤꯕꯨ ꯆꯥꯎꯈꯠꯍꯟꯁꯤ, ꯁꯥꯟꯇꯤ ꯑꯣꯏꯍꯟꯁꯤ, ꯅꯨꯡꯉꯥꯏ ꯌꯥꯏꯐꯕ ꯈꯨꯟꯅꯥꯏ ꯑꯃ, ꯑꯩꯒꯤ ꯏꯆꯥ ꯏꯁꯨꯒꯤ ꯇꯨꯡꯒꯤ ꯃꯤꯔꯣꯟꯁꯤ ꯇꯨꯡꯂꯝꯆꯠꯀꯤ ꯑꯣꯏꯕ ꯑꯐꯕ ꯂꯝꯕꯦꯜ ꯑꯃ ꯊꯝꯁꯤ ꯍꯥꯏꯇꯥꯔꯒꯗꯤ, ꯂꯨꯆꯤꯡꯕꯁꯤꯡꯁꯤꯒꯤ ꯆꯞ ꯆꯥꯕ ꯃꯈꯣꯏꯒꯤ ꯃꯣꯔꯦꯜ ꯑꯃꯗꯤ ꯃꯈꯣꯏꯒꯤ ꯀꯩꯅꯣꯁꯤꯡꯁꯦ ꯍꯣꯡꯗꯣꯛꯑꯀꯥꯟꯗ, ꯃꯔꯩꯕꯥꯛꯄꯨ ꯅꯨꯡꯁꯤꯕ, ꯇꯨꯡ ꯂꯝꯆꯠꯀꯤ ꯈꯟꯕ ꯑꯗꯨꯝ ꯂꯝꯕꯦꯜ ꯑꯃ ꯌꯥꯠꯄꯒꯤ ꯇꯉꯥꯏ ꯐꯗꯕ ꯂꯩ ꯍꯥꯏꯕꯁꯦ ꯑꯩ ꯂꯧꯃꯤ ꯂꯨꯞꯀꯤ ꯁꯥꯏꯠꯇꯒꯤ ꯁꯨꯃꯥꯏꯅ ꯊꯝꯖꯩ꯫ ꯍꯣꯏ, ꯊꯥꯒꯠꯆꯔꯤ ꯑꯣꯖꯥ꯫ ꯑꯣꯖꯥ, ꯑꯗꯨꯒ ꯑꯣꯖꯥ ꯀꯪꯂꯩꯄꯥꯜꯗ ꯑꯃꯨꯛ ꯂꯥꯛꯆꯒꯦ꯫ ꯃꯅꯤꯄꯨꯔꯗ ꯍꯧꯖꯤꯛ ꯂꯩꯔꯤꯕ ꯂꯥꯟꯁꯤꯅ ꯃꯔꯝ ꯑꯣꯏꯔꯒ, ꯑꯩꯈꯣꯏꯒꯤ ꯕꯐꯔ ꯖꯣꯟꯁꯤꯅ ꯃꯔꯝ ꯑꯣꯏꯔꯒ ꯑꯩꯈꯣꯏ ꯂꯧꯃꯤꯁꯤꯡꯁꯤꯗ ꯇꯁꯦꯡꯅ ꯑꯋꯥꯕ ꯄꯤꯕ꯭ꯔꯥ ꯍꯥꯏꯕꯒꯤ ꯋꯥꯍꯪꯗꯨꯒ ꯑꯣꯖꯥ, ꯂꯣꯏꯅꯅ ꯃꯅꯤꯄꯨꯔꯒꯤ ꯔꯨꯔꯦꯜ ꯏꯀꯅꯃꯤꯁꯦ ꯑꯩꯈꯣꯏꯒꯤ ꯗꯤꯖꯤꯇꯦꯜ ꯇꯦꯛꯅꯣꯂꯣꯖꯤ, ꯀꯔꯝꯕ ꯗꯤꯖꯤꯇꯦꯜ ꯇꯦꯛꯅꯣꯂꯣꯖꯤꯅ ꯕꯨꯁ ꯇꯧꯒꯅꯤ ꯍꯥꯏꯅ ꯑꯣꯖꯥꯅ ꯈꯟꯕꯤꯒꯦ? ꯑꯣꯖꯥꯒꯤ ꯑꯣꯏꯕ ꯋꯥꯐꯝ ꯊꯝꯕꯤꯌꯨ ꯑꯣꯖꯥ꯫ ꯍꯧꯖꯤꯛꯇꯤ ꯗꯤꯕꯂꯞꯃꯦꯟꯁꯤꯁꯨ ꯁꯕꯖꯦꯛ ꯑꯃ ꯑꯣꯏꯅ ꯂꯣꯏ ꯂꯩꯅꯔꯦꯀꯣ꯫ ꯑꯗ ꯑꯩꯈꯣꯏꯒꯤ ꯔꯨꯔꯦꯜ ꯗꯤꯕꯂꯞꯃꯦꯟ ꯒꯥꯏꯁꯤꯁꯨ ꯇꯣꯉꯥꯟꯕ ꯁꯕꯖꯦꯛ ꯑꯃ ꯑꯣꯏꯅ ꯂꯩ꯫ ꯑꯗꯨ ꯇꯣꯉꯥꯟ ꯇꯣꯉꯥꯟꯕ ꯗꯤꯕꯂꯞꯃꯦꯟꯒꯤ ꯊꯤꯑꯣꯔꯤ ꯃꯌꯥꯝ ꯑꯃ ꯂꯩ꯫ ꯑꯗꯨꯗ ꯑꯩꯅ ꯉꯁꯥꯏꯁꯨ ꯄꯟꯖꯈꯤꯕ ꯆꯥꯏꯅꯤꯁꯀꯤ ꯃꯥꯒꯤ ꯊꯤꯑꯣꯔꯤꯁꯦ, 1949ꯗ ꯃꯣꯏꯅ ꯅꯤꯡꯈꯥ ꯇꯝꯃꯕ ꯃꯇꯨꯡꯗ ꯃꯣꯏꯒꯤ ꯂꯩꯕꯥꯛꯁꯦ ꯃꯣꯏ ꯃꯁꯥꯅ ꯀꯩ ꯍꯥꯏꯖꯒꯦꯗ, ꯅ꯭ꯌꯨ ꯗꯤꯃꯣꯀ꯭ꯔꯦꯁꯤꯅꯦꯅ, ꯃꯣꯏꯅ ꯏꯁꯇꯥꯕ꯭ꯂꯤꯁ ꯇꯧꯔꯤꯁꯦ ꯅ꯭ꯌꯨ ꯗꯤꯃꯣꯀ꯭ꯔꯦꯁꯤꯅꯦꯅ ꯍꯥꯏꯌꯦꯕꯀꯣ꯫ ꯑꯗꯨꯒ ꯃꯣꯏꯒꯤ ꯏꯀꯣꯅꯣꯃꯤꯁꯦ ꯃꯣꯏꯅ ꯏꯀꯣꯅꯣꯃꯤ ꯈꯛ ꯍꯥꯏꯗꯦꯕ, ꯄꯣꯂꯤꯇꯤꯀꯦꯜ ꯏꯀꯣꯅꯣꯃꯤ ꯍꯥꯏꯌꯦꯕ꯫ ꯁꯦ ꯈꯨꯗꯝ ꯑꯣꯏꯅ, ꯑꯩꯈꯣꯏꯒꯤ ꯑꯄꯤꯛꯄ ꯑꯩꯈꯣꯏꯒꯤ ꯁꯦꯂꯝꯗ ꯍꯥꯏꯔꯀꯥꯟꯗ ꯑꯩꯈꯣꯏꯒꯤ ꯁꯦꯟꯗꯣꯏ ꯆꯥꯕꯅ ꯑꯃ ꯂꯩꯗꯅꯀꯣ꯫ ꯁꯦꯟꯗꯣꯏ ꯆꯥꯕꯁꯦ 10% ꯀꯥꯕꯁꯨ ꯂꯩꯔꯝꯅꯤ, ꯑꯗꯒꯤ 15% ꯀꯥꯕꯁꯨ ꯂꯩꯔꯝꯅꯤ, ꯃꯌꯥꯝ ꯑꯃ ꯇꯣꯉꯥꯟ ꯇꯣꯉꯥꯟꯕ ꯃꯌꯥꯝ ꯂꯩꯔꯝꯅꯦꯕ꯫ ꯑꯗꯣ ꯏꯀꯣꯅꯣꯃꯤꯁꯦ ꯍ꯭ꯌꯨꯃꯦꯟ ꯑꯣꯏꯒꯗꯕꯅꯦꯕ꯫ ꯃꯥꯅ 10% ꯁꯦꯟꯗꯣꯏ ꯂꯧꯕꯤꯔꯒꯗꯤ ꯃꯤꯗꯨꯗꯤ ꯌꯥꯝ ꯋꯥꯗꯣꯏꯅꯦꯕ꯫ ꯑꯃꯗꯨꯗꯤ ꯇꯉꯥꯏ ꯐꯗꯅ ꯁꯦꯜꯗꯨ ꯃꯥ ꯇꯉꯥꯏ ꯐꯗꯕꯅꯤꯅ ꯂꯧꯔꯅꯤ, 10% ꯄꯤꯕꯗꯗꯤ ꯃꯥꯅ ꯆꯠꯅꯔꯤꯕ ꯃꯥꯒꯤ ꯔꯤꯂꯦꯁꯟꯁꯦ ꯍ꯭ꯌꯨꯃꯦꯟ ꯑꯣꯏꯗꯦꯕ꯫ ꯑꯗꯨꯅ ꯃꯣꯏꯅ ꯄꯣꯂꯤꯇꯤꯀꯦꯜ ꯏꯀꯣꯅꯣꯃꯤ ꯍꯥꯏꯌꯦꯕ꯫ 1949ꯗ ꯃꯣꯏꯅ ꯅꯤꯡꯈꯥ ꯍꯦꯛ ꯇꯝꯕ ꯀꯥꯟꯗ ꯃꯣꯏꯒꯤ ꯄꯣꯂꯤꯇꯤꯀꯦꯜ ꯏꯀꯣꯅꯣꯃꯤꯁꯤꯗꯩꯗ ꯀꯔꯤ ꯍꯥꯏꯔꯛꯀꯦꯗ, ꯆꯥꯏꯅꯥꯒꯤ ꯂꯩꯔꯤꯕ ꯄꯣꯄꯨꯂꯦꯁꯟꯁꯤꯗꯩꯗ ꯅꯣꯡꯃꯗ ꯗꯔꯀꯥꯔ ꯂꯩꯔꯤꯕ ꯆꯦꯡꯁꯦ ꯀꯌꯥꯅꯣ ꯀꯣ, ꯑꯗꯨꯒꯤ ꯃꯇꯨꯡ ꯏꯟꯅ ꯑꯩꯈꯣꯏꯗ ꯂꯩꯗꯧꯔꯤꯕ ꯆꯍꯤ ꯑꯃꯒꯤ ꯆꯦꯡꯁꯦ ꯀꯌꯥ ꯗꯔꯀꯥꯔ ꯂꯩꯒꯦ, ꯁꯤꯒꯤ ꯆꯦꯡꯁꯤꯒꯤ ꯄ꯭ꯔꯗꯛꯁꯟꯁꯦ ꯉꯝꯅꯅꯕ ꯑꯩꯈꯣꯏ ꯂꯧꯐꯝ ꯄꯔꯤ ꯀꯌꯥ ꯗꯔꯀꯥꯔ ꯂꯩꯒꯦꯁꯦ ꯃꯣꯏꯒꯤ ꯒꯚꯔꯟꯃꯦꯟꯠꯅ ꯀꯟꯇ꯭ꯔꯣꯜ ꯇꯧꯔꯀꯥꯟꯗ, ꯐꯖꯅ ꯍꯣꯠꯂꯀꯥꯟꯗ ꯂꯧꯃꯤꯁꯤꯡꯁꯤꯗꯩꯗ ꯃꯗꯨꯒꯤ ꯑꯩꯈꯣꯏꯒꯤ ꯆꯦꯡꯒꯤ ꯄ꯭ꯔꯗꯛꯁꯦ ꯂꯩꯅꯅꯕ ꯃꯗꯨꯗꯩꯗ ꯗꯤꯕꯂꯞ ꯇꯧꯔꯛꯑꯦꯕ꯫ ꯁꯤ ꯃꯣꯏꯒꯤ ꯆꯥꯏꯅꯤꯁꯀꯤ ꯃꯥꯒꯤ ꯄꯣꯂꯤꯇꯤꯀꯦꯜ ꯏꯀꯣꯅꯣꯃꯤꯒꯤ ꯃꯥꯒꯤ ꯁꯤꯁꯇꯦꯝꯅꯤꯀꯣ꯫ ꯑꯗꯨꯅ ꯏꯟꯗꯁꯇ꯭ꯔꯤꯌꯦꯜ ꯀꯩꯅꯣ ꯔꯤꯚꯣꯂꯨꯁꯟꯁꯤꯗꯁꯨ ꯑꯦꯒ꯭ꯔꯤꯀꯜꯆꯔ ꯑꯦꯂꯥꯏꯠꯁꯦ ꯁꯤꯗꯩꯗꯒꯤ ꯍꯧꯗꯕ ꯁꯨꯡꯌꯥ ꯌꯥꯗꯦꯕ꯫ Heavy industry, large scale industries ꯃꯌꯥꯝꯁꯤꯡꯁꯦ, ꯁꯤ ꯍꯦꯛꯇ ꯆꯩꯅꯥꯗ ꯉꯁꯤ ꯂꯩꯔꯤꯁꯤꯡꯁꯦ ꯅꯣꯡꯃꯗ ꯂꯩꯈꯤꯕ ꯑꯃꯐꯥꯎ ꯅꯠꯇꯦꯕꯀꯣ꯫ ꯍꯥꯟꯅ ꯁ꯭ꯃꯣꯜ ꯁ꯭ꯀꯦꯜ ꯏꯟꯗꯁꯇ꯭ꯔꯤꯁ ꯃꯌꯥꯝꯁꯤꯡꯁꯤꯗꯒꯤ ꯗꯤꯕꯂꯞ ꯇꯧꯔꯛꯄꯅꯦꯕ꯫ ꯑꯗꯨꯅ ꯁꯤꯒꯤ ꯏꯟꯗꯁꯇ꯭ꯔꯤꯌꯦꯜ ꯔꯤꯚꯣꯂꯨꯁꯟꯁꯤꯗꯩꯗꯁꯨ ꯂꯧꯃꯤ ꯑꯃꯗꯤ ꯁꯤꯟꯃꯤ ꯍꯥꯏꯕ ꯑꯅꯤꯒꯤ ꯔꯤꯂꯦꯁꯟꯁꯦ ꯁꯤꯗꯩꯗ ꯌꯥꯝ ꯐꯖꯅ ꯗꯤꯐꯥꯏꯟ ꯇꯧꯋꯦꯕ꯫ ꯂꯧꯃꯤꯁꯤꯡꯅ, ꯈꯨꯗꯝ ꯑꯣꯏꯅ ꯍꯥꯏꯔꯀꯥꯟꯗ, ꯂꯧꯃꯤꯁꯤꯡꯅ ꯆꯨ ꯊꯥꯅꯤ, ꯑꯗꯨꯒ ꯁꯤꯟꯃꯤꯁꯤꯡꯗꯨꯅ ꯏꯟꯗꯁꯇ꯭ꯔꯤꯗ ꯆꯤꯅꯤ ꯁꯨꯡꯇꯣꯛꯀꯅꯦꯕ꯫ ꯁꯤꯒꯤ ꯑꯅꯤꯒꯤ ꯂꯩꯔꯤꯕ ꯔꯤꯂꯦꯁꯟꯁꯦ, ꯁꯤꯁꯤꯅꯦꯕ ꯃꯥꯅ ꯄꯣꯂꯤꯇꯤꯀꯦꯜ ꯏꯀꯣꯅꯣꯃꯤꯅ ꯍꯥꯏꯔꯛꯏꯁꯦ꯫ ꯑꯗꯨꯅ ꯃꯅꯤꯄꯨꯔꯗ ꯑꯩꯅ 2021 ꯑꯗꯨꯋꯥꯏꯗ ꯑꯦꯒ꯭ꯔꯤꯀꯜꯆꯔ ꯑꯣꯐꯤꯁꯥꯔ ꯑꯃ, ꯇꯥꯃꯣ, ꯑꯩꯅ ꯑꯩꯈꯣꯏ ꯑꯗꯣꯝꯗ ꯑꯩꯈꯣꯏꯒꯤ ꯇꯤꯟ ꯇꯥꯔꯛꯄꯗꯒꯤ ꯀꯧꯋꯦꯕ, ꯂꯧꯔꯤꯗ ꯆꯠꯄ ꯍꯩꯇꯗꯅꯀꯣ, ꯂꯧꯔꯤꯗ ꯆꯠꯄ ꯍꯩꯇꯗꯅ ꯄꯪꯇꯨ ꯇꯨꯕ ꯍꯥꯏꯇꯥꯔꯦ꯫ ꯑꯗꯣ ꯑꯩ ꯉꯁꯥꯏ ꯍꯥꯏꯖꯈꯤꯕꯗꯣ, ꯗꯤꯕꯂꯞꯃꯦꯟꯁꯤꯒꯤ ꯃꯥꯒꯤ ꯑꯦꯄ꯭ꯔꯣꯆꯁꯦ bottom to up development approach ꯑꯅ ꯃꯥꯒꯤ ꯇꯣꯉꯥꯟꯕ ꯑꯃ ꯂꯩꯔꯤ ꯍꯥꯏꯇꯥꯔꯦꯅꯦꯀꯣ꯫ ꯁꯤꯒꯤ ꯁꯤꯁꯇꯦꯝ ꯑꯃ, ꯃꯤꯌꯥꯝꯒ ꯁꯥꯒꯣꯟꯅꯕ ꯃꯥꯒꯤ ꯗꯤꯕꯂꯞꯃꯦꯟ ꯑꯦꯄ꯭ꯔꯣꯆ ꯑꯃ ꯃꯊꯧ ꯇꯥꯏꯌꯦꯕ꯫ ꯑꯗꯨꯅ 1951ꯗ, 1949ꯗ ꯅꯤꯡꯈꯥ ꯇꯝꯈꯤꯕ ꯆꯩꯅꯥꯗꯣ, 1951ꯗ ꯑꯩꯈꯣꯏꯒꯤ ꯆꯥꯛ ꯇꯥꯡꯕꯒꯤ ꯃꯦꯛꯁꯤꯃꯝ ꯃꯥꯒꯤ ꯀꯩꯅꯣꯁꯦ, ꯑꯩꯈꯣꯏ ꯄ꯭ꯔꯣꯕ꯭ꯂꯦꯝꯁꯦ ꯁꯣꯜꯞ ꯇꯧꯕ ꯉꯝꯃꯦꯕ꯫ ꯑꯗꯨꯅ ꯈꯨꯗꯤꯡꯃꯛꯁꯤ ꯏꯟꯗꯁꯇ꯭ꯔꯤꯌꯦꯜ ꯔꯤꯚꯣꯂꯨꯁꯟꯁꯦ ꯃꯅꯤꯄꯨꯔꯗ ꯌꯥꯔꯣꯏꯗꯕꯒꯤ ꯍꯤꯔꯝ ꯑꯃꯐꯥꯎ ꯂꯩꯇꯦꯕ, ꯂꯣꯏ ꯂꯩꯅꯦꯕ꯫ ꯉꯁꯥꯏꯒꯤ ꯇꯥꯃꯣꯅ ꯍꯥꯏꯕꯤꯈꯤꯕ, ꯑꯩꯈꯣꯏꯒꯤ ꯁꯦ ꯈꯥꯡꯉꯕꯣꯛ ꯀꯩꯅꯣꯒꯤꯗ ꯂꯩꯔꯤꯕ ꯃꯥꯒꯤ ꯁꯨꯒꯔꯒꯤ ꯐꯦꯛꯇ꯭ꯔꯤ ꯑꯣꯏꯕ ꯌꯥꯏ, ꯑꯗꯩ ꯂꯣꯏꯇꯥꯡ ꯈꯨꯅꯧꯒꯤ ꯁ꯭ꯄꯤꯅꯤꯡ ꯃꯤꯜ ꯑꯣꯏꯕ ꯌꯥꯏ, ꯂꯩꯔꯤꯕ ꯃꯌꯥꯝꯁꯤꯡꯁꯦ ꯉꯁꯥꯏꯒꯤ ꯑꯩꯅ ꯍꯥꯏꯖꯈꯤꯕꯗꯣ, ꯇꯣꯞ ꯇꯨ ꯕꯇꯝ ꯃꯥꯒꯤ ꯗꯤꯕꯂꯞꯃꯦꯟ ꯑꯦꯄ꯭ꯔꯣꯆꯇꯨꯗ ꯆꯠꯈꯤꯕꯅꯤꯅ, ꯒ꯭ꯔꯥꯁꯔꯨꯠꯀꯤ ꯔꯤꯂꯦꯁꯟꯁꯦ ꯁꯨꯡꯂꯩ ꯃꯔꯤ ꯂꯩꯅꯗꯕ꯫ ꯑꯦꯅꯤ ꯄ꯭ꯔꯣꯖꯦꯛ ꯊꯥꯗꯔꯛꯁꯅꯨ, ꯑꯃ ꯇꯧꯁꯅꯨ, ꯑꯩꯈꯣꯏ ꯂꯣꯏ ꯐꯦꯜ ꯑꯣꯏꯅꯦꯕ꯫ ꯑꯗꯨꯒ ꯃꯩꯇꯩ ꯁꯨꯅꯤꯡꯗꯦꯅ ꯂꯥꯛꯈ꯭ꯔꯤꯕ ꯄꯣꯠꯇꯣ, ꯑꯗꯨꯅꯦ ꯑꯩꯅ ꯉꯁꯥꯏ ꯍꯥꯏꯖꯈꯤꯕꯗꯣ꯫ ꯂꯧꯃꯤꯁꯤꯡꯁꯤꯅ ꯋꯥꯅ ꯁꯨꯖꯔꯨꯔꯀꯥꯟꯗ, ꯑꯁꯣꯝꯗꯒꯤ ꯕꯤꯖꯤꯅꯦꯁꯃꯦꯟꯁꯤꯡꯗꯨꯅꯗꯤ ꯃꯣꯏꯒꯤ ꯃꯈꯨꯠꯇ ꯑꯆꯧꯕ ꯁꯦꯟꯐꯝ ꯑꯃ ꯂꯩꯕꯅꯤꯅ, ꯍꯟꯗꯛ ꯆꯍꯤꯗ ꯃꯥꯡꯖꯔꯁꯨ ꯃꯊꯪ ꯆꯍꯤꯗ ꯇꯣꯡꯉ ꯂꯣꯏꯔꯦꯅꯅꯦ, ꯃꯥꯔꯀꯦꯠ ꯃꯣꯅꯣꯄꯣꯂꯤ ꯇꯧꯔꯛꯀꯅꯦꯕ꯫ ꯑꯗꯨꯅ ꯃꯩꯇꯩ ꯁꯨꯅꯤꯡꯗꯦ ꯍꯥꯏꯕ ꯄꯣꯠ ꯑꯃ ꯇꯥꯍꯜꯂꯛꯈ꯭ꯔꯤꯅꯦ ꯍꯥꯏꯇꯥꯔꯦ꯫ ꯑꯗꯨꯅ ꯃꯥꯒꯤ ꯃꯥꯒꯤ ꯇꯣꯉꯥꯟꯕ ꯃꯥꯒꯤ ꯗꯤꯕꯂꯞꯃꯦꯟ ꯀꯩꯅꯣ ꯂꯩꯅꯤꯀꯣ, ꯃꯥꯒꯤ ꯃꯥꯒꯤ ꯁ꯭ꯀꯨꯜ ꯑꯣꯐ ꯊꯣꯠ ꯂꯩꯅꯤꯀꯣ꯫ ꯑꯗꯨꯅ ꯆꯩꯅꯥꯗꯁꯨ ꯍꯥꯟꯅ ꯂꯩꯔꯝꯕ ꯁꯦꯝ ꯁ꯭ꯇ꯭ꯔꯛꯆꯔꯁꯦ, ꯉꯁꯤꯒꯤ ꯂꯩꯔꯤꯕ ꯁ꯭ꯄꯤꯅꯤꯡ ꯃꯤꯜꯒꯨꯝꯕ 1949 ꯃꯃꯥꯡꯗ ꯂꯩꯔꯝꯕꯁꯦ, ꯉꯁꯤꯒꯤ ꯂꯩꯔꯤꯕ ꯃꯅꯤꯄꯨꯔꯒꯤ ꯏꯟꯗꯁꯇ꯭ꯔꯤꯌꯦꯜ ꯃꯥꯒꯤ ꯂꯩꯔꯤꯕ ꯐꯤꯕꯝꯁꯤꯒ ꯆꯞ ꯃꯥꯟꯅꯩꯌꯦꯕ꯫ ꯑꯗꯨꯅ ꯆꯩꯅꯥꯒꯤ ꯃꯥꯒꯤ ꯂꯥꯛꯈꯤꯕ ꯐꯤꯕꯝꯗꯨꯗꯩꯗꯒꯤ ꯑꯩꯈꯣꯏꯅ ꯌꯦꯡꯉꯒꯗꯤ, ꯏꯟꯗꯤꯌꯥꯒꯤ ꯄ꯭ꯔꯣꯖꯦꯛ ꯑꯃꯐꯥꯎ ꯂꯧꯗ꯭ꯔꯁꯨ, ꯃꯅꯤꯄꯨꯔꯒꯤ ꯂꯩꯔꯤꯕ ꯐꯤꯕꯝꯁꯤꯗꯒꯤ ꯑꯩꯈꯣꯏꯅ ꯐꯖꯅ ꯁꯥꯒꯠꯂꯀꯥꯟꯗ, ꯉꯁꯥꯏꯒꯤ ꯑꯣꯖꯥ ꯁꯥꯟꯇꯅ ꯍꯥꯏꯕꯤꯈꯤꯕ ꯔꯦꯚꯤꯅ꯭ꯌꯨ ꯑꯗꯣ ꯑꯩꯈꯣꯏ ꯑꯗꯨꯝ ꯗꯤꯕꯂꯞ ꯇꯧꯕ ꯉꯝꯃꯛꯀꯅꯦꯕ꯫ ꯃꯗꯨꯒꯤꯗꯃꯛꯇ ꯂꯩꯔꯤꯕ ꯗꯤꯕꯂꯞꯃꯦꯟꯒꯤ ꯃꯣꯗꯦꯂꯤꯇꯤꯁ ꯃꯌꯥꯝꯁꯤꯡꯁꯦ, ꯌꯨꯔꯣꯞꯀꯤ ꯃꯥꯒꯤ ꯏꯟꯗꯁꯇ꯭ꯔꯤꯌꯦꯜ ꯔꯤꯚꯣꯂꯨꯁꯟꯒ ꯆꯥꯏꯅꯤꯁ ꯏꯟꯗꯁꯇ꯭ꯔꯤꯌꯦꯜ ꯔꯤꯚꯣꯂꯨꯁꯟꯒ ꯀꯔꯤ ꯈꯦꯠꯅꯩ, ꯑꯗꯨꯒ ꯑꯩꯈꯣꯏꯒꯤ ꯂꯩꯔꯤꯕ ꯃꯥꯒꯤ ꯑꯩꯈꯣꯏꯒꯤ ꯖꯤꯑꯣꯒ꯭ꯔꯥꯐꯤ, ꯃꯥꯒꯤ ꯂꯩꯔꯤꯕ ꯑꯩꯈꯣꯏꯒꯤ ꯀꯩ ꯍꯥꯏꯇꯥꯔꯦ, ꯍꯋꯥ ꯅꯨꯡꯁꯤꯠꯀꯤ ꯐꯤꯕꯝꯁꯤꯡꯁꯤ ꯌꯦꯡꯉꯀꯥꯟꯗ ꯀꯔꯝꯕ ꯏꯟꯗꯁꯇ꯭ꯔꯤꯌꯦꯜ ꯔꯤꯚꯣꯂꯨꯁꯟꯒꯤ ꯃꯥꯒꯤ ꯃꯣꯗꯦꯂꯤꯇꯤꯁꯇꯨꯅ ꯍꯦꯟꯅ ꯆꯨꯁꯟꯅꯒꯦ ꯍꯥꯏꯁꯦ, ꯑꯩꯈꯣꯏ ꯍꯦꯟꯅ ꯃꯤꯠꯌꯦꯡ ꯆꯪꯉꯀꯥꯟꯗ ꯃꯗꯨꯒꯤ ꯄꯣꯠꯐꯝ ꯑꯃꯗ ꯁꯥꯒꯠꯂꯒꯗꯤꯀꯣ, ꯑꯩꯈꯣꯏ ꯃꯅꯤꯄꯨꯔꯁꯦ ꯀꯅꯥꯝꯇꯗ ꯃꯈꯣꯡ ꯀꯣꯜꯂꯨꯗ꯭ꯔꯒꯁꯨ ꯑꯩꯈꯣꯏꯒꯤ ꯔꯦꯚꯤꯅ꯭ꯌꯨ ꯁꯥꯒꯠꯄ ꯉꯝꯅꯤ, ꯑꯩꯈꯣꯏꯒꯤ ꯏꯟꯗꯁꯇ꯭ꯔꯤꯌꯦꯜ ꯔꯤꯚꯣꯂꯨꯁꯟ ꯗꯤꯕꯂꯞ ꯇꯧ ꯉꯝꯅꯤ, ꯑꯩꯈꯣꯏ ꯈꯨꯗꯤꯡꯃꯛ ꯇꯧ ꯉꯝꯅꯦꯕ꯫ ꯑꯗꯨꯕꯨ ꯑꯩꯈꯣꯏ ꯁꯤꯗꯩꯗ ꯀꯩꯅꯣ, easy thought for easy money ꯍꯥꯏꯅꯀꯣ, ꯊꯤꯀꯥ ꯇꯧꯔꯒ ꯄꯩꯁꯥ ꯄꯥꯏ ꯍꯥꯏꯕꯒꯨꯝꯕ, ꯑꯗꯒꯤꯗꯤ ꯍꯦꯛꯇ ꯅꯣꯡꯃꯗ ꯑꯩꯈꯣꯏꯒꯤ ꯏꯟꯗꯁꯇ꯭ꯔꯤꯌꯦꯜ ꯔꯤꯚꯣꯂꯨꯁꯟꯁꯤ ꯂꯥꯛꯀꯗꯧꯕꯒꯨꯝꯅ ꯎꯔꯒꯗꯤ, ꯑꯩꯈꯣꯏꯒꯤ ꯀꯟꯁꯦꯞꯇꯣ, ꯑꯩꯈꯣꯏꯒꯤ ꯊꯤꯡꯀꯤꯡꯗꯣ ꯃꯗꯨ ꯈꯤꯇꯪ ꯑꯩꯈꯣꯏꯒꯤ ꯀꯩ ꯍꯥꯏꯇꯥꯔꯦ, ꯂꯥꯏꯕꯛ ꯆꯥꯡ ꯌꯦꯡꯕ ꯍꯥꯏꯗꯣ ꯑꯗꯣꯝꯗ ꯆꯠꯈꯤꯅꯦꯕ꯫ ꯑꯗꯨꯅ ꯑꯐ꯭ꯔꯤꯀꯥꯟꯁꯤꯡꯒꯤ ꯃꯥꯒꯤ ꯂꯩꯔꯤꯕ ꯃꯥꯒꯤ ꯗꯤꯕꯂꯞꯃꯦꯟ ꯑꯦꯄ꯭ꯔꯣꯆꯁꯤ ꯀꯃꯥꯏꯅ ꯂꯩꯒꯤ, ꯌꯨꯔꯣꯞꯇ ꯀꯃꯥꯏꯅ ꯂꯩꯒꯤ, ꯑꯩꯈꯣꯏꯒꯤꯗꯨꯅ ꯀꯗꯥꯏꯋꯥꯏ ꯆꯥꯅꯩ, ꯂꯣꯏꯅꯃꯛ ꯃꯁꯤ ꯔꯤꯄ꯭ꯂꯤꯀꯥꯗꯤ ꯇꯧꯕ ꯌꯥꯔꯣꯏꯀꯣ꯫ ꯑꯗꯨꯅ ꯀ꯭ꯔꯤꯌꯦꯇꯤꯞ ꯑꯦꯄ꯭ꯂꯤꯀꯦꯁꯟ ꯑꯃꯗꯤ ꯃꯊꯧ ꯇꯥꯏꯌꯦꯕ꯫ ꯔꯤꯄ꯭ꯂꯤꯀꯥꯗꯤ ꯇꯧꯕ ꯁꯨꯡꯌꯥ ꯌꯥꯔꯣꯏ꯫ ꯗꯦꯜꯂꯤꯗ ꯅꯣꯡ ꯇꯥꯔꯒ ꯑꯩꯈꯣꯏ ꯁꯤꯗ ꯁꯥꯇꯤꯟ ꯇꯨꯞꯄ, ꯅꯠꯇ꯭ꯔꯒ ꯔꯁꯤꯌꯥꯗ ꯅꯣꯡ ꯇꯥꯔꯒ ꯑꯩꯈꯣꯏ ꯁꯤ ꯁꯥꯇꯤꯟ ꯇꯨꯞꯄ, ꯑꯗꯨꯗꯤ ꯁꯨꯡꯌꯥ ꯌꯥꯔꯣꯏ꯫ ꯇꯧꯕꯇꯕꯨ ꯔꯁꯤꯌꯥꯗ ꯁꯥꯇꯤꯟꯗꯣ ꯀꯃꯥꯏꯅ ꯁꯥꯏ, ꯃꯥꯒꯤ ꯂꯩꯔꯤꯕ ꯅꯣꯡꯒꯤ ꯐꯤꯕꯝꯗꯨ ꯀꯌꯥꯝ ꯌꯥꯝꯅ ꯇꯥꯏ, ꯑꯗꯨꯒꯤ ꯃꯇꯨꯡ ꯏꯟꯅ ꯃꯥꯒꯤ ꯃꯤꯗꯣ ꯀꯌꯥꯝ ꯋꯥꯡꯉꯤ, ꯑꯗꯨ ꯑꯣꯏꯔꯒꯗꯤ ꯑꯩꯈꯣꯏ ꯃꯅꯤꯄꯨꯔꯗ ꯑꯩꯅ ꯀꯃꯥꯏꯅ ꯁꯥꯇꯤꯟ ꯁꯥꯒꯗꯒꯦ ꯑꯗꯨ ꯔꯁꯤꯌꯥꯗꯒꯤ ꯇꯝꯃꯕ ꯃꯇꯨꯡꯗ ꯑꯩꯈꯣꯏ ꯁꯤꯗꯩꯗ ꯀ꯭ꯔꯤꯌꯦꯇꯤꯞ ꯑꯣꯏꯅ ꯑꯦꯄ꯭ꯂꯥꯏ ꯇꯧꯕꯤꯌꯨ ꯍꯥꯏꯕꯅꯦꯕ, ꯀ꯭ꯔꯤꯌꯦꯇꯤꯞ ꯑꯦꯄ꯭ꯂꯤꯀꯦꯁꯟ ꯇꯧꯕꯤꯌꯨ ꯍꯥꯏꯕꯅꯦꯕ꯫ ꯑꯗꯨꯅ ꯂꯧꯃꯤꯒ ꯁ꯭ꯃꯣꯜ ꯀꯩꯅꯣꯁꯦ, ꯁ꯭ꯃꯣꯜ ꯁ꯭ꯀꯦꯜ ꯏꯟꯗꯁꯇ꯭ꯔꯤꯁꯤ 80% ꯑꯦꯒ꯭ꯔꯤꯀꯜꯆꯔ ꯑꯦꯂꯥꯏꯠ ꯐꯣꯔꯁꯁꯤꯡꯁꯤꯗꯩꯗ ꯃꯥ ꯗꯤꯄꯦꯟ ꯇꯧꯋꯦꯕ꯫ ꯃꯁꯤ ꯃꯣꯏꯒꯤ ꯆꯥꯏꯅꯤꯁ ꯄꯣꯂꯤꯇꯤꯀꯦꯜ ꯏꯀꯣꯅꯣꯃꯤꯗꯨꯗ ꯑꯗꯨꯝ ꯌꯥꯎꯕꯅꯤꯀꯣ꯫ ꯏꯚꯟ ꯁꯦ ꯈꯨꯗꯝ ꯑꯣꯏꯅ ꯑꯩꯈꯣꯏ ꯁꯤꯗꯩꯗ ꯇꯥꯏꯜꯁ ꯄꯣꯔꯛꯑꯦꯅ ꯈꯜꯂꯁꯤ, ꯅꯠꯇ꯭ꯔꯒ ꯀꯨꯃꯨꯠ ꯄꯣꯔꯛꯑꯦꯅ ꯈꯜꯂꯁꯦꯕꯀꯣ, ꯇꯣꯏꯂꯦꯠꯀꯤ, ꯃꯗꯨꯗꯩꯗ ꯆꯔꯨꯅ ꯌꯣꯝꯃ ꯄꯨꯔꯛꯀꯅꯦꯕ꯫ ꯑꯦꯒ꯭ꯔꯤꯀꯜꯆꯔꯁꯦ ꯑꯗꯨꯝ ꯊꯥꯗꯣꯛꯅꯕ ꯁꯨꯡꯌꯥ ꯌꯥꯗꯦꯕ, ꯍꯤꯔꯝ ꯈꯨꯗꯤꯡꯃꯛꯇ ꯆꯣꯡꯒꯥꯡꯅ ꯄꯨꯔꯛꯀꯅꯦꯕ꯫ ꯁꯤꯒꯤ ꯑꯦꯒ꯭ꯔꯤꯀꯜꯆꯔꯒ ꯍꯥꯏꯗꯤ ꯑꯦꯒ꯭ꯔꯤꯀꯜꯆꯔ ꯑꯦꯂꯥꯏꯠ ꯀꯩꯅꯣꯁꯤꯡꯁꯤꯒ ꯂꯥꯛꯀꯗꯧꯔꯤꯕ ꯏꯟꯗꯁꯇ꯭ꯔꯤꯌꯦꯜ ꯗꯤꯕꯂꯞꯃꯦꯟꯁꯤꯡꯁꯤꯒ ꯁꯤꯒ ꯀꯔꯤ ꯃꯔꯤ ꯂꯩꯅꯒꯦꯁꯦ, ꯁꯤ ꯌꯥꯝꯅ ꯅꯩꯅꯕ ꯃꯊꯧ ꯇꯥꯏꯌꯦꯕ꯫ ꯑꯗꯨꯅ ꯆꯩꯅꯥꯗ ꯑꯩꯅ ꯉꯁꯥꯏ ꯍꯥꯏꯖꯈꯤꯕꯗꯣ, 1949ꯗ ꯃꯣꯏꯅ ꯅꯤꯡꯈꯥ ꯍꯦꯛ ꯇꯝꯕꯒ 1951ꯗ ꯆꯥꯛ ꯇꯥꯡꯕꯒꯤ ꯃꯦꯛꯁꯤꯃꯝ ꯃꯥꯒꯤ ꯀꯩꯅꯣꯁꯦ ꯑꯩꯈꯣꯏ ꯀꯩꯅꯣ ꯇꯧꯕ ꯉꯝꯈꯤꯑꯕ꯫ ꯑꯗꯨꯅ ꯑꯩꯈꯣꯏ ꯁꯤꯗꯩꯗ ꯑꯦꯒ꯭ꯔꯤꯀꯜꯆꯔ ꯃꯤꯅꯤꯁꯇꯔ ꯑꯣꯏꯔꯛꯈꯤꯕ ꯃꯌꯥꯝꯁꯤꯡꯁꯤꯗꯩꯗ ꯃꯅꯤꯄꯨꯔꯒꯤ ꯆꯦꯡꯁꯤ ꯆꯍꯤ ꯑꯃꯗ ꯀꯌꯥꯝ ꯌꯥꯝꯅ ꯗꯔꯀꯥꯔ ꯂꯩꯒꯦ ꯀꯥꯏꯁꯦ, ꯃꯁꯤ ꯀꯌꯥꯝ ꯌꯥꯝꯅ ꯇꯉꯥꯏ ꯐꯗꯒꯦ ꯀꯥꯏꯁꯦ ꯅꯩꯅꯕꯁꯨ ꯊꯣꯏꯗꯣꯛꯅ ꯀꯩꯁꯨ ꯌꯥꯎꯗ꯭ꯔꯤ꯫ ꯏꯚꯟ ꯑꯩꯈꯣꯏꯒꯤ ꯂꯩꯔꯤꯕ ꯑꯦꯒ꯭ꯔꯤ ꯑꯣꯐꯤꯁꯥꯔꯁꯤꯡꯗꯁꯨ ꯂꯩꯕꯤꯔꯝꯕꯗꯤ ꯌꯥꯏꯀꯣ, ꯑꯗꯨꯕꯨ ꯃꯣꯏꯅ ꯃꯇꯦꯡ ꯊꯣꯛꯅ ꯇꯧꯕ ꯉꯝꯗꯕꯒꯤ ꯑꯣꯏꯔꯝꯕꯁꯨ ꯌꯥꯏ꯫ ꯑꯩꯅ ꯉꯁꯤꯐꯥꯎ ꯈꯪꯖꯔꯛꯄꯗ ꯑꯩꯈꯣꯏ ꯁꯤꯗꯩꯗ ꯍꯥꯔꯁꯤ, ꯌꯨꯔꯤꯌꯥꯁꯤ ꯁꯕꯁꯤꯗꯤꯗ ꯃꯣꯏ ꯄꯤꯔꯤꯅꯦꯕ꯫ ꯉꯁꯤꯐꯥꯎꯗ ꯂꯧꯃꯤꯁꯤꯡꯅꯅꯦ ꯑꯍꯣꯡꯕ ꯃꯃꯜꯗ ꯐꯪꯕꯒꯤ ꯔꯦꯀꯣꯔꯠꯁꯦ ꯑꯗꯨ ꯌꯥꯝ ꯊꯦꯡꯅꯕꯤꯔꯣꯏꯕ, ꯂꯩꯇꯦꯕ꯫ ꯃꯔꯝꯗꯤ ꯑꯩꯈꯣꯏ ꯌꯥꯎꯁꯪ ꯂꯣꯏꯔ ꯑꯕꯦꯔ ꯊꯨꯡꯕ ꯍꯥꯏꯗꯣ ꯑꯗꯨ ꯉꯥꯛꯇꯅꯦꯕ ꯉꯁꯤ ꯑꯦꯒ꯭ꯔꯤꯀꯜꯆꯔ ꯗꯤꯄꯥꯔꯠꯃꯦꯟꯗ ꯂꯩꯔꯤꯁꯤꯡꯁꯦ꯫ ꯑꯗꯨꯅ ꯃꯩꯇꯩ ꯁꯨꯅꯤꯡꯗꯕ ꯅꯠꯇꯦ, ꯅꯝꯗꯅ ꯁꯨꯅꯤꯡꯍꯜꯂꯛꯇꯕ꯫ ꯃꯗꯨ ꯀꯗꯣꯝꯗꯒꯤꯅꯣ ꯍꯥꯏꯔꯒꯗꯤ ꯑꯩꯈꯣꯏꯒꯤ ꯃꯥꯔꯀꯦꯠ ꯃꯣꯅꯣꯄꯣꯂꯤꯁꯤꯗꯒꯤ ꯂꯥꯛꯄ꯫ ꯑꯗꯨꯅ ꯁꯤꯒꯨꯝꯕ ꯐꯤꯕꯝ ꯃꯌꯥꯝꯁꯤꯡꯁꯤꯅ ꯑꯩꯈꯣꯏꯁꯦ ꯂꯥꯏꯔꯍꯟꯕꯅꯦꯕ꯫ ꯑꯗꯨꯅ ꯑꯩꯈꯣꯏ ꯃꯅꯤꯄꯨꯔꯒꯤ ꯂꯩꯔꯤꯕ ꯔꯤꯁꯣꯔꯁ, ꯑꯗꯨꯒꯤ ꯃꯥꯒꯤ ꯂꯩꯔꯤꯕ ꯄꯣꯇꯦꯟꯁꯤꯌꯦꯜ, ꯑꯗꯨꯒ ꯂꯩꯔꯤꯕ ꯃꯥꯂꯦꯝꯒꯤ ꯇꯣꯉꯥꯟ ꯇꯣꯉꯥꯟꯕ ꯃꯐꯝꯁꯤꯡꯁꯤꯗ ꯑꯣꯏꯈꯤꯕ ꯃꯥꯒꯤ ꯁꯦꯟꯃꯤꯠꯂꯣꯟ ꯁꯥꯒꯠꯄꯒꯤ ꯏꯀꯣꯅꯣꯃꯤꯒꯤ ꯑꯦꯁꯄꯦꯛ ꯃꯌꯥꯝꯁꯤꯡꯁꯦ ꯑꯩꯈꯣꯏ ꯐꯖꯅ ꯑꯟꯗꯔꯁꯇꯦꯟ ꯇꯧꯔꯀꯥꯟꯗ ꯃꯅꯤꯄꯨꯔꯗ ꯀꯃꯥꯏꯅ ꯑꯩꯈꯣꯏ ꯀ꯭ꯔꯤꯌꯦꯇꯤꯞ ꯑꯦꯄ꯭ꯂꯤꯀꯦꯁꯟ ꯇꯧꯒꯗꯒꯦꯁꯦ ꯑꯩꯈꯣꯏ ꯈꯪꯃꯤꯟꯅꯔꯒꯗꯤ ꯃꯅꯤꯄꯨꯔꯅ ꯀꯅꯥꯒꯨꯝꯕ ꯑꯃꯒꯤ ꯃꯈꯣꯡꯗ ꯀꯣꯜꯂꯨꯗ꯭ꯔꯒꯁꯨ, ꯀꯅꯥꯒꯨꯝꯕ ꯑꯃꯒꯤ ꯄ꯭ꯔꯣꯖꯦꯛ ꯑꯃ ꯑꯩꯈꯣꯏꯅ ꯂꯧꯔꯨꯗ꯭ꯔꯒꯁꯨ, ꯑꯩꯈꯣꯏꯒꯤ ꯑꯣꯏꯔꯤꯕ ꯂꯩꯔꯤꯕ ꯐꯤꯕꯝꯁꯤꯡꯗꯒꯤ ꯋꯥꯔꯁꯨ ꯋꯥꯅ ꯆꯍꯤ 2 ꯑꯃ, 3 ꯑꯃ, 5 ꯑꯃ ꯈꯥꯡꯕ ꯃꯤꯀꯨꯞꯇꯅꯦ, ꯑꯩꯈꯣꯏꯒꯤ ꯃꯔꯣꯝꯗꯣꯝ ꯂꯦꯞꯆꯕ ꯑꯩꯈꯣꯏꯒꯤ ꯁꯦꯟꯃꯤꯠꯂꯣꯟꯗꯣ ꯑꯗꯨꯝ ꯂꯥꯛꯀꯅꯦꯕ꯫ ꯍꯣꯏ꯫ ꯃꯗꯨ ꯉꯁꯥꯏꯒꯤ ꯐꯤꯜꯗ ꯊꯕꯛ ꯇꯧꯕꯤꯔꯤꯕ ꯃꯌꯥꯝꯁꯤꯡꯅ ꯂꯣꯏ ꯈꯪꯕꯤꯔꯝꯅꯤꯀꯣ꯫ ꯑꯩꯈꯣꯏ ꯁꯤꯗ ꯁꯣꯏꯔꯤꯁꯦ, ꯉꯁꯥꯏꯒꯤ ꯍꯥꯏꯕꯤꯈꯤꯕꯗꯣ, ꯌꯣꯟꯐꯝ ꯂꯩꯇꯗꯅ ꯑꯩꯈꯣꯏ ꯂꯦꯝꯅ ꯄꯤꯅꯦꯅ꯫ ꯑꯩꯒꯤ ꯏꯃꯥꯟꯅꯕ ꯑꯃ, ꯑꯩꯈꯣꯏꯒꯤ ꯕ꯭ꯔꯣꯏꯂꯔ ꯂꯣꯏꯕ ꯑꯃ, ꯃꯃꯥꯡꯗ BOCꯒꯤꯗꯨꯗ ꯄꯔꯦꯡ ꯂꯦꯡꯉꯒ ꯐ꯭ꯔꯤꯗ ꯄꯤꯈꯤꯕꯒꯤ ꯀꯩꯅꯣ ꯑꯃ ꯂꯩꯔꯤꯁꯦ꯫ ꯑꯗꯨꯅ ꯁꯤ ꯑꯩꯈꯣꯏꯒꯤ ꯂꯩꯕꯤꯔꯤꯕ ꯂꯩꯉꯥꯛꯀꯤ ꯂꯨꯆꯤꯡꯕꯁꯤꯡꯅ ꯃꯅꯤꯄꯨꯔꯒꯤ ꯏꯀꯣꯅꯣꯃꯤꯁꯤꯗꯩꯗ ꯑꯍꯦꯟꯕ ꯃꯤꯠꯌꯦꯡ ꯆꯪꯉꯒꯗꯤ ꯃꯣꯏꯅ ꯗꯦꯜꯂꯤ ꯆꯠꯂꯒ ꯈꯣꯏꯔꯝꯃꯤꯗꯣ, ꯅꯣꯟꯖꯔꯤꯗꯣ ꯅꯣꯟꯖꯔꯣꯏꯕ꯫ ꯑꯗꯨꯅ ꯃꯅꯤꯄꯨꯔꯁꯦ ꯀꯔꯤꯝꯇ ꯋꯥꯠꯇꯕ ꯑꯗꯨꯒꯨꯝꯕ ꯀꯩꯅꯣꯅꯦ꯫ ꯑꯗꯨꯅ ꯏꯟꯗꯤꯌꯥꯒꯤ ꯁ꯭ꯇꯦꯠ ꯇꯣꯉꯥꯟ ꯇꯣꯉꯥꯟꯕꯗꯁꯨ ꯉꯁꯥꯏꯒꯤ ꯀꯩꯅꯣꯅ, ꯑꯩꯈꯣꯏ ꯑꯣꯖꯥ ꯁꯥꯟꯇꯅ ꯍꯥꯏꯕꯤꯈꯤꯕꯗꯣ, ꯑꯩꯈꯣꯏꯒꯤ ꯏꯁꯤꯡꯒꯤ ꯃꯇꯥꯡꯗ, ꯑꯗꯨꯗ ꯆꯪꯕ, ꯏꯟꯖꯤꯟꯗꯨꯗ ꯆꯪꯉꯤꯕ ꯏꯂꯦꯛꯇ꯭ꯔꯤꯛ ꯕꯤꯜꯁꯦ ꯐ꯭ꯔꯤꯗ ꯄꯤꯕ ꯁ꯭ꯇꯦꯠ ꯃꯌꯥꯝ ꯑꯃ ꯂꯩꯌꯦ꯫ ꯑꯩꯈꯣꯏꯒꯤ ꯃꯍꯥꯔꯥꯁꯇ꯭ꯔꯗꯅ ꯁꯨꯃꯥꯏꯅ ꯇꯧꯕ, ꯑꯗꯒꯤ ꯁꯣꯂꯥꯔ ꯀꯩꯅꯣꯗꯒꯤ ꯐ꯭ꯔꯤꯗ ꯄꯤꯔꯀꯥꯟꯗ ꯉꯁꯥꯏꯒꯤ ꯑꯣꯖꯥ, ꯑꯩꯈꯣꯏ ꯇꯥꯃꯣ ꯀꯩꯅꯣꯅ ꯍꯥꯏꯕꯤꯈꯤꯕꯗꯣ, ꯑꯗꯨꯃꯥꯏꯅ ꯇꯣꯉꯥꯟ ꯇꯣꯉꯥꯟꯕ ꯁ꯭ꯀꯤꯝ ꯃꯌꯥꯝ ꯑꯃ ꯂꯩꯌꯦꯕ꯫ ꯃꯅꯤꯄꯨꯔꯗꯗꯤ ꯍꯧꯖꯤꯛ ꯑꯦꯒ꯭ꯔꯤꯀꯜꯆꯔꯁꯦ ꯈ꯭ꯋꯥꯏꯗꯒꯤ ꯅꯦꯒ꯭ꯂꯦꯛꯇꯦꯠ ꯑꯣꯏꯕ, ꯏꯒꯅꯣꯔ ꯇꯧꯕ ꯁꯦꯛꯇꯔ ꯑꯃ ꯑꯣꯏꯌꯦꯕ꯫ ꯑꯗꯨꯏꯗꯨꯅ ꯑꯩꯈꯣꯏ ꯃꯅꯤꯄꯨꯔꯒꯤ ꯑꯩꯈꯣꯏꯒꯤ ꯃꯥꯒꯤ ꯔꯦꯚꯤꯅ꯭ꯌꯨ ꯑꯣꯏꯒꯦꯔꯥ, ꯃꯥꯒꯤ ꯆꯥꯎꯈꯠꯄꯒꯤ ꯂꯝꯕꯤ ꯑꯣꯏꯒꯦꯔꯥ, ꯈꯨꯗꯤꯡꯃꯛꯁꯦ ꯑꯩꯈꯣꯏꯒꯤ ꯂꯩꯔꯤꯕ ꯍꯥꯟꯅꯗꯒꯤ ꯍꯧꯅ ꯄꯣꯇꯦꯟꯁꯤꯌꯦꯜ ꯂꯩꯔꯒ ꯂꯥꯛꯏꯕ ꯐꯤꯕꯝꯁꯤꯡꯁꯦ, ꯁꯤꯗꯩꯗ ꯃꯇꯝꯒꯤ ꯃꯇꯨꯡ ꯏꯟꯅ ꯍꯣꯡꯉꯛꯏꯕ, ꯉꯁꯥꯏꯒꯤ ꯌꯥꯝꯈꯠꯂꯛꯏꯕ ꯃꯤꯁꯤꯡꯁꯤꯒꯤ ꯃꯇꯨꯡ ꯏꯟꯅ ꯑꯩꯈꯣꯏ ꯀꯔꯝꯕ ꯐꯤꯕꯝ ꯑꯃꯗ ꯂꯥꯛꯀꯗꯒꯦ ꯍꯥꯏꯕꯗꯣ, ꯃꯗꯨ ꯑꯩꯈꯣꯏ ꯌꯦꯡꯃꯤꯟꯅꯕ ꯑꯃ ꯆꯪꯉꯦ꯫ ꯑꯗꯨꯅ ꯑꯩꯈꯣꯏꯗ ꯈ꯭ꯋꯥꯏꯗꯒꯤ ꯆꯥꯎꯅ ꯁꯣꯏꯕꯁꯦ, ꯇꯣꯞꯇꯒꯤꯅ, ꯇꯣꯞ ꯇꯨ ꯕꯇꯝ ꯃꯥꯒꯤ ꯗꯤꯕꯂꯞꯃꯦꯟ ꯑꯦꯄ꯭ꯔꯣꯆꯁꯤꯗ ꯂꯥꯛꯄ꯫ ꯑꯗꯨꯅ ꯒ꯭ꯔꯥꯎꯟꯗ ꯂꯩꯔꯤꯕ ꯔꯤꯌꯦꯂꯤꯇꯤꯁꯦ ꯈꯪꯗꯕꯤꯗ ꯋꯥꯇꯔ ꯁꯄ꯭ꯂꯥꯏ ꯃꯌꯥꯝ ꯄꯪꯁꯥ ꯁꯥꯖꯤꯜꯂꯒ ꯐꯦꯜ ꯑꯣꯏꯔꯤꯁꯦ, ꯁꯨꯃꯥꯏꯅ ꯏꯁꯤꯡ ꯂꯩꯇꯕ ꯃꯐꯝꯗ ꯊꯤꯀꯥꯗ, ꯍꯥꯏꯗꯤ ꯃꯤꯅꯤꯁꯇꯔꯗꯨꯗꯤ ꯃꯥꯒꯤ ꯄꯩꯁꯥ ꯐꯪꯈ꯭ꯔꯅꯤꯀꯣ, ꯄꯔꯁꯦꯟꯇꯦꯖ ꯀꯌꯥꯅꯣ ꯑꯗꯨꯅꯣ ꯑꯗꯨꯅ ꯂꯩꯔꯝꯃꯅꯤ, ꯑꯗꯒꯤꯗꯤ ꯊꯤꯀꯥꯗꯥꯔꯗꯨꯁꯨ ꯐꯪꯈ꯭ꯔꯅꯤ, ꯃꯤꯌꯥꯝꯗꯗꯤ ꯐꯪꯗꯕ꯫ ꯑꯗꯨ ꯃꯤꯌꯥꯝ ꯐꯪꯍꯜꯂꯀꯥꯟꯗ ꯂꯩꯕꯥꯛꯁꯦ ꯆꯥꯎꯈꯠꯂꯛꯀꯗꯕꯅꯦꯕ꯫ ꯍꯣꯏ꯫ ꯃꯤꯌꯥꯝꯁꯤꯒꯤ ꯀꯔꯤꯅꯦ, ꯃꯥꯒꯤ ꯅꯤꯗꯁꯦ ꯀꯔꯤꯅꯣ ꯌꯦꯡꯉꯀꯥꯟꯗ, ꯃꯗꯨꯒꯤ ꯗꯤꯕꯂꯞꯃꯦꯟꯒꯤ ꯃꯃꯥꯏꯗꯣ ꯌꯦꯡꯉꯀꯥꯟꯗꯗꯤ ꯉꯁꯥꯏꯒꯤ ꯍꯥꯏꯔꯤꯕ ꯏꯀꯣꯅꯣꯃꯤꯁꯦ ꯗꯤꯕꯂꯞ ꯇꯧꯔꯛꯀꯅꯦꯕ꯫ ꯑꯗꯨꯅ ꯂꯩꯕꯥꯛꯁꯤꯒꯤ ꯑꯣꯏꯕ ꯂꯩꯔꯤꯕ ꯄꯣꯇꯦꯟꯁꯤꯌꯦꯜ ꯑꯗꯨꯒ ꯔꯤꯁꯣꯔꯁ ꯃꯌꯥꯝꯁꯤꯡꯁꯦ ꯐꯖꯅ ꯃꯃꯨꯠ ꯇꯥꯅ ꯈꯪꯕ ꯑꯩꯈꯣꯏꯒꯤ ꯂꯩꯔꯤꯕ ꯏꯟꯇꯦꯂꯦꯛꯆꯨꯋꯦꯜ ꯃꯌꯥꯝꯅꯅꯦ, ꯃꯅꯤꯄꯨꯔꯁꯤ ꯂꯨꯆꯤꯡꯕꯤꯌꯨ꯫ ꯑꯗꯨ ꯑꯣꯏꯔꯒꯗꯤ ꯃꯅꯤꯄꯨꯔ ꯁꯣꯏꯗꯅ ꯑꯩꯈꯣꯏꯒꯤ ꯃꯔꯣꯝꯗꯣꯝ ꯂꯦꯞꯆꯕ ꯏꯀꯣꯅꯣꯃꯤ ꯑꯃ ꯑꯩꯈꯣꯏ ꯗꯤꯕꯂꯞ ꯇꯧꯕ ꯉꯝꯒꯅꯦꯁꯦ ꯑꯩ ꯑꯗꯨꯃꯥꯏꯅ ꯊꯝꯖꯅꯤꯡꯉꯤ꯫ ꯍꯣꯏ, ꯊꯥꯒꯠꯆꯔꯤ ꯑꯣꯖꯥ꯫ ꯑꯣꯖꯥ ꯁꯥꯟꯇꯗ ꯑꯃꯨꯛ ꯂꯥꯛꯆꯒꯦ꯫ ꯑꯣꯖꯥ, ꯃꯅꯤꯄꯨꯔꯁꯦ ꯃꯔꯨꯑꯣꯏꯅ ꯑꯩꯈꯣꯏꯒꯤ ꯁꯦꯜꯐ ꯔꯤꯂꯥꯌꯟꯁꯤꯒꯤꯗꯃꯛꯇ ꯔꯦꯗꯤ ꯑꯣꯏꯔꯦꯅ ꯈꯟꯕꯤꯕ꯭ꯔꯥ ꯍꯥꯏꯕ ꯋꯥꯐꯝꯗꯨꯅ ꯑꯣꯖꯥ ꯀꯔꯤ ꯋꯥꯐꯝ ꯊꯝꯕꯤꯅꯤꯡꯉꯤ? ꯍꯧꯖꯤꯛꯀꯤ ꯇꯥꯊꯣꯏꯕꯅ ꯍꯥꯏꯕꯗꯨꯒ ꯑꯣꯖꯥꯅ ꯍꯥꯏꯕꯗꯨꯒ ꯈꯤꯇꯪ ꯀꯩꯅꯣꯝꯃ ꯊꯝꯖꯔꯝꯒꯦꯀꯣ꯫ ꯍꯣꯏ꯫ ꯇꯥꯊꯣꯏꯕꯅ ꯍꯥꯏꯁꯤ ꯂꯧꯃꯤꯁꯦ ꯌꯥꯝ ꯋꯥꯏ ꯍꯥꯏꯕꯅꯦꯕꯀꯣ꯫ ꯂꯧꯃꯤꯁꯦ ꯌꯥꯝ ꯋꯥꯏ ꯍꯥꯏꯕꯅꯤ, ꯂꯧꯃꯤ ꯋꯥꯔꯝꯒꯅꯤ, ꯆꯨꯝꯃꯤ꯫ 2011ꯗꯒꯤ ꯑꯩꯈꯣꯏꯅ ꯑꯦꯖ ꯑꯦꯟ ꯑꯦꯟꯇꯔꯄ꯭ꯔꯤꯅꯔ ꯑꯩꯅ ꯏꯟꯚꯦꯁ ꯇꯧꯈꯤꯕ ꯄꯩꯁꯥꯁꯦ ꯔꯦꯚꯤꯅ꯭ꯌꯨ ꯉꯁꯤꯐꯥꯎ ꯖꯦꯅꯦꯔꯦꯠ ꯇꯧ ꯉꯝꯗꯦ ꯂꯧꯃꯤꯁꯦꯀꯣ꯫ ꯁꯤ ꯈ꯭ꯋꯥꯏ ꯆꯥꯎꯕ ꯄ꯭ꯔꯣꯕ꯭ꯂꯦꯝꯅꯤ꯫ ꯏꯀꯣꯅꯣꯃꯤ ꯋꯥꯔꯤ ꯂꯣꯏ ꯀꯥꯎꯊꯣꯛꯈ꯭ꯔꯣ꯫ ꯑꯩꯅ ꯄꯥꯔꯁꯣꯅꯦꯜ ꯐꯨꯔꯤꯠ ꯈꯥꯎꯗꯩ ꯄꯩꯁꯥ ꯄꯨꯊꯣꯛꯑꯒ ꯋꯥꯇꯔꯃꯦꯂꯟꯁꯦ 2011-12ꯇ ꯈꯨꯔꯥꯏꯖꯝ ꯔꯇꯟꯁꯤꯅ ꯃꯥꯅ MIDSꯀꯤ ꯃꯥꯅ ꯀꯩꯅꯣ ꯑꯣꯏꯔꯝꯃꯤꯀꯥꯟꯗ ꯁ꯭ꯇꯦꯠ ꯄ꯭ꯔꯣꯒ꯭ꯔꯥꯝꯗ ꯌꯥꯎꯔꯝꯗꯦꯕ ꯁꯦ, ꯃꯔꯨ ꯄꯤꯕꯁꯦ, ꯋꯥꯇꯔꯃꯦꯂꯟꯁꯦ꯫ ꯑꯩꯈꯣꯏ ꯅꯝꯐꯨꯗ ꯆꯠꯂꯒ, ꯌꯥꯝ ꯑꯉꯥꯡ ꯑꯣꯏꯔꯤ ꯑꯗꯨ ꯃꯇꯝꯁꯦ, 11 ꯍꯥꯏꯁꯦ ꯌꯥꯝ ꯀꯨꯏꯔꯦꯀꯣ꯫ ꯊꯣꯔꯛꯄ, ꯐꯣꯔꯦꯟ ꯂꯩꯔꯨ ꯍꯜꯂꯛꯇ ꯉꯥꯏꯔꯤꯕ, ꯑꯦꯝꯕꯤꯁꯟ ꯌꯥꯝ ꯋꯥꯡꯕ ꯃꯇꯝꯅꯦꯕ꯫ ꯑꯩꯈꯣꯏꯅ ꯈꯜꯂꯤꯁꯦ ꯉꯁꯥꯏ ꯏꯟꯇꯔꯀꯅꯦꯛꯇꯦꯗ ꯏꯀꯣꯅꯣꯃꯤ ꯒ꯭ꯔꯥꯁꯔꯨꯠꯇꯩ ꯂꯥꯛꯀꯗꯕꯅꯦ ꯍꯥꯏꯁꯦ꯫ ꯑꯩꯈꯣꯏꯅ ꯈꯜꯂꯝꯃꯤꯁꯦ ꯕꯨꯃꯔꯒꯤ ꯃꯅꯨꯡꯗ ꯌꯥꯎꯔꯤꯕ ꯉꯁꯥꯏꯒꯤ ꯖꯦꯂꯤꯁꯦ ꯌꯥꯝ ꯂꯥꯏꯅ ꯁꯨꯡꯕ ꯌꯥꯗꯕ, ꯇꯦꯛꯁꯤ ꯑꯃ ꯈꯤꯜꯂ ꯑꯗꯨꯝ ꯇꯧꯕ ꯌꯥꯒꯗꯕ ꯄꯣꯠꯅꯦꯕꯀꯣ ꯁꯦ꯫ ꯋꯥꯇꯔꯃꯦꯂꯟꯁꯦ ꯄꯨꯊꯣꯛꯑꯀꯥꯟꯗ ꯁꯨꯃꯥꯡ ꯂꯤꯂꯥ ꯁꯪꯂꯦꯟꯗꯒ ꯃꯦꯂꯥ ꯑꯅꯤ ꯑꯍꯨꯝ ꯇꯧꯏ, ꯐꯦꯜ ꯑꯣꯏ꯫ ꯃꯤꯗꯤ ꯁꯔꯚꯥꯏꯚ ꯇꯧꯍꯧꯔꯦ, ꯋꯥꯇꯔꯃꯦꯂꯟ ꯉꯥꯛꯇ ꯉꯥꯏꯔꯦ꯫ ꯍꯣꯔꯇꯤꯀꯜꯆꯔ ꯗꯥꯏꯔꯦꯛꯇꯔ ꯍꯧꯖꯤꯛ ꯍꯧꯖꯤꯛ ꯑꯣꯏꯔꯤꯁꯤꯅ ꯃꯔꯛ ꯃꯔꯛꯇ ꯑꯩꯉꯣꯟꯗ ꯆꯩꯌꯦꯕ, ꯇꯔꯕꯨꯖꯀꯤ ꯃꯇꯥꯡꯗ ꯀꯣꯔꯣꯅꯥ ꯃꯅꯨꯡꯗ ꯈꯠꯅꯕꯗꯣ ꯃꯣꯏꯀꯣ꯫ ꯃꯥꯅ ꯑꯩꯉꯣꯟꯗ ꯆꯩꯌꯦꯕ, "ꯅꯪꯅ ꯇꯧꯔꯝꯗꯅ ꯂꯣꯏꯅꯃꯛ ꯁꯤ ꯇꯔꯕꯨꯖ ꯂꯣꯏꯅ ꯊꯥꯖꯤꯟꯗꯅ ꯌꯣꯟꯐꯝ ꯂꯩꯇꯗꯅ ꯕꯦꯔꯥ ꯀꯥꯔꯦꯅꯀꯣ"꯫ ꯁꯤꯃ ꯂꯩꯔꯦ, ꯁꯤ ꯏꯁꯥ ꯏꯈꯨꯠꯅ ꯇꯧꯈꯤꯕꯅꯦ꯫ ꯑꯅꯤꯁꯨꯕꯗ, ꯍꯟꯗꯛ ꯂꯥꯟ ꯃꯅꯨꯡꯁꯤꯗ ꯈꯨꯠꯂꯥꯏ ꯄꯥꯏꯕ ꯄꯥꯏꯗꯕ ꯂꯣꯏ ꯄꯨꯟꯁꯤꯜꯂꯒ ꯑꯂꯨꯁꯦ ꯂꯥꯈ 18, 20 ꯑꯣꯏꯔꯝꯗꯧ ꯃꯥꯜꯂꯦ, 30 ꯃꯌꯥꯗꯤ ꯑꯣꯏꯔꯗ꯭ꯔꯥ ꯍꯥꯏꯅ ꯈꯜꯂꯦ꯫ ꯇꯥꯇꯥ ꯃꯔꯤꯅꯦꯕꯀꯣ, ꯃꯇꯝꯗ 6 ꯂꯥꯈꯀꯨꯝꯕ ꯄꯤꯌꯦ ꯑꯂꯨꯁꯦ꯫ ꯒꯥꯔꯤ ꯑꯍꯨꯝ ꯃꯔꯤ ꯄꯤꯈꯤꯕꯁꯦ ꯑꯂꯨ 407 ꯑꯃꯐꯥꯎ ꯍꯜꯂꯛꯇꯦ꯫ ꯑꯙꯥꯔ ꯁꯨꯝ ꯌꯥꯝ ꯂꯩ ꯑꯩꯉꯣꯟꯗ, ꯑꯙꯥꯔ ꯀꯥꯔꯗ ꯁꯨꯝ ꯌꯥꯝ ꯂꯩ꯫ ꯁꯤꯅꯤ ꯃꯅꯤꯄꯨꯔꯒꯤ ꯊꯕꯛ ꯁꯨꯅꯤꯡꯕꯒꯤ ꯋꯥꯔꯤꯁꯦ ꯀꯣ꯫ ꯈꯔꯗꯤ ꯍꯜꯂꯛꯏ, ꯈꯔ ꯑꯃꯅ ꯃꯣꯏ ꯑꯗ ꯍꯜꯂꯛꯄ ꯀꯥꯡꯕꯨꯗꯨꯅ ꯀꯃꯥꯏꯅ ꯇꯧꯏ? ꯑꯂꯨꯁꯦ, ꯑꯂꯨ ꯁ꯭ꯋꯥꯏ ꯌꯥꯝ ꯆꯥꯎꯕ ꯍꯟꯕꯤꯔꯛꯀꯗꯕꯗꯣ ꯁ꯭ꯋꯥꯏ ꯌꯥꯝ ꯆꯥꯎꯕ ꯍꯜꯂꯛꯏ꯫ ꯇꯥꯊꯣꯏꯕꯅ ꯃꯥ ꯑꯂꯨ ꯇꯧꯁꯦ ꯍꯥꯏꯔ ꯀꯥꯟꯗ ꯑꯩ ꯃꯉꯣꯟꯗ, ꯑꯩ ꯁ꯭ꯇ꯭ꯔꯤꯛꯂꯤ ꯑꯩ ꯇꯥꯊꯣꯏꯕ ꯍꯥꯏ, "ꯇꯥꯊꯣꯏꯕ, ꯅꯪ ꯍꯌꯦꯡꯀꯣ ꯅꯪ ꯇꯥꯜꯂꯀꯥꯟꯗ ꯏꯕꯥꯅꯤ ꯁꯣꯏꯅ ꯈꯠꯅꯅꯤ"꯫ ꯑꯩ ꯍꯥꯏ, ꯍꯧꯖꯤꯛ ꯏꯕꯥꯅꯤ ꯐꯝꯃꯤꯟꯅꯩ, ꯅꯣꯡꯃꯗꯤ ꯈꯠꯅꯕ ꯌꯥꯏ꯫ ꯑꯂꯨ ꯇꯥꯜꯂꯗꯤ ꯁꯣꯏꯅ ꯈꯠꯅꯅꯤ ꯏꯕꯥꯅꯤ꯫ ꯑꯩ ꯃꯉꯣꯟꯗ ꯑꯗꯨꯝ ꯍꯥꯏ, "ꯇꯥꯊꯣꯏꯕꯅ ꯑꯩꯒꯤ ꯖꯒꯥ ꯇꯧꯕꯅꯤ, ꯀꯔꯤꯝ ꯈꯜꯂꯨꯅꯨ, ꯏꯅꯥꯎ ꯏꯕꯨꯡꯉꯣ, ꯑꯗꯨ ꯇꯧꯁꯦꯅ" ꯑꯩꯈꯣꯏꯅꯤ ꯇꯧꯃꯤꯟꯅꯔꯤꯕ ꯍꯧꯖꯤꯛꯁꯨꯀꯣ꯫ ꯁꯤꯅꯦꯕ ꯂꯩꯔꯤꯁꯦ꯫ ꯑꯗꯒꯤ ꯑꯃꯨꯛ ꯒꯣꯔꯃꯦꯟ ꯁꯥꯏꯠꯇ ꯍꯥꯏꯔꯛꯀꯦꯕ꯫ ꯃꯣꯃꯥ ꯄ꯭ꯔꯣꯖꯦꯛ ꯍꯥꯏꯁꯦ ꯑꯩꯈꯣꯏꯅ ꯃꯣꯃꯥ ꯄ꯭ꯔꯣꯖꯦꯛ ꯁꯤꯗꯕ ꯅꯠꯇꯦꯕꯀꯣ꯫ APC ꯍꯥꯏꯁꯦ ꯀꯩꯅꯣ ꯍꯥꯏꯁꯦ ꯑꯩꯈꯣꯏ ꯍꯥꯟꯅ ꯐꯖꯅ ꯈꯪꯕ ꯑꯃ ꯆꯪꯉꯦꯕ꯫ ꯅꯍꯥꯟꯋꯥꯏ ꯁꯨꯒꯔ ꯃꯤꯜꯒ ꯇꯧꯕ ꯃꯇꯝꯗꯗꯤ ꯄ꯭ꯔꯣꯗ꯭ꯌꯨꯁꯔ ꯀꯝꯄꯅꯤꯁꯦ ꯂꯩꯔꯝꯃꯣꯏꯕ꯫ ꯑꯗꯨ ꯃꯇꯝꯗꯗꯤ ꯏꯟꯗꯤꯕꯤꯖꯨꯋꯦꯜ ꯐꯥꯔꯃꯔ ꯑꯦꯒ꯭ꯔꯤꯀꯜꯆꯔꯅ ꯏꯟꯚꯦꯁ ꯇꯧꯔꯒ ꯃꯗꯨꯒꯤ ꯔꯣ ꯃꯦꯇꯔꯤꯌꯦꯜ ꯊꯥꯕ ꯃꯌꯥꯝꯗꯣ ꯑꯩꯈꯣꯏꯅ ꯈꯪꯍꯧꯕ ꯁꯨꯒꯔ ꯃꯤꯜꯁꯦ ꯑꯣꯄꯔꯦꯠ ꯇꯧꯕ ꯃꯥꯜꯂꯦ꯫ ꯂꯣꯏꯇꯥꯡꯒꯤ ꯃꯤꯜꯁꯦ ꯑꯩꯅ ꯑꯉꯥꯡ ꯑꯣꯏꯔꯤꯀꯥꯟꯗ ꯄꯤꯛꯅꯤꯛ ꯆꯠꯄꯗ ꯁ꯭ꯀꯨꯜꯅ ꯑꯩꯈꯣꯏꯒꯤ ꯑꯥꯎꯇꯤꯡ ꯄꯨꯊꯣꯛꯄꯤꯕꯗ ꯂꯣꯏꯇꯥꯡ ꯃꯤꯜꯁꯦ ꯑꯩꯈꯣꯏ ꯆꯪꯉꯨꯏꯕ ꯇꯥꯊꯣꯏꯕ꯫ ꯃꯤꯜꯁꯦ ꯑꯣꯄꯔꯦꯠ ꯇꯧꯔꯤꯕ ꯑꯗꯨ ꯃꯇꯝꯗꯀꯣ꯫ ꯑꯩꯅ ꯁꯨꯝ ꯅꯤꯡꯁꯤꯡꯖꯕꯗ 1990s ꯐꯥꯎꯗꯤ ꯃꯥꯁꯦ ꯑꯣꯄꯔꯦꯠ ꯇꯧꯕ ꯃꯥꯜꯂꯦ ꯂꯣꯏꯇꯥꯡ ꯃꯤꯜꯁꯦꯀꯣ꯫ ꯑꯩ ꯂꯥꯜꯂꯝꯃꯣꯏꯗ꯭ꯔꯥ ꯍꯥꯏꯅ ꯈꯜꯂꯦꯀꯣ ꯑꯩꯅ ꯍꯥꯏꯁꯦ꯫ ꯑꯗ ꯖꯄꯥꯟ ꯄ꯭ꯔꯣꯖꯦꯛ ꯐꯦꯜ ꯑꯣꯏꯈꯤꯕ ꯋꯥꯔꯤꯕꯨꯀꯣ, ꯑꯗꯒꯤ ꯍꯧꯖꯤꯛꯀꯤ ꯁꯨꯒꯔꯒꯤ ꯄꯣꯠ ꯐꯦꯜ ꯑꯣꯏꯈꯤꯕ, ꯍꯧꯖꯤꯛ ꯍꯧꯖꯤꯛ ꯃꯅꯤꯄꯨꯔꯗ ꯂꯥꯛꯏꯕ ꯁꯨꯒꯔꯁꯦ ꯊꯥ ꯑꯃꯗ ꯑꯣꯜꯃꯣꯁ 600 ꯃꯦꯇ꯭ꯔꯤꯛ ꯇꯟ ꯂꯥꯛꯑꯦ꯫ ꯀꯩꯅꯣꯁꯦ, ꯁꯨꯒꯔꯁꯦ ꯅꯤꯌꯔꯂꯤ 600 ꯃꯦꯇ꯭ꯔꯤꯛ ꯇꯟ ꯂꯥꯛꯑꯝꯒꯅꯤ꯫ ꯑꯩꯈꯣꯏꯅ ꯇ꯭ꯔꯦꯟ ꯄꯨꯔꯛꯄ ꯃꯇꯝꯗ ꯆꯤꯅꯤꯁꯦ ꯋꯦꯒꯟ ꯑꯃꯗ 60 MT ꯌꯥꯎꯕꯁꯦ ꯋꯦꯒꯣꯟ ꯇꯔꯦꯠ ꯅꯤꯄꯥꯟꯒ ꯄꯨꯔꯛꯄꯁꯦ ꯌꯧꯗ꯭ꯔꯤꯉꯩꯗ ꯑꯗꯨꯝ ꯂꯣꯏꯕꯅ ꯍꯥꯜꯂꯦꯕ ꯆꯤꯅꯤꯁꯦ꯫ ꯃꯤꯅ ꯂꯩꯌꯦꯕ꯫ ꯁꯤ ꯋꯥꯔꯤ ꯑꯃꯀꯣ꯫ ꯑꯗꯒꯤ ꯑꯃꯨꯛ ꯑꯃꯔꯣꯝꯗ ꯑꯃꯨꯛ ꯂꯥꯛꯑꯀꯥꯟꯗ ꯁꯔꯀꯥꯔꯁꯤ ꯗꯤꯕꯂꯞ ꯇꯧꯅꯤꯡꯗꯕ ꯅꯠꯇꯦꯕ ꯂꯧꯃꯤꯒꯤꯀꯣ꯫ ꯗꯤꯕꯂꯞ ꯇꯧꯅꯤꯡꯗꯕ ꯄꯣꯂꯤꯇꯤꯁꯤꯌꯟ ꯂꯩꯇꯕꯁꯨ ꯅꯠꯇꯦꯕ꯫ ꯑꯦꯟ ꯕꯤꯔꯦꯟ ꯁꯤꯡꯒꯤ ꯃꯇꯝꯗꯀꯣ, ꯑꯂꯨꯁꯦ ꯃꯤꯌꯥꯝꯗ ꯑꯂꯨꯁꯦ ꯌꯥꯝꯅ ꯅꯨꯡꯉꯥꯏꯅ ꯍꯣꯡꯅ, ꯍꯥꯏꯕꯗꯤ ꯃꯅꯤꯄꯨꯔꯁꯦ ꯑꯂꯨꯗ ꯁꯦꯜꯐ ꯔꯤꯂꯥꯏꯟ ꯑꯣꯏꯅꯕ ꯍꯥꯏꯅ ꯄ꯭ꯔꯣꯒ꯭ꯔꯥꯝ ꯑꯃ ꯁꯦꯝꯃꯦꯕ, Composite Plan for Plantation of Potato ꯍꯥꯏꯅ꯫ Composite Plan for Plantation of Potatoꯁꯦ, ꯁꯤꯒꯤ ꯃꯈꯥꯗ ꯄꯤ ꯋꯥꯏꯐꯩ ꯍꯥꯟꯅ ꯍꯣꯔꯇꯤꯀꯜꯆꯔꯒꯤ ꯑꯦꯗꯤꯁꯅꯦꯜ ꯆꯤꯐ ꯁꯦꯀ꯭ꯔꯦꯇꯔꯤ ꯑꯣꯏꯔꯝꯕ ꯃꯥꯅꯦ, ꯃꯁꯥꯅꯦ, ꯑꯣꯅꯔꯦꯕꯜ ꯆꯤꯐ ꯃꯤꯅꯤꯁꯇꯔꯅ ꯊꯥꯗꯔꯀꯥꯟꯗ ꯄꯤ ꯋꯥꯏꯐꯩꯒ ꯇꯧꯔꯒ ꯑꯩꯈꯣꯏ ꯆꯤꯐ ꯃꯤꯅꯤꯁꯇꯔ, ꯀꯩꯅꯣ, ꯁꯦꯀ꯭ꯔꯦꯇꯔꯤꯌꯦꯠꯀꯤ ꯑꯣꯜ ꯁꯦꯀ꯭ꯔꯦꯇꯔꯤꯌꯦꯠꯀꯤ ꯀꯣꯟꯐꯔꯦꯟꯁ ꯍꯣꯜꯁꯤꯗ ꯑꯣꯖꯥ ꯄ꯭ꯔꯤꯌꯣꯔꯟꯖꯟꯅꯦ, ꯑꯩꯈꯣꯏ ꯃꯌꯥꯝꯁꯦ ꯑꯦꯛꯁꯄꯔꯠ ꯉꯥꯛꯇꯅꯦ ꯃꯥꯏ ꯂꯩ ꯌꯥꯎꯔꯤꯁꯦꯀꯣ꯫ ꯑꯗ ꯃꯦꯗꯥꯝ ꯖꯣꯏꯃꯇꯤꯗꯨꯅ ꯗꯥꯏꯔꯦꯛꯇꯔ ꯑꯣꯏꯕ ꯃꯥꯜꯂꯦ ꯃꯇꯝꯗꯨꯀꯣ꯫ ꯑꯗ ꯉꯁꯥꯏꯒꯤ ꯄꯣꯇꯦꯇꯣꯗ ꯁꯦꯜꯐ ꯔꯤꯂꯥꯏꯟ ꯀꯃꯥꯏꯅ ꯑꯣꯏꯗꯣꯏꯅꯣ ꯍꯥꯏꯅ ꯁꯦꯟꯁꯁꯀ ꯄꯨꯊꯣꯛꯇꯅ ꯈꯣꯠꯇꯅ ꯗꯥꯇꯥꯒ ꯇꯧꯗꯅ ꯇꯧꯋꯦꯕ꯫ ꯁꯤꯗ ꯑꯣꯖꯥ ꯄ꯭ꯔꯤꯌꯣꯔꯟꯖꯟꯒ ꯃꯔꯩ ꯑꯃ ꯌꯦꯠꯅꯩꯌꯦꯕ ꯑꯩꯈꯣꯏꯒꯀꯣ꯫ ꯀꯩꯗ ꯌꯦꯠꯅꯒꯦ ꯍꯥꯏ ꯀꯥꯟꯗ, ꯑꯂꯨ ꯊꯥꯕꯁꯤ ꯃꯇꯝꯗꯨꯗ 1 ꯍꯦꯛꯇꯔ ꯊꯥꯔꯀꯥꯟꯗ 25,000 ꯁꯕꯁꯤꯗꯤ ꯄꯤꯒꯗꯕꯅꯤ ꯁꯤꯅꯦꯕ꯫ ꯑꯗꯨꯗꯤ ꯌꯥꯔꯣꯏ꯫ ꯑꯂꯨꯁꯦ ꯁꯤꯠ ꯍꯥꯎꯁ ꯃꯌꯥꯝꯗꯣ ꯑꯦꯝꯄꯦꯅꯦꯜ ꯇꯧꯔꯀꯥꯟꯗ ꯍꯌꯦꯡ ꯖꯤꯑꯣꯇꯦꯛꯀ ꯇꯧꯕ ꯂꯣꯏꯔꯀꯥꯟꯗ ꯇꯁꯦꯡ ꯇꯁꯦꯡꯅ ꯊꯥꯏꯌꯦꯅ ꯈꯪꯉꯀꯥꯟꯗ ꯃꯁꯤꯒꯤ ꯁꯤꯠꯀꯤ ꯁꯕꯁꯤꯗꯤ ꯍꯥꯏꯇꯥꯔꯦꯀꯣ, 15-20% ꯁꯕꯁꯤꯗꯤꯁꯦ ꯐꯥꯔꯃꯔꯗ ꯍꯟꯗꯣꯛꯄꯤꯒꯗꯕꯅꯦꯅ ꯃꯔꯩ ꯇꯧꯅꯔꯀꯥꯟꯗ ꯑꯩꯈꯣꯏꯅ ꯑꯦꯝꯄꯦꯅꯦꯜ ꯑꯣꯔꯒꯅꯥꯏꯖꯦꯁꯟ ꯑꯣꯏꯔꯒ ꯑꯃ ꯑꯥꯒꯤ ꯃꯍꯤꯟꯗ꯭ꯔꯥ ꯑꯃ ꯂꯩꯕꯗꯣ ꯃꯥꯂꯣꯝꯗ, ꯃꯥꯅꯦ ꯑꯩꯈꯣꯏꯅꯦ ꯑꯇꯩ ꯈꯔꯒ ꯑꯦꯝꯄꯦꯅꯦꯜ ꯑꯣꯔꯒꯅꯥꯏꯖꯦꯁꯟ ꯑꯣꯏꯔꯀꯥꯟꯗ ꯆꯤꯡꯗ ꯀꯩꯗꯒ ꯂꯣꯏꯅꯃꯛ ꯊꯥꯔꯒ ꯐꯖꯅ ꯀꯩꯅꯣ ꯇꯧꯈ꯭ꯔꯦꯕ꯫ ꯄꯩꯁꯥꯁꯦ ꯃꯌꯥꯝ ꯍꯟꯈꯤꯕ ꯒꯣꯔꯃꯦꯟꯅ꯫ ꯅꯦꯛꯁ ꯌꯔꯗ Composite Plan for Plantation of Potatoꯁꯦ ꯐꯟ ꯍꯥꯞꯄ ꯉꯝꯗꯦꯕ ꯑꯣꯅꯔꯦꯕꯜ ꯆꯤꯐ ꯃꯤꯅꯤꯁꯇꯔꯁꯦ꯫ ꯈꯪꯕ꯭ꯔꯥ? ꯀꯩꯒꯤꯅꯣ? ꯔꯦꯚꯤꯅ꯭ꯌꯨ ꯂꯩꯇꯕ꯫ ꯑꯗꯨꯅ ꯉꯁꯥꯏꯒꯤ ꯈꯦꯠꯅꯕ ꯈꯔ ꯂꯩꯌꯦꯕꯀꯣ꯫ ꯑꯩꯈꯣꯏꯅ ꯒ꯭ꯔꯥꯁꯔꯨꯠꯇꯒꯤ ꯇꯧꯔꯛꯄ ꯍꯥꯏꯁꯦ ꯆꯪꯉꯤꯁꯦ ꯀꯩ ꯀꯩꯅꯣ? ꯋꯦꯜ ꯏꯖꯨꯀꯦꯇꯦꯠ ꯑꯣꯏꯕ, ꯃꯣꯗꯔꯟ ꯀꯟꯁꯦꯞꯇ ꯆꯪꯉꯣ ꯍꯥꯏꯕ ꯅꯠꯇꯦ꯫ ꯐꯥꯔꯃꯔ ꯍꯥꯏꯁꯦ ꯀꯩꯅꯣ? ꯕꯤꯖꯤꯅꯦꯁꯅꯦ ꯃꯥꯁꯨ꯫ ꯔꯦꯚꯤꯅ꯭ꯌꯨ ꯖꯦꯅꯦꯔꯦꯠ ꯇꯧꯗꯣꯏꯅꯦ꯫ ꯃꯥꯅ ꯄꯣꯠ ꯊꯥꯕꯗꯣ ꯌꯣꯟꯗ ꯇꯥꯔꯗꯤ ꯃꯥ ꯀꯥꯏꯗꯩ ꯄꯩꯁꯥ ꯂꯥꯛꯇꯣꯏꯅꯣꯕ? ꯑꯗꯨꯕꯨ ꯑꯩꯈꯣꯏꯅ ꯄꯣꯠꯁꯦ ꯊꯥꯕ ꯃꯇꯝꯗ ꯑꯩꯈꯣꯏꯕꯨ ꯄꯣꯠꯁꯦ ꯊꯥꯎ ꯍꯥꯏꯅ ꯃꯣꯇꯤꯚꯦꯠ ꯇꯧꯔꯛꯏꯁꯦ ꯀꯔꯤꯅꯣꯕ? ꯀꯔꯤꯅ ꯃꯣꯇꯤꯚꯦꯠ ꯇꯧꯔꯛꯀꯦ ꯑꯩꯈꯣꯏꯗ? ꯗꯦꯜꯂꯤ ꯆꯠꯂꯨꯕ ꯑꯦꯛꯁꯄꯣ ꯃꯌꯥꯝꯗꯨꯅ ꯃꯣꯇꯤꯚꯦꯠ ꯇꯧꯔꯛꯄ꯭ꯔꯥ? ꯌꯣꯟꯒꯅꯤ ꯍꯥꯏꯔꯤꯕ ꯀꯥꯡꯕꯨꯗꯨꯅ ꯃꯣꯇꯤꯚꯦꯠ ꯇꯧꯔꯛꯏꯔꯥ? ꯁꯔꯀꯥꯔꯒꯤ ꯒꯚꯔꯟꯃꯦꯟ ꯁ꯭ꯀꯤꯝꯗꯨꯅ ꯃꯣꯇꯤꯚꯦꯠ ꯇꯧꯔꯛꯄ꯭ꯔꯥ ꯍꯥꯏꯕꯁꯤꯁꯨ ꯌꯥꯝ ꯆꯥꯎꯕ ꯀꯣꯏꯁꯟ ꯑꯃ ꯑꯣꯏꯗ꯭ꯔꯣ? ꯃꯃꯥꯡꯗ ꯑꯩꯈꯣꯏꯅ ꯀꯣꯔꯣꯅꯥꯒꯤ ꯈꯤꯇꯪ ꯃꯃꯥꯡ ꯑꯣꯏꯕ ꯃꯇꯝꯗꯨꯗ ꯑꯩꯈꯣꯏꯅ ꯀꯃꯥꯏꯅ, ꯀꯣꯔꯣꯅꯥ ꯈꯤꯇꯪ ꯃꯃꯥꯡ ꯑꯣꯏꯕ ꯃꯇꯝꯗ ꯀꯃꯥꯏꯅ ꯇꯧꯒꯦꯗ, ꯀꯤꯋꯤꯁꯦ ꯑꯩꯈꯣꯏꯅ ꯅꯨꯡꯇꯤꯒꯤ ꯂꯈꯅꯧ ꯊꯥꯏ, ꯑꯗꯒꯤ ꯃꯨꯝꯕꯥꯏ ꯊꯥꯏ, ꯐ꯭ꯂꯥꯏꯠꯇꯩ ꯑꯗꯨꯝ ꯊꯥꯏꯌꯦꯕ꯫ ꯑꯗꯣ ꯑꯩꯈꯣꯏ ꯁꯣꯝꯗꯩ ꯀꯤꯋꯤ ꯊꯥꯕꯗꯤ ꯂꯥꯏꯔꯗꯅ ꯅꯥꯒꯥꯂꯦꯟꯗꯩ ꯀꯤꯋꯤꯗꯨꯅ ꯑꯩꯈꯣꯏ ꯁꯦꯅꯥꯄꯇꯤꯗꯩ ꯂꯧꯕ ꯀꯤꯋꯤꯗꯨ ꯅꯥꯒꯥꯂꯦꯟꯅ ꯍꯣꯡꯒꯠꯂꯛꯑꯦꯕ ꯑꯩꯈꯣꯏꯗ꯫ ꯅꯥꯒꯥꯂꯦꯟꯗꯒꯤ ꯆꯪꯉꯛꯄ ꯀꯤꯋꯤꯗꯨꯅ ꯂꯨꯄꯥ 90ꯗ ꯐꯪꯒꯠꯂꯛꯑꯦ꯫ ꯑꯩꯈꯣꯏ ꯃꯅꯤꯄꯨꯔ APC farmer ꯊꯥꯏ, 120 ꯐꯪꯒꯠꯂꯛꯑꯦ, ꯃꯥꯔꯀꯦꯠ ꯀꯝꯄꯦꯔꯦꯕꯜ ꯑꯣꯏꯔꯛꯇꯦꯕ꯫ ꯁꯤꯁꯨ ꯑꯩꯈꯣꯏ ꯈꯪꯗꯕ ꯌꯥꯔꯣꯏꯕ꯫ ꯃꯥꯔꯀꯦꯠ ꯍꯥꯏꯁꯦ ꯀꯩꯅꯣ ꯍꯥꯏꯁꯦ ꯐꯥꯔꯃꯔꯁꯦ ꯑꯟꯗꯔꯁꯇꯦꯟ ꯇꯧꯒꯗꯕꯅꯦꯕ꯫ ꯍꯦꯛꯇ ꯊꯥꯔꯒ ꯅꯣꯏꯅ ꯂꯩꯅꯦꯅ ꯊꯥꯕꯅꯦ, ꯅꯣꯏ ꯂꯩꯌꯨ ꯍꯥꯏꯗꯨꯗꯤ, ꯑꯗꯨꯗꯤ ꯌꯥꯝ ꯂꯥꯟꯗ꯭ꯔꯣ? 2016ꯗꯒꯤꯅ 2026 ꯐꯥꯎꯗ ꯑꯣꯄꯔꯦꯠ ꯇꯧꯔꯛꯄ ꯁꯨꯡꯁꯤ ꯁꯤꯗ꯭ꯔꯤꯕ APCꯁꯤꯡꯗꯨꯒꯤ ꯕꯦꯂꯦꯟꯁ ꯁꯤꯠꯇꯣ ꯀꯩꯗꯧꯔ ꯂꯩꯍꯧꯒꯦꯕ? ꯑꯗꯨꯒꯤ ꯁ꯭ꯀꯤꯝ APCꯅ ꯏꯝꯄ꯭ꯂꯤꯃꯦꯟ ꯇꯧꯔꯛꯄ ꯄ꯭ꯔꯣꯖꯦꯛꯇ 90% ꯒ꯭ꯔꯥꯟꯅꯦꯕ, ꯑꯣꯖꯥ ꯀꯪꯂꯩꯄꯥꯛ, ꯅꯤꯡꯁꯤꯡ ꯈꯪꯕꯤꯌꯣꯕꯁꯦ꯫ 90% ꯒ꯭ꯔꯥꯟꯅꯦ꯫ ꯅꯪ ꯑꯩꯅ ꯑꯦꯟꯇꯔꯄ꯭ꯔꯤꯅꯔ ꯑꯣꯏꯅ ꯑꯩꯈꯣꯏꯅ ꯏꯝꯄ꯭ꯂꯤꯃꯦꯟ ꯇꯧꯔꯛꯄ ꯄ꯭ꯔꯣꯖꯦꯛꯇ 50% ꯒ꯭ꯔꯥꯟꯅꯦꯕ꯫ 90% ꯒ꯭ꯔꯥꯟꯁꯦ ꯂꯧꯕ ꯉꯝꯗꯗꯅ ꯃꯤꯜ ꯄꯥꯈꯠꯄ ꯉꯝꯍꯧꯗ꯭ꯔꯤꯁꯦ ꯀꯃꯥꯏꯅ ꯇꯧꯔꯤꯅꯣꯕ? ꯑꯝꯇ ꯈꯜꯂ ꯌꯦꯡꯁꯦꯕ꯫ ꯂꯤꯛꯂꯥꯅ ꯃꯥꯅ pineapple processing unit as an entrepreneur ꯄꯥꯡꯈꯠꯄ ꯉꯝꯍꯧꯔꯒ, ꯂꯤꯛꯂꯥꯗꯤ ꯑꯦꯟꯇꯔꯄ꯭ꯔꯤꯅꯔꯅꯤꯗꯅꯀꯣ, ꯃꯥꯅ ꯐꯪꯉꯝꯗꯣꯏꯁꯦ 50 ꯇꯨ 70% ꯒ꯭ꯔꯥꯟ ꯐꯪꯉꯝꯒꯅꯦꯕ꯫ ꯑꯃ ꯐꯥꯔꯃꯔ ꯄ꯭ꯔꯣꯗ꯭ꯌꯨꯁꯔ ꯀꯝꯄꯅꯤꯁꯤꯅ ꯇꯧꯕ ꯃꯇꯝꯗꯗꯤ 90% ꯒ꯭ꯔꯥꯟꯅꯦ, 10% ꯈꯛꯇ ꯃꯥ ꯕꯦꯡꯛꯇꯩ ꯂꯣꯟ ꯂꯧꯗꯣꯔꯤꯅꯦꯕ꯫ ꯁꯦꯜꯐ ꯀꯟꯇ꯭ꯔꯤꯕ꯭ꯌꯨꯁꯟ ꯌꯥꯝ ꯄꯤꯛꯑꯦ ꯍꯥꯏꯕꯅꯤꯗ꯫ ꯑꯗꯨ ꯑꯣꯏꯇꯥꯔꯗꯤ ꯀꯃꯥꯏꯅ ꯇꯧꯗꯅ 10 ꯌꯔꯁ ꯃꯅꯨꯡꯗꯨꯗ ꯀꯥꯏ ꯖꯒꯥꯗ ꯁꯣꯏꯔꯤꯅꯣ ꯍꯥꯏꯕꯅꯤꯗ ꯑꯩ ꯍꯥꯏꯅꯤꯡꯉꯤꯁꯦ꯫ ꯕꯦꯂꯦꯟꯁ ꯁꯤꯠꯇꯨꯅ ꯀꯥꯏ ꯆꯠꯈ꯭ꯔꯕ? ꯐꯥꯔꯃꯔ ꯃꯦꯝꯕꯔꯗꯨꯅ ꯀꯥꯏ ꯆꯠꯈ꯭ꯔꯕ? ꯀꯅꯥꯏ ꯃꯔꯥꯜꯅꯣꯕ? ꯍꯧꯖꯤꯛ ꯊꯥꯔꯤꯕ ꯂꯧꯃꯤꯁꯤꯡꯁꯦ ꯊꯥꯏ ꯅꯠꯇ꯭ꯔꯒ ꯊꯥꯗꯦ ꯍꯥꯏꯕꯒꯤ ꯄꯣꯠꯇꯨ ꯅꯠꯇꯦꯕ꯫ ꯃꯥꯔꯀꯦꯠꯇ ꯑꯦꯗꯥꯞ ꯇꯧꯅꯕ ꯐꯣꯔꯃꯨꯂꯥ ꯃꯌꯥꯝ ꯑꯃ ꯇ꯭ꯔꯦꯅꯤꯡ ꯇꯧꯔꯤ, ꯗꯨꯕꯥꯏ ꯆꯠꯂꯤ, ꯄꯩꯁꯥ ꯃꯌꯥꯝ ꯇꯤꯡꯉꯒ ꯒꯣꯔꯃꯦꯟ ꯄꯩꯁꯥ ꯄꯨꯊꯣꯛꯑꯒ ꯅꯣꯏꯗꯥꯗ ꯆꯠꯂꯤ, ꯁ꯭ꯇꯥꯔ ꯍꯣꯇꯦꯜꯗ ꯂꯩ꯫ ꯀꯃꯥꯏꯅ ꯐꯦꯜ ꯑꯣꯏꯍꯧꯔꯤꯅꯣꯕ? ꯑꯩꯈꯣꯏꯅ ꯀꯨꯝ ꯑꯃꯈꯛꯇ 15 ꯃꯦꯇ꯭ꯔꯤꯛ ꯇꯟ ꯆꯦꯡ ꯑꯃ ꯊꯥꯏꯌꯦꯕ, ꯇꯥꯇꯣꯏꯕ ꯍꯣꯏꯁꯨ ꯌꯥꯎꯕꯅꯦꯕ꯫ 15 ꯃꯦꯇ꯭ꯔꯤꯛ ꯇꯟ ꯆꯦꯡ ꯊꯥꯏꯌꯦꯕ꯫ ꯁꯤꯒꯤ ꯆꯦꯡ ꯊꯥꯕꯁꯤꯗ ꯑꯩꯈꯣꯏꯅ ꯐꯨꯜ 15 ꯃꯦꯇ꯭ꯔꯤꯛ ꯇꯟ ꯊꯥꯕꯗ ꯌꯧꯔꯀꯥꯟꯗ 900 ꯇꯨ 800 ꯃꯦꯇ꯭ꯔꯤꯛ ꯇꯟꯁꯦ ꯑꯩꯈꯣꯏꯒꯤ ꯆꯦꯡꯁꯦ ꯆꯅꯞꯄꯤ ꯀꯥ ꯂꯩꯔꯝꯃꯦꯕ꯫ ꯃꯗꯨ ꯃꯇꯝꯗ ꯑꯩꯈꯣꯏ ꯄꯩꯁꯥ ꯈꯔ ꯐꯪꯈꯤꯗꯦꯕ꯫ ꯑꯩꯈꯣꯏꯅꯁꯨ ꯐꯥꯔꯃꯔꯗ ꯄꯩꯁꯥ ꯈꯔ ꯄꯤꯈꯤꯗꯦꯕ꯫ ꯋꯥꯔꯤꯕꯨꯕꯀꯣ, ꯁꯤꯒꯨꯝꯕ ꯀ꯭ꯂꯥꯁ ꯑꯃ ꯑꯗꯨꯝ ꯂꯩꯒꯅꯦꯕ ꯑꯩꯈꯣꯏꯒꯤ ꯀꯩꯅꯣꯁꯤꯗ꯫ ꯑꯗꯨꯅ ꯑꯩꯅ ꯍꯥꯏꯖꯅꯤꯡꯉꯤꯗꯤ ꯀꯩꯅꯣ ꯍꯥꯏꯀꯥꯟꯗ, ꯁꯔꯀꯥꯔꯗ ꯑꯩꯈꯣꯏꯅ ꯀꯟꯇ꯭ꯔꯤꯕ꯭ꯌꯨꯠ ꯇꯧꯍꯟꯅꯤꯡꯉꯤ ꯑꯗꯨꯃꯥꯏꯅ ꯑꯩꯅꯁꯨ ꯀꯟꯇ꯭ꯔꯤꯕ꯭ꯌꯨꯠ ꯇꯧꯕ ꯑꯃ ꯆꯪꯉꯦ ꯍꯥꯏꯕꯅꯤꯗ ꯑꯩ ꯍꯥꯏꯁꯤꯗꯤ꯫ ꯀꯔꯤꯝ ꯅꯠꯇꯦꯗ, ꯑꯩꯅ ꯀꯟꯇ꯭ꯔꯤꯕ꯭ꯌꯨꯠ ꯇꯧꯕ ꯑꯃ ꯆꯪꯉꯦ꯫ GI ꯂꯩꯔꯦ, ꯆꯥꯛꯍꯥꯎ GI ꯂꯩ, ꯀꯆꯥꯏ ꯂꯦꯃꯣꯟ GI ꯂꯩ꯫ ꯀꯆꯥꯏ ꯂꯦꯃꯣꯟꯗꯣ ꯅꯥꯒꯥꯂꯦꯟꯗ, ꯁꯣꯔꯤ, ꯅꯥꯒꯥꯂꯦꯟꯗ, ꯅꯥꯁꯤꯛꯇ, ꯅꯠꯇ꯭ꯔꯒ ꯅꯥꯁꯤꯛꯇ ꯂꯦꯃꯣꯟꯒꯤ ꯌꯥꯝ ꯆꯥꯎꯕ ICARꯗ ꯑꯗꯨꯝ ꯂꯩꯌꯦꯕ, ꯅꯦꯁꯅꯦꯜ ꯁꯤꯇ꯭ꯔꯁ ꯁꯦꯟꯇꯔ ꯀꯥꯏꯅ ꯂꯩꯌꯦꯕꯀꯣ꯫ ꯑꯗꯨꯗ ꯀꯆꯥꯏ ꯂꯦꯃꯣꯟꯁꯦ ꯊꯥꯔꯒ ꯍꯧꯒꯠꯂꯛꯑꯒ ꯀꯆꯥꯏ ꯂꯦꯃꯣꯟꯁꯤꯒꯤ ꯃꯥꯔꯀꯦꯠꯁꯦ ꯆꯥꯎꯊꯣꯔꯛꯄ꯭ꯔꯕ? ꯁꯨꯡꯆꯥꯎ ꯆꯥꯎꯊꯣꯔꯛꯇꯦꯕ꯫ ꯄꯥꯏꯅꯦꯄꯜ ꯐꯦꯁꯇꯤꯚꯦꯜ ꯆꯍꯤ ꯈꯨꯗꯤꯡꯒꯤ ꯇꯧꯏ, ꯇꯧꯗ꯭ꯔꯅꯦ? ꯃꯅꯤꯇꯦꯛꯁ ꯇꯧꯏ, ꯃꯅꯤꯇꯦꯛꯁꯇ ꯑꯩꯈꯣꯏ ꯀ꯭ꯔꯣꯔ 3ꯒꯤ ꯄꯣꯠ ꯌꯣꯜꯂꯦꯅ ꯍꯥꯏꯌꯦꯕ ꯑꯦꯗꯤꯁꯅꯦꯜ ꯆꯤꯐ ꯁꯦꯀ꯭ꯔꯦꯇꯔꯤꯅ꯫ ꯀ꯭ꯔꯣꯔ 3ꯒꯤ ꯄꯣꯠ ꯌꯣꯜꯂꯤꯕ ꯃꯤꯗꯣ, ꯍꯥꯎ ꯐꯥꯔ ꯃꯥ ꯀ꯭ꯔꯣꯔ 3ꯒꯤ ꯃꯥꯏ ꯃꯅꯤꯇꯦꯛꯁꯁꯦ ꯉꯁꯤ ꯂꯣꯏꯔꯦ ꯀꯣ, 30 ꯖꯅꯋꯥꯔꯤꯗ ꯂꯣꯏꯔꯦ ꯂꯧꯔꯁꯦꯕ꯫ 30 ꯖꯅꯋꯥꯔꯤꯗꯩꯅ ꯅꯦꯛꯁ 30 ꯖꯅꯋꯥꯔꯤ ꯐꯥꯎꯗ ꯃꯅꯤꯇꯦꯛꯁ ꯌꯥꯎꯔꯝꯕ ꯃꯤ ꯃꯌꯥꯝꯗꯨꯒꯤ ꯔꯦꯚꯤꯅ꯭ꯌꯨꯗꯣ ꯔꯤꯒꯨꯂꯔ ꯑꯣꯏꯕ꯭ꯔꯥ ꯏꯔꯤꯒꯨꯂꯔ ꯑꯣꯏꯕ꯭ꯔꯕ? ꯃꯣꯏꯒꯤ ꯃꯅꯤꯇꯦꯛꯁ ꯌꯥꯎꯔꯝꯕ ꯍꯦꯟꯂꯨꯝꯒꯤ ꯍꯦꯟꯗꯤꯀ꯭ꯔꯥꯐꯀꯤ ꯃꯤ ꯃꯌꯥꯝꯗꯨꯅ ꯃꯣꯏꯒ ꯃꯄꯥꯟꯒꯤ ꯀꯝꯄꯅꯤꯁꯤꯡꯒ ꯑꯦꯒ꯭ꯔꯤꯃꯦꯟ ꯀꯌꯥ ꯇꯧꯅꯈ꯭ꯔꯦ, ꯏꯟꯚꯦꯁꯠꯃꯦꯟ ꯀꯌꯥ ꯄꯨꯔꯛꯈ꯭ꯔꯒꯦꯕ ꯁ꯭ꯇꯦꯠꯇ? ꯏꯟꯚꯦꯁꯠꯃꯦꯟ ꯍꯥꯏꯁꯦ ꯃꯥꯔꯀꯦꯠꯅꯤꯀꯣ꯫ ꯑꯩꯈꯣꯏ ꯂꯝꯁꯦ ꯃꯣꯏꯒꯤ ꯃꯥꯔꯀꯦꯠ ꯑꯣꯏꯔꯕ꯭ꯔꯕ? ꯑꯣꯏꯕ ꯉꯝꯕ꯭ꯔꯥ? ꯅꯠꯇ꯭ꯔꯥ? ꯗꯨꯕꯥꯏꯗ ꯆꯠꯂꯦ ꯑꯦꯛꯁꯄꯣꯗ, ꯑꯣꯐꯤꯁꯥꯔ ꯃꯌꯥꯝ ꯆꯠꯇꯅ ꯂꯥꯛꯑꯦ꯫ ꯍꯥ, ꯑꯦꯟꯇꯔꯄ꯭ꯔꯦꯅꯔ ꯀꯌꯥ ꯁꯤꯈ꯭ꯔꯦ, FPC ꯀꯌꯥ ꯍꯤꯡꯉꯤ꯫ ꯆꯦꯡꯒꯤ ꯋꯥ ꯅꯠꯇꯦ ꯑꯩꯅ ꯍꯥꯏꯁꯦ, ꯑꯦꯕ꯭ꯔꯤ FPCꯅꯤ꯫ ꯁꯤꯅꯤ ꯂꯩꯔꯤꯁꯦꯀꯣ꯫ ꯑꯗꯨꯅ ꯔꯦꯚꯤꯅ꯭ꯌꯨ ꯖꯦꯅꯦꯔꯦꯠ ꯇꯧꯕ ꯍꯥꯏꯕꯁꯤ ꯗꯤꯐ꯭ꯔꯦꯟ ꯒꯦꯝꯅꯦꯕ꯫ ꯑꯗꯨꯒ ꯉꯁꯥꯏꯒꯤ ꯏꯁꯥꯒꯤ ꯁꯨꯅꯤꯡꯕ ꯂꯩꯇꯅ, ꯑꯩꯁꯤ ꯀꯩꯅꯣ, ꯑꯩꯅ ꯌꯥꯎꯔꯤꯁꯤ ꯀꯩꯅꯣ, ꯑꯩꯅ ꯊꯥꯗꯣꯛꯏ ꯄꯣꯠꯁꯤ ꯀꯩꯅꯣ ꯈꯪꯗꯅ ꯍꯦꯛꯇ ꯑꯩꯅ ꯀꯩꯅꯣ ꯇꯧꯕ ꯅꯠꯇꯦꯕ꯫ ꯍꯦꯛꯇ, ꯀꯩ ꯍꯥꯏꯅꯤꯀꯣ, ꯏꯀꯣꯅꯣꯃꯤ ꯐꯅꯤ ꯍꯥꯏꯗꯨꯗꯤ ꯑꯗꯨꯅꯗꯤ ꯌꯥꯔꯣꯏꯕ꯫ ꯑꯗ ꯑꯩ ꯍꯥꯏꯁꯦ ꯑꯣꯐꯦꯟ ꯇꯧꯕꯩ ꯋꯥ ꯅꯠꯇꯦ꯫ ꯑꯩꯒꯤ ꯄꯩꯁꯥꯁꯨ ꯄꯩꯁꯥꯅꯤ, ꯅꯣꯏꯒꯤ ꯄꯩꯁꯥꯁꯨ ꯄꯩꯁꯥꯅꯤ꯫ ꯑꯗꯣ ꯑꯩꯒꯤ ꯄꯩꯁꯥ ꯈꯛꯇꯅ ꯄꯩꯁꯥꯅꯤ, ꯅꯣꯏꯒꯤ ꯄꯩꯁꯥꯗꯤ ꯄꯩꯁꯥ ꯅꯠꯇꯦ ꯍꯥꯏꯕꯗꯤ ꯌꯥꯔꯣꯏꯕ꯫ ꯑꯩ ꯍꯥꯏꯅꯤꯡꯉꯤꯁꯦꯀꯣ, ꯏꯀ꯭ꯋꯦꯜꯂꯤ ꯆꯠꯀꯗꯕꯅꯦꯕ, ꯂꯣꯁ ꯑꯦꯟ ꯄ꯭ꯔꯣꯐꯤꯠ ꯃꯦꯟꯇꯦꯟ ꯇꯧꯔ ꯆꯠꯇꯣꯏꯅꯦꯕꯀꯣ꯫ ꯑꯗꯨꯒꯤ ꯋꯥꯅꯤꯗ꯫ ꯑꯗꯨꯅ ꯑꯩꯈꯣꯏꯅ ꯏꯀꯣꯅꯣꯃꯤ ꯔꯤꯚꯥꯏꯚ ꯇꯧꯕ ꯍꯥꯏ ꯄꯣꯠꯁꯤꯗꯤ, ꯁꯨꯝ ꯌꯦꯡꯁꯤꯅꯦ, ꯕ꯭ꯂꯥꯏꯟꯗ ꯑꯩꯈꯣꯏ ꯍꯧꯖꯤꯛ ꯃꯤ ꯑꯃꯈꯛ ꯂꯥꯛꯑꯦ, ꯑꯦꯅꯤ ꯀ꯭ꯔꯣꯞ ꯑꯃ ꯊꯥꯔꯦ, ꯍꯧꯖꯤꯛ ꯑꯦꯛꯖꯥꯝꯄꯜ ꯁ꯭ꯇ꯭ꯔꯣꯕꯦꯔꯤꯗ ꯍꯦꯛꯇ ꯍꯥꯏꯁꯦꯕ, ꯁꯔꯀꯥꯔꯅ ꯀ꯭ꯔꯣꯔ 1 ꯃꯉꯣꯟꯗ ꯄꯤꯔꯦ, ꯍꯦꯛꯇ ꯀ꯭ꯔꯣꯔ 1 ꯄꯤꯔꯣꯅ ꯄꯤꯔꯦꯀꯣ ꯃꯉꯣꯟꯗ꯫ ꯀ꯭ꯔꯣꯔ 1 ꯄꯤꯔꯦ, ꯑꯦꯕ꯭ꯔꯤꯕꯗꯤ ꯁ꯭ꯇ꯭ꯔꯣꯕꯦꯔꯤ ꯊꯥꯔꯦ, ꯃꯥꯔꯀꯦꯠꯇ ꯀꯔꯤ ꯁꯥꯔꯦ? ꯕꯣꯏꯂꯔꯒꯤ ꯀꯦꯁꯇ ꯍꯦꯛꯇ ꯍꯥꯏꯁꯤꯅꯦ, ꯑꯣꯛꯀꯤ ꯀꯦꯁꯇ ꯍꯦꯛꯇ ꯍꯥꯏꯅꯁꯦꯕ꯫ ꯑꯩꯈꯣꯏꯒꯤꯗ ꯑꯦꯗꯥꯞꯇꯤꯞ ꯇꯦꯛꯅꯣꯂꯣꯖꯤꯁꯦ, ꯀꯅꯥꯒꯨꯝꯕ ꯃꯤ ꯑꯃꯅ ꯌꯣꯡꯆꯥꯛ ꯏꯔꯣꯟꯕ, ꯀꯦꯟ ꯌꯣꯡꯆꯥꯛ ꯏꯔꯣꯟꯕ ꯄꯨꯊꯣꯛꯑꯦ, ꯄ꯭ꯔꯥꯏꯖ ꯐꯪꯉꯦ, ꯃꯥꯔꯀꯦꯠ ꯌꯥꯝ ꯐꯖꯔꯦꯅ ꯕꯦꯕꯤ ꯐꯨꯗ ꯄꯨꯊꯣꯛꯑꯦ꯫ ꯃꯥꯔꯀꯦꯠ ꯑꯦꯛꯁꯄ꯭ꯂꯣꯔ ꯇꯧꯕꯒꯤ ꯄꯣꯠꯇꯣ ꯂꯩꯕ꯭ꯔꯕ, ꯑꯩꯈꯣꯏꯗ ꯀꯟꯖꯨꯃꯦꯕꯜ ꯑꯣꯏꯕ꯭ꯔꯥ ꯑꯣꯏꯗꯕ꯭ꯔꯥ, ꯁꯤ ꯃꯌꯥꯝꯁꯦ ꯂꯣꯏꯅ ꯈꯟꯒꯗꯕꯅꯦꯕ꯫ ꯑꯗꯨ ꯈꯜꯂ ꯃꯇꯨꯡꯗ ꯑꯩꯈꯣꯏꯒꯤ ꯀꯩꯅꯣꯁꯦ, ꯏꯀꯣꯅꯣꯃꯤꯁꯤ ꯃꯨꯚ ꯇꯧꯕ ꯌꯥꯅꯦꯕ꯫ ꯑꯗꯨꯒ ꯔꯣ ꯃꯦꯇꯤꯔꯤꯌꯦꯜ ꯊꯥꯔꯤꯕ ꯀꯥꯡꯕꯨꯗꯣ ꯑꯩꯈꯣꯏꯅ ꯏꯟꯚꯦꯁ ꯇꯧꯕ ꯌꯥꯒꯗꯕꯅꯦꯕ꯫ ꯑꯩꯈꯣꯏꯅ ꯃꯥꯡꯉꯝꯕ ꯃꯥꯡꯂꯥꯟꯁꯦ ꯋꯥꯇꯔꯃꯦꯂꯟ ꯈꯛꯇ ꯋꯥ ꯅꯠꯇꯦꯕ꯫ ꯑꯩꯈꯣꯏꯅ ꯃꯥꯡꯂꯝꯕ ꯃꯥꯡꯂꯥꯟꯁꯦ ꯀꯃꯥꯏꯅ ꯃꯥꯡꯉꯤ ꯈꯪꯕ꯭ꯔꯥ? ꯗꯦꯜꯂꯤꯗ ꯆꯠꯂꯦ, ꯗꯦꯜꯂꯤꯗ ꯒꯇꯤꯛ ꯐ꯭ꯔꯨꯏꯠꯁ ꯍꯥꯏꯅ ꯑꯃ ꯂꯩꯌꯦ, ꯍꯣꯔꯇꯤꯀꯜꯆꯔ ꯗꯤꯄꯥꯔꯠꯃꯦꯟꯒꯁꯨ ꯈꯪꯅꯕꯅꯦꯕꯀꯣ꯫ ꯒꯇꯤꯛ ꯐ꯭ꯔꯨꯏꯠꯁꯦ ꯇ꯭ꯔꯤꯄꯨꯔꯥꯗꯒꯤꯅꯦ, ꯄꯥꯏꯅꯦꯄꯜ ꯁꯤꯖꯟ ꯃꯇꯝꯗꯀꯣ, ꯅꯨꯃꯤꯠ ꯅꯤꯅꯤ ꯈꯨꯗꯤꯡꯒꯤ ꯄꯥꯏꯅꯦꯄꯜ ꯇ꯭ꯔꯛ ꯑꯃꯃꯝ ꯂꯥꯛꯑꯦꯕ꯫ ꯑꯩꯈꯣꯏ ꯃꯅꯤꯄꯨꯔꯗ ꯌꯧ ꯉꯝꯗꯦꯕ꯫ ꯀꯩ ꯃꯔꯝꯒꯤꯅꯣ? ꯂꯝꯕꯤ ꯐꯠꯇꯕ ꯈꯛꯇ ꯅꯠꯇꯦ, ꯚꯔꯥꯁꯨ ꯄ꯭ꯔꯣꯕ꯭ꯂꯦꯝ ꯑꯃꯅꯦꯕ꯫ ꯑꯩꯈꯣꯏ ꯁꯤꯗꯒꯤ ꯂꯧꯔꯤꯕ ꯒꯣꯔꯃꯦꯟꯒꯤ ꯇꯦꯛꯁ ꯃꯌꯥꯝꯁꯦ, ꯑꯦꯕ꯭ꯔꯤꯊꯤꯡꯁꯦ, ꯃꯥꯒꯤ ꯅꯍꯥꯔꯣꯟꯒꯤ ꯇꯦꯛꯁ, ꯑꯗꯨꯒꯤ ꯇꯦꯛꯁ ꯃꯌꯥꯝꯁꯦ ꯂꯣꯏꯅ ꯔꯤꯄ꯭ꯂꯤꯀꯦꯠ ꯇꯧꯋꯦꯕ꯫ ꯑꯩꯈꯣꯏ ꯁꯤꯗꯒꯤ ꯏꯝꯐꯥꯜꯗꯒꯤ ꯒꯨꯍꯥꯇꯤ ꯌꯧꯕꯗ, ꯒꯨꯍꯥꯇꯤꯗ ꯏꯝꯐꯥꯜ ꯂꯥꯛꯄꯗ ꯂꯨꯄꯥ 4.5 ꯆꯪꯉꯤ, ꯗꯦꯜꯂꯤꯗꯒꯤ ꯒꯨꯍꯥꯇꯤ ꯂꯥꯛꯄꯗ ꯂꯨꯄꯥ 4.5 ꯆꯪꯉꯤ꯫ ꯀꯤꯂꯣꯃꯤꯇꯔ ꯀꯅꯥꯅ ꯁꯥꯡꯕ ꯍꯦꯜꯂꯦ? ꯑꯃꯅ 3 ꯇꯥꯏꯝꯁ ꯆꯥꯎꯋꯦꯕ ꯑꯩꯈꯣꯏꯗꯒꯤ ꯀꯣ꯫ ꯑꯗꯨ ꯑꯁꯤ ꯄꯣꯠꯁꯤ ꯑꯩꯈꯣꯏꯅ ꯁꯤꯒꯤ ꯕꯣꯇꯜꯅꯦꯛ ꯃꯌꯥꯝꯁꯦ ꯊꯨꯗꯦꯛꯅꯕ ꯍꯣꯠꯅꯕꯗ ꯏꯀꯣꯅꯣꯃꯤ ꯑꯃ ꯃꯨꯚ ꯇꯧꯕ ꯍꯥꯏꯕꯁꯦ ꯀ꯭ꯂꯕꯀꯤ, ꯑꯗꯒꯤ ꯂꯩꯀꯥꯏꯒꯤ, ꯑꯗꯒꯤ ꯏꯚꯟ ꯌꯥꯋꯜꯒꯤ ꯏꯆꯤꯟ ꯏꯅꯥꯎ ꯃꯌꯥꯝꯒꯤ, ꯈꯨꯠꯂꯥꯏ ꯄꯥꯏꯕꯁꯤꯡꯒꯤ, ꯄꯥꯏꯗꯕꯁꯤꯡꯒꯤ ꯔꯣꯜꯁꯦ ꯂꯣꯏ ꯆꯥꯎꯋꯦ ꯍꯥꯏꯕꯅꯤꯗ ꯑꯩ ꯍꯥꯏꯅꯤꯡꯉꯤꯁꯦꯀꯣ꯫ ꯂꯣꯏꯅꯃꯛ ꯏꯟꯇꯔꯀꯅꯦꯛꯇꯦꯗꯅꯦꯕ꯫ ꯑꯩꯒꯤ ꯃꯤ ꯍꯥꯟꯅ ꯀꯟꯗꯅ, ꯑꯩꯒꯤ ꯃꯤ ꯍꯥꯟꯅ ꯀꯟꯗꯅ ꯃꯤꯒꯤ ꯃꯤ ꯍꯥꯟꯅ ꯀꯟꯕ ꯌꯥꯕ ꯄꯣꯠ ꯅꯠꯇꯦꯕ꯫ ꯑꯗꯒꯤ ꯑꯣꯖꯥ ꯀꯪꯂꯩꯄꯥꯛꯅ ꯍꯧꯖꯤꯛ ꯊꯝꯕꯤꯔꯤꯗꯨꯗ ꯀꯣꯔꯣꯅꯥꯒꯤ ꯑꯦꯛꯁꯄꯤꯔꯤꯌꯦꯟꯁ ꯑꯃꯒ ꯂꯤꯖꯔꯝꯒꯦꯕꯀꯣ꯫ ꯀꯃꯥꯏꯅ ꯇꯧꯒꯦꯗ, ꯀꯣꯔꯣꯅꯥ ꯃꯅꯨꯡꯁꯤꯗ ꯑꯩꯈꯣꯏ ꯇꯣꯃꯦꯇꯣꯁꯦ ꯐꯖꯅ ꯌꯣꯜꯂꯦꯕ꯫ ꯇ꯭ꯔꯛ ꯇ꯭ꯔꯛꯅꯤꯀꯣ ꯑꯩꯈꯣꯏ ꯌꯣꯜꯂꯤꯁꯦ, ꯆꯨꯝꯃꯦꯕ ꯃꯄꯥꯟꯗꯩ ꯂꯥꯛꯄꯁꯦꯀꯣ꯫ ꯃꯅꯤꯄꯨꯔꯒꯤ ꯈꯣꯏꯖꯨꯃꯥꯟ ꯍꯥꯏꯕ ꯂꯝꯁꯦ, ꯋꯥꯡꯖꯤꯡ, ꯈꯣꯏꯖꯨꯃꯥꯟ, ꯂꯥꯡꯉꯊꯦꯟ, ꯌꯥꯝꯃꯣꯏꯒꯤ ꯉꯥꯏꯔꯥꯡꯕꯝ ꯁꯣꯝ ꯏꯟꯖꯥꯡ ꯐꯖꯅ ꯄꯨꯊꯣꯛꯄ ꯖꯒꯥꯁꯤꯡꯁꯦꯀꯣ, ꯃꯣꯏꯅ ꯄꯨꯊꯣꯛꯄ ꯏꯟꯖꯥꯡꯁꯦ ꯈꯪꯕ꯭ꯔꯥ, ꯃꯅꯤꯄꯨꯔꯗꯅꯦ ꯊꯥ ꯑꯃ ꯁꯔꯚꯥꯏꯚ ꯇꯧꯅꯕ ꯃꯦꯇꯤꯔꯤꯌꯦꯜ ꯂꯩꯇꯦꯕ, ꯀ꯭ꯔꯣꯞ ꯂꯩꯇꯦꯕ꯫ ꯊꯥ ꯑꯃ ꯁꯔꯚꯥꯏꯚ ꯇꯧꯅꯕ ꯀ꯭ꯔꯣꯞ ꯂꯩꯇꯦ꯫ ꯑꯣꯟꯂꯤ ꯆꯦꯡ ꯈꯛꯇꯅꯦ ꯑꯩꯈꯣꯏꯅ ꯆꯥꯅꯕ ꯐꯖꯅ ꯁ꯭ꯇꯣꯛ ꯇꯧꯔꯤꯁꯦ꯫ ꯕꯤꯟꯁ, ꯍꯋꯥꯏ ꯑꯁꯥꯡꯕꯤ, ꯃꯈꯌꯥꯠ ꯑꯅꯨꯕꯤ, ꯕ꯭ꯔꯣꯀꯣꯂꯤ, ꯑꯩꯈꯣꯏ ꯂꯣꯏ ꯑꯣꯠꯇꯅ ꯌꯦꯡꯉꯕꯅꯦ ꯁꯦ꯫ ꯃꯅꯤꯄꯨꯔ ꯍꯣꯔꯇꯤꯀꯜꯆꯔ ꯗꯤꯄꯥꯔꯠꯃꯦꯟꯗ ꯏꯟꯕꯥꯎꯟ ꯀ꯭ꯔꯣꯞꯀꯤ ꯗꯥꯇꯥ ꯂꯩꯇꯦꯕ, ꯑꯥꯎꯠꯕꯥꯎꯟ ꯀ꯭ꯔꯣꯞꯀꯤꯁꯨ ꯂꯩꯇꯦꯕ꯫ ꯅꯣꯛꯅꯤꯡꯕ ꯑꯃ ꯍꯥꯏꯖꯔꯛꯀꯦꯕ, ꯀꯣꯔꯣꯅꯥ ꯃꯅꯨꯡꯗꯀꯣ ꯃꯄꯥꯟꯗꯒꯤ ꯃꯣꯔꯣꯛꯁꯦ ꯂꯥꯛꯑꯀꯥꯟꯗꯅꯦ 140 ꯄꯤꯔꯤꯉꯩꯗꯀꯣ, ꯈꯔ ꯂꯩꯔꯀꯥꯟꯗ ꯃꯣꯏ ꯑꯁꯣꯝꯗ ꯃꯣꯔꯣꯛꯁꯦ ꯁꯣꯔꯠ ꯆꯠꯈꯠꯂꯛꯑꯦ꯫ ꯈꯣꯏꯖꯨꯃꯥꯟꯗꯩ ꯃꯣꯔꯣꯛꯁꯦ ꯃꯄꯥꯟ ꯊꯥꯒꯠꯂꯛꯏꯕꯅꯦ ꯅꯥꯒꯥꯃꯄꯥꯜ ꯀꯥꯡꯕꯨꯁꯤꯅ꯫ ꯑꯩꯈꯣꯏꯅ ꯊꯤꯡꯕ ꯉꯝꯗꯦ, ꯃꯄꯥꯟ ꯊꯥꯕ ꯌꯥꯔꯣꯏꯅ ꯊꯤꯡꯕ ꯉꯝꯗꯦꯕ꯫ ꯁꯤ ꯏꯀꯣꯅꯣꯃꯤꯒ ꯑꯩꯈꯣꯏꯒꯤ ꯏꯀꯣꯅꯣꯃꯤꯗ ꯗ꯭ꯔꯥꯏꯚ ꯇꯧ꯫ ꯑꯗꯣ ꯌꯦꯡꯉꯣ, ꯃꯄꯥꯟ ꯊꯥꯈꯤꯕ ꯀꯥꯡꯕꯨꯗꯨꯗꯤ ꯃꯥꯒꯤ ꯏꯝꯐꯥꯜꯗ 80 ꯌꯣꯟꯕꯗꯣ ꯃꯥ 140 ꯌꯣꯜꯂꯕꯅꯤꯅ ꯃꯥꯗꯤ ꯗꯕꯜ ꯐꯪꯗ꯭ꯔꯣ? ꯄꯩꯁꯥꯗꯨꯁꯨ ꯀꯦꯁ ꯊꯤꯔꯛꯇ꯭ꯔꯣ? ꯑꯗꯨꯅ ꯃꯤꯗꯤ ꯃꯥꯔꯀꯦꯠ ꯑꯐꯕ ꯊꯤꯔꯛꯄ ꯍꯥꯏꯁꯦ ꯃꯁꯥꯅ ꯇꯥꯕꯅꯦꯕ꯫ ꯑꯗꯨꯒꯤ ꯋꯥꯕꯨꯗꯤ ꯑꯃꯨꯛ ꯌꯦꯡꯁꯦꯕꯀꯣ꯫ ꯈꯥꯃꯦꯟ ꯑꯁꯤꯟꯕꯁꯤ ꯏꯝꯐꯥꯜꯗ ꯄꯨꯔꯛꯑꯀꯥꯟꯗ, ꯏꯝꯐꯥꯜꯗ ꯀꯣꯔꯣꯅꯥ ꯃꯅꯨꯡ ꯂꯣꯏ ꯉꯝꯗꯗꯅ ꯈꯣꯏꯖꯨꯃꯥꯟꯅ ꯊꯧꯗꯔꯤꯕꯅꯦ ꯈꯥꯃꯦꯟ ꯑꯁꯤꯟꯕꯁꯦ꯫ ꯂꯩꯀꯥꯏꯅ ꯇꯥꯇꯥ ꯐꯥꯗꯅ ꯈꯣꯏꯖꯨꯃꯥꯟ ꯊꯧꯗꯔꯒ ꯑꯩꯈꯣꯏ ꯂꯣꯀꯦꯜ ꯄꯣꯂꯥꯡꯗ ꯍꯥꯞꯆꯤꯜꯂꯒ, ꯋꯥꯡꯖꯤꯡꯅ ꯊꯧꯗꯔꯒ ꯂꯣꯀꯦꯜ ꯄꯣꯂꯥꯡꯗ ꯍꯥꯞꯆꯤꯜꯂꯒ ꯂꯣꯀꯦꯜ ꯈꯥꯃꯦꯟ ꯑꯁꯤꯟꯕ ꯁꯥꯔ ꯑꯃꯨꯛ ꯄꯨꯊꯣꯔꯛꯑ ꯌꯣꯜꯂꯤꯅꯦꯕ ꯂꯂꯣꯟꯕꯤꯁꯦ꯫ ꯃꯥꯔꯀꯦꯠ ꯇꯦꯛꯇꯤꯛꯁꯅꯦꯕ ꯁꯦ꯫ ꯁꯤꯗꯤ ꯑꯩꯈꯣꯏꯅ ꯉꯁꯥꯏꯒꯤ ꯄ꯭ꯔꯣꯄꯔ ꯁꯔꯚꯦ ꯑꯃ ꯂꯩꯔꯕ, ꯄ꯭ꯔꯣꯄꯔ ꯃꯟꯗꯤ ꯑꯃ ꯂꯩꯔꯕ, ꯑꯗꯥꯏ ꯃꯇꯝꯗ ꯇꯧꯕ ꯌꯥꯒꯗꯕ ꯊꯕꯛ ꯉꯥꯛꯇꯅꯦ꯫ ꯍꯧꯖꯤꯛ ꯑꯂꯨ ꯇꯤꯜꯍꯧꯗ ꯇꯧꯔꯤꯑꯕ꯫ ꯁꯦ ꯕꯖꯥꯔ ꯃꯅꯨꯡꯗ, ꯑꯩꯈꯣꯏ ꯏꯝꯐꯥꯜ ꯕꯖꯥꯔ ꯃꯅꯨꯡꯗ ꯍꯧꯖꯤꯛ ꯑꯦꯅꯤ ꯅꯣꯟ ꯃꯅꯤꯄꯨꯔꯤ ꯅꯠꯇ꯭ꯔꯒ ꯑꯦꯅꯤ ꯅꯣꯟ ꯃꯅꯤꯄꯨꯔꯤ ꯍꯥꯏꯕꯗꯤ ꯃꯌꯥꯡ ꯍꯥꯏꯕ ꯅꯠꯇꯦꯀꯣ, ꯑꯦꯅꯤ ꯅꯣꯟ ꯃꯅꯤꯄꯨꯔꯤ ꯃꯅꯤꯄꯨꯔꯗ ꯕꯤꯖꯤꯅꯦꯁ ꯇꯧꯕ ꯌꯥꯍꯜꯂꯣꯏꯗꯕꯅꯦꯕ꯫ ꯃꯔꯝꯗꯤ ꯀꯩꯅꯣ ꯀꯥꯟꯗ ꯑꯩꯈꯣꯏ ꯁꯤꯗ ꯗꯣꯃꯤꯁꯥꯏꯜ ꯑꯣꯏꯕ, ꯑꯩꯈꯣꯏꯗ ꯚꯣꯇꯔ ꯀꯥꯔꯗ ꯄꯥꯏꯕ ꯃꯤ ꯈꯛꯇꯅ ꯍꯣꯜꯁꯦꯜ ꯕꯤꯖꯤꯅꯦꯁꯁꯦ ꯑꯩꯈꯣꯏꯅ ꯍꯥꯟꯅ ꯇꯧꯒꯗꯕꯅꯦꯕ꯫ ꯃꯄꯥꯟꯗꯒꯤ ꯍꯦꯛꯇ ꯆꯪꯉꯒ ꯑꯩꯈꯣꯏꯒꯤ ꯔꯦꯚꯤꯅ꯭ꯌꯨꯗꯣ ꯑꯩꯈꯣꯏꯅ ꯖꯦꯅꯦꯔꯦꯠ ꯇꯧꯖꯒꯗꯕ, ꯑꯩꯈꯣꯏ ꯐꯨꯔꯤꯠꯈꯥꯎ ꯍꯥꯟꯅ ꯆꯪꯒꯗꯕꯅꯦ꯫ ꯑꯩꯈꯣꯏ ꯁꯤꯗꯗꯤ ꯀꯃꯥꯏꯅ ꯇꯧꯋꯤ? ILP pass ꯂꯧꯔꯅꯤ, ꯂꯥꯛꯑꯅꯤ, ꯆꯪꯉꯛꯑꯅꯤ, ILP pass ꯄꯥꯏꯁꯜꯂꯅꯤ, ꯆꯍꯤ ꯑꯃꯒꯤ ILP ꯄꯤꯔꯤ ꯀꯥꯡꯕꯨꯁꯤꯅ 1 ꯌꯔ ꯁꯣꯞꯀꯤꯄꯔ ꯍꯥꯏꯅ ꯍꯦꯛꯇ ꯄꯤꯁꯜꯂꯅꯤ꯫ ILP ꯆꯍꯤ ꯑꯃꯒꯤ ꯄꯥꯏꯔꯕꯅꯤꯅ ꯆꯪꯉꯛꯑꯅꯤ ꯃ꯭ꯌꯨꯅꯤꯁꯤꯄꯥꯂꯤꯇꯤꯗ ꯑꯃꯨꯛ, ꯃ꯭ꯌꯨꯅꯤꯁꯤꯄꯥꯂꯤꯇꯤꯅ ꯂꯥꯏꯁꯦꯟꯁ ꯆꯍꯤ ꯑꯃ ꯄꯤꯁꯜꯂꯅꯤ꯫ ꯑꯗꯒꯤ ꯚꯔꯥ ꯍꯨꯜꯂꯤꯕꯁꯤꯡꯁꯤꯁꯨ ꯑꯩ ꯉꯁꯥꯏ ꯍꯥꯏꯖꯕꯗꯣ, ꯁꯦ ꯀꯩꯅꯣꯁꯦ, ꯇꯦꯛꯁꯁꯦ, ꯉꯁꯥꯏꯒꯤ ꯁꯔꯚꯤꯁ ꯇꯦꯛꯁꯁꯦ ꯑꯝꯇ ꯊꯤꯗ꯭ꯔꯕꯅꯤꯅ, ꯀꯃꯔꯁꯤꯌꯦꯜ ꯃꯩ ꯑꯝꯇ ꯊꯤꯗ꯭ꯔꯕꯅꯤꯅ ꯃꯣꯏꯁꯨ ꯆꯪꯉꯒ ꯔꯦꯟ ꯑꯦꯒ꯭ꯔꯤꯃꯦꯟ ꯆꯍꯤ ꯑꯃ ꯏꯁꯜꯂꯅꯤ, ꯗꯤꯄꯣꯖꯤꯠ ꯂꯥꯈ 20 ꯂꯧꯁꯜꯂꯅꯤ꯫ ꯑꯗꯨꯒ ꯑꯩꯈꯣꯏꯒꯤ ꯃꯥꯔꯀꯦꯠꯁꯦ ꯅꯣꯟ ꯃꯅꯤꯄꯨꯔꯤ, ꯅꯣꯟ ꯃꯅꯤꯄꯨꯔꯤ ꯍꯥꯏꯕꯗꯤ ꯃꯅꯤꯄꯨꯔ ꯄꯣꯛꯄ ꯕꯤꯍꯥꯔꯤ ꯅꯠꯇꯕ, ꯃꯅꯤꯄꯨꯔꯗ ꯄꯣꯛꯄ ꯃꯥꯔꯋꯥꯔꯤ ꯅꯠꯇꯕ, ꯃꯅꯤꯄꯨꯔ ꯄꯣꯛꯇꯕ ꯃꯌꯥꯝꯅ ꯏꯝꯐꯥꯜ ꯕꯖꯥꯔ ꯋꯥꯏ ꯆꯥꯏꯔꯕꯅꯦꯕ꯫ ꯃꯁꯖꯤꯗ ꯔꯣꯗꯇ ꯇꯔꯦꯠ ꯅꯤꯄꯥꯟ ꯂꯩ, ꯄꯥꯎꯅꯥ ꯕꯖꯥꯔꯗ ꯂꯩ, ꯑꯗꯒꯤ ꯁꯤ ꯀꯩꯅꯣꯗ ꯂꯩ, ꯑꯩꯈꯣꯏ ꯊꯪꯒꯥꯜ ꯕꯖꯥꯔꯗ ꯂꯩ꯫ ꯑꯩꯈꯣꯏ ꯁꯔꯚꯦ ꯇꯧꯕ ꯂꯣꯏ ꯈꯪꯉꯦꯕ ꯁꯦ, ꯈꯪꯕ꯭ꯔꯥ? ꯑꯗꯣ ꯑꯩꯈꯣꯏ ꯀꯔꯤꯝ ꯇꯧꯕ ꯉꯝꯗꯦꯕ꯫ ꯀꯩ ꯃꯔꯝꯒꯤꯅꯣ? ꯑꯩꯈꯣꯏ ꯁꯤꯁꯇꯦꯝꯁꯤꯅ ꯃꯗꯨ ꯑꯦꯗꯥꯞ ꯇꯧꯁꯜꯂꯦ ꯍꯥꯏꯕꯅꯤꯗ ꯑꯩ ꯍꯥꯏꯅꯤꯡꯉꯤꯁꯦ꯫ ꯑꯗꯨꯅ ꯑꯩꯅ ꯂꯣꯏꯁꯤꯜꯂꯛꯄꯗ ꯊꯝꯅꯤꯡꯉꯤꯁꯦ ꯀꯩꯅꯣ ꯀꯥꯟꯗ, ꯑꯩꯈꯣꯏꯒꯤ ꯔꯣꯜꯁꯦ ꯏꯁꯥꯅꯁꯨ ꯈꯔ ꯈꯪꯐꯝ ꯊꯣꯛꯑꯦꯕ꯫ ꯃꯤꯒꯤ ꯏꯟꯚꯦꯁꯃꯦꯟꯗꯨ ꯑꯩꯈꯣꯏꯅ ꯄꯩꯁꯥ ꯄꯨꯊꯣꯛꯑꯗꯤ ꯃꯣꯏꯅ ꯏꯅꯔꯖꯤ ꯄꯨꯊꯣꯛꯏ ꯑꯗꯨꯃꯥꯏꯅ ꯃꯤꯅꯁꯨ ꯄꯩꯁꯥ ꯄꯨꯊꯣꯛꯏ, ꯒꯣꯔꯃꯦꯟꯒꯤꯁꯨ ꯆꯞ ꯃꯥꯟꯅꯩꯌꯦꯕ ꯁꯦꯀꯣ꯫ ꯒꯣꯔꯃꯦꯟꯅ ꯄꯩꯁꯥ ꯄꯨꯊꯣꯛ ꯇꯥꯔꯦ꯫ ꯍꯧꯖꯤꯛ PMKSY ꯍꯥꯏꯅ ꯑꯃ ꯂꯩ, ꯄ꯭ꯔꯥꯏꯝ ꯃꯤꯅꯤꯁꯇꯔ ꯀ꯭ꯔꯤꯁꯤ ꯁꯤꯟꯆꯥꯏ ꯌꯣꯖꯅꯥ ꯍꯥꯏꯅ ꯑꯃ ꯂꯩꯌꯦꯕ, ꯂꯩꯔꯛ ꯈꯨꯜꯂꯛꯇ ꯏꯁꯤꯡ ꯄꯨꯕꯩꯀꯣ꯫ ꯃꯁꯤꯒꯤ PMKSYꯁꯤꯗ ꯂꯩꯔꯛ ꯈꯨꯜꯂꯛꯇ ꯗ꯭ꯔꯦꯟ ꯄꯨꯔꯤꯕ ꯖꯒꯥ ꯃꯌꯥꯝꯁꯦ, ꯁꯤꯁꯤꯒ ꯖꯣꯕ ꯀꯥꯔꯗ ꯁꯨꯕꯒ ꯐꯣꯇꯣꯁꯦ ꯃꯥꯟꯅꯕ ꯗꯃꯥ ꯌꯥꯎꯔꯝꯒꯅꯦꯕ ꯍꯧꯖꯤꯛ RTI ꯇꯧ ꯀꯥꯟꯗꯀꯣ꯫ ꯑꯗꯣ PMKSYꯒꯤ ꯀ꯭ꯔꯤꯁꯤ ꯁꯤꯟꯆꯥꯏ ꯌꯣꯖꯅꯥꯒꯤ ꯖꯒꯥ ꯑꯃꯠꯇꯗ ꯏꯁꯤꯡ ꯃꯔꯥꯡ ꯀꯥꯏꯅ ꯑꯝꯇ ꯆꯠꯇꯦꯕ, ꯏꯔꯤꯒꯦꯁꯟ ꯇꯧꯅꯕꯅꯦꯕꯁꯦ꯫ ꯇꯧꯕꯇꯕꯨ ꯁꯤ 100 ꯀ꯭ꯔꯣꯔ ꯍꯦꯟꯅ ꯃꯅꯤꯄꯨꯔꯗ ꯀꯥꯏꯊꯣꯛꯑ ꯂꯣꯏꯈ꯭ꯔꯕꯅꯦꯕ꯫ ꯑꯗꯣ ꯁꯤ ꯄꯣꯠꯁꯤ ꯍꯧꯖꯤꯛ ꯂꯧꯃꯤ ꯑꯃꯇꯅ ꯄꯨꯊꯣꯔꯛꯎꯅꯦ, RTI ꯇꯧꯁꯤ ꯂꯥꯛꯑꯣ, ꯑꯩꯈꯣꯏ ꯁꯤꯗ ꯗ꯭ꯔꯦꯟ ꯁꯥꯔꯝꯗ꯭ꯔꯦ, ꯐꯣꯇꯣ ꯀꯥꯞꯃꯤꯟꯅꯁꯦ ꯍꯥꯏꯌꯣꯕꯀꯣ, ꯌꯥꯔꯛꯑꯣꯏꯕ꯫ ꯉꯁꯥꯏ ꯄꯨꯈ꯭ꯔꯤ ꯇꯧꯕꯤꯌꯨ ꯍꯥꯏꯕꯗꯣ, ꯄꯨꯈ꯭ꯔꯤ ꯇꯧꯕꯤꯌꯨ ꯍꯥꯏꯔꯤꯕ ꯖꯒꯥꯁꯦ, ꯄꯨꯈ꯭ꯔꯤ ꯍꯥꯟꯅ ꯂꯩꯕꯗ ꯐꯣꯇꯣ ꯀꯥꯞꯄꯒ ꯄꯩꯁꯥ ꯂꯧꯊꯣꯛꯈꯤꯕ ꯂꯧꯃꯤ ꯂꯩꯅꯤ, ꯄꯩꯁꯥ ꯂꯧꯊꯣꯛꯈꯤꯕ ꯑꯣꯐꯤꯁꯥꯔ ꯂꯩꯅꯤ, ꯑꯗꯨꯒ ꯄꯨꯈ꯭ꯔꯤ ꯇꯧꯕꯤꯗꯕꯒꯤ ꯀꯞꯄ ꯂꯧꯃꯤꯁꯨ ꯂꯩꯅꯤ꯫ ꯃꯔꯝꯗꯤ ꯀꯩꯅꯣ ꯀꯥꯟꯗ ꯋꯥꯈꯜꯂꯣꯟꯁꯦ ꯄ꯭ꯂꯦꯟ ꯑꯣꯏꯅ ꯆꯞ ꯃꯥꯟꯅꯔꯒ ꯄꯨꯃꯤꯟꯅꯕꯒꯤ ꯇꯉꯥꯏ ꯐꯗꯕꯁꯦ ꯂꯩꯌꯦꯕ꯫ ꯑꯩꯅ ꯉꯝꯗꯕꯗꯣ ꯃꯤꯅ ꯇꯧꯕ ꯀꯥꯟꯗ ꯑꯩꯅ ꯀꯜꯂꯛꯑꯣꯏꯗꯕꯅꯤ꯫ ꯃꯤꯅ ꯇꯧꯕ ꯃꯇꯝꯗ, "ꯑꯦ, ꯃꯥꯏꯁꯦ, ꯃꯥꯏꯗꯤ ꯐꯖꯅ ꯇꯧꯋꯤꯅ ꯁꯞꯄꯣꯔꯠ ꯇꯧꯒꯦ" ꯈꯟꯒꯗꯕꯅꯤ꯫ ꯇꯥ ꯊꯣꯏꯕꯅ ꯅꯨꯡꯉꯥꯏꯇ꯭ꯔꯤꯁꯦ ꯑꯗꯨ ꯑꯣꯏꯔꯝꯒꯅꯦꯕ, ꯁꯞꯄꯣꯔꯠ ꯐꯪꯗꯦ ꯍꯥꯏꯕꯒꯤ꯫ ꯑꯁꯣꯝ ꯅꯥꯀꯟꯗ ꯇꯧꯔꯤꯁꯤꯅ ꯗꯤꯄꯥꯔꯠꯃꯦꯟꯒꯤ ꯃꯅꯥꯛꯇ ꯅꯨꯡꯇꯤꯒꯤ ꯆꯪꯉ ꯂꯩꯕ ꯂꯧꯃꯤ ꯈꯔ ꯂꯩꯌꯦꯕ꯫ ꯁꯤꯒꯤ ꯂꯧꯃꯤ ꯃꯌꯥꯝꯁꯤꯒ ꯃꯣꯏꯒ ꯃꯥꯟꯅꯔꯒ ꯐꯣꯇꯣ ꯀꯥꯞꯃꯤꯟꯅꯔꯒ ꯂꯧꯊꯣꯛꯈꯤꯕꯁꯤ ꯑꯩꯈꯣꯏꯒꯤ ꯒꯣꯔꯃꯦꯟꯁꯤꯅ, ꯑꯩꯈꯣꯏ ꯄ꯭ꯔꯖꯥꯁꯤꯅ, ꯀ꯭ꯂꯕꯅ, ꯑꯣꯔꯒꯅꯥꯏꯖꯦꯁꯟꯅ ꯀꯔꯤꯝ ꯍꯥꯏ ꯉꯝꯗꯦꯕ꯫ ꯁꯤꯅꯤ ꯊꯝꯖꯔꯤꯁꯦ꯫ ꯍꯣꯏ, ꯊꯥꯒꯠꯆꯔꯤ ꯑꯣꯖꯥ꯫ ꯑꯗꯨꯒ ꯑꯣꯖꯥ ꯊꯣꯏꯕꯗ ꯀꯩꯅꯣꯝꯇ ꯍꯥꯏꯖꯍꯧꯒꯦ꯫ ꯍꯧꯖꯤꯛꯀꯤ ꯀꯩꯅꯣꯗꯨꯗ ꯁꯥꯟꯇ ꯊꯝꯕꯤꯁꯤꯗꯁꯨ ꯑꯩꯉꯣꯟꯗ ꯈꯤꯇꯪ ꯐꯤꯜ ꯇꯧꯕ ꯑꯃ ꯍꯥꯏꯇꯥꯔꯦ꯫ ꯍꯧꯖꯤꯛ ꯉꯁꯥꯏꯒꯤ ꯑꯩꯈꯣꯏ ꯂꯧꯃꯤꯁꯤꯡꯅ ꯉꯁꯥꯏ ꯉꯥꯏꯍꯥꯛꯇ ꯗꯥꯏꯇ ꯂꯧꯗꯕꯒꯤ ꯄꯣꯠ ꯑꯃꯁꯨ ꯆꯥꯎꯔꯥꯛꯄ ꯑꯃ ꯄꯟꯈꯤꯕꯁꯦ ꯉꯁꯥꯏ ꯑꯩꯅꯁꯨ ꯊꯝꯃꯦ꯫ ꯍꯧꯖꯤꯛ ꯄ꯭ꯂꯥꯁꯇꯤꯛꯁꯦ ꯑꯩꯈꯣꯏ ꯃꯤꯌꯥꯝ ꯈꯔꯗꯤ ꯀꯔꯤꯝꯇ ꯃꯃꯜ ꯂꯩꯇꯕꯗꯧꯅ ꯑꯩꯈꯣꯏ ꯂꯪꯊꯣꯛꯇꯅ ꯂꯝꯕꯤ ꯁꯣꯔꯣꯛꯇ ꯆꯥꯏ ꯂꯩꯀꯣ꯫ ꯀꯅꯥꯒꯨꯝꯕ ꯑꯃꯗꯤ ꯄ꯭ꯂꯥꯁꯇꯤꯛꯁꯤꯡꯁꯤ ꯋꯦꯁꯇꯦꯖꯁꯤꯅ ꯀꯩꯅꯣ, ꯑꯇꯣꯞꯄ ꯑꯅꯗꯔ ꯀꯩꯅꯣ ꯑꯃꯗ ꯀꯥꯟꯅꯅꯕ ꯃꯔꯝ ꯃꯌꯥꯝ ꯁꯤꯖꯤꯟꯅꯔꯤꯗꯅ꯫ ꯁꯨꯃꯥꯏꯅ ꯇꯧꯗꯅ ꯈꯥꯃꯦꯟ ꯑꯁꯤꯟꯕꯁꯨ ꯀꯔꯤꯒꯤ ꯑꯩꯈꯣꯏꯅ ꯊꯥ ꯑꯃ ꯇꯧ ꯉꯝꯃꯣꯏꯗꯣꯏꯅꯣ? ꯉꯝꯒꯅꯦꯕ꯫ ꯊꯥ ꯑꯃ ꯊꯝꯕ ꯌꯥꯅꯕꯒꯤ ꯈꯥꯃꯦꯟ ꯑꯁꯤꯟꯕꯒꯤ ꯀꯔꯝꯕ ꯖꯒꯥꯗ ꯀꯔꯤ ꯊꯝꯃꯤꯒꯦꯕ? ꯆꯍꯤ ꯑꯃ ꯊꯝꯕ ꯌꯥꯅꯕꯒꯤ ꯃꯆꯥꯛ ꯊꯝ ꯇꯥꯔꯒꯗꯤ ꯊꯥꯅꯦꯕ꯫ ꯑꯩ ꯉꯁꯥꯏ ꯍꯥꯏꯖꯩꯗꯨꯅꯤ, ꯈꯥꯃꯦꯟ ꯑꯁꯤꯟꯕꯁꯤ ꯊꯨꯅꯁꯨ ꯄꯠꯄ, ꯄꯠꯀꯟꯈ꯭ꯔꯕ ꯄꯣꯠꯇꯨꯅ ꯄꯠꯈ꯭ꯔꯒꯗꯤ ꯀꯔꯝꯍꯥꯏꯅ ꯇꯧꯗꯅ ꯑꯩꯈꯣꯏ ꯑꯃꯨꯛ ꯊꯥꯅꯤꯡꯅꯤ? ꯄꯠꯇꯅꯕ ꯃꯗꯨ ꯁꯥꯡꯅ ꯊꯝꯕ ꯌꯥꯕꯒꯤ ꯃꯔꯝ ꯑꯃ ꯁꯦꯝꯕꯤꯔꯣ ꯀꯣ꯫ ꯑꯗꯨꯅ ꯁꯨꯃꯥꯏꯅ ꯇꯧꯗꯅ, ꯑꯗꯒꯤ ꯃꯥꯔꯀꯦꯠꯀꯤꯁꯨ ꯉꯁꯥꯏꯒꯤ ꯑꯩꯈꯣꯏꯅ ꯉꯁꯥꯏꯅ ꯊꯝꯖꯩꯁꯨ ꯃꯥꯔꯀꯦꯠ ꯄꯣꯂꯤꯁꯤꯁꯦ ꯂꯩꯇꯕꯅꯅꯦꯕ꯫ ꯑꯩꯈꯣꯏꯗ ꯉꯁꯥꯏꯒꯤ ꯃꯄꯥꯟꯗꯩ ꯂꯥꯛꯏꯕ ꯈꯣꯠꯂꯛꯏꯁꯦ, ꯃꯄꯥꯟꯗꯩꯁꯨ ꯄꯨꯁꯤꯜꯂꯛꯇ ꯌꯥꯄꯣꯠꯇꯦ꯫ ꯑꯩꯈꯣꯏ ꯁꯤ ꯄꯨꯊꯣꯛꯏꯁꯤꯅ ꯑꯩꯈꯣꯏ ꯀꯣꯟꯅꯗꯦ ꯍꯥꯏꯔꯒꯁꯨ꯫ ꯑꯗꯨꯕꯨ ꯑꯅꯤꯁꯤꯒꯤ ꯑꯣꯏꯕ ꯏꯝꯕꯦꯂꯦꯟꯁ ꯑꯃ ꯂꯩꯔꯤꯁꯤ ꯃꯦꯅꯦꯖꯃꯦꯟ ꯑꯃ ꯇꯧꯔꯀꯥꯟꯗ ꯂꯣꯀꯦꯜ ꯄ꯭ꯔꯗꯛꯁꯨ ꯁꯤꯗꯅꯕ, ꯃꯄꯥꯟꯗꯩ ꯄꯨꯁꯤꯜꯂꯛꯏꯁꯤꯁꯨ ꯑꯅꯤꯁꯤꯒꯤ ꯑꯣꯏꯕ ꯀꯩꯅꯣꯝꯈꯛ ꯃꯦꯅꯦꯖꯃꯦꯟ ꯑꯃꯈꯛ ꯆꯪꯉꯦꯕ꯫ ꯑꯗꯨꯅ ꯑꯩꯅ ꯌꯥꯝꯅ ꯊꯃꯣꯏꯁꯦ ꯁꯨꯝ ꯄꯟꯖꯅꯤꯡꯉꯤꯁꯤ, ꯄꯨꯝꯅꯃꯛꯁꯤ ꯀꯅꯥꯅ ꯇꯧꯗꯣꯏꯅꯣ? ꯄꯣꯂꯤꯁꯤꯗꯨꯒꯤ ꯃꯈꯥ ꯁꯤꯁꯇꯦꯝꯗꯨꯗ ꯆꯠꯀꯗꯕ ꯅꯠꯇ꯭ꯔꯕ? ꯍꯥꯏꯔꯤꯕ ꯁꯣꯏꯔꯤꯕ ꯈꯨꯗꯤꯡꯃꯛꯁꯦ, ꯉꯁꯥꯏꯒꯤ ꯊꯝꯃꯤꯕ ꯑꯂꯨꯒꯤ ꯑꯣꯏꯒꯦꯔꯥ, ꯑꯃ ꯑꯣꯏꯒꯦꯔꯥ, ꯄꯨꯝꯅꯃꯛꯁꯦ ꯑꯩꯈꯣꯏ ꯁꯤꯗ ꯁꯤꯟꯁꯤꯌꯔꯤꯇꯤ ꯑꯃꯗꯤ ꯗꯤꯗꯤꯀꯦꯇꯦꯠ ꯌꯥꯎꯅ ꯂꯣꯡ ꯇꯥꯔꯝ ꯄꯣꯂꯤꯁꯤ ꯑꯃ ꯇꯧꯔꯀꯥꯟꯗ ꯂꯩꯕꯥꯛꯁꯤ ꯆꯥꯎꯈꯠꯍꯟꯗꯕ ꯌꯥꯗꯦ, ꯂꯩꯕꯥꯛꯁꯤ ꯅꯨꯡꯉꯥꯏꯅꯕ ꯇꯧꯗ ꯌꯥꯗꯦ ꯍꯥꯏꯕꯒꯤ ꯋꯥꯈꯜꯂꯣꯟꯁꯤꯡꯁꯤ ꯀꯅꯥꯅ ꯇꯧꯒꯗꯒꯦ ꯍꯥꯏꯕꯗꯨ, ꯃꯗꯨ ꯃꯥꯅꯁꯨ ꯇꯧꯗꯦ, ꯄ꯭ꯔꯖꯥꯁꯨ ꯇꯧꯗꯦ, ꯂꯧꯃꯤꯁꯨ ꯇꯧꯗꯦ, ꯂꯨꯆꯤꯡꯕꯁꯨ ꯇꯧꯗꯦ, ꯑꯣꯐꯤꯁꯥꯔꯁꯨ ꯇꯧꯗꯦ ꯍꯥꯏꯔꯗꯤ ꯀꯅꯥꯅ ꯇꯧꯕꯤꯒꯗꯧꯔꯤꯅꯣ ꯍꯥꯏꯕꯅꯤꯗ ꯑꯩꯅ ꯍꯪꯅꯤꯡꯕ ꯀꯣꯏꯁꯟꯁꯤ꯫ ꯑꯗꯨꯅ ꯄꯨꯝꯅꯃꯛꯁꯤ ꯄꯣꯂꯤꯁꯤ ꯑꯃꯗꯨꯒꯤ ꯃꯈꯥꯗ ꯆꯞ ꯆꯥꯕ ꯃꯁꯤꯒꯤ ꯑꯦꯛꯁꯟ ꯇꯦꯀꯟ ꯕꯥꯎꯟ ꯇꯧꯔ ꯊꯝꯕ ꯇꯥꯔꯒꯗꯤ ꯃꯗꯨ ꯉꯁꯥꯏ ꯈꯔ ꯐꯥꯎꯗꯤ ꯗꯤꯐꯦꯟꯁ ꯇꯧꯔꯀꯥꯟꯗ ꯁꯛꯁꯦꯁ ꯑꯣꯏꯕ ꯌꯥꯏ ꯍꯥꯏꯕꯗꯨꯅꯤꯗ ꯑꯩꯅ ꯊꯝꯅꯤꯡꯉꯤꯁꯦ꯫ ꯂꯣꯏꯁꯤꯜꯂꯛꯄ ꯑꯣꯏꯅ ꯑꯣꯖꯥ, ꯑꯩꯈꯣꯏꯒꯤ ꯉꯁꯤꯒꯤ ꯇꯣꯄꯤꯛꯁꯤꯗꯒꯤ ꯈꯤꯇꯪ ꯊꯩꯗꯣꯛꯆꯔꯒ ꯍꯌꯦꯡꯁꯦ ꯀꯣꯀꯣꯃꯤꯒꯤ ꯑꯣꯏꯕ ꯑꯩꯈꯣꯏꯒꯤ ꯃꯅꯤꯄꯨꯔ ꯀꯟꯕ ꯈꯣꯡꯆꯠꯁꯤꯗ ꯑꯩꯈꯣꯏ ꯂꯩꯔꯤꯕ ꯐꯤꯕꯝꯁꯤꯗ ꯀꯔꯤ ꯑꯑꯣꯟꯕꯗꯤ ꯄꯨꯔꯛꯄ ꯌꯥꯏ ꯍꯥꯏꯕ ꯋꯥꯐꯝ ꯂꯥꯁ ꯔꯥꯎꯟ ꯑꯣꯏꯅ ꯊꯝꯕꯤꯌꯨ꯫ ꯑꯔꯣꯏꯕꯗ ꯊꯝꯅꯤꯡꯉꯤꯁꯤ, ꯉꯁꯤ ꯁꯣ ꯐꯥꯔ ꯍꯧꯖꯤꯛ ꯐꯥꯎꯗ ꯂꯩꯔꯤꯕ ꯃꯄꯨꯡꯗꯤ ꯀꯣꯀꯣꯃꯤꯅ ꯍꯌꯦꯡ ꯆꯠꯀꯗꯧꯕ ꯔꯦꯂꯤꯁꯤꯗꯤ ꯑꯩꯒꯤ ꯋꯥꯈꯜꯗ, ꯀꯣꯀꯣꯃꯤꯒꯤ ꯕꯤꯍꯥꯞꯇ ꯅꯠꯇꯦ, ꯑꯩꯒꯤ ꯋꯥꯈꯜꯗ ꯍꯧꯖꯤꯛ ꯐꯥꯎꯗ 3rd ꯃꯦ 2023ꯗꯒꯤ ꯆꯠꯊꯔꯤꯕ ꯀ꯭ꯔꯥꯏꯁꯤꯁꯁꯤ ꯍꯣꯇ꯭ꯔꯣꯡ ꯍꯣꯟꯅ ꯑꯩꯈꯣꯏꯒꯤ ꯀꯅꯥꯅ ꯁꯥꯟꯅꯔꯤꯒꯦ, ꯃꯤꯌꯥꯝꯗ ꯀꯅꯥꯅ ꯑꯋꯥꯕ ꯄꯤꯔꯤꯒꯦ, ꯀꯅꯥꯅ ꯀꯔꯝꯕ ꯐꯨꯔꯨꯞꯅ ꯀꯔꯝꯕ ꯐꯨꯔꯨꯞꯇ ꯇꯧꯔꯤꯕ ꯊꯧꯑꯣꯡꯁꯤ ꯃꯥꯂꯦꯝ ꯄꯨꯝꯅꯃꯛꯇ ꯂꯩꯔꯤꯕ ꯃꯤꯄꯨꯝ ꯈꯨꯗꯤꯡꯃꯛꯅ ꯈꯪꯒꯗ꯭ꯔꯥ ꯍꯥꯏꯅ ꯈꯜꯂꯦꯕ꯫ ꯑꯗꯨꯕꯨ ꯃꯅꯤꯄꯨꯔꯗ ꯂꯩꯔꯤꯕ ꯑꯩꯈꯣꯏ ꯃꯤꯌꯥꯝꯁꯤꯅ ꯏꯔꯩꯕꯥꯛꯁꯤ ꯀꯟꯅꯕꯒꯤꯗꯃꯛꯇꯗꯤ ꯑꯩꯈꯣꯏ ꯚꯥꯞ ꯇꯥꯕ ꯑꯃ ꯆꯪꯉꯦ꯫ ꯉꯁꯤ ꯂꯩꯔꯤꯕ ꯄꯣꯠꯁꯦ ꯀꯅꯥꯅ ꯊꯣꯛꯍꯟꯕꯅꯣꯗꯣ꯫ ꯑꯗꯨꯅ ꯍꯌꯦꯡ ꯆꯠꯀꯗꯕ ꯈꯣꯡꯆꯠꯁꯤꯗꯤ ꯃꯅꯤꯄꯨꯔ ꯀꯟꯕ ꯈꯣꯡꯆꯠ ꯍꯥꯏꯕꯁꯤ ꯂꯩꯔꯤꯕ ꯃꯔꯛꯁꯤꯗ ꯁꯥꯟꯅꯔꯤꯕ ꯃꯥ ꯑꯩꯈꯣꯏꯗ ꯄꯤꯔꯤꯕ ꯁꯥꯐꯨ, ꯑꯩꯈꯣꯏꯗ ꯏꯟꯗꯤꯖꯤꯅꯁ ꯄꯤꯄꯜ ꯄꯨꯟꯅ ꯍꯤꯡꯃꯤꯟꯅꯔꯤꯕ ꯏꯔꯩꯕꯥꯛꯁꯤꯗ ꯑꯩꯈꯣꯏ ꯃꯁꯦꯟꯒꯤ ꯃꯔꯛꯇ ꯁꯤꯡꯆꯦꯞ ꯊꯥꯗꯅ ꯑꯃꯒ ꯑꯃꯒ ꯆꯣꯈꯥꯏ ꯆꯣꯈꯥꯏ ꯇꯥꯗꯅ ꯂꯩꯕꯥꯛꯁꯤꯕꯨ ꯀꯥꯡꯈꯣꯡ ꯆꯥꯏꯅꯕ ꯁꯤꯜꯂꯤꯁꯦ ꯀꯅꯥꯅꯣ ꯍꯥꯏꯕꯁꯤꯗꯤ ꯍꯣꯇ꯭ꯔꯣꯡ ꯍꯣꯟꯅ ꯑꯩꯈꯣꯏ ꯂꯥꯏꯔꯤꯛ ꯂꯥꯏꯁꯨ ꯍꯩꯔꯕ ꯉꯥꯛꯇꯅꯤ꯫ ꯍꯧꯖꯤꯛꯇꯤ ꯆꯥꯎꯈꯠꯂꯕ ꯃꯥꯂꯦꯝꯒꯤ ꯗꯤꯖꯤꯇꯦꯜ ꯋꯥꯔꯜꯅꯤ꯫ ꯂꯣꯏꯅ ꯈꯪꯅꯔꯕ ꯃꯇꯝꯁꯤꯗ ꯑꯩꯈꯣꯏ ꯃꯤꯠ ꯄꯥꯡꯉꯁꯦ ꯍꯥꯏꯕ ꯑꯗꯨꯒꯤ ꯈꯣꯡꯆꯠꯇꯨꯒꯤ ꯋꯥꯍꯟꯊꯣꯛꯅꯦꯅ ꯑꯩ ꯁꯨꯃꯥꯏꯅ ꯊꯝꯖꯩ꯫ ꯊꯥꯒꯠꯆꯔꯤ ꯑꯣꯖꯥ꯫ ꯑꯣꯖꯥ ꯀꯪꯂꯩꯄꯥꯜꯒꯤꯁꯨ ꯍꯌꯦꯡꯒꯤ ꯀꯣꯀꯣꯃꯤꯒꯤ ꯈꯣꯡꯆꯠꯁꯤꯗ ꯀꯔꯤ, ꯍꯥꯏꯗꯤ ꯃꯅꯤꯄꯨꯔ ꯀꯟꯕ ꯈꯣꯡꯆꯠꯁꯤꯗ ꯍꯧꯖꯤꯛ ꯂꯩꯔꯤꯕ ꯐꯤꯕꯝꯁꯦ ꯀꯔꯤ ꯑꯑꯣꯟꯕ ꯂꯥꯛꯄ ꯌꯥꯏ ꯍꯥꯏꯕ ꯑꯣꯖꯥꯒꯤ ꯑꯣꯏꯕ ꯋꯥꯈꯜꯂꯣꯟ ꯊꯝꯕꯤꯌꯨ ꯑꯣꯖꯥ꯫ ꯃꯁꯤ ꯍꯧꯖꯤꯛ ꯂꯩꯔꯤꯕ ꯃꯅꯤꯄꯨꯔꯒꯤ ꯇꯪꯗꯨ ꯂꯩꯇꯥꯗꯕ ꯐꯤꯕꯝꯁꯤꯗꯗꯤ ꯌꯥꯝꯅ ꯇꯉꯥꯏ ꯐꯗꯕ ꯑꯩꯈꯣꯏꯒꯤ ꯀꯩꯅꯣ ꯑꯃꯅꯦꯅ ꯂꯧꯖꯩ, ꯈꯣꯡꯆꯠ ꯑꯃꯅꯦꯅ ꯂꯧꯖꯩ꯫ ꯑꯗꯨꯅ ꯃꯅꯤꯄꯨꯔꯒꯤ ꯃꯤꯌꯥꯝ ꯄꯨꯝꯕꯅꯁꯨ ꯃꯁꯤꯗꯩꯗ ꯁꯔꯨꯛ ꯌꯥꯕꯤꯕ ꯑꯃ ꯊꯣꯛꯏ꯫ ꯂꯩꯔꯤꯕ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯑꯣꯏꯒꯦꯔꯥ, ꯄꯣꯂꯤꯇꯤꯀꯦꯜ ꯄꯥꯔꯇꯤꯁ ꯑꯣꯏꯒꯦꯔꯥ, ꯇꯣꯉꯥꯟ ꯇꯣꯉꯥꯟꯕ ꯃꯥꯒꯤ ꯏꯗꯤꯌꯣꯂꯣꯖꯤ ꯂꯩꯅꯕ ꯃꯌꯥꯝ ꯑꯣꯏꯔꯒꯁꯨ ꯄꯨꯂꯞ ꯑꯩꯈꯣꯏ ꯄꯨꯟꯅ ꯁꯧꯒꯠꯃꯤꯟꯅꯕ ꯑꯃ ꯆꯪꯉꯤ꯫ ꯑꯗꯣ ꯑꯩ ꯑꯗꯨꯃꯥꯏꯅ ꯊꯝꯖꯅꯤꯡꯉꯤꯀꯣ꯫ ꯑꯗꯨꯒ ꯑꯩꯅ ꯉꯁꯥꯏꯒꯤ ꯏꯁꯨꯁꯤꯒ ꯃꯔꯤ ꯂꯩꯅꯅ ꯑꯩꯅ ꯉꯁꯥꯏ ꯁꯨꯝ ꯊꯝꯖꯅꯤꯡꯉꯛꯄꯁꯦ, ꯍꯥꯏꯕꯤꯔꯤꯕ ꯑꯣꯖꯥ ꯁꯥꯟꯇꯒꯤ ꯋꯥꯐꯝ ꯅꯠꯇ꯭ꯔꯒ ꯑꯩꯈꯣꯏ ꯇꯥꯃꯣ ꯊꯣꯏꯕꯒꯤ ꯋꯥꯐꯝ ꯃꯌꯥꯝꯁꯤꯡꯁꯦ, ꯂꯣꯏꯅꯃꯛ ꯑꯩꯈꯣꯏ ꯋꯥꯈꯜꯂꯣꯟ ꯃꯥꯟꯅꯩꯌꯦꯕ꯫ ꯑꯗꯣ ꯂꯧꯃꯤꯁꯤꯡꯒꯤ ꯃꯥꯒꯤ ꯗꯤꯃꯥꯟ ꯑꯃ ꯍꯥꯟꯅꯗꯒꯤ ꯍꯧꯅ ꯏꯟꯗꯤꯌꯥꯒꯤ ꯇꯣꯉꯥꯟ ꯇꯣꯉꯥꯟꯕ ꯃꯐꯝꯁꯤꯡꯗ ꯉꯁꯥꯏꯒꯤ ꯂꯧꯃꯤꯁꯤꯡꯒꯤ ꯃꯥꯒꯤ ꯗꯤꯃꯥꯟ ꯈꯔ ꯇꯧꯗꯨꯅ ꯑꯆꯧ ꯑꯆꯧꯕ ꯏꯍꯧ ꯈꯔ ꯂꯧꯈ꯭ꯔꯦ꯫ ꯁꯤꯗꯩꯗ ꯃꯣꯏꯅ ꯍꯥꯏꯁꯦ ꯃꯤꯅꯤꯃꯝ ꯁꯄꯣꯔꯠ ꯄ꯭ꯔꯥꯏꯁꯁꯤꯅꯦꯕꯀꯣ꯫ ꯃꯤꯅꯤꯃꯝ ꯁꯄꯣꯔꯠ ꯄ꯭ꯔꯥꯏꯁꯁꯤ ꯏꯟꯗꯤꯌꯥꯅ ꯉꯁꯤꯐꯥꯎ ꯃꯗꯨꯒꯤ ꯔꯦꯗꯤ ꯇꯧꯗꯦꯕ꯫ ꯍꯥꯏꯗꯤ ꯑꯩꯅ ꯄꯨꯊꯣꯛꯏꯕ, ꯂꯧꯃꯤ ꯑꯃꯅ ꯋꯥꯅ ꯁꯨꯖꯔꯤꯕ ꯄꯣꯠꯊꯣꯛꯁꯦ, ꯁꯤꯁꯤꯒꯤ ꯀꯩꯅꯣꯁꯦ, ꯑꯩꯈꯣꯏꯒꯤ ꯂꯩꯔꯅꯤ ꯍꯥꯏꯕꯒꯤ ꯃꯥꯒꯤ ꯀꯩꯅꯣꯁꯦ, ꯒꯥꯔꯦꯟꯇꯤꯁꯦ, ꯃꯁꯤ ꯂꯩꯉꯥꯛꯅ ꯄꯤꯕꯤꯌꯨ ꯍꯥꯏꯕꯅꯦꯕ꯫ ꯑꯩꯉꯣꯟꯗ ꯐꯧꯕꯣꯠ 100 ꯄꯨꯊꯣꯛꯑꯒꯗꯤ ꯃꯗꯨ ꯂꯩꯉꯥꯛꯅ ꯂꯩꯕꯤꯌꯣꯕ꯫ ꯁꯦ, ꯈꯨꯗꯝ ꯑꯣꯏꯅ ꯉꯁꯤ FCSꯀꯤ ꯆꯦꯡ ꯌꯦꯜꯂꯛꯏꯁꯤꯡꯁꯤ ꯑꯩꯈꯣꯏꯒꯤ ꯒꯣꯔꯃꯦꯟꯅ ꯊꯥꯔꯒ ꯄꯨꯊꯣꯔꯛꯄꯗꯤ ꯅꯠꯇꯦꯅ, ꯇꯣꯉꯥꯟ ꯇꯣꯉꯥꯟꯕ ꯐꯥꯔꯝ ꯃꯐꯝꯗꯒꯤ ꯂꯩꯔꯀꯥꯟꯗ ꯃꯗꯨꯗꯒꯤ ꯂꯥꯛꯏꯅꯦꯕ꯫ ꯑꯗꯨꯃꯥꯏꯅ ꯂꯧꯃꯤꯁꯤꯡꯁꯤꯗꯒꯤ ꯍꯛꯊꯦꯡꯅꯅ ꯂꯩꯉꯥꯛꯅ ꯂꯩꯕꯤꯌꯨ ꯍꯥꯏꯕꯅꯤ꯫ ꯑꯗꯨꯒ ꯃꯗꯨꯒꯤ ꯃꯃꯜꯁꯨ ꯂꯩꯔꯤꯕ ꯑꯦꯃꯥꯎꯟꯗꯨꯗꯒꯤ 1.5 ꯀꯣ ꯍꯦꯟꯀꯠꯅ ꯂꯩꯕꯤꯌꯨ ꯍꯥꯏꯕꯒꯤ ꯄꯣꯠꯇꯨꯅꯦꯕ ꯂꯥꯛꯏꯁꯦ, ꯃꯤꯅꯤꯃꯝ ꯁꯄꯣꯔꯠ ꯄ꯭ꯔꯥꯏꯁ ꯑꯅ ꯂꯥꯛꯏꯁꯦ꯫ ꯑꯗꯨꯅ ꯂꯧꯃꯤꯁꯤꯡꯅ ꯉꯁꯥꯏꯒꯤ ꯊꯕꯛ ꯁꯨꯅꯤꯡꯅꯅꯕꯒꯤꯀꯣ, ꯀꯩꯅꯣꯁꯤ ꯑꯩꯈꯣꯏꯗ ꯂꯩꯉꯥꯛꯅ ꯄꯤꯕꯤꯌꯣꯕ꯫ ꯁꯦ, ꯈꯨꯗꯝ ꯑꯣꯏꯅ ꯇꯣꯉꯥꯟ ꯇꯣꯉꯥꯟꯕ ꯃꯌꯥꯝ ꯑꯃꯗ ꯁꯕꯁꯤꯗꯤ ꯃꯌꯥꯝ ꯑꯃ ꯄꯤꯔꯤꯕ, ꯁꯦ, CMHT card ꯍꯥꯏꯈ꯭ꯔꯦ ꯉꯁꯥꯏꯀꯣ, ꯄ꯭ꯔꯥꯏꯝ ꯃꯤꯅꯤꯁꯇꯔꯒꯤ ꯍꯦꯜꯊ ꯀꯥꯔꯗ ꯍꯥꯏꯈ꯭ꯔꯦ, ꯑꯗꯨꯒꯤ ꯃꯌꯥꯝꯁꯤꯡꯁꯦ ꯒꯣꯔꯃꯦꯟꯒꯤ ꯄꯩꯁꯥꯅꯦꯕ ꯊꯥꯗꯔꯤꯗꯣ ꯀꯣ꯫ ꯍꯥꯏꯗꯤ ꯂꯩꯉꯥꯛꯁꯤꯒꯤ ꯄꯩꯁꯥꯅꯦꯕ꯫ ꯂꯩꯉꯥꯛꯁꯤꯒꯤ ꯄꯩꯁꯥ ꯍꯥꯏꯁꯦ ꯀꯩꯅꯣ? ꯀꯅꯥꯒꯨꯝꯕ ꯄ꯭ꯔꯥꯏꯝ ꯃꯤꯅꯤꯁꯇꯔ ꯑꯃꯒꯤ ꯃꯥꯒꯤ ꯂꯧ ꯌꯣꯜꯂꯒ ꯄꯨꯊꯣꯛꯄ ꯄꯩꯁꯥ ꯅꯠꯇꯦꯕꯀꯣ꯫ ꯃꯤꯌꯥꯝꯁꯤꯗꯒꯤ ꯂꯥꯛꯄ ꯇꯦꯛꯁꯇꯨꯅ ꯄꯤꯔꯛꯏꯅꯦꯕ꯫ ꯄ꯭ꯔꯥꯏꯝ ꯃꯤꯅꯤꯁꯇꯔꯒꯤ ꯍꯦꯜꯊ ꯀꯥꯔꯗ ꯑꯣꯏꯒꯦꯔꯥ, FCSꯀꯤ ꯆꯦꯡ ꯑꯣꯏꯒꯦꯔꯥ, ꯂꯩꯔꯀꯥꯟ ꯄꯤꯔꯛꯏꯅꯦꯕ, ꯑꯍꯣꯡꯕ ꯃꯃꯜꯗ ꯅꯠꯇ꯭ꯔꯒ ꯐ꯭ꯔꯤꯗ ꯄꯤꯔꯛꯏꯅꯦꯕ꯫ ꯑꯗꯨ ꯑꯣꯏꯔꯒꯗꯤ ꯂꯧꯃꯤꯁꯤꯡꯁꯤꯗꯩꯗ ꯁꯄꯣꯔꯠ ꯇꯧꯕ, ꯃꯥꯒꯤ ꯃꯤꯅꯤꯃꯝ ꯁꯄꯣꯔꯠ ꯄ꯭ꯔꯥꯏꯁ ꯑꯃ ꯂꯦꯞꯄꯤꯔꯀꯥꯟꯗ ꯂꯧꯃꯤꯁꯤꯡꯁꯤꯒꯤ ꯄꯣꯠꯊꯣꯛ ꯄꯨꯊꯣꯔꯛꯏꯁꯦ ꯈꯨꯠꯊꯥꯡꯗ ꯅꯠꯇꯕ, ꯂꯩꯉꯥꯛꯁꯤꯅ ꯍꯛꯊꯦꯡꯅꯅ ꯂꯩꯕꯤꯌꯨ, ꯑꯗꯨꯒ ꯂꯧꯃꯤꯁꯤꯡꯁꯦ ꯀꯟꯕꯤꯌꯨ ꯍꯥꯏꯕꯅꯤꯗꯀꯣ꯫ ꯑꯗꯨꯅ ꯉꯁꯥꯏ ꯑꯣꯖꯥ ꯁꯥꯟꯇꯅꯁꯨ ꯍꯥꯏꯕꯤꯈꯤꯕ ꯑꯃ ꯌꯥꯝ ꯐꯖꯕ ꯑꯃ ꯂꯩꯈꯤ꯫ ꯑꯗꯨꯗ ꯑꯩꯈꯣꯏꯅ ꯅꯩꯅꯖꯔꯛꯄꯗ, ꯑꯩꯈꯣꯏꯅ ꯄꯥꯕꯗ ꯊꯦꯡꯅꯖꯔꯛꯄꯗ ꯍꯥꯏꯇꯥꯔꯦ, ꯒꯨꯟꯗꯥ ꯑꯃꯒ ꯔꯤꯚꯣꯂꯨꯁꯅꯔꯤ ꯑꯃꯒ ꯑꯅꯤꯁꯦ ꯀꯗꯥꯏꯗ ꯈꯦꯠꯅꯒꯦꯁꯦ, ꯃꯥꯒꯤ ꯂꯥꯛꯏꯕ ꯏꯟꯀꯝꯒꯤ ꯃꯑꯣꯡ ꯑꯗꯨꯒ ꯇꯧꯔꯤꯕ ꯑꯦꯛꯁꯄꯦꯟꯗꯤꯆꯔꯒꯤ ꯃꯑꯣꯡꯗꯣ ꯑꯗꯨꯗꯩꯗ ꯈꯦꯠꯅꯩꯌꯦꯅ ꯍꯥꯏꯌꯦ꯫ ꯁꯦ, ꯈꯨꯗꯝ ꯑꯣꯏꯅ ꯂꯨꯇꯔ ꯑꯃꯅ ꯃꯥꯅ ꯁꯦꯜꯁꯤ ꯅꯝꯐꯨꯗ ꯂꯧꯔꯨꯔꯒ ꯊꯣꯛꯂꯛꯑꯕ ꯃꯇꯨꯡꯗ ꯃꯥꯅ ꯁꯥꯟꯅꯩ ꯌꯨꯅꯔꯒ ꯁꯦꯟꯗꯣ ꯂꯣꯏꯁꯤꯜꯂꯒꯗꯤ ꯃꯗꯣ ꯃꯥꯒꯤ ꯀꯦꯔꯦꯛꯇꯔꯗꯣ, ꯃꯥꯗꯤ ꯒꯨꯟꯗꯥꯏꯖꯝꯗꯨꯅꯦꯕꯀꯣ꯫ ꯑꯗꯨꯕꯨ ꯃꯤꯌꯥꯝꯗꯒꯤ ꯃꯕꯨꯛ ꯅꯥꯍꯟꯗꯕꯤꯗ ꯃꯔꯝ ꯆꯥꯕꯗ ꯂꯧꯈꯠꯂꯛꯄ ꯁꯦꯟꯐꯝ ꯃꯌꯥꯝ ꯑꯃꯅ ꯃꯗꯨ ꯄꯣꯂꯤꯇꯤꯀꯦꯜ ꯑꯣꯏꯕ ꯀꯣꯁ ꯑꯃꯗ ꯃꯔꯝ ꯆꯥꯅ ꯁꯤꯖꯤꯟꯅꯔꯒꯗꯤ ꯃꯗꯨ ꯔꯤꯚꯣꯂꯨꯁꯅꯔꯤ ꯑꯣꯏꯕ ꯑꯗꯨꯒꯨꯝꯕ ꯀꯩꯅꯣ ꯑꯃꯅꯤ ꯍꯥꯏꯗꯅ ꯃꯣꯏꯅ ꯗꯤꯐꯥꯏꯟ ꯇꯧꯋꯦ꯫ ꯑꯩꯅ ꯊꯦꯡꯅꯖꯔꯛꯄ, ꯑꯩꯅ ꯄꯥꯖꯔꯛꯄꯗꯨꯅꯤꯀꯣ꯫ ꯍꯣꯏ꯫ ꯂꯥꯜꯂꯦꯅ ꯈꯟꯕꯤꯕ ꯃꯌꯥꯝ ꯑꯃꯁꯨ ꯌꯥꯎꯔꯝꯒꯅꯤ ꯍꯥꯏꯇꯥꯔꯦ꯫ ꯑꯗꯨꯅ ꯑꯩꯈꯣꯏꯒꯤ ꯀꯩꯅꯣꯅ ꯍꯥꯏꯕꯤꯈꯤꯕ, ꯑꯩꯈꯣꯏ ꯑꯣꯖꯥ ꯀꯩꯅꯣꯅ ꯍꯥꯏꯕꯤꯈꯤꯕꯗꯣ, ꯁꯥꯟꯇꯅ ꯍꯥꯏꯕꯤꯈꯤꯕꯗꯣ, ꯁꯤ ꯑꯩꯈꯣꯏꯗ ꯗꯤꯐꯥꯏꯟ ꯇꯧꯕ, ꯑꯩꯈꯣꯏ ꯄꯨꯟꯅ ꯈꯪꯃꯤꯟꯅꯕ ꯑꯃ ꯆꯪꯉꯤꯕ꯫ ꯂꯩꯔꯤꯕ ꯂꯨꯞ ꯃꯌꯥꯝꯁꯨ ꯈꯪꯃꯤꯟꯅꯕ ꯑꯃ ꯆꯪꯉꯤ, ꯃꯤꯌꯥꯝꯁꯨ ꯈꯪꯃꯤꯟꯅꯕ ꯑꯃ ꯆꯪꯉꯤ ꯍꯥꯏꯇꯥꯔꯦꯀꯣ꯫ ꯑꯗꯨ ꯑꯣꯏꯔꯒꯗꯤ ꯊꯦꯡꯅꯔꯤꯕ ꯉꯁꯥꯏꯒꯤ ꯏꯟꯗꯁꯇ꯭ꯔꯤ ꯃꯆꯥ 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 ꯍꯧꯒꯠꯆꯔꯛꯄ ꯃꯇꯝꯗ ꯊꯦꯡꯅꯔꯤꯕ ꯄ꯭ꯔꯣꯕ꯭ꯂꯦꯝꯁꯤꯡꯁꯦ ꯁꯤꯁꯨ ꯑꯩꯈꯣꯏ ꯁꯣꯜꯕ ꯇꯧꯃꯤꯟꯅꯒꯅꯦꯅ ꯈꯜꯂꯦ꯫ ꯑꯗꯨꯒꯤ ꯈꯨꯗꯣꯡꯆꯥꯗꯕꯁꯤꯡꯗꯣ ꯑꯗꯨꯁꯨ ꯂꯩꯔꯣꯏꯅ ꯑꯩ ꯑꯗꯨꯃꯥꯏꯅ ꯊꯝꯖꯅꯤꯡꯉꯦ ꯍꯥꯏꯇꯥꯔꯦ꯫ ꯑꯗꯨꯅ ꯂꯩꯉꯥꯛꯁꯤꯅ ꯆꯞ ꯆꯥꯕ, ꯍꯥꯏꯗꯤ ꯂꯩꯉꯥꯛꯁꯤꯅ ꯃꯥꯅ ꯁꯤꯖꯤꯟꯅꯔꯤꯕ ꯁꯦꯟ ꯃꯌꯥꯝꯁꯤꯡꯁꯦ, ꯑꯩ ꯉꯁꯥꯏ ꯍꯥꯏꯖꯈꯤꯕꯗꯨꯅꯤ, ꯀꯅꯥꯒꯨꯝꯕ ꯄ꯭ꯔꯥꯏꯝ ꯃꯤꯅꯤꯁꯇꯔ ꯑꯃꯒꯤ, ꯀꯅꯥꯒꯨꯝꯕ ꯃꯤꯅꯤꯁꯇꯔ ꯑꯃꯒꯤ ꯃꯥꯒꯤ ꯃꯔꯧ ꯌꯣꯜꯂꯒ ꯄꯨꯊꯣꯔꯛꯄ ꯁꯦꯟꯐꯝ ꯑꯃꯨꯛ ꯅꯠꯇꯦꯕ꯫ ꯃꯤꯌꯥꯝꯗꯒꯤ ꯂꯥꯛꯄ ꯁꯦꯟꯐꯝꯗꯣ ꯃꯤꯌꯥꯝꯗ ꯃꯔꯝ ꯆꯥꯅ ꯂꯧꯃꯤꯁꯤꯡꯒꯤ ꯍꯤꯡꯅꯅꯕꯒꯤꯗꯃꯛꯇ ꯊꯥꯗꯕꯤꯌꯨ ꯍꯥꯏꯕꯅꯤ꯫ ꯉꯁꯤꯐꯥꯎꯗ ꯏꯟꯗꯤꯌꯥꯒꯤ ꯇꯣꯉꯥꯟ ꯇꯣꯉꯥꯟꯕ ꯄꯤꯖꯦꯟꯠꯁ ꯃꯨꯚꯃꯦꯟ ꯃꯌꯥꯝꯁꯤꯗꯩꯗ ꯂꯩꯈ꯭ꯔꯤꯁꯦ, ꯃꯃꯥꯡꯗ ꯏꯀꯨꯏ ꯀꯨꯏꯗ꯭ꯔꯤꯉꯩꯗ ꯂꯧꯃꯤ 500 ꯍꯦꯟꯅꯒ ꯁꯤꯈꯤꯕ ꯃꯥꯒꯤ ꯃꯨꯚꯃꯦꯟ ꯃꯌꯥꯝ ꯑꯃ ꯇꯧꯔꯤꯁꯦ, ꯃꯗꯨꯅꯦꯕ꯫ ꯑꯗꯨꯅ ꯁꯤꯁꯇꯦꯝꯁꯦ, ꯉꯁꯥꯏ ꯑꯣꯖꯥ ꯁꯥꯟꯇꯅ ꯄꯦꯟꯗꯕ ꯃꯌꯥꯝ ꯂꯣꯏ ꯍꯥꯏꯈ꯭ꯔꯀꯥꯟꯗ ꯑꯩꯈꯣꯏ ꯀꯔꯤꯝ ꯇꯧ ꯉꯝꯗꯦ ꯍꯥꯏꯔꯤꯁꯦ ꯁꯤꯁꯇꯦꯝꯗꯣ ꯂꯩꯇꯕꯒꯤꯅꯦꯕꯀꯣ꯫ ꯑꯗꯨꯅ ꯃꯁꯦ ꯒꯣꯔꯃꯦꯟꯅ, ꯑꯁꯥꯝꯗ, ꯑꯁꯥꯝꯒꯤ ꯆꯤꯐ ꯃꯤꯅꯤꯁꯇꯔꯅ ꯂꯧ ꯃꯌꯥꯝ ꯑꯃ, ꯍꯥꯏꯗꯤ ꯀꯝꯃꯨꯅꯦꯜ ꯑꯣꯏꯒꯦꯔꯥ ꯑꯣꯏꯔꯣꯏꯔꯥ ꯃꯥ ꯇꯧꯔꯛꯏꯗꯅꯀꯣ꯫ ꯁꯨꯃꯥꯏꯅ ꯑꯔꯨꯅꯥꯆꯜꯗ ꯍꯟꯗꯛ ꯃꯣꯏꯒꯤ ꯁꯤꯒꯤ ꯉꯁꯥꯏ ꯅꯣꯟ ꯃꯅꯤꯄꯨꯔꯤꯅ ꯀꯩꯅꯣ ꯇꯧꯕ ꯌꯥꯔꯣꯏꯁꯦ, ꯍꯟꯗꯛ ꯑꯔꯨꯅꯥꯆꯜꯒꯤꯁꯨ ꯃꯣꯏꯒꯤ ꯑꯗꯨꯒꯨꯝꯕ ꯀꯩꯅꯣꯝꯃ, ꯃꯤꯖꯣꯔꯥꯝꯒꯤꯔ ꯀꯩꯅꯣꯝꯃ, ꯃꯣꯏ ꯕꯤꯜ ꯑꯃ ꯄꯨꯊꯣꯛꯅꯕ ꯍꯧꯖꯤꯛ ꯄ꯭ꯂꯥꯟ ꯇꯧꯔꯤꯅꯦꯕ꯫ ꯑꯗꯨꯅ ꯂꯩꯉꯥꯛꯁꯤꯅ, ꯃꯅꯤꯄꯨꯔꯒꯤ ꯂꯩꯉꯥꯛꯁꯤꯅ ꯂꯧꯃꯤꯗ ꯃꯦꯛꯁꯤꯃꯝ ꯃꯥꯗꯨꯒꯤ ꯁꯄꯣꯔꯠ ꯄꯤꯔꯛꯑꯒꯗꯤ ꯑꯩꯈꯣꯏꯒꯤ ꯂꯥꯛꯀꯗꯧꯔꯤꯕ ꯃꯅꯤꯄꯨꯔꯒꯤ ꯁꯦꯟꯃꯤꯠꯂꯣꯟꯁꯦ, ꯍꯥꯏꯗꯤ ꯑꯩꯒꯤ ꯄꯨꯊꯣꯛꯏꯕ ꯄꯣꯠꯊꯣꯛꯇꯨꯒꯤ ꯂꯩꯐꯝ ꯊꯣꯛꯄ ꯁꯦꯟꯐꯝꯗꯨꯗꯒꯤ ꯍꯦꯟꯅ ꯑꯩꯅ ꯄꯩꯁꯥ ꯄꯤꯔꯒ ꯂꯩꯉꯥꯛꯅ ꯂꯩꯕꯤꯅꯤ ꯍꯥꯏꯔꯒꯗꯤ, ꯃꯗꯨꯗꯒꯤ ꯍꯦꯟꯕ ꯄꯣꯠꯇꯨꯅ ꯑꯇꯣꯞꯄ ꯂꯧꯃꯤꯁꯤꯡꯗꯨꯅ ꯑꯇꯣꯞꯄ ꯁꯥꯏꯠꯇ ꯌꯣꯟꯖꯔꯒꯗꯤ, ꯂꯧꯃꯤꯗꯨꯁꯨ ꯅꯨꯡꯉꯥꯏꯔꯦ, ꯂꯩꯉꯥꯛꯇꯨꯁꯨ ꯃꯥꯒꯤ ꯁꯦ ꯃꯤꯗ ꯗꯦ ꯃꯤꯜꯗ ꯄꯤꯗꯧꯔꯤꯕ ꯁꯄ꯭ꯂꯥꯏ ꯃꯌꯥꯝ, ꯑꯗꯒꯤ MRꯗ ꯁꯄ꯭ꯂꯥꯏ ꯇꯧꯔꯤꯕ ꯃꯌꯥꯝꯁꯤꯡ ꯂꯣꯏꯅꯃꯛ ꯂꯧꯃꯤꯁꯤꯡꯗꯨꯗꯒꯤ ꯂꯩꯕꯤꯔꯒ ꯃꯣꯏꯅ ꯁꯤꯟꯕꯤꯔꯒꯗꯤ, ꯂꯧꯃꯤꯁꯤꯡꯗꯨꯗꯩꯗ ꯃꯥꯒꯤ ꯁꯦꯀ꯭ꯌꯣꯔ ꯑꯣꯏꯕ ꯃꯥꯒꯤ ꯊꯕꯛ ꯁꯨꯅꯤꯡꯕꯒꯤ ꯏꯟꯇꯔꯦꯁꯇꯣ ꯂꯥꯛꯀꯅꯦꯕ꯫ ꯑꯗꯨꯒꯨꯝꯕ ꯑꯦꯋꯥꯔꯗ ꯑꯃ ꯍꯥꯏꯇꯥꯔꯦ, ꯂꯧꯃꯤꯁꯤꯡꯗ ꯑꯗꯨꯒꯨꯝꯕ ꯑꯦꯋꯥꯔꯗ ꯑꯃ ꯄꯤꯕꯤꯌꯨ꯫ ꯑꯗꯨ ꯅꯠꯇꯕꯤꯗ ꯉꯁꯥꯏꯒꯤ ꯑꯣꯖꯥ ꯁꯅꯥꯇꯣꯟꯅ ꯍꯥꯏꯕꯤꯈꯤꯕ ꯑꯦꯒ꯭ꯔꯤꯀꯜꯆꯔ ꯗꯤꯄꯥꯔꯠꯃꯦꯟꯗ ꯂꯧꯃꯤ ꯈꯔ ꯂꯨꯝꯃꯒ ꯂꯩ, ꯑꯗꯨꯗ ꯁꯨꯝ ꯇꯧꯔ ꯐꯣꯇꯣ ꯀꯥꯞꯄꯒ ꯂꯣꯏꯁꯤꯜꯂꯦ꯫ ꯑꯗꯣ ꯏꯁꯦꯡ ꯁꯦꯡꯅ ꯉꯁꯥꯏ ꯑꯣꯖꯥ ꯁꯅꯥꯇꯣꯟꯅ ꯍꯥꯏꯕꯤꯈꯤꯕ ꯑꯂꯨꯒꯤ ꯃꯇꯥꯡꯒꯤꯗꯣ, ꯑꯂꯨꯒꯤ ꯐꯥꯔꯝ ꯑꯃꯗ ꯁꯣꯝ ꯌꯦꯠꯇꯒꯤ ꯑꯃꯨꯛ ꯀꯥꯞ, ꯑꯣꯏꯗꯒꯤ ꯑꯃꯨꯛ ꯀꯥꯞ ꯇꯧꯔꯒ ꯄꯩꯁꯥ ꯂꯧꯈꯤꯕ ꯃꯌꯥꯝ ꯑꯃ, ꯃꯁꯤ ꯑꯣꯖꯥ ꯁꯅꯥꯇꯣꯟꯁꯨ ꯊꯦꯡꯅꯕꯤꯔꯝꯅꯤ, ꯑꯩꯈꯣꯏꯅꯁꯨ ꯂꯣꯏ ꯈꯪꯅꯔꯤ ꯉꯥꯛꯇꯅꯦꯕ꯫ ꯁꯤ ꯗꯤꯄꯥꯔꯠꯃꯦꯟꯒ ꯑꯗꯒꯤ ꯂꯩꯔꯤꯕ ꯃꯌꯥꯝꯁꯤꯒ ꯄꯨꯟꯅ ꯍꯨꯔꯥꯟꯃꯤꯟꯅꯕꯒꯤ ꯂꯦꯚꯦꯜ ꯑꯃꯗ ꯁꯨꯝ ꯆꯠꯈ꯭ꯔꯒꯗꯤꯀꯣ, ꯑꯦꯋꯥꯔꯗꯁꯦ ꯍꯨꯔꯥꯟꯕꯗ ꯁꯨꯝ ꯄꯤ ꯂꯩꯔꯒꯗꯤ ꯌꯥꯔꯔꯣꯏꯕ꯫ ꯑꯗꯨꯅ ꯂꯧꯃꯤꯁꯤꯡꯗ ꯇꯁꯦꯡꯅ ꯑꯦꯋꯥꯔꯗ ꯄꯤꯔꯀꯥꯟꯗ ꯃꯅꯤꯄꯨꯔꯒꯤ ꯁꯦꯟꯃꯤꯠꯂꯣꯟꯁꯦ ꯁꯣꯏꯗꯅꯃꯛꯀꯤ ꯆꯥꯎꯈꯠꯂꯛꯀꯅꯤ꯫ ꯉꯁꯥꯏꯒꯤ ꯃꯥꯔꯀꯦꯠ ꯃꯣꯅꯣꯄꯣꯂꯤꯁꯤ ꯂꯩꯉꯥꯛꯁꯤꯅ ꯇꯁꯦꯡꯅ ꯂꯩꯕꯤꯈ꯭ꯔꯒꯗꯤ ꯃꯥꯔꯀꯦꯠ ꯃꯣꯅꯣꯄꯣꯂꯤꯁꯤꯁꯨ ꯇꯧ ꯉꯝꯃꯛꯑꯔꯣꯏꯕ꯫ ꯑꯥꯗꯒꯤ ꯊꯥꯖꯤꯜꯂꯛꯄꯗꯣ ꯂꯩꯉꯥꯛꯅ ꯅꯣꯏꯒꯤ ꯁꯤꯒꯤ ꯃꯃꯜꯁꯦ ꯁꯤꯗꯩꯗ ꯑꯩꯈꯣꯏ ꯃꯅꯤꯄꯨꯔꯁꯤꯗꯩꯗ ꯌꯣꯟꯕ ꯌꯥꯔꯣꯏꯅ ꯊꯤꯡꯕꯤꯈ꯭ꯔꯒꯗꯤ, ꯁꯤꯁꯇꯦꯝꯗꯨꯃ ꯂꯩꯉꯥꯛꯁꯤꯅ ꯁꯦꯝꯕꯤꯈ꯭ꯔꯒꯗꯤ ꯃꯤꯌꯥꯝꯗ ꯍꯣꯡꯅ ꯐꯪꯍꯟꯕ ꯍꯥꯏꯁꯦ ꯂꯩꯉꯥꯛꯀꯤ ꯃꯊꯧ ꯑꯣꯏꯕꯤꯒꯗꯕꯅꯦꯕ꯫ ꯍꯥꯏꯗꯤ ꯂꯩꯉꯥꯛꯅ ꯂꯩꯔꯤꯕ ꯁꯦꯟ ꯃꯌꯥꯝꯁꯤꯡꯗꯣ, ꯑꯩꯈꯣꯏꯒꯤ ꯍꯧꯖꯤꯛ ꯉꯁꯤ ꯄꯣꯠ ꯆꯩ ꯃꯃꯜ ꯇꯥꯡꯉꯤꯕ ꯃꯌꯥꯝꯁꯤꯡꯁꯦ, ꯈꯨꯗꯝ ꯑꯣꯏꯅ ꯄꯦꯇ꯭ꯔꯣꯜꯒꯤ ꯃꯃꯜ ꯂꯦꯞꯄꯗ ꯃꯌꯥꯝ ꯂꯣꯏ ꯈꯪꯕꯤꯔꯝꯅꯤ, ꯅꯦꯁꯅꯦꯜ ꯑꯦꯛꯁꯥꯏꯖꯀꯤ ꯇꯦꯛꯁ ꯂꯧꯔꯤꯁꯤ ꯀꯌꯥꯅꯣ, ꯁ꯭ꯇꯦꯠꯀꯤ ꯂꯧꯔꯤꯁꯤ ꯇꯦꯛꯁ ꯀꯌꯥꯅꯣ, ꯑꯗꯨꯀꯥꯟꯗꯨꯗ ꯂꯨꯄꯥ 100 ꯌꯧꯔꯤꯅꯦꯕ꯫ ꯂꯩꯉꯥꯛꯁꯤꯅ ꯍꯥꯏꯔꯤꯕ ꯇꯦꯛꯁ ꯃꯌꯥꯝꯁꯤꯡꯁꯦ ꯂꯧꯃꯤꯁꯤꯡꯗ, ꯃꯤꯌꯥꯝꯗ ꯇꯁꯦꯡꯅ ꯊꯃꯣꯏ ꯁꯦꯡꯅ ꯊꯥꯗꯕꯤꯔꯛꯑꯒꯗꯤ ꯑꯩꯈꯣꯏ ꯃꯤꯌꯥꯝꯁꯦ ꯋꯥꯔꯣꯏ, ꯂꯧꯃꯤꯁꯤꯡ ꯍꯤꯡꯅꯤ꯫ ꯑꯗꯨꯅ ꯑꯩ ꯍꯟꯖꯟ ꯍꯟꯖꯟꯕꯨꯗꯤ ꯍꯥꯏꯖꯔꯦꯀꯣ, ꯇꯁꯦꯡꯅ ꯃꯅꯤꯄꯨꯔꯒꯤ ꯂꯩꯔꯤꯕ ꯔꯤꯁꯣꯔꯁꯁꯤꯡ, ꯑꯗꯨꯒ ꯃꯥꯒꯤ ꯄꯣꯇꯦꯟꯁꯤꯌꯦꯜꯁꯤꯡ, ꯑꯗꯨꯒ ꯑꯩꯈꯣꯏꯗ ꯂꯩꯔꯤꯕ ꯑꯦꯒ꯭ꯔꯤꯀꯜꯆꯔ ꯑꯦꯂꯥꯏꯠ ꯃꯥꯒꯤ ꯐꯤꯕꯝꯁꯤꯡꯁꯤꯗꯩꯗ ꯏꯝꯄꯣꯔꯇꯦꯟꯁ ꯄꯤꯕꯤꯔꯒ, ꯂꯩꯔꯤꯕ ꯍꯧꯔꯛꯏꯕ ꯃꯤꯔꯣꯜꯁꯤꯅ ꯃꯗꯨꯒꯤ ꯈꯨꯗꯤꯡꯃꯛꯇ ꯂꯨꯆꯤꯡꯉꯛꯑꯕ ꯂꯥꯏꯔꯤꯛ ꯂꯥꯏꯁꯨ ꯍꯩꯕ ꯃꯌꯥꯝꯁꯤꯡꯁꯤꯅ ꯂꯥꯏꯔꯤꯛ ꯂꯥꯏꯁꯨ ꯍꯩꯕ ꯍꯥꯏꯔꯒ ꯑꯩꯅ ꯀꯟꯅ ꯉꯥꯡꯉꯨꯔꯗꯤ ꯍꯣꯔꯦꯟ ꯑꯩ ꯇꯣꯂꯣꯞ ꯐꯪꯉꯣꯏꯅ ꯈꯟꯕ ꯃꯤꯁꯤꯡꯗꯨꯅꯗꯤ ꯌꯥꯔꯣꯏꯀꯣ꯫ ꯑꯩ ꯂꯩꯉꯥꯛꯀꯤ ꯑꯩꯅ ꯑꯣꯖꯥ ꯑꯣꯏꯔꯤꯁꯦ, ꯑꯩꯅ ꯄ꯭ꯔꯣꯐꯦꯁꯔ ꯑꯣꯏꯔꯤꯁꯦ, ꯇꯣꯛꯅꯤꯡ ꯇꯣꯛꯑꯣ, ꯇꯣꯛꯅꯤꯡꯗ ꯇꯣꯛꯑꯣ, ꯑꯆꯨꯝꯕ ꯑꯃ ꯉꯥꯡꯉꯝꯒꯦ ꯀꯥꯏꯅ ꯈꯟꯕ ꯑꯗꯨꯒꯨꯝꯕ ꯏꯟꯇꯦꯂꯦꯛꯆꯨꯋꯦꯜ ꯃꯌꯥꯝ ꯑꯃ ꯂꯩꯔꯤꯗꯅ, ꯑꯗꯨꯒꯨꯝꯕ ꯃꯌꯥꯝꯗꯨꯅ ꯂꯩꯕꯥꯛꯁꯦ ꯂꯨꯆꯤꯡꯕꯤꯔꯛꯑꯒꯗꯤꯀꯣ, ꯑꯩꯈꯣꯏ ꯁꯣꯏꯗꯅ ꯃꯅꯤꯄꯨꯔꯁꯦ ꯁꯦꯜꯐ ꯔꯤꯂꯥꯏꯟ ꯑꯣꯏꯕ, ꯃꯔꯣꯝꯗꯣꯝ ꯂꯦꯞꯆꯕ ꯏꯀꯣꯅꯣꯃꯤ ꯑꯃ, ꯁꯦꯟꯃꯤꯠꯂꯣꯟ ꯑꯃ ꯁꯦꯝꯒꯠꯄ ꯉꯝꯒꯅꯤ, ꯑꯗꯨꯒ ꯆꯥꯎꯈꯠꯄꯁꯨ ꯉꯝꯒꯅꯤ ꯍꯥꯏꯕ ꯋꯥꯐꯝꯁꯦ ꯑꯩ ꯑꯗꯨꯃꯥꯏꯅ ꯇꯦꯟꯇꯛꯅ ꯊꯝꯖꯔꯒꯦ꯫ ꯊꯥꯒꯠꯆꯔꯤ ꯑꯣꯖꯥ꯫ ꯑꯔꯣꯏꯕꯒꯤ ꯑꯣꯏꯅ ꯑꯣꯖꯥ ꯁꯥꯟꯇ, ꯑꯣꯖꯥ ꯍꯌꯦꯡꯒꯤ ꯀꯣꯀꯣꯃꯤꯒꯤ ꯈꯣꯡꯆꯠꯁꯤꯒꯤ ꯃꯇꯥꯡꯗ ꯀꯔꯤ, ꯃꯅꯤꯄꯨꯔ ꯀꯟꯕ ꯈꯣꯡꯆꯠꯁꯤꯗ ꯀꯔꯤ ꯋꯥꯐꯝ ꯊꯝꯕꯤꯅꯤꯡꯉꯤ, ꯂꯩꯔꯤꯕ ꯁꯤꯆꯨꯋꯦꯁꯟꯁꯤꯗ ꯀꯔꯤ ꯑꯑꯣꯟꯕ ꯂꯥꯛꯀꯅꯤꯅ ꯈꯟꯕꯤꯒꯦ? ꯑꯗꯣ ꯑꯣꯖꯥꯒꯤ ꯑꯣꯏꯕ ꯇꯦꯟꯇꯛꯄ ꯋꯥꯐꯝ ꯊꯝꯕꯤꯌꯨ ꯑꯣꯖꯥ꯫ ꯍꯌꯦꯡꯒꯤ ꯔꯦꯂꯤꯁꯤꯗꯤ ꯁꯦꯡꯅ ꯍꯥꯏꯔꯗꯤ ꯃꯅꯤꯄꯨꯔꯗ ꯄꯤꯁ ꯄꯨꯔꯛꯅꯕ ꯍꯣꯠꯅꯕ ꯔꯦꯂꯤꯅꯤ ꯍꯥꯏꯇꯥꯔꯦꯀꯣ꯫ ꯑꯩꯅ ꯍꯥꯏꯗꯧꯕꯕꯨ ꯍꯌꯦꯡ ꯔꯦꯂꯤꯁꯦ ꯃꯌꯥꯝ ꯄꯨꯟꯅ ꯁꯔꯨꯛ ꯌꯥꯃꯤꯟꯅꯁꯤ꯫ ꯑꯗꯨꯒ ꯉꯁꯥꯏꯒꯤ, ꯍꯣꯏ, ꯑꯩꯈꯣꯏꯗ ꯍꯧꯖꯤꯛ ꯌꯥꯝꯅ ꯅꯨꯡꯅꯥꯡꯕ ꯑꯃ ꯂꯩꯔꯤꯁꯦ, 12 ꯐꯦꯕ꯭ꯔꯨꯋꯥꯔꯤꯁꯦ ꯑꯩꯈꯣꯏꯒꯤ ꯒꯣꯔꯃꯦꯟꯁꯦ ꯑꯦꯛꯁꯄꯥꯌꯔ ꯑꯣꯏꯗꯣꯏꯅꯦ꯫ ꯑꯗꯨꯅ 12 ꯐꯦꯕ꯭ꯔꯨꯋꯥꯔꯤ ꯃꯃꯥꯡꯁꯤꯗ ꯒꯣꯔꯃꯦꯟꯁꯦ ꯁꯦꯝꯕꯁꯦ ꯑꯩꯈꯣꯏꯁꯨ ꯄꯥꯝꯃꯤ꯫ ꯑꯗ ꯁꯤꯗꯩꯗ ꯑꯩꯅ ꯍꯥꯏꯗꯧꯕꯕꯨ, ꯍꯌꯦꯡ ꯔꯦꯂꯤꯁꯤꯅ ꯃꯣꯏ ꯃꯌꯥꯝꯗꯨꯗ, ꯊꯣꯛꯏꯕ ꯃꯤꯌꯥꯝꯗꯨꯅ ꯃꯃꯤꯠ ꯃꯃꯥꯏ ꯄꯥꯡꯍꯜꯂꯀꯥꯟꯗ ꯑꯩꯈꯣꯏ ꯔꯦꯂꯤ ꯑꯦꯖꯦꯟꯗꯥꯁꯤꯗ ꯀꯩꯅꯣꯁꯨ ꯌꯥꯎꯔꯤꯕꯅꯤ, ꯑꯩꯈꯣꯏꯒꯤ ꯄꯣꯄꯨꯂꯔ ꯒꯣꯔꯃꯦꯟ ꯑꯃ ꯊꯝꯃꯣ ꯍꯥꯏꯕꯁꯨ ꯌꯥꯎꯔꯤꯕꯅꯤ꯫ ꯑꯗꯨꯅ ꯉꯁꯥꯏ ꯀꯨꯀꯤ ꯌꯥꯎꯏ ꯌꯥꯎꯗꯦ, ꯑꯗꯨ ꯇꯧꯏ ꯑꯗꯥ ꯇꯧꯗꯦ, ꯑꯗꯨ ꯀꯔꯤꯝ ꯈꯟꯗꯕꯤꯗ ꯂꯩꯉꯥꯛꯁꯤ ꯁꯦꯝꯕꯤꯔꯒ ꯃꯅꯤꯄꯨꯔ ꯑꯄꯨꯟꯕꯁꯦ ꯑꯩꯈꯣꯏꯅ ꯃꯤꯠꯌꯦꯡ ꯑꯃꯠꯇ ꯑꯣꯏꯅ ꯌꯦꯡꯉꯦ ꯍꯥꯏꯕ ꯄꯣꯠꯇꯣ ꯑꯗꯨꯃ ꯇꯧꯍꯟꯅꯤꯡꯉꯦ꯫ ꯑꯗꯨꯒ ꯍꯧꯖꯤꯛꯀꯤ MSPꯒꯤ ꯋꯥꯐꯝꯗꯣꯀꯣ, ꯑꯩ ꯑꯗꯨꯁꯨ ꯑꯃꯨꯛꯇꯪ ꯀ꯭ꯂꯦꯔꯤꯐꯥꯏ ꯇꯧꯖꯔꯝꯒꯦ꯫ ꯑꯩꯅ ꯒꯣꯔꯃꯦꯟ ꯁꯞꯄꯣꯔꯠ ꯇꯧꯕꯩ ꯅꯠꯇꯦꯀꯣ꯫ ꯍꯔꯤꯌꯥꯅꯥꯗꯒꯤ ꯄꯟꯖꯥꯕꯇꯒꯤ ꯆꯦꯡ ꯂꯩꯔꯒ MSP ꯄꯤꯕꯒ ꯃꯅꯤꯄꯨꯔꯒꯤ ꯆꯦꯡꯗ MSP ꯄꯤꯕꯒꯁꯦ ꯑꯅꯤꯁꯦ ꯈꯔ ꯂꯨꯏ, ꯈꯔ ꯈꯦꯠꯅꯩ꯫ ꯇꯥ ꯊꯣꯏꯕꯗꯤ ꯈꯔ ꯈꯪꯉꯝꯒꯅꯤ ꯁꯤ ꯃꯇꯥꯡꯗꯀꯣ꯫ ꯑꯩꯈꯣꯏꯒꯤ ꯆꯦꯡꯒꯤ ꯃꯃꯜꯁꯤꯒ ꯃꯤ ꯑꯥꯗ ꯂꯨꯄꯥ 2-3 ꯄꯤꯔꯤꯅꯤ ꯆꯦꯡꯁꯦ꯫ ꯂꯨꯄꯥ 3, ꯂꯨꯄꯥ 12 ꯄꯤꯕ ꯆꯦꯡ ꯃꯇꯝꯗ ꯃꯤꯅ ꯄꯨꯊꯣꯛꯏꯁꯤꯅ ꯃꯥꯁ ꯚꯣꯂꯨꯃꯤꯅꯁ ꯑꯣꯏꯅ ꯄꯨꯊꯣꯔꯛꯑꯦꯕ꯫ ꯑꯩꯈꯣꯏꯒꯤꯁꯤꯅ ꯑꯩꯈꯣꯏ ꯆꯥꯕ ꯀꯣꯟꯅꯗꯕꯒꯤ ꯆꯥꯡꯗ ꯂꯩꯕꯅꯦꯕ꯫ ꯑꯗꯨꯕꯨ ꯁꯤ ꯍꯥꯟꯅ ꯀꯥ ꯄꯤꯗꯤ ꯄꯥꯏꯔꯝꯕ ꯑꯣꯅꯔꯦꯕꯜ ꯌꯥꯏꯃꯒꯤ ꯀ꯭ꯔꯦꯗꯤꯠ ꯍꯥꯏꯒꯗ꯭ꯔꯥꯀꯣ, ꯃꯣꯏꯅ ꯄ꯭ꯔꯣꯒ꯭ꯔꯥꯝ ꯑꯃ ꯁꯦꯝꯃꯝꯕꯗꯒꯤ ꯃꯅꯤꯄꯨꯔꯗ ꯀꯩꯅꯣꯁꯦ, ꯑꯩꯈꯣꯏꯒꯤ ꯐꯧꯁꯦ ꯃꯣꯏꯅ ꯂꯧꯁꯤꯜꯂꯒ ꯇꯧꯅꯤ ꯍꯥꯏꯅ ꯇꯧꯔꯝꯕ ꯑꯃꯗꯤ ꯀꯦꯕꯤꯅꯦꯠ ꯗꯤꯁꯤꯖꯟ ꯑꯃꯗꯤ ꯂꯩ, ꯑꯦꯁꯦꯝꯕ꯭ꯂꯤ ꯄꯥꯁ ꯇꯧꯔꯒ ꯑꯃ ꯂꯩꯕꯅꯦꯕ꯫ ꯑꯗꯨꯅ 80 ꯂꯥꯛꯁꯃꯨꯛ ꯃꯣꯏꯅ, ꯍꯣꯏ, ꯑꯗꯣ ꯃꯣꯏꯅ ꯁꯦꯡꯁꯟ ꯇꯧꯔꯒ ꯊꯝꯃꯝꯕ ꯑꯃ ꯂꯩꯌꯦꯕꯀꯣ꯫ ꯁꯤꯒꯤ ꯁꯦꯡꯁꯟꯁꯤ ꯍꯧꯖꯤꯛ ꯑꯩꯈꯣꯏꯒ ꯀꯥꯄꯤꯗꯤꯒꯤ ꯗꯥꯏꯔꯦꯛꯇꯔꯁꯤꯡꯒ ꯑꯩꯈꯣꯏ ꯑꯗꯨꯝ ꯇꯣꯏ ꯇꯣꯏꯅ ꯐꯝꯃꯤꯟꯅꯩ ꯍꯥꯏꯇꯥꯔꯦ꯫ ꯃꯅꯤꯄꯨꯔꯒꯤ ꯉꯁꯥꯏ ꯄꯣꯠ ꯆꯩ ꯃꯃꯜ ꯂꯦꯞꯄꯁꯤ ꯃꯇꯥꯡꯗ ꯑꯗꯨ ꯀꯃꯤꯇꯤ ꯑꯃ ꯂꯩꯀꯣ, ꯑꯗꯨ ꯀꯃꯤꯇꯤꯁꯦ ꯑꯩꯈꯣꯏ ꯃꯦꯝꯕꯔ ꯑꯣꯏꯅ ꯌꯥꯎꯋꯦꯕ꯫ ꯁꯤꯒꯤ ꯃꯁꯤ ꯐꯝꯃꯤꯟꯅꯕ ꯀꯥꯟꯗ ꯔꯤꯄꯤꯇꯦꯗꯂꯤ ꯁꯤ ꯄꯣꯠꯁꯦ ꯗꯤꯁꯀꯁ ꯇꯧꯕ ꯃꯇꯝꯗ ꯃꯣꯏꯅ ꯃꯅꯤꯄꯨꯔꯗ ꯃꯤꯜ ꯑꯃ, ꯑꯆꯧꯕ ꯃꯤꯜ ꯑꯃ ꯍꯧꯖꯤꯛ ꯄꯥꯡꯈꯠꯂꯤ, ꯃꯐꯝꯗꯤ ꯍꯥꯏꯗꯣꯛꯑꯔꯣꯏ, ꯌꯥꯝ ꯆꯥꯎꯕ ꯃꯤꯜ ꯑꯃ ꯄꯥꯡꯈꯠꯂꯤꯕꯀꯣ꯫ ꯁꯤꯒꯤ ꯃꯤꯜꯁꯤꯗꯅꯦ 4 ꯇꯟ ꯄꯔ ꯑꯋꯥꯔꯒꯤ ꯀꯦꯄꯥꯁꯤꯇꯤꯗ ꯇꯛꯂꯛꯀꯗꯕ ꯆꯦꯡꯁꯦ, ꯁꯤ ꯔꯣ ꯃꯦꯇꯔꯤꯌꯦꯜꯁꯦ ꯂꯩꯔꯣꯏꯕ ꯍꯌꯦꯡ ꯃꯅꯤꯄꯨꯔꯗ꯫ ꯁꯤꯒꯨꯝꯕ ꯗꯦꯟꯖꯔꯅꯦꯕ ꯑꯩꯈꯣꯏ ꯃꯅꯤꯄꯨꯔ ꯂꯩꯔꯤꯁꯦ꯫ ꯄ꯭ꯔꯣꯗꯛꯁꯟꯒꯤ ꯚꯣꯂꯨꯝꯗꯨꯒ ꯑꯩꯈꯣꯏꯅ ꯄꯥꯝꯃꯤꯕ ꯚꯣꯂꯨꯝꯗꯨꯒ ꯆꯥꯟꯅꯗ ꯇꯥꯔꯗꯤ, ꯑꯩꯅ ꯉꯁꯤ ꯃꯅꯤꯄꯨꯔꯗ 2000 ꯃꯦꯇ꯭ꯔꯤꯛ ꯇꯟ ꯅꯠꯇ꯭ꯔꯒ 4000 ꯃꯦꯇ꯭ꯔꯤꯛ ꯇꯟ ꯆꯦꯡ ꯄꯨꯊꯣꯛꯑꯀꯥꯟꯗ ꯑꯩꯒꯤ ꯌꯨꯝꯒꯤ ꯆꯥꯕꯗꯨꯒ ꯑꯔꯦꯝꯕ ꯆꯦꯡ ꯀꯌꯥ ꯊꯥꯒꯠꯂꯛꯇꯣꯏꯅꯣ ꯍꯥꯏꯅ ꯈꯪꯗꯕꯤꯗ ꯃꯗꯨꯗ MSP ꯗꯤꯃꯥꯟ ꯇꯧꯕꯁꯦ ꯌꯥꯗꯕ ꯑꯃ ꯂꯩꯌꯦꯕ꯫ ꯆꯥꯛꯍꯥꯎ ꯃꯇꯥꯡꯗꯁꯨ ꯌꯥꯝ ꯌꯦꯠꯅꯔꯕꯅꯦꯕ ꯁꯦ ꯑꯩꯈꯣꯏꯒꯀꯣ, MSP ꯄꯤꯌꯨ ꯄꯤꯌꯨ ꯍꯥꯏꯅ꯫ ꯁꯨꯃꯥꯏꯅ ꯊꯝꯖꯒꯦ꯫ ꯁꯥꯔ, ꯁꯤ ꯃꯇꯥꯡ ꯀꯩꯅꯣꯝꯇ ꯊꯝꯖꯍꯧꯒꯦ, ꯃꯇꯝꯗꯤ ꯂꯩꯇ꯭ꯔꯦ꯫ ꯑꯩꯈꯣꯏꯒꯤ ꯂꯨꯄꯥ 3ꯗ ꯍꯔꯌꯥꯅꯥꯗꯩ ꯂꯨꯄꯥ 3ꯗ ꯀꯩꯅꯣ ꯄꯤꯕ ꯅꯠꯇꯦꯕ꯫ ꯑꯩꯈꯣꯏ ꯍꯧꯖꯤꯛ ꯂꯨꯄꯥ 3ꯗ ꯂꯩꯔꯤꯁꯤ꯫ ꯃꯣꯏꯗꯤ ꯃꯣꯏ ꯁ꯭ꯇꯦꯠꯇꯨꯅ ꯆꯞ ꯆꯥꯕ ꯒꯚꯔꯟꯃꯦꯟꯠꯀꯤ ꯄꯩꯁꯥꯁꯦ ꯁꯞꯄꯣꯔꯠ ꯄꯤꯌꯦꯕ꯫ ꯁꯨꯃꯥꯏꯅ ꯇꯧꯗꯅ ꯃꯅꯤꯄꯨꯔꯒꯤꯁꯨ ꯚꯥꯔꯤ ꯐꯪꯉꯣꯏꯗꯣ ꯍꯧꯖꯤꯛ ꯃꯤꯜꯁꯦ ꯈꯤꯜꯂꯦꯕ꯫ ꯂꯨꯄꯥ 25ꯗ ꯂꯦꯞꯄꯤꯗꯣ 50 ꯄꯤꯅꯦꯅ ꯁꯞꯄꯣꯔꯠ ꯄꯤꯁꯜꯂꯛꯑꯣꯕ꯫ ꯗꯕꯜ ꯀ꯭ꯔꯣꯞꯄꯤꯡ ꯚꯥꯔꯤ ꯊꯥꯅꯦꯕ꯫ ꯋꯥꯕꯗꯨꯅ ꯍꯦꯟꯕꯅ ꯃꯔꯝ ꯑꯣꯏꯔꯀꯥꯟꯗ ꯑꯩꯈꯣꯏ ꯐꯥꯁ ꯀ꯭ꯔꯣꯞ ꯇꯧꯗꯕꯅꯦ꯫ ꯑꯩ ꯁꯨꯃꯥꯏꯅ ꯊꯝꯖꯒꯦ꯫ ꯃꯤꯌꯥꯝꯒꯤ ꯒꯚꯔꯟꯃꯦꯟꯠꯅ ꯁꯞꯄꯣꯔꯠ ꯇꯧꯕ ꯑꯃ ꯆꯪꯉꯤ, ꯒꯚꯔꯟꯃꯦꯟꯠꯅ ꯄꯣꯂꯤꯁꯤ ꯁꯦꯝꯕ ꯑꯃ ꯆꯪꯉꯤ, ꯂꯩꯕꯥꯛꯁꯤ ꯅꯨꯡꯉꯥꯏꯍꯟꯒꯦ, ꯆꯥꯎꯈꯠꯍꯟꯒꯦ ꯍꯥꯏꯕꯁꯦ ꯒꯚꯔꯟꯃꯦꯟꯠꯀꯤ ꯃꯈꯥꯗ ꯃꯤ ꯑꯃ ꯍꯤꯡꯅꯕ ꯍꯣꯠꯅꯕꯗꯅꯦ, ꯃꯤ ꯑꯇꯣꯞꯄꯒꯤ ꯂꯨꯄꯥ 100 ꯆꯤꯡꯊꯣꯛꯑꯒ ꯃꯐꯝꯗ ꯄ꯭ꯔꯣꯒ꯭ꯔꯥꯝ ꯑꯃ ꯐꯖꯅ ꯍꯣꯠꯇꯣꯏꯅꯦ꯫ ꯊꯥꯒꯠꯆꯔꯤ ꯑꯣꯖꯥ꯫ ꯑꯣꯖꯥ ꯑꯍꯨꯝꯒꯤ ꯆꯤꯜꯂꯕ ꯃꯇꯝ ꯀꯌꯥꯃꯨꯛ ꯀꯥꯏꯊꯣꯛꯄꯤꯗꯨꯅ ꯑꯣꯖꯥ ꯁꯥꯟꯇ ꯑꯃꯗꯤ ꯑꯣꯖꯥ ꯊꯣꯏꯕ, ꯑꯣꯖꯥ ꯀꯪꯂꯩꯄꯥꯜꯒꯤ ꯑꯍꯨꯝꯃꯛꯀꯤ ꯆꯤꯜꯂꯕ ꯃꯇꯝ ꯀꯌꯥ ꯀꯥꯏꯊꯣꯛꯄꯤꯗꯨꯅ ꯑꯩꯈꯣꯏꯒꯤ ꯅꯣꯔꯊ ꯏꯁ ꯗꯥꯏꯂꯣꯒꯁꯤꯗ ꯁꯔꯨꯛ ꯌꯥꯕꯤꯗꯨꯅ ꯃꯄꯨꯡ ꯐꯥꯍꯟꯕꯤꯕꯒꯤꯗꯃꯛꯇ ꯑꯣꯖꯥ ꯑꯍꯨꯝꯕꯨ ꯍꯥꯏꯅꯤꯡꯉꯥꯏ ꯂꯩꯇꯅ ꯊꯥꯒꯠꯆꯔꯤ꯫ ꯃꯇꯥꯡ ꯑꯁꯤꯗ ꯅꯣꯔꯊ ꯏꯁ ꯗꯥꯏꯂꯣꯒ ꯂꯣꯏꯁꯤꯟꯖꯔꯦ꯫ ꯃꯤꯠꯌꯦꯡ ꯇꯥꯕꯤꯔꯝꯂꯤꯕ ꯄꯨꯝꯅꯃꯛꯄꯨꯁꯨ ꯑꯃꯨꯛꯀ ꯍꯟꯅ ꯊꯥꯒꯠꯆꯔꯤ꯫ ꯀ꯭ꯂꯥꯁ 12 ꯑꯃꯁꯨꯡ ꯒ꯭ꯔꯦꯖꯨꯋꯦꯠ ꯂꯣꯏꯔꯕ ꯃꯍꯩꯔꯣꯏꯁꯤꯡꯒꯤꯗꯃꯛꯇ ꯖꯔꯃꯅꯤꯗ ꯑꯣꯁꯕꯤꯜꯗꯨꯡ ꯄ꯭ꯔꯣꯒ꯭ꯔꯥꯝ ꯇꯝꯕ ꯌꯥꯕꯒꯤ ꯈꯨꯗꯣꯡꯆꯥꯕ ꯄꯤꯖꯔꯤ꯫ ꯍꯥꯏꯔꯤꯕ ꯄ꯭ꯔꯣꯒ꯭ꯔꯥꯝꯁꯤꯡ ꯑꯗꯨꯗꯤ: ꯑꯍꯥꯟꯕꯗ ꯑꯦꯀꯥꯎꯟꯇꯦꯟꯁꯤ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯀꯃꯔꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯑꯅꯤꯁꯨꯕꯗ ꯍꯣꯇꯦꯜ ꯃꯦꯅꯦꯖꯃꯦꯟꯠ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯑꯍꯨꯝꯁꯨꯕꯗ ꯏꯂꯦꯛꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯔꯤꯁꯨꯕꯗ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯉꯥꯁꯨꯕꯗ ꯀꯟꯁꯇ꯭ꯔꯛꯁꯟ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯅꯣꯔꯊ ꯏꯁ ꯋꯤꯟꯗꯣ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯥꯟ ꯂꯝꯒꯤ ꯊꯕꯛꯀꯤ ꯄꯥꯎ ꯄꯤꯖꯔꯤ꯫ ꯑꯍꯥꯟꯕꯗ ꯑꯊꯨꯕꯒꯤ ꯑꯣꯏꯅ ꯗꯨꯕꯥꯏꯒꯤ ꯋꯦꯌꯔꯍꯥꯎꯁ ꯋꯥꯔꯀꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ presentable and good communication skill ꯂꯩꯕꯇ ꯅꯠꯇꯅ ꯃꯁꯥꯒꯤ ꯆꯍꯤ 21ꯗꯒꯤꯅ 37 ꯐꯥꯎꯕꯗ ꯂꯩꯕ ꯑꯣꯏꯕꯤꯒꯗꯕꯅꯤ꯫ ꯍꯥꯏꯔꯤꯕ ꯊꯕꯛ ꯑꯁꯤꯒꯤ ꯄꯤꯖꯔꯤꯕ ꯈꯨꯗꯣꯡꯆꯥꯕꯁꯤꯡ ꯑꯗꯨꯗꯤ per day 12 hours duty hours ꯑꯣꯏꯖꯒꯅꯤ꯫ ꯄꯔ ꯋꯤꯛꯇ 6 ꯗꯦꯖ ꯗ꯭ꯌꯨꯇꯤ ꯑꯣꯏꯖꯒꯅꯤ꯫ 2 ꯌꯔꯁ ꯋꯥꯔꯛ ꯚꯤꯖꯥ ꯄꯤꯖꯒꯅꯤ꯫ ꯂꯣꯏꯅꯅ ꯑꯦꯀꯣꯃꯣꯗꯦꯁꯟ ꯑꯦꯟ ꯇ꯭ꯔꯥꯟꯁꯄꯣꯔꯇꯦꯁꯟ ꯄꯤꯖꯕꯇ ꯅꯠꯇꯅ ꯃꯦꯗꯤꯀꯦꯜ ꯑꯦꯟ ꯏꯟꯁꯨꯔꯦꯟꯁꯁꯨ ꯄꯤꯖꯒꯅꯤ꯫ ꯍꯥꯏꯔꯤꯕ ꯊꯕꯛ ꯑꯁꯤꯒꯤ ꯊꯥꯒꯤ ꯑꯣꯏꯕ ꯁꯦꯂꯔꯤ 27,000ꯇꯒꯤ ꯍꯧꯖꯒꯅꯤ꯫ ꯑꯅꯤꯁꯨꯕꯗ ꯌꯨꯅꯥꯏꯇꯦꯗ ꯑꯔꯕ ꯏꯃꯤꯔꯦꯠꯀꯤ ꯗ꯭ꯔꯥꯏꯚꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯏꯟꯗꯤꯌꯟ ꯀꯥꯔ ꯂꯥꯏꯁꯦꯟꯁꯀ ꯂꯣꯏꯅꯅ ꯒꯜꯐꯀꯤ ꯂꯥꯏꯁꯦꯟꯁ ꯂꯩꯕ ꯑꯣꯏꯒꯗꯕꯅꯤ ꯑꯃꯁꯨꯡ ꯕꯦꯁꯤꯛ ꯏꯪꯂꯤꯁ ꯀꯝꯃ꯭ꯌꯨꯅꯤꯀꯦꯁꯟ ꯂꯩꯒꯗꯕꯅꯤ꯫ ꯍꯥꯏꯔꯤꯕ ꯊꯕꯛ ꯑꯁꯤꯒꯤ ꯏꯟꯗꯤꯌꯟ ꯂꯥꯏꯁꯦꯟꯁ ꯄꯥꯏꯕꯤꯕ ꯃꯤꯑꯣꯏꯁꯤꯡꯒꯤ ꯊꯥꯒꯤ ꯑꯣꯏꯕ ꯁꯦꯂꯔꯤꯗꯤ 50,000ꯗꯒꯤ ꯍꯧꯖꯒꯅꯤ꯫ ꯒꯜꯐ ꯂꯥꯏꯁꯦꯟꯁ ꯄꯥꯏꯕ ꯃꯤꯑꯣꯏꯁꯤꯡꯒꯤ ꯊꯥꯒꯤ ꯑꯣꯏꯕ ꯁꯦꯂꯔꯤ 55,000ꯗꯒꯤ ꯍꯧꯖꯒꯅꯤ꯫ ꯑꯍꯨꯝꯁꯨꯕꯗ ꯕꯦꯍꯔꯦꯟ ꯋꯥꯇꯔ ꯄꯥꯔꯛꯀꯤ ꯐꯤꯃꯦꯜ ꯔꯤꯇꯦꯜ ꯁ꯭ꯇꯥꯐ 10 ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯔꯤꯇꯦꯜ ꯑꯦꯛꯁꯄꯤꯔꯤꯌꯦꯟꯁ ꯂꯩꯕꯒ ꯂꯣꯏꯅꯅ ꯌꯥꯝꯗ꯭ꯔꯕꯗ 165 ꯁꯦꯟꯇꯤꯃꯤꯇꯔꯒꯤ ꯆꯥꯡꯗ ꯋꯥꯡꯕ ꯑꯣꯏꯕꯤꯒꯗꯕꯅꯤ꯫ ꯊꯕꯛ ꯑꯁꯤ ꯇꯧꯕ ꯃꯤꯑꯣꯏꯁꯤꯡꯅ ꯄꯤꯔꯤꯕ ꯈꯨꯗꯣꯡꯆꯥꯕꯁꯤꯡ ꯑꯗꯨꯗꯤ ꯑꯦꯀꯣꯃꯣꯗꯦꯁꯟ, ꯇ꯭ꯔꯥꯟꯁꯄꯣꯔꯇꯦꯁꯟ ꯑꯗꯨꯒ ꯗ꯭ꯌꯨꯇꯤ ꯃꯤꯜꯁꯨ ꯄꯤꯖꯒꯅꯤ꯫ ꯍꯥꯏꯔꯤꯕ ꯊꯕꯛ ꯑꯁꯤ ꯊꯥꯒꯤ ꯑꯣꯏꯕ ꯁꯦꯂꯔꯤ 97,000ꯇꯒꯤ ꯍꯧꯖꯒꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office North East Window TV Building, ꯍꯠꯇꯥ꯫ Physics, chemistry, maths background ꯂꯩꯕꯒ ꯂꯣꯏꯅꯅ 60% ꯐꯪꯕ ꯑꯣꯏꯒꯗꯕꯅꯤ꯫ ꯇꯔꯨꯛꯁꯨꯕꯗ, ꯑꯣꯇꯣꯃꯦꯇꯤꯛ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯦꯠꯁꯨꯕꯗ, ꯏꯂꯦꯛꯇ꯭ꯔꯤꯀꯦꯜ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯅꯤꯄꯥꯟꯁꯨꯕꯗ, Medical Technician Radiology Assistant, MTRA ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯃꯥꯄꯟꯁꯨꯕꯗ, ꯃꯦꯗꯤꯀꯦꯜ ꯑꯦꯁꯤꯁꯇꯦꯟꯠ ꯑꯃꯁꯨꯡ 10ꯁꯨꯕꯗ, ꯅꯔꯁꯤꯡ꯫ ꯍꯥꯏꯔꯤꯕꯁꯤꯡ ꯑꯁꯤ ꯇꯝꯅꯕꯒꯤꯗꯃꯛꯇ 12 ꯅꯠꯇ꯭ꯔꯒ ꯒ꯭ꯔꯦꯖꯨꯑꯦꯠ ꯂꯣꯏꯔꯕꯁꯤꯡꯅ ꯑꯦꯄ꯭ꯂꯥꯏ ꯇꯧꯕ ꯌꯥꯒꯅꯤ꯫ ꯂꯣꯏꯅꯅ ꯍꯥꯏꯔꯤꯕ ꯄ꯭ꯔꯣꯒ꯭ꯔꯥꯝꯁꯤꯡ ꯑꯁꯤ ꯇꯝꯕ ꯃꯍꯩꯔꯣꯏꯁꯤꯡꯅ ꯊꯥꯒꯤ ꯑꯣꯏꯕ ꯁ꯭ꯇꯥꯏꯄꯦꯟ 75,000ꯗꯒꯤꯅ 1 ꯂꯥꯈ ꯐꯥꯎꯕ ꯆꯍꯤ 3 ꯐꯪꯒꯅꯤ꯫ ꯂꯣꯏꯅꯅ 100% ꯖꯣꯕ ꯒꯥꯔꯦꯟꯇꯤ ꯏꯟ ꯖꯔꯃꯅꯤꯗ ꯑꯣꯏꯒꯅꯤ꯫ ꯂꯣꯏꯅ ꯂꯣꯏꯅꯅ 100% ꯑꯦꯖꯨꯀꯦꯁꯟ ꯂꯣꯟꯁꯨ ꯁꯄꯣꯔꯠ ꯇꯧꯖꯒꯅꯤ꯫ ꯑꯀꯨꯞꯄ ꯃꯔꯣꯜꯒꯤꯗꯃꯛ 7005063196ꯇ